ꯑꯣꯖꯥ ꯃꯥꯏꯕ ꯑꯩ ꯌꯥꯅꯤ ꯍꯥꯏꯔꯦꯕꯀꯣ꯫ ꯃꯥꯅ ꯍꯥꯏꯔꯦ, "ꯅꯨꯄꯥꯁꯤ ꯑꯩꯅ ꯇꯔꯦꯡ ꯂꯩꯕꯤꯅ ꯀꯧꯒꯗꯕꯅꯦ꯫ ꯑꯗꯨꯅ ꯅꯪꯒ ꯃꯥꯒ ꯊꯝꯅꯈꯤꯕ ꯃꯔꯤꯗꯣ ꯏꯕꯥꯅꯤ ꯊꯝꯅꯒꯗꯕꯅꯤ꯫ ꯑꯗꯨꯒꯤ ꯀꯩꯅꯣꯁꯤꯅ ꯑꯩꯅ ꯂꯥꯏ ꯁꯥꯟꯅꯔꯀꯥꯟꯗ ꯉꯥꯎꯗꯅ ꯃꯥꯁꯦ ꯆꯦꯜꯂꯛꯀꯗꯕꯅꯤ꯫ ꯌꯥꯝ ꯊꯨꯅ ꯆꯦꯜꯂꯛꯀꯅꯤ ꯅꯤꯅꯤ ꯍꯨꯝꯅꯤꯁꯤꯗ꯫ ꯑꯗꯨꯗꯣ ꯅꯪꯅ ꯌꯥꯒꯗꯕꯅꯤ, ꯑꯗꯨ ꯌꯥꯗ꯭ꯔꯗꯤ ꯑꯩ ꯎꯄꯥꯏ ꯂꯩꯇꯦ" ꯍꯥꯏꯔꯦꯕꯀꯣ꯫ ꯃꯌꯥꯝꯕꯨ ꯈꯨꯔꯨꯝꯖꯔꯤ and a very good evening. ꯏꯄꯣꯝ ꯃꯦꯗꯤꯌꯥꯅ ꯃꯌꯥꯝꯒꯤꯗꯃꯛꯇ ꯁꯤꯔꯤꯁ ꯅꯥꯏꯅ ꯄꯨꯊꯣꯛꯆꯔꯤꯕ ꯀ꯭ꯔꯥꯏꯝ ꯗꯥꯏꯔꯤꯁ 38ꯁꯨꯕ ꯑꯦꯄꯤꯁꯣꯗ ꯌꯦꯡꯕꯤꯔꯤꯕꯁꯤꯡꯕꯨ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯉꯁꯤ ꯃꯌꯥꯝꯒꯤꯗꯃꯛꯇ ꯄꯨꯗꯨꯅ ꯂꯥꯛꯆꯔꯤ ꯑꯩꯈꯣꯏꯒꯤ ꯀ꯭ꯔꯥꯏꯝ ꯗꯥꯏꯔꯤꯁꯅ ꯃꯌꯥꯝꯒꯤꯗꯃꯛꯇ ꯁꯦꯕꯥ ꯇꯧꯖꯔꯤꯕ ꯑꯦꯕ꯭ꯔꯤ ꯋꯦꯗꯅꯁꯗꯦ ꯑꯃꯗꯤ ꯁꯦꯇꯔꯗꯦ ꯃꯌꯥꯝꯒꯤꯗꯃꯛꯇ ꯄꯨꯗꯨꯅ ꯂꯥꯛꯆꯔꯤ꯫ ꯃꯌꯥꯝ ꯁꯨꯡꯁꯣꯏ ꯁꯣꯏꯗꯅ ꯋꯦꯗꯅꯁꯗꯦ ꯑꯃꯗꯤ ꯁꯦꯇꯔꯗꯦ ꯉꯥꯏꯕꯤꯔꯒ ꯑꯩꯈꯣꯏꯒꯤ ꯁꯣ ꯑꯁꯤꯕꯨ, ꯑꯩꯈꯣꯏꯒꯤ ꯄꯣꯗꯀꯥꯁ ꯑꯁꯤꯕꯨ ꯃꯌꯥꯝꯅ ꯑꯩꯈꯣꯏꯒꯤ ꯁꯄꯣꯔꯠ ꯇꯧꯕꯤꯌꯨ ꯑꯃꯗꯤ ꯚ꯭ꯌꯨꯋꯔꯁ ꯀꯌꯥ ꯑꯃ ꯍꯦꯟꯒꯠꯂꯒ ꯃꯅꯤꯄꯨꯔꯗꯒꯤ ꯑꯩꯈꯣꯏꯒꯤ ꯂꯩꯖꯔꯤꯕ ꯑꯩꯈꯣꯏꯒꯤ ꯃꯣꯇꯣ ꯑꯦꯕ꯭ꯔꯤ ꯅꯨꯛ ꯑꯦꯟ ꯀꯣꯔꯅꯔꯗꯒꯤ ꯃꯅꯤꯄꯨꯔ ꯁ꯭ꯇꯦꯠꯇꯒꯤ ꯑꯩꯈꯣꯏꯒꯤ ꯀ꯭ꯔꯥꯏꯝꯁꯤ ꯃꯤꯇꯤꯒꯦꯠ ꯇꯧꯃꯤꯟꯅꯁꯤ ꯑꯃꯗꯤ ꯍꯦꯜꯗꯤ ꯁꯣꯁꯥꯏꯇꯤ ꯑꯃ ꯑꯣꯏꯃꯤꯟꯅꯁꯤ ꯍꯥꯏꯕꯒꯤ ꯄꯥꯟꯗꯝꯗ ꯊꯝꯖꯔꯤꯕ ꯏꯄꯣꯝ ꯃꯦꯗꯤꯌꯥꯅ ꯃꯌꯥꯝꯒꯤꯗꯃꯛꯇ ꯁꯤꯔꯤꯁ ꯅꯥꯏꯅ ꯁꯦꯕꯥ ꯇꯧꯖꯔꯤꯕ ꯀ꯭ꯔꯥꯏꯝ ꯗꯥꯏꯔꯤꯁ 38ꯁꯨꯕ ꯑꯦꯄꯤꯁꯣꯗ ꯌꯦꯡꯕꯤꯔꯤꯕꯁꯤꯡꯕꯨ ꯍꯟꯅ ꯍꯟꯅ ꯊꯥꯒꯠꯆꯔꯤ꯫ ꯂꯣꯏꯅꯅ ꯑꯩꯈꯣꯏꯅ ꯀ꯭ꯔꯥꯏꯝ ꯗꯥꯏꯔꯤꯁꯇ ꯗꯤꯁꯀ꯭ꯂꯦꯃꯔ ꯊꯝꯖꯔꯤꯕꯁꯤ ꯃꯌꯥꯝꯗ ꯑꯃꯨꯛꯇꯪꯒ ꯅꯤꯡꯁꯤꯡꯖꯒꯦ, ꯋꯥꯔꯧꯕꯤꯔꯣꯏ꯫ ꯕꯤꯂꯣ 18 ꯌꯔꯁꯅ ꯑꯦꯚꯣꯏꯗ ꯇꯧꯍꯟꯁꯤ꯫ ꯂꯣꯏꯅꯅ ꯂꯤꯒꯦꯜ ꯄ꯭ꯂꯦꯠꯐꯣꯔꯝꯗꯤ ꯅꯠꯆꯗꯕꯅꯤꯅ ꯃꯌꯥꯝ ꯑꯟꯗꯔꯁ꯭ꯇꯦꯟꯗꯤꯡ ꯑꯃꯗꯤ ꯑꯦꯖꯨꯀꯦꯁꯟ ꯑꯃꯗꯤ ꯑꯦꯋꯦꯔꯅꯦꯁ ꯊꯝꯅꯕꯒꯤꯗꯃꯛꯇ ꯄꯥꯟꯗꯝꯁꯤꯗ ꯃꯌꯥꯝ ꯁꯄꯣꯔꯠ ꯇꯧꯕꯤꯔꯒ ꯃꯅꯤꯄꯨꯔꯁꯤ ꯍꯦꯜꯗꯤ ꯁꯣꯁꯥꯏꯇꯤ ꯑꯃ ꯃꯌꯥꯝꯒꯤ ꯁꯄꯣꯔꯠꯇꯨꯅ ꯑꯣꯏꯃꯤꯟꯅꯁꯤ ꯍꯥꯏꯅ ꯊꯝꯖꯒꯦ꯫ ꯁꯝꯂꯞꯅ ꯑꯩꯈꯣꯏꯒꯤ ꯁ꯭ꯄꯣꯟꯁꯔꯁꯤꯞꯁ ꯑꯁꯤꯁꯨ ꯍꯥꯟꯅꯒꯤꯗꯣ ꯁꯤꯔꯤꯁ ꯅꯥꯏꯅ ꯑꯗꯨꯃꯛ ꯇꯧꯕꯤꯔꯤ꯫ ꯁ꯭ꯄꯣꯟꯁꯔꯁꯤꯡꯕꯨꯁꯨ ꯊꯥꯒꯠꯆꯔꯤ, ꯂꯣꯏꯅꯅ ꯃꯌꯥꯝꯗ ꯑꯃꯨꯛꯇꯪꯒ ꯅꯤꯡꯁꯤꯡꯖꯒꯦ꯫ ꯑꯍꯥꯟꯕ ꯁ꯭ꯄꯣꯟꯁꯔ ꯖꯣꯅꯤꯌꯥꯇꯨ, ꯗꯤꯃꯥꯄꯨꯔꯒꯤ ꯅꯥꯒꯥꯂꯦꯟꯗ ꯂꯩꯕ ꯖꯣꯅꯤꯌꯥꯇꯨꯗ ꯃꯌꯥꯝ ꯕ꯭ꯔꯦꯛ ꯑꯃ ꯂꯧꯕꯤꯔꯒ ꯑꯩꯈꯣꯏꯒꯤ ꯅꯥꯒꯥꯒꯤ ꯑꯣꯊꯦꯟꯇꯤꯛ ꯑꯩꯈꯣꯏ ꯀ꯭ꯌꯨꯖꯤꯟꯁ ꯃꯌꯥꯝ ꯑꯃ ꯑꯃꯗꯤ ꯁꯤꯅꯤꯛ ꯑꯣꯏꯕ ꯑꯩꯈꯣꯏꯒꯤ ꯅꯦꯆꯔꯦꯜ ꯕ꯭ꯌꯨꯇꯤꯁ ꯃꯌꯥꯝ ꯑꯃ ꯑꯩꯈꯣꯏꯒꯤ ꯑꯦꯛꯁꯄꯤꯔꯤꯌꯦꯟꯁ ꯇꯧꯕꯤꯌꯨ ꯍꯥꯏꯅ ꯊꯝꯖꯒꯦ꯫ ꯑꯅꯤꯁꯨꯕꯗ ꯁꯉꯥꯏ ꯁꯔꯚꯤꯁꯦꯁ ꯄ꯭ꯔꯥꯏꯚꯦꯠ ꯂꯤꯃꯤꯇꯦꯗ, ꯎꯔꯤꯄꯣꯛ ꯇꯧꯔꯥꯡꯕꯝ ꯂꯩꯀꯥꯏ, ꯃꯌꯥꯝꯒꯤꯗꯃꯛꯇ ꯊꯝꯕꯤꯔꯤꯕ ꯑꯩꯈꯣꯏꯒꯤ ꯄ꯭ꯂꯦꯠꯐꯣꯝꯅꯤ꯫ ꯃꯌꯥꯝ ꯁꯤꯖꯤꯟꯅꯕꯤꯌꯨ, ꯍꯥꯏꯕꯗꯤ ꯑꯩꯈꯣꯏꯒꯤ ꯁꯦꯟꯊꯣꯛ ꯂꯝꯕꯤ ꯂꯩꯅꯕ, irrespective of educated or not educated, it can apply any of the position ꯍꯥꯏꯅ ꯑꯩꯈꯣꯏꯅ ꯁꯉꯥꯏ ꯁꯔꯚꯤꯁꯦꯁꯇ ꯊꯝꯖꯔꯤꯕꯁꯤ ꯃꯌꯥꯝ ꯑꯦꯕꯦꯜ ꯇꯧꯕꯤꯌꯨ꯫ ꯁ꯭ꯄꯦꯁꯦꯜꯂꯤ ꯑꯩꯈꯣꯏ ꯅꯨꯄꯤ ꯈꯨꯟꯅꯥꯏꯁꯤꯗ ꯍꯦꯟꯅ ꯐꯣꯀꯁ ꯇꯧꯔꯒ ꯑꯩꯈꯣꯏꯒꯤ ꯁꯦꯟꯊꯣꯛ ꯂꯩꯖꯗꯕꯁꯤꯡꯗ ꯑꯍꯦꯟꯕ ꯑꯩꯈꯣꯏꯒꯤ ꯑꯦꯝꯄꯥꯋꯔ ꯇꯧꯅꯕꯒꯤꯗꯃꯛꯇ ꯊꯝꯖꯕ ꯑꯗꯨꯒꯨꯝꯂꯕ ꯄ꯭ꯂꯦꯠꯐꯣꯝꯅꯤ꯫ ꯃꯌꯥꯝ ꯑꯦꯕꯦꯜ ꯇꯧꯕꯤꯌꯨ꯫ ꯂꯣꯏꯅꯅ ꯑꯩꯈꯣꯏꯒꯤ ꯁ꯭ꯄꯦꯁꯦꯜ ꯑꯣꯏꯅ ꯅꯤꯉꯣꯜ ꯆꯥꯛꯀꯧꯕ ꯁ꯭ꯄꯦꯁꯦꯜ ꯍꯥꯏꯅ ꯃꯌꯥꯝꯗ ꯂꯥꯎꯊꯣꯛꯆꯕꯗꯣ ꯉꯁꯤꯗꯤ ꯌꯥꯝ ꯅꯨꯡꯉꯥꯏꯕ ꯄꯥꯎ ꯑꯃꯅ ꯑꯩꯈꯣꯏꯅ ꯃꯌꯥꯝꯒꯤꯗꯃꯛꯇ ꯈꯟꯖꯔꯒ ꯂꯥꯛꯂꯤꯕ ꯑꯣꯛꯇꯣꯕꯔꯒꯤ ꯇꯥꯡ 17, 2025 MSFDSꯇ ꯄꯨꯡ 1 ꯑꯃꯗꯤ ꯄꯨꯡ 5ꯒꯤ ꯁꯣ ꯑꯩꯈꯣꯏ ꯃꯌꯥꯝꯗ ꯎꯠꯅꯕꯒꯤ ꯁꯦꯝ ꯁꯥꯕ ꯂꯣꯏꯖꯔꯦ꯫ ꯑꯩꯒꯤ ꯈꯨꯠꯁꯤꯗꯁꯨ ꯑꯩꯈꯣꯏꯒꯤ ꯇꯤꯀꯦꯠꯇꯨ ꯅꯝꯕ ꯂꯣꯏꯖꯔꯒ ꯃꯌꯥꯝꯒꯤꯗꯃꯛꯇ ꯑꯩꯈꯣꯏꯅ ꯊꯥꯗꯣꯛꯅꯕ ꯁꯦꯝ ꯁꯥꯕ ꯂꯣꯏꯖꯔꯦ꯫ ꯃꯌꯥꯝ ꯑꯩꯈꯣꯏꯒꯤ ꯄꯨꯡ 1 ꯅꯠꯇ꯭ꯔꯒ ꯄꯨꯡ 5 ꯍꯥꯏꯕꯁꯤꯗ ꯏꯁꯥꯒꯤ ꯇꯥꯏꯃꯤꯡ ꯑꯃ ꯀꯥꯏꯊꯣꯛꯄꯤꯔꯒ ꯁꯨꯡꯁꯣꯏ ꯁꯣꯏꯗꯅ ꯇꯤꯀꯦꯠ ꯑꯃꯃꯝ ꯂꯧꯕꯤꯔꯒ ꯑꯩꯈꯣꯏꯒꯤ ꯅꯨꯄꯥꯗꯤ ꯁꯅꯥꯅꯤ ꯅꯤꯉꯣꯜ ꯆꯥꯛꯀꯧꯕ ꯁ꯭ꯄꯦꯁꯦꯜꯁꯤ ꯃꯌꯥꯝ ꯁꯨꯡꯁꯣꯏ ꯁꯣꯏꯗꯅ ꯂꯥꯛꯄꯤꯌꯨ꯫ ꯑꯗꯨꯒ ꯑꯩꯈꯣꯏꯒꯤ ꯀ꯭ꯔꯥꯏꯝ ꯗꯥꯏꯔꯤꯁꯀꯤ ꯐꯦꯃꯤꯂꯤꯁꯤꯡ ꯑꯣꯏꯕꯤꯔꯤꯕꯁꯤꯡꯅ ꯑꯩꯈꯣꯏꯒꯤ ꯀꯥꯔꯠꯁꯤꯗ ꯑꯩꯈꯣꯏꯒꯤ ꯗꯣꯅꯔ ꯀꯥꯔꯠ ꯈꯔꯁꯨ ꯑꯩꯈꯣꯏꯅ ꯁꯦꯝꯖꯔꯒ ꯊꯝꯖꯩ꯫ ꯑꯦꯛꯁꯀ꯭ꯂꯨꯁꯤꯚꯂꯤ ꯗꯣꯅꯔ ꯀꯥꯔꯠꯁꯤꯡꯁꯤꯁꯨ ꯈꯔ ꯑꯩꯈꯣꯏꯒꯤ ꯀ꯭ꯔꯥꯏꯝ ꯗꯥꯏꯔꯤꯁꯀꯤ ꯐꯦꯃꯤꯂꯤꯅ ꯁꯄꯣꯔꯠ ꯇꯧꯕꯤꯔꯒ ꯗꯣꯅꯔ ꯀꯥꯔꯠ ꯈꯔ ꯑꯃꯁꯨ ꯂꯧꯕꯤꯌꯨ ꯍꯥꯏꯅ ꯊꯝꯖꯒꯦ꯫ ꯂꯣꯏꯅꯅ ꯑꯩꯈꯣꯏꯅ ꯍꯥꯟꯅ ꯐꯣꯡꯗꯣꯛꯆꯈꯤꯕ ꯑꯩꯈꯣꯏꯒꯤ ꯅꯨꯄꯥꯗꯤ ꯁꯅꯥꯅꯤꯒꯤ ꯑꯦꯇ꯭ꯔꯦꯛꯇꯤꯞ ꯗ꯭ꯔꯣ ꯑꯃꯁꯨ ꯑꯩꯈꯣꯏꯅ ꯊꯝꯖꯒꯅꯤ ꯍꯥꯏꯕꯗꯨ ꯑꯩꯈꯣꯏꯒꯤ ꯅꯨꯃꯤꯠꯁꯤꯗ ꯑꯩꯈꯣꯏꯒꯤ ꯗ꯭ꯔꯣꯞ ꯕꯣꯛꯁ ꯑꯩꯈꯣꯏꯅ ꯊꯝꯖꯔꯒ ꯃꯌꯥꯝꯅ ꯇꯤꯀꯦꯠ ꯂꯧꯕꯤꯕꯁꯤꯡꯅ ꯃꯈꯥꯒꯤ ꯀꯥꯎꯟꯇꯔ ꯐꯣꯏꯜꯁꯤ ꯑꯩꯈꯣꯏꯅ ꯂꯧꯊꯣꯛꯄꯤꯔꯒ ꯗ꯭ꯔꯣꯞ ꯕꯣꯛꯁꯇ ꯊꯥꯗꯕꯤꯔꯝꯃꯨ꯫ ꯑꯗꯨꯒ ꯑꯩꯈꯣꯏꯅ ꯂꯛꯀꯤ ꯗ꯭ꯔꯣꯁꯤ ꯁꯤꯅꯦꯃꯥ ꯅꯨꯃꯤꯠꯇꯨꯗ ꯑꯩꯈꯣꯏꯅ ꯁꯤꯅꯦꯃꯥꯒꯤ ꯃꯃꯥꯡꯗ ꯑꯣꯏꯔꯁꯨ ꯀꯟꯚꯤꯅꯤꯌꯦꯟ ꯇꯥꯏꯃꯤꯡ ꯑꯃꯗ ꯑꯩꯈꯣꯏꯅ ꯃꯌꯥꯝꯒꯤꯗꯃꯛꯇ, ꯃꯌꯥꯝꯒꯤ ꯃꯃꯥꯡꯗ ꯑꯩꯈꯣꯏꯅ ꯐ꯭ꯔꯤ ꯑꯦꯟ ꯐꯦꯌꯔ ꯑꯣꯏꯅ ꯃꯌꯥꯝꯒꯤꯗꯃꯛꯇ ꯑꯩꯈꯣꯏꯅ ꯂꯛꯀꯤ ꯗ꯭ꯔꯣꯁꯤ ꯇꯧꯖꯒꯅꯤ꯫ ꯑꯩꯈꯣꯏꯅ ꯊꯃꯣꯏ ꯁꯦꯡꯅ ꯃꯌꯥꯝꯒꯤꯗꯃꯛꯇ ꯈꯨꯗꯣꯜ ꯇꯝꯖꯒꯦ ꯍꯥꯏꯅ ꯑꯩꯈꯣꯏꯅ ꯊꯝꯖꯔꯤꯕ ꯅꯨꯄꯥꯗꯤ ꯁꯅꯥꯅꯤ, ꯂꯣꯏꯅꯅ ꯃꯌꯥꯝꯒꯤꯗꯃꯛꯇ ꯑꯦꯛꯁꯥꯏꯠꯃꯦꯟꯠ ꯑꯣꯏꯅ ꯑꯩꯈꯣꯏꯒꯤ ꯂꯛꯀꯤ ꯗ꯭ꯔꯣ ꯑꯃ ꯊꯝꯖꯕꯁꯤꯗ ꯃꯌꯥꯝꯒꯤ ꯁꯄꯣꯔꯠ ꯇꯧꯕꯤꯌꯨ, ꯃꯌꯥꯝ ꯋꯤꯠꯅꯦꯁ ꯇꯧꯕꯤꯌꯨ, ꯑꯗꯨꯒ ꯗꯥꯎ ꯌꯦꯡꯕꯤꯌꯨ, ꯋꯤꯟꯅꯔ ꯑꯣꯏꯕꯤꯕ ꯉꯝꯅꯕ ꯍꯣꯠꯅꯕꯤꯌꯨ ꯍꯥꯏꯅ ꯊꯝꯖꯒꯦ꯫ ꯂꯣꯏꯅꯅ ꯅꯨꯄꯥꯗꯤ ꯁꯅꯥꯅꯤ ꯇꯤꯀꯦꯠꯁꯦ ꯑꯩꯈꯣꯏ ꯁꯦꯝꯖꯕ ꯂꯣꯏꯔꯕꯅꯤꯅ ꯃꯌꯥꯝꯅ ꯑꯩꯈꯣꯏꯒꯤ ꯄꯤꯖꯔꯤꯕ ꯅꯝꯕꯔꯗꯒꯤ ꯀꯣꯟꯇꯦꯛ ꯇꯧꯕꯤꯔꯒ ꯇꯤꯀꯦꯠ ꯕꯨꯛ ꯇꯧꯕꯤꯔꯣ, ꯇꯤꯀꯦꯠ ꯂꯧꯁꯤꯟꯕꯤꯔꯣ꯫ ꯂꯣꯏꯅꯅ ꯑꯩꯈꯣꯏꯒꯤ ꯑꯣꯐꯤꯁꯇ ꯂꯥꯛꯄꯤꯔꯒꯁꯨ, ꯏꯄꯣ ꯃꯤꯗꯤꯌꯥꯒꯤ ꯑꯣꯐꯤꯁꯇ ꯂꯥꯛꯄꯤꯔꯒ ꯇꯤꯀꯦꯠꯁꯨ ꯂꯧꯕꯤꯕ ꯌꯥꯒꯅꯤ ꯍꯥꯏꯅ ꯊꯝꯖꯒꯦ꯫ ꯂꯣꯏꯅꯅ ꯑꯩꯈꯣꯏꯅ ꯃꯐꯝ ꯆꯥꯕ ꯀꯌꯥ ꯑꯃꯗꯁꯨ ꯃꯌꯥꯝ ꯇꯤꯟꯐꯝ, ꯍꯥꯏꯕꯗꯤ ꯑꯩꯈꯣꯏꯒꯤ ꯑꯥꯎꯠꯂꯦꯠꯁꯤꯡꯗꯁꯨ, ꯈꯨꯗꯣꯡꯆꯥꯕꯁꯤꯡꯗꯁꯨ ꯑꯩꯈꯣꯏꯁꯦ ꯇꯤꯀꯦꯠꯁꯦ ꯑꯊꯨꯕ ꯃꯇꯝꯗ ꯐꯪꯅꯕꯒꯤ ꯑꯩꯈꯣꯏꯒꯤ ꯁꯤꯟꯕ ꯂꯥꯡꯕ ꯂꯣꯏꯔꯕ ꯃꯇꯨꯡꯗ ꯑꯩꯈꯣꯏ ꯊꯝꯖꯔꯛꯀꯦ ꯃꯌꯥꯝꯒꯤꯗꯃꯛꯇ꯫ ꯃꯌꯥꯝ ꯁꯨꯡꯁꯣꯏ ꯁꯣꯏꯗꯅ ꯅꯨꯄꯥꯗꯤ ꯁꯅꯥꯅꯤ ꯌꯥꯝꯅ ꯁ꯭ꯄꯦꯁꯦꯜ ꯑꯣꯏꯅ ꯑꯩꯈꯣꯏꯅ ꯗꯤꯖꯥꯏꯟ ꯇꯧꯖꯕꯁꯤꯗ ꯃꯌꯥꯝꯅ ꯁꯄꯣꯔꯠ ꯇꯧꯕꯤꯔꯒ, ꯁ꯭ꯄꯦꯁꯦꯜꯂꯤ ꯑꯩꯈꯣꯏꯒꯤ ꯀ꯭ꯔꯥꯏꯝ ꯗꯥꯏꯔꯤꯁꯀꯤ ꯐꯦꯃꯤꯂꯤꯅ ꯁ꯭ꯄꯦꯁꯦꯜ ꯍꯦꯟꯅ ꯑꯣꯏꯍꯟꯕꯤꯌꯨ ꯍꯥꯏꯅ ꯊꯝꯖꯒꯦ꯫ ꯑꯗꯨꯒ ꯉꯁꯤꯒꯤ 38ꯁꯨꯕ ꯑꯦꯄꯤꯁꯣꯗ ꯌꯦꯡꯕꯤꯔꯤꯕꯁꯤꯡꯕꯨꯁꯨ ꯍꯟꯅ ꯊꯥꯒꯠꯆꯔꯤ, ꯂꯣꯏꯅꯅ ꯍꯟꯅꯁꯨ ꯍꯥꯏꯖꯔꯦ, ꯍꯥꯏꯕꯗꯤ ꯑꯩꯈꯣꯏꯒꯤ ꯀ꯭ꯔꯥꯏꯝ ꯗꯥꯏꯔꯤꯁ ꯑꯁꯤ ꯑꯦꯕ꯭ꯔꯤ ꯅꯨꯛ ꯑꯦꯟ ꯀꯣꯔꯅꯔꯗ ꯌꯧꯅꯕꯒꯤꯗꯃꯛꯇ ꯁꯕꯁꯀ꯭ꯔꯥꯏꯕꯔ ꯑꯃꯗꯤ ꯚ꯭ꯌꯨꯋꯔꯁ ꯍꯦꯟꯅ ꯊꯝꯃꯤꯟꯅꯁꯤ ꯍꯥꯏꯕꯁꯤꯃ ꯊꯝꯖꯒꯦ꯫ ꯂꯣꯏꯅꯅ ꯌꯦꯡꯕꯤꯔꯤꯕꯁꯤꯡꯅ ꯂꯥꯏꯛ ꯑꯃꯗꯤ ꯀꯃꯦꯟꯁꯤꯃꯁꯨ ꯁꯨꯡꯀꯥꯎ ꯀꯥꯎꯗꯅ ꯊꯝꯕꯤꯔꯝꯃꯨ ꯍꯥꯏꯅ ꯊꯝꯖꯒꯦ꯫ ꯉꯁꯤꯒꯤ ꯇꯣꯄꯤꯛꯁꯤ ꯃꯌꯥꯝꯅꯁꯨ ꯗꯤꯃꯥꯟ ꯂꯩꯕ, ꯍꯥꯏꯕꯗꯤ ꯑꯩꯈꯣꯏꯒꯤ ꯑꯦꯄꯤꯁꯣꯗ ꯀꯌꯥꯗ ꯊꯝꯕꯤꯔꯛꯎ, ꯇꯥꯛꯄꯤꯔꯛꯎ, ꯂꯤꯕꯤꯔꯛꯎ ꯍꯥꯏꯕ ꯃꯌꯥꯝꯒꯤ ꯌꯥꯝꯅ ꯆꯣꯏꯁ ꯑꯣꯏꯔꯕ ꯑꯩꯈꯣꯏꯒꯤ ꯇꯣꯄꯤꯛ ꯕ꯭ꯂꯦꯛ ꯑꯥꯔꯠ ꯉꯁꯤꯒꯤ ꯑꯣꯖꯥꯁꯤꯅ ꯃꯌꯥꯝꯒꯤꯗꯃꯛꯇ ꯄꯨꯗꯨꯅ ꯂꯥꯛꯆꯔꯤ꯫ ꯉꯁꯤꯒꯤ ꯇꯣꯄꯤꯛ ꯕ꯭ꯂꯦꯛ ꯑꯥꯔꯠ꯫ ꯑꯣꯖꯥ ꯔꯣꯕꯤꯇꯥ ꯂꯩꯃꯁꯨ ꯁ꯭ꯇꯨꯗꯤꯑꯣꯗ ꯂꯦꯡꯁꯤꯟꯗꯨꯅ ꯂꯩꯖꯔꯦ꯫ ꯃꯌꯥꯝ ꯑꯊꯨꯕꯗ ꯑꯩꯈꯣꯏꯒꯤ ꯀ꯭ꯔꯥꯏꯝ ꯗꯥꯏꯔꯤꯁꯤ ꯍꯧꯅꯕ ꯃꯌꯥꯝ ꯉꯥꯏꯕꯤꯔꯣ ꯑꯃꯗꯤ ꯉꯥꯏꯅ ꯉꯥꯏꯅ ꯂꯥꯏꯛ ꯑꯃꯗꯤ ꯁꯕꯁꯀ꯭ꯔꯥꯏꯕꯔ ꯑꯍꯦꯟꯕ ꯄꯨꯊꯣꯛꯄꯤꯅꯕ ꯋꯥꯈꯜꯁꯨ ꯊꯥꯗꯕꯤꯌꯨ ꯍꯥꯏꯅ ꯊꯝꯖꯒꯦ꯫ ꯑꯣꯖꯥꯕꯨ ꯇꯔꯥꯝꯅ ꯑꯣꯛꯆꯔꯤ꯫ ꯉꯁꯤꯒꯤ 38ꯁꯨꯕ ꯑꯦꯄꯤꯁꯣꯗꯁꯤꯗ ꯑꯩꯈꯣꯏꯒꯤ ꯀ꯭ꯔꯥꯏꯝ ꯗꯥꯏꯔꯤꯁꯁꯤꯗ ꯑꯩꯈꯣꯏꯅ ꯂꯥꯎꯊꯣꯛꯈꯤꯕ ꯑꯩꯈꯣꯏꯒꯤ ꯅꯤꯉꯣꯜ ꯆꯥꯛꯀꯧꯕ ꯁ꯭ꯄꯦꯁꯦꯜ, ꯑꯩꯈꯣꯏ ꯉꯁꯤꯗꯤ ꯌꯥꯝ ꯅꯨꯡꯉꯥꯏꯕ ꯑꯃꯅ ꯇꯥꯡ 17ꯇ ꯎꯠꯅꯕꯒꯤ ꯁꯦꯝ ꯁꯥꯕ ꯂꯣꯏꯖꯔꯦ꯫ ꯁꯤꯒꯤ ꯃꯇꯥꯡꯁꯤꯁꯨ ꯑꯣꯖꯥꯅ ꯈꯤꯇꯪ ꯊꯝꯕꯤꯌꯨ, ꯂꯣꯏꯅꯅ ꯑꯣꯖꯥꯒꯤ ꯉꯁꯤꯒꯤ ꯀꯦꯕꯤꯔꯤꯕ ꯁꯦꯠ ꯆꯥꯔꯤꯕꯁꯤꯒꯤꯁꯨ ꯃꯇꯥꯡꯗ ꯈꯤꯇꯪ ꯊꯝꯕꯤꯌꯨ ꯍꯥꯏꯅ ꯑꯩꯈꯣꯏꯒꯤ ꯋꯥꯔꯤ ꯍꯧꯗ꯭ꯔꯤꯉꯩꯗ ꯊꯝꯕꯤꯌꯨ꯫ ꯑꯍꯥꯟꯕꯃꯛꯇꯗ ꯀ꯭ꯔꯥꯏꯝ ꯗꯥꯏꯔꯤꯁꯀꯤ ꯃꯃꯜ ꯌꯥꯝꯂꯕ ꯚ꯭ꯌꯨꯋꯔꯁꯤꯡꯕꯨ ꯏꯀꯣꯛ ꯅꯣꯟꯅ ꯈꯨꯔꯨꯝꯖꯔꯤ꯫ ꯉꯁꯤꯁꯦ ꯍꯥꯟꯅꯁꯨ ꯑꯗꯨꯝ ꯀꯦꯕꯤꯈ꯭ꯔꯕ ꯏꯅꯥꯎ ꯅꯦꯕꯤꯌꯥ ꯃꯦꯀꯞ ꯑꯦꯟ ꯄꯣꯂꯣꯏ ꯀꯂꯦꯛꯁꯟ ꯊꯧꯕꯥꯜ ꯋꯥꯡꯃ ꯇꯥꯕꯗ ꯂꯩꯕ ꯏꯅꯥꯎꯅꯨꯄꯤ ꯑꯁꯤꯅ ꯃꯦꯀꯞ ꯇꯧꯕꯤꯔꯝꯕꯅꯤ꯫ ꯑꯗꯣ ꯑꯩꯈꯣꯏꯒꯤ ꯅꯨꯄꯥꯗꯤ ꯁꯅꯥꯅꯤꯁꯦ ꯍꯧꯖꯤꯛ ꯑꯩꯈꯣꯏ ꯗꯦꯠ ꯂꯦꯞꯆꯔꯦ꯫ ꯌꯥꯝ ꯅꯨꯡꯉꯥꯏ꯫ ꯗꯦꯠ ꯂꯦꯞꯄꯁꯦ ꯗꯦꯠ 17 ꯅꯤꯉꯣꯜ ꯆꯥꯛꯀꯧꯕꯒꯤ ꯁ꯭ꯄꯦꯁꯦꯜ ꯑꯣꯏꯅ꯫ ꯑꯗꯣ ꯗꯦꯠ 17ꯁꯤꯒꯤ ꯇꯤꯀꯦꯠꯁꯦ ꯍꯧꯖꯤꯛ ꯑꯗꯨꯝ ꯃꯌꯥꯝꯅ ꯀꯛꯄ ꯍꯧꯕꯤꯔꯣ꯫ ꯑꯩꯈꯣꯏꯅ ꯄꯤꯖꯔꯤꯕ ꯃꯈꯥꯗ ꯑꯗꯨꯃꯛ ꯀꯩꯅꯣ, ꯀꯟꯇꯦꯛ ꯅꯝꯕꯔꯅ ꯊꯥꯔꯤꯕꯁꯤꯗ, ꯏꯄꯣꯝ ꯃꯦꯗꯤꯌꯥꯒꯤꯁꯤꯗ ꯑꯗꯨꯝ ꯑꯣꯟꯂꯥꯏꯟ ꯑꯣꯏꯅ ꯀꯛꯄꯤꯕ, ꯑꯗꯩ ꯂꯥꯛꯑꯒ ꯀꯛꯄꯤꯒꯗꯕꯁꯤꯡꯅꯁꯨ ꯏꯄꯣꯝ ꯃꯦꯗꯤꯌꯥꯒꯤ ꯑꯣꯐꯤꯁꯇ ꯂꯦꯡꯕꯤꯔꯛꯑꯒ ꯑꯗꯨꯃꯛ ꯀꯛꯄꯤꯔꯣ꯫ ꯑꯗꯨꯒ ꯆꯦꯔꯤꯇꯤ ꯁꯣꯒꯤꯁꯨ ꯌꯥꯝꯃꯦ ꯍꯥꯏꯔꯛꯄ, ꯍꯧꯖꯤꯛ ꯐꯤꯂꯝ ꯔꯤꯂꯤꯁ ꯁꯨꯡꯇꯧ ꯇꯧꯗ꯭ꯔꯤꯉꯩꯗ ꯆꯦꯔꯤꯇꯤ ꯁꯣꯒꯤ ꯑꯣꯔꯗꯔ ꯈꯔ ꯑꯃꯗꯤ ꯂꯩꯔꯦ꯫ ꯖꯩꯒꯒꯤ ꯍꯥꯏꯔꯛꯄ ꯌꯥꯎꯔꯦ, ꯃꯆꯥꯅꯨꯄꯥ ꯖꯩꯒꯒꯤ, ꯑꯗꯩ ꯕꯥꯔꯗꯦꯒꯤ ꯍꯥꯏꯔꯛꯄ ꯌꯥꯎꯔꯦ, ꯑꯗꯩꯗꯤ BLFꯁꯤꯡ ꯌꯥꯝ ꯅꯨꯡꯁꯤꯌꯦ, ꯏꯆꯦꯁꯤꯡ ꯏꯅꯥꯎꯁꯤꯡ BLFꯀꯤꯁꯨ ꯌꯥꯝ ꯍꯥꯏꯕꯤꯔꯛꯑꯦ꯫ ꯑꯩ ꯑꯉꯛꯄꯅꯤ, ꯌꯥꯝ ꯅꯨꯡꯉꯥꯏꯈ꯭ꯔꯦ꯫ ꯑꯗꯨꯒ ꯀꯩꯅꯣ, ꯇꯤꯀꯦꯠꯁꯦ ꯀꯗꯥꯏꯗꯒꯤ ꯀꯛꯀꯗꯒꯦ, ꯊꯥꯔꯕꯅ ꯃꯃꯥꯡꯗꯩ ꯍꯪꯕꯤꯔꯝꯕ ꯃꯌꯥꯝꯗꯣ ꯍꯧꯖꯤꯛꯇꯤ ꯇꯤꯀꯦꯠ ꯊꯥꯔꯕꯅꯤꯅ ꯏꯄꯣꯝ ꯃꯦꯗꯤꯌꯥꯒꯤ ꯍꯥꯏꯔꯤꯕ ꯀꯟꯇꯦꯛ ꯅꯝꯕꯔꯁꯤꯗꯒꯤ ꯀꯛꯄꯤꯔꯣ꯫ ꯑꯗꯨꯒ ꯆꯦꯔꯤꯇꯤꯒꯤꯗꯃꯛ ꯅꯤꯉꯣꯜ ꯆꯥꯛꯀꯧꯕꯒꯤ, ꯗꯤꯋꯥꯂꯤꯒꯤ, ꯒꯣꯕꯔꯙꯟ ꯄꯨꯖꯥꯒꯤ, ꯑꯗꯩ ꯆꯥꯛꯀꯧ ꯃꯇꯨꯡꯒꯤ ꯆꯦꯔꯤꯇꯤ ꯁꯣꯒꯤꯗꯃꯛꯇ ꯀꯩꯅꯣ, ꯕꯨꯛ ꯇꯧꯕꯤꯅꯤꯡꯕꯁꯤꯡꯅꯁꯨ ꯇꯧꯕꯤꯔꯣ꯫ ꯑꯗꯨꯒ ꯆꯥꯟꯕꯤꯗꯨꯅꯁꯨ ꯁꯨꯡꯁꯣꯏ ꯁꯣꯏꯗꯅꯃꯛꯀꯤ ꯔꯤꯂꯤꯁ ꯅꯨꯃꯤꯠꯁꯤꯗꯁꯨ ꯒ꯭ꯔꯨꯞ ꯒ꯭ꯔꯨꯞ ꯁꯥꯒꯩꯒꯤ, ꯂꯩꯀꯥꯏꯒꯤ ꯍꯧꯅꯔꯒ ꯏꯆꯦꯁꯤꯡ, ꯏꯅꯥꯎꯁꯤꯡ, ꯏꯕꯨꯡꯁꯤꯡ, ꯏꯄ꯭ꯋꯥꯁꯤꯡ, ꯑꯗꯩ ꯏꯅꯦ ꯏꯟꯗꯣꯟ ꯃꯌꯥꯝ, ꯈꯨꯔꯥꯏ ꯏꯇꯣꯟ ꯃꯌꯥꯝ ꯄꯨꯂꯞ ꯐꯤꯂꯝꯁꯦ ꯌꯦꯡꯕ ꯁꯣꯏꯗꯅ ꯂꯦꯡꯕꯤꯔꯛꯑꯣ꯫ ꯃꯥꯡꯖꯧꯅꯅ ꯇꯤꯀꯦꯠꯁꯦ ꯀꯛꯄꯤꯔꯣ꯫ ꯑꯗꯨꯒ ꯑꯃꯨꯛ ꯑꯩꯈꯣꯏꯒꯤ ꯂꯨꯄꯥ 1000ꯒꯤ, 2000ꯒꯤ ꯑꯗꯨꯝꯕ ꯈꯤꯇꯪ ꯀꯩꯅꯣ ꯑꯣꯏꯕꯁꯤꯡꯅ ꯑꯩꯈꯣꯏꯗ ꯈꯤꯇꯪ ꯍꯦꯟꯅ ꯁꯞꯄꯣꯔꯠ ꯇꯧꯕꯤꯔꯀꯥꯟꯗ, ꯗꯣꯅꯔ ꯀꯥꯔꯗ ꯄꯥꯏꯕꯤꯔꯒ꯫ ꯔꯦꯁꯄꯦꯛꯇꯦꯠ ꯀꯩꯅꯣꯁꯤꯡꯅ ꯑꯩꯈꯣꯏꯒꯤ ꯗꯣꯅꯔ ꯀꯥꯔꯗꯁꯦ ꯁꯣꯏꯗꯅꯃꯛ ꯗꯣꯅꯔ ꯑꯣꯏꯕ ꯀꯩꯅꯣꯁꯦ ꯀꯛꯄꯤꯔꯀꯥꯟꯗ, ꯗꯣꯅꯔ ꯀꯥꯔꯗꯁꯦ ꯂꯧꯕꯤꯔꯀꯥꯟꯗ ꯑꯩꯈꯣꯏꯕꯨ ꯈꯤꯇꯪ ꯍꯦꯟꯅꯁꯨ ꯁꯞꯄꯣꯔꯠ ꯇꯧꯕꯤꯌꯨ꯫ ꯁꯤꯃꯈꯛꯁꯨ ꯑꯩ ꯐꯣꯡꯗꯣꯛꯆꯔꯤ꯫ ꯑꯗꯨꯒ ꯑꯃꯨꯛ ꯁꯨꯡꯁꯣꯏ ꯁꯣꯏꯗꯅꯃꯛꯀꯤꯁꯨ ꯑꯩꯈꯣꯏꯒꯤ ꯂꯝ ꯂꯝꯒꯤ ꯏꯃꯥ ꯃꯩꯔꯥ ꯄꯥꯏꯕꯤꯁꯤꯡ, ꯀ꯭ꯂꯕꯀꯤ ꯏꯆꯤꯟ ꯏꯅꯥꯎꯁꯤꯡ, ꯑꯗꯨꯒ BLFꯀꯤ ꯃꯧ ꯏꯆꯦ ꯏꯅꯥꯎꯁꯤꯡꯅ ꯁꯞꯄꯣꯔꯠ ꯇꯧꯔꯀꯥꯟꯗ ꯂꯩꯀꯥꯏ ꯂꯩꯀꯥꯏꯗ, ꯂꯝ ꯂꯝꯗ ꯑꯦꯋꯥꯔꯅꯦꯁ ꯑꯣꯏꯅ ꯍꯥꯏꯔꯤꯕ ꯐꯤꯂꯝꯁꯦ ꯁꯣꯏꯗꯅꯃꯛ ꯆꯦꯔꯤꯇꯤ ꯀꯥꯞꯄꯤꯌꯨ ꯍꯥꯏꯗꯅ ꯑꯩꯒꯤ ꯃꯥꯏꯀꯩꯗꯒꯤ ꯑꯩ ꯑꯃꯨꯛꯀ ꯍꯟꯅ ꯏꯀꯣꯛ ꯅꯣꯟꯅ ꯑꯩ ꯈꯨꯔꯨꯝꯖꯔꯤ, ꯍꯥꯏꯖꯔꯤ꯫ ꯑꯗꯣ ꯃꯌꯥꯝꯅ ꯃꯃꯥꯡꯗꯒꯤ ꯍꯧꯅ ꯑꯩꯈꯣꯏꯒꯤ ꯕ꯭ꯂꯦꯛ ꯑꯥꯔꯠꯁꯦ, ꯄꯣꯠꯁꯦꯝ ꯖꯥꯗꯨ ꯍꯥꯏꯇꯥꯔꯦꯀꯣ꯫ ꯍꯣꯏ, ꯍꯣꯏ꯫ ꯁꯤꯒꯤꯁꯦ ꯌꯥꯝ ꯀꯨꯏꯔꯦꯕ, ꯄꯣꯠꯁꯦꯝ ꯖꯥꯗꯨ ꯁꯨꯝꯕꯒꯤ ꯇꯧꯕꯒꯤ ꯋꯥꯔꯤ ꯂꯩꯔꯗꯤ ꯏꯆꯦ ꯂꯤꯕꯤꯔꯛꯎ, ꯂꯤꯕꯤꯔꯛꯑꯣꯅ꯫ ꯑꯗꯣ ꯉꯁꯤꯗꯤ ꯑꯩ ꯑꯗꯨꯒꯤ ꯋꯥꯔꯤꯁꯤꯡꯗꯣ ꯂꯤꯖꯒꯦꯀꯣ꯫ ꯑꯩꯈꯣꯏꯒꯤ ꯑꯍꯥꯟꯕꯒꯤ ꯋꯥꯔꯤꯁꯦ ꯌꯥꯝ ꯅꯨꯡꯁꯤ꯫ ꯄꯣꯠꯁꯦꯝ ꯖꯥꯗꯨ ꯑꯃꯈꯛꯁꯨꯅꯤ, ꯑꯗꯨꯒ ꯅꯨꯄꯥꯅ ꯅꯨꯄꯥꯗ ꯄꯤꯕ ꯆꯩꯊꯦꯡ ꯑꯃꯈꯛꯁꯨꯅꯦꯕꯀꯣ꯫ ꯁꯤꯒꯤ ꯋꯥꯔꯤꯁꯦ ꯑꯩꯈꯣꯏꯒꯤ ꯃꯄꯥꯅ ꯅꯨꯄꯤ ꯑꯇꯣꯝꯕꯤ ꯂꯣꯟꯕꯗꯒꯤ ꯆꯩꯊꯦꯡ ꯐꯪꯍꯧꯔꯕ ꯃꯆꯥꯅꯨꯄꯥ ꯑꯃꯅ ꯂꯤꯕ ꯂꯥꯛꯄꯅꯦꯕ꯫ ꯑꯉꯥꯡ ꯄꯥꯈꯪ ꯃꯆꯥꯁꯦ ꯌꯥꯝ ꯅꯨꯡꯁꯤꯌꯦ꯫ ꯃꯥ ꯆꯍꯤ 24-25 ꯁ꯭ꯋꯥꯏ ꯑꯣꯏꯅꯤ꯫ ꯃꯥꯁꯦ ꯑꯩꯈꯣꯏꯒꯤ ꯖꯤꯝꯒ ꯁꯥꯟꯅꯔꯒꯅꯦ, ꯃꯁꯥꯒꯁꯦ ꯌꯥꯝ ꯐꯩ꯫ ꯃꯥꯅ ꯅꯦꯅꯦ, ꯅꯦꯅꯦꯅ ꯀꯧꯕꯁꯦ, ꯇꯁꯦꯡꯅꯃꯛ ꯑꯩꯒ ꯍꯦꯛ ꯄꯣꯛꯃꯤꯟꯅꯕ ꯏꯕꯨꯡꯒꯤ ꯃꯆꯥꯅꯨꯄꯥꯅꯒꯅꯦ ꯀꯧꯕꯗꯧꯅꯅꯦ ꯐꯥꯎꯋꯦꯕ, ꯆꯤꯡꯒ ꯂꯥꯎꯕꯗꯣ꯫ ꯑꯗꯨꯒ, "ꯅꯦꯅꯦ, ꯑꯩ ꯂꯥꯛꯆꯔꯦꯀꯣ, ꯅꯦꯅꯦ ꯉꯥꯛꯇ ꯂꯩꯕꯤꯔꯝꯃꯨꯀꯣ"ꯒ ꯇꯧꯔꯒꯅꯦ, ꯃꯥꯁꯦ ꯍꯦꯛ ꯂꯥꯛꯄꯗ ꯁꯕꯥꯟ ꯃꯨꯔꯇꯤꯁꯦ ꯌꯥꯝ ꯐꯖꯩꯕꯀꯣ꯫ ꯑꯉꯥꯡꯁꯦ ꯋꯥꯡ ꯆꯥꯎꯔ ꯉꯧꯔꯣꯛ ꯉꯧꯔꯒ, ꯃꯁꯝꯒꯁꯦ ꯑꯩꯈꯣꯏ ꯈꯤꯇꯪꯒ ꯁꯥꯡꯇꯛ ꯇꯥꯔꯒ ꯁ꯭ꯋꯥꯏꯗꯒ ꯄꯨꯜꯂꯒ, ꯁ꯭ꯋꯥꯏ ꯃꯊꯛꯁꯤꯅ ꯁꯥꯡꯍꯟꯕꯤꯗꯣ, ꯄꯨꯟꯕ, ꯑꯗꯨꯒ ꯁ꯭ꯋꯥꯏꯁꯤꯅ ꯂꯣꯏ ꯇꯦꯜꯍꯟꯕꯗꯣ꯫ ꯑꯗꯨꯒꯤ ꯁ꯭ꯇꯥꯏꯜꯒ ꯇꯧꯔꯒꯅꯦ, ꯃꯁꯥ ꯃꯎꯒꯁꯦ ꯌꯥꯝ ꯐꯔ, ꯚꯤ ꯁꯦꯞꯇꯒ ꯐꯖꯅ ꯂꯥꯛꯑꯦꯕ ꯃꯥꯁꯦꯀꯣ꯫ ꯕ꯭ꯂꯦꯛ ꯇꯤ ꯁꯥꯔꯠ ꯑꯃ ꯂꯤꯠꯂ, ꯕ꯭ꯂꯦꯛ ꯖꯤꯟꯁ ꯑꯃ ꯁꯦꯠꯂꯒ, ꯑꯁ, ꯌꯥꯝ ꯐꯖꯅ ꯃꯥꯅ ꯋꯥꯔꯤ ꯂꯤꯀꯣ꯫ ꯑꯁ, ꯌꯥꯝ ꯅꯨꯡꯁꯤꯈ꯭ꯔꯦ, ꯌꯥꯝ ꯅꯨꯡꯁꯤꯈ꯭ꯔꯦ ꯃꯥꯏ ꯋꯥꯔꯤꯁꯦ꯫ ꯅꯨꯄꯥ ꯃꯆꯥ, ꯄꯥꯈꯪ ꯃꯆꯥ, ꯏꯔꯥꯡ ꯂꯥꯡꯅ ꯏꯉꯥꯎ ꯉꯥꯎꯅ ꯂꯩꯒꯗꯕ ꯃꯇꯝꯗꯨꯗꯅꯦ, ꯃꯥꯅ ꯑꯗꯨꯛ ꯌꯥꯝ ꯊꯃꯣꯏ ꯁꯣꯛꯅ, ꯂꯤꯁꯥꯡ ꯁꯤꯠꯅ, ꯑꯉꯥꯡ ꯄꯤꯁꯛ ꯑꯣꯏꯔꯤꯉꯩꯗꯒꯤ ꯃꯥꯅ ꯈꯥꯡꯉꯛꯑꯝꯒꯅꯤ ꯑꯗꯨ ꯑꯋꯥꯕ ꯃꯌꯥꯝ ꯍꯥꯏꯕꯁꯦ ꯊꯥꯖꯗꯦꯕꯀꯣ꯫ ꯃꯥ ꯌꯥꯝ ꯐꯖꯅ ꯂꯤꯔꯦ ꯃꯥꯏ ꯋꯥꯔꯤꯁꯦ꯫ ꯁꯨꯃꯥꯏꯅ ꯇꯧꯕꯅꯦ ꯃꯣꯏꯁꯦ꯫ ꯃꯥꯅ ꯃꯇꯝꯗꯣ, ꯃꯥꯅ ꯆꯍꯤ 7ꯀ ꯍꯥꯏꯔꯛꯄꯩ ꯁ꯭ꯋꯥꯏꯁꯦ, ꯁꯤꯀꯥꯟꯗ ꯃꯣꯏ ꯏꯃꯨꯡꯁꯦ, ꯃꯄꯥꯁꯦ ꯕꯤꯖꯤꯅꯦꯁ ꯑꯃ ꯇꯧꯏ, ꯑꯗꯨꯒ ꯅꯨꯡꯉꯥꯏꯅ ꯑꯗꯨꯝ ꯂꯩꯕ ꯏꯃꯨꯡꯅꯦꯕꯀꯣ꯫ ꯃꯃꯥꯅꯦ, ꯑꯗꯩ ꯃꯆꯟꯅꯨꯄꯤ ꯑꯃꯅꯦ, ꯃꯣꯏ ꯃꯔꯤꯁꯦ ꯑꯗꯨꯝ ꯆꯦꯛꯀꯤ ꯌꯨꯝ ꯑꯃ ꯁꯥꯔꯒ, ꯃꯊꯛ ꯃꯈꯥꯒ ꯁꯥꯔꯒ, ꯀꯥꯔ ꯊꯧꯗꯅ ꯑꯗꯨꯝ ꯅꯨꯡꯉꯥꯏꯅ ꯃꯣꯏꯁꯦ ꯋꯥꯠꯇ ꯄꯥꯗꯅ ꯃꯄꯥꯁꯤꯅ ꯂꯣꯏ ꯊꯝꯃꯦ꯫ ꯑꯗꯣ ꯃꯄꯥꯁꯤꯗꯤ ꯕꯤꯖꯤꯅꯦꯁ ꯆꯠꯄꯅꯤꯅ ꯆꯤꯡꯗ ꯃꯥꯟꯗ ꯂꯝꯗ ꯆꯠꯄ ꯕꯤꯖꯤꯅꯦꯁꯅꯦꯕ ꯃꯥꯏꯁꯦ꯫ ꯑꯗꯨꯗ ꯏꯃꯨꯡ ꯃꯅꯨꯡꯁꯦ ꯑꯗꯨꯃꯥꯏꯅ ꯏꯪꯅ ꯑꯗꯨꯝ ꯂꯩꯔꯝꯕ꯫ ꯃꯥꯏ ꯃꯃꯥꯁꯤꯁꯨ ꯑꯗꯨꯝ ꯃꯄꯥꯗꯨꯅ "ꯁꯦ, ꯑꯩ ꯆꯠꯊꯣꯛꯈ꯭ꯔꯤꯉꯩꯗ 2000ꯁꯦ, 3000ꯁꯦ ꯅꯪ ꯁꯤꯜꯂꯝꯃꯣ ꯈꯣꯠꯂꯝꯃꯣ" ꯍꯥꯏꯔꯒ, ꯃꯃꯥꯗꯗꯤ ꯅꯨꯄꯥꯁꯦ ꯃꯈꯜ ꯌꯥꯝꯃꯤꯗꯅꯀꯣ꯫ ꯅꯨꯄꯤꯗ ꯀꯩꯁꯨ ꯊꯣꯏꯗꯣꯛꯅ ꯄꯩꯁꯥ ꯁꯤꯟꯅꯗꯕ, ꯕꯤꯖꯤꯅꯦꯁꯁꯦ ꯃꯥꯅ ꯑꯗꯨꯝ ꯇꯧꯐꯝ ꯊꯣꯛꯄ ꯇꯧꯕ, ꯅꯨꯄꯤꯗꯗꯤ ꯀꯥ ꯍꯦꯟꯅ ꯀꯩꯁꯨ ꯑꯗꯨꯒꯤ ꯁꯤꯌꯥꯔ ꯇꯧꯗꯕꯗꯣ꯫ ꯑꯗꯣ ꯅꯨꯄꯤꯁꯤꯅ ꯑꯗꯨꯝ ꯏꯃꯨꯡ ꯍꯣꯠꯅꯐꯝ ꯊꯣꯛꯄ ꯍꯣꯠꯅꯔꯒ ꯂꯨꯄꯥ 2000, 2000 ꯑꯋꯥꯠ ꯑꯄꯥꯒꯤ ꯄꯤꯔꯝꯃꯒ ꯑꯗꯨꯝ ꯃꯥꯅ ꯑꯣꯏꯅ ꯑꯗꯨꯝ ꯇꯥꯟꯕ ꯂꯩꯗꯅ, ꯑꯗꯨ ꯑꯣꯏꯌꯦꯕ ꯃꯣꯏꯒꯤꯁꯦꯀꯣ꯫ ꯑꯗꯣ ꯃꯃꯥꯁꯤꯅꯁꯨ ꯃꯄꯥꯗꯨꯅ ꯉꯥꯎꯁꯟꯅ ꯐꯩꯖꯅ ꯇꯧꯗꯕꯅꯤꯅ ꯑꯗꯨꯝ ꯃꯃꯥꯁꯤꯅꯁꯨ ꯀꯩꯁꯨ ꯊꯣꯏꯗꯣꯛꯄ ꯍꯥꯏꯖꯗꯦꯕ꯫ ꯑꯗꯨꯃꯥꯏꯅ ꯏꯪꯅ ꯂꯩꯔꯝꯕ ꯏꯃꯨꯡ ꯑꯃꯈꯛꯅꯦꯕꯀꯣ꯫ ꯑꯗꯨꯕꯨ ꯌꯥꯝ ꯊꯥꯖꯗꯅꯅꯦ, ꯃꯃꯥꯒ ꯃꯄꯥꯒꯁꯦ ꯅꯣꯡꯇꯁꯨ ꯈꯠꯅꯗꯦ, ꯑꯗꯒꯤꯗꯤ ꯅꯣꯡꯇꯁꯨ ꯐꯨꯅꯗꯦ꯫ ꯃꯄꯥꯁꯤꯅ ꯌꯨ ꯅꯨꯡ ꯊꯛꯑꯒ ꯃꯃꯥꯗ ꯈꯠꯅꯍꯧꯕ, ꯈꯠꯅꯕ ꯍꯥꯏꯕꯁꯦ ꯃꯥꯅ ꯑꯉꯥꯡ ꯑꯣꯏꯔꯤꯉꯩꯗꯤ ꯎꯔꯛꯇꯦꯕ꯫ ꯃꯄꯥꯁꯤꯅ ꯍꯜꯂꯛꯄꯗ ꯑꯩꯈꯣꯏꯒꯤ ꯆꯤꯡꯗ ꯀꯩꯗ ꯃꯥꯏ ꯕꯤꯖꯤꯅꯦꯁꯀꯤ ꯍꯞꯇꯥ ꯑꯃꯒ ꯂꯩꯔꯨꯕ, ꯃꯐꯝ ꯑꯃꯗ ꯍꯞꯇꯥ ꯑꯃꯒ ꯂꯩꯔꯨꯕ ꯇꯧꯔꯒ ꯍꯜꯂꯛꯄꯁꯦ ꯌꯥꯝ ꯍꯔꯥꯎ ꯍꯔꯥꯎ ꯉꯥ ꯆꯥꯛ ꯊꯣꯡꯉ ꯆꯥꯃꯤꯟꯅꯗꯅ, ꯑꯆꯥꯄꯣꯠ ꯂꯩꯔꯛꯇꯅ, ꯏꯃꯨꯡꯁꯦ ꯌꯥꯝ ꯅꯨꯡꯁꯤꯅꯔꯛꯑꯦꯕ꯫ ꯈꯠꯅꯕ ꯆꯩꯅꯕ, ꯑꯉꯥꯡꯈꯩꯁꯦ ꯇꯦꯟꯁꯟ ꯍꯥꯏꯕꯁꯦ ꯃꯣꯏ ꯀꯩꯅꯣ ꯈꯪꯉꯛꯇꯦꯕꯀꯣ꯫ ꯑꯍꯥꯟꯕ ꯃꯥꯒꯤ ꯄꯨꯟꯁꯤꯒꯤ ꯄꯨꯉꯝꯗ꯭ꯔꯕ, ꯃꯥꯏ ꯃꯀꯣꯛ ꯊꯛꯇ ꯄꯨꯉꯝꯗ꯭ꯔꯕ ꯄꯣꯠꯂꯨꯝ, ꯇꯦꯟꯁꯟ ꯂꯩꯈꯤꯕ ꯅꯨꯃꯤꯠꯁꯦ, ꯌꯥꯝ ꯊꯥꯖꯗꯅꯅꯦ, ꯅꯨꯃꯤꯗꯥꯡ ꯋꯥꯏꯔꯝ ꯑꯃꯈꯛ ꯃꯣꯏꯒꯤ ꯃꯄꯥꯁꯤꯅ ꯅꯨꯄꯤ ꯑꯃ ꯄꯨꯔ ꯂꯥꯛꯑꯦꯕ꯫ ꯍꯣꯏ, ꯍꯣꯏ꯫ ꯅꯨꯄꯤ ꯑꯃ ꯄꯨꯔ ꯂꯥꯛꯄꯁꯤꯗ ꯃꯃꯥꯁꯤꯅ ꯃꯣꯏꯈꯩꯗꯤ ꯃꯄꯥ ꯒꯥꯔꯤ ꯊꯧꯖꯜꯂꯛꯑꯦ, ꯊꯧꯖꯜꯂꯛꯑꯦꯅ ꯅꯨꯡꯗꯥꯡ ꯋꯥꯏꯔꯝꯁꯤꯗ ꯒꯦꯠ ꯍꯥꯡꯗꯣꯛꯄ ꯆꯦꯟꯊꯣꯛꯎꯔꯦꯗꯅꯀꯣ꯫ ꯑꯗꯨꯒ ꯂꯦꯞꯄ ꯂꯩꯔꯀꯥꯟꯁꯤꯗ ꯅꯨꯄꯤꯁꯤꯒ ꯃꯥꯒꯁꯦ ꯀꯨꯝꯃꯤꯟꯅꯔꯛꯑꯦꯕ꯫ ꯃꯣꯏꯁꯦ ꯄꯨꯡꯉꯛꯉꯛꯑꯦꯕꯀꯣ꯫ ꯅꯨꯡꯗꯥꯡ ꯋꯥꯏꯔꯝꯗꯨꯗ ꯃꯥꯏ ꯅꯨꯄꯥꯗꯨꯅ ꯅꯨꯄꯤ ꯅꯍꯥ ꯑꯃ ꯄꯣꯔꯛꯄ ꯍꯥꯏꯕꯁꯦ꯫ ꯑꯗꯩ ꯅꯨꯄꯥꯁꯤꯅ ꯍꯥꯏꯔꯦ, "ꯅꯪ ꯑꯩꯅ ꯍꯥꯏꯕ ꯋꯥꯁꯦ ꯌꯥꯎ꯫ ꯑꯩꯁꯨ ꯋꯥꯕ ꯌꯥꯕ ꯋꯥꯏ, ꯏꯃꯨꯡꯒꯤ ꯍꯣꯠꯅꯕ ꯌꯥꯕ ꯍꯣꯠꯅꯩ꯫ ꯑꯗꯨꯅ ꯅꯅꯥꯎ ꯅꯨꯄꯤꯅꯤ ꯑꯩꯅ ꯄꯣꯔꯛꯏꯁꯦ꯫ ꯑꯗꯨꯅ ꯐꯖꯅ ꯂꯩꯃꯤꯟꯅꯧ꯫ ꯏꯃꯨꯡꯁꯤꯗ ꯐꯖꯅ ꯂꯩꯃꯤꯟꯅꯁꯤ ꯑꯩꯈꯣꯏꯁꯦ꯫ ꯍꯣꯏ꯫ ꯑꯩ ꯃꯥꯁꯦ ꯅꯨꯡꯁꯤꯔꯨꯔꯦ꯫ ꯑꯩꯁꯨ ꯑꯗꯨꯝ ꯍꯣꯠꯅꯐꯝ ꯊꯣꯛꯄ ꯍꯣꯠꯅꯒꯦ꯫ ꯑꯗꯣ ꯅꯕꯥꯅꯤ ꯅꯨꯡꯁꯤ ꯆꯥꯟꯅꯅ ꯂꯩꯃꯤꯟꯅꯧ꯫ ꯉꯁꯤꯗꯒꯤꯗꯤ ꯃꯥꯁꯨ ꯌꯨꯝꯁꯤꯒꯤ ꯃꯧ ꯑꯣꯏꯅ ꯅꯪꯒꯤ ꯅꯅꯥꯎꯄꯤ ꯑꯣꯏꯅ ꯄꯨꯔꯛꯑꯕꯅꯦꯅ" ꯍꯥꯏꯕꯅꯦꯕ꯫ ꯑꯗꯩ ꯅꯨꯄꯤꯁꯤꯅ, "ꯑꯩꯗꯤ ꯁꯨꯡꯌꯥ ꯌꯥꯕ ꯉꯝꯃꯣꯏ, ꯑꯗꯨꯗꯤ ꯑꯩꯗꯤ ꯁꯨꯡꯌꯥ ꯌꯥꯕ ꯉꯝꯃꯣꯏ" ꯑꯅ ꯍꯥꯏꯔꯒ ꯍꯦꯛꯇ, ꯑꯗꯩ ꯅꯨꯄꯥꯁꯤꯅꯁꯨ, "ꯅꯪꯅ ꯌꯥꯕ ꯉꯝꯗ꯭ꯔꯒꯅ ꯅꯪ ꯆꯠꯈꯤ ꯇꯥꯕ" ꯑꯅ ꯍꯥꯏꯔꯦꯕ꯫ ꯑꯗꯩ ꯈꯟꯅꯔꯦ, ꯈꯟꯅꯕꯕꯣꯗ ꯑꯗꯨꯝ ꯀꯣ, "ꯑꯩꯗꯤ ꯀꯩꯗꯧꯕꯩ ꯆꯠꯇꯣꯏꯕ? ꯑꯩ ꯌꯨꯝꯁꯤꯒꯤ ꯃꯧꯅꯤ, ꯏꯆꯥ ꯑꯅꯤ ꯄꯣꯛꯇꯅ ꯂꯩꯔꯕꯅꯤ, ꯂꯨꯍꯣꯡꯗꯅ ꯂꯧꯕ ꯅꯨꯄꯤꯅꯦꯅ" ꯈꯟꯅꯔꯦ, ꯈꯟꯅꯕꯁꯦ꯫ ꯑꯗꯨꯒ ꯃꯣꯏꯒꯤꯁꯦ ꯃꯇꯝꯗꯨꯗ ꯃꯅꯦꯝꯕꯣꯛꯇꯤ ꯂꯩꯈꯤꯗ꯭ꯔꯦꯕꯀꯣ꯫ ꯍꯣꯏ꯫ ꯃꯀꯨꯕꯣꯛ ꯂꯩ, ꯑꯗꯣ ꯃꯣꯏꯒꯤ ꯀꯩꯅꯣ ꯂꯩ, ꯅꯨꯄꯥꯁꯤꯒꯤ ꯃꯅꯥꯎꯄꯥ ꯑꯅꯤ ꯑꯃꯁꯨ ꯂꯩꯌꯦꯕ, ꯃꯈꯨꯔꯥ ꯑꯅꯤ꯫ ꯑꯗꯣ ꯃꯣꯏꯈꯩꯁꯨ ꯂꯣꯏ ꯊꯣꯛꯅꯔꯛꯑꯦꯕꯀꯣ꯫ ꯑꯗꯩ ꯉꯥꯏꯍꯥꯛ ꯈꯠꯅꯔꯦ, ꯑꯗꯩꯗꯤ ꯃꯥꯅ ꯅꯨꯄꯤꯁꯤꯗ ꯍꯪꯉꯦ, "ꯍꯦ ꯅꯨꯄꯤ, ꯅꯪ ꯀꯩꯅꯣꯔꯥ, ꯅꯨꯄꯤ ꯊꯤ ꯈꯪꯕ꯭ꯔꯥ ꯈꯪꯗꯕ꯭ꯔꯥ? ꯅꯪ ꯂꯩꯁꯥꯕꯤꯔ ꯃꯧꯔꯥ ꯀꯩꯅꯣ ꯍꯥꯏꯌꯨ꯫ ꯅꯪ ꯅꯨꯄꯤ ꯊꯤꯕ ꯅꯨꯄꯥꯁꯦ ꯈꯪꯕ꯭ꯔꯥ ꯈꯪꯗꯕ꯭ꯔꯥꯅ?" ꯃꯥꯅ ꯄꯥꯈꯪꯅꯦ ꯍꯥꯏꯔꯛꯀꯣꯏꯔꯥ, ꯅꯨꯄꯤ ꯈꯥꯏꯅꯈ꯭ꯔꯦ ꯍꯥꯏꯔꯛꯀꯣꯏꯔꯥ, "ꯍꯥꯏꯔꯣ, ꯍꯥꯏꯔꯣ, ꯅꯪ ꯀꯔꯝꯕ ꯅꯨꯄꯤꯅꯣ, ꯀꯃꯥꯏꯅ ꯇꯧꯕꯅꯣ, ꯅꯪ ꯍꯥꯏꯔꯛꯑꯣꯅ" ꯃꯥꯗꯤ ꯍꯦꯛꯇ ꯃꯃꯥꯁꯤꯗꯤ ꯑꯔꯣꯏꯕꯤꯗꯅꯦ, ꯃꯃꯥꯅ ꯁꯨꯃꯥꯏꯅꯒ ꯋꯥ ꯀꯟꯅ ꯉꯥꯡꯕ ꯍꯥꯏꯕꯁꯦ, ꯃꯄꯥꯒ ꯈꯠꯅꯕ ꯍꯥꯏꯕꯁꯦ, ꯃꯥꯏ ꯃꯃꯤꯠꯁꯤꯅ ꯅꯨꯃꯤꯠꯁꯤꯒ ꯑꯍꯥꯟꯕꯅꯦꯕ ꯎꯕꯀꯣ꯫ ꯃꯆꯦ ꯃꯕꯥꯅꯤꯁꯦ ꯀꯤꯗꯅꯅꯦ, ꯊꯛ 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 ꯅꯤꯛꯑꯒꯅꯦ, ꯇꯥꯁꯟꯅꯔꯒ ꯃꯆꯦ ꯃꯕꯥꯅꯤꯁꯦ ꯃꯈꯨꯠꯁꯦ ꯄꯥꯏꯅꯔꯒꯅꯦ, ꯑꯩꯈꯣꯏꯒꯤ ꯊꯣꯡꯖꯤꯟ ꯃꯔꯨꯝ ꯑꯝꯗ ꯌꯦꯡꯉꯦ ꯍꯥꯏꯌꯦꯀꯣ, ꯃꯣꯏꯒꯤ ꯃꯑꯣꯡ ꯃꯇꯧ ꯇꯧꯅꯔꯤꯕꯁꯦ꯫ ꯍꯣꯏ, ꯍꯣꯏ꯫ ꯑꯗꯩ ꯃꯣꯏꯅ ꯁꯨꯃꯥꯡꯗꯅꯦꯕ ꯉꯥꯡꯅꯔꯤꯕ ꯂꯥꯎꯅꯔꯤꯁꯦꯀꯣ, ꯃꯥꯡꯒꯣꯟ ꯃꯅꯥꯛꯁꯤꯗ꯫ ꯑꯗꯩꯗꯤ ꯅꯨꯄꯤꯁꯦ ꯈꯪꯉꯤ ꯂꯣꯏꯅꯃꯛ ꯍꯥꯏ, ꯇꯥꯃꯣꯅ ꯍꯥꯏꯖꯥꯠꯅꯤ꯫ "ꯈꯪꯉꯒ ꯂꯣꯏꯅ ꯍꯥꯏꯔꯒ ꯅꯪ ꯀꯩꯗꯧꯕꯩ ꯂꯥꯛꯏꯅꯣ? ꯑꯗꯨꯏꯗꯤ ꯇꯥꯃꯣꯗꯤ ꯀꯩꯅꯣ, ꯇꯥꯃꯣꯗꯤ ꯀꯩꯅꯣꯅ? ꯅꯪ ꯌꯥꯝ ꯊꯨꯅ ꯆꯠꯈꯣ, ꯑꯩꯅ ꯅꯪ ꯉꯛꯁꯦ ꯄꯥꯏꯔ ꯏꯟꯗ꯭ꯔꯤꯉꯩꯗ ꯅꯪ ꯌꯥꯝ ꯊꯨꯅ ꯆꯠꯈꯣꯅ" ꯍꯦꯛꯇ ꯃꯥꯅ ꯄ꯭ꯔꯞ ꯄ꯭ꯔꯞ ꯏꯃꯨꯡꯁꯦ ꯁꯨꯝꯆꯤꯠꯁꯦ ꯂꯧꯊꯣꯛꯑꯒ ꯅꯨꯄꯤꯁꯤꯗ ꯀꯟꯕꯅꯦꯌꯦꯀꯣ꯫ ꯑꯗꯨ ꯀꯟꯕꯗꯒꯤꯗꯤ ꯍꯦꯛꯇ ꯃꯣꯏꯒꯤ ꯀꯩꯅꯣꯁꯤꯡꯁꯤꯅꯁꯨ ꯅꯪ ꯑꯗꯨꯃꯥꯏꯅ ꯇꯧꯕꯗꯤ ꯀꯔꯤꯒꯤꯅꯣ? ꯏꯪꯅ ꯇꯞꯅ ꯁꯥꯟꯅꯒꯗꯕꯅꯤ, ꯑꯗꯣ ꯀꯩꯒꯤꯅꯣ ꯅꯪꯅ ꯃꯤ ꯃꯆꯥꯁꯦ ꯁꯨꯝꯁꯤꯅ ꯀꯜꯂꯤꯗꯤꯅ?" ꯑꯗꯩ ꯃꯥ ꯅꯨꯄꯥꯁꯤꯅꯁꯨ ꯃꯉꯣꯟꯗ ꯐꯨꯔꯕ ꯅꯨꯄꯤꯁꯤꯗꯀꯣ, "ꯅꯪꯅ ꯁꯨꯝꯁꯤꯅꯒ ꯀꯟꯕ ꯑꯩꯅ ꯄꯥꯝꯗꯅ ꯄꯨꯔꯛꯑꯕ ꯅꯨꯄꯤꯁꯤꯗꯅ?" ꯑꯗꯩ ꯅꯨꯄꯤꯗꯨꯅꯁꯨ, "ꯄꯨꯟꯁꯤꯁꯤꯗ ꯅꯪꯅ ꯌꯨꯝ ꯄꯥꯜꯂꯛꯄꯗꯒꯤ ꯉꯁꯤ ꯆꯍꯤ 10ꯃꯨꯛ ꯏꯕꯥꯅꯤ ꯌꯨꯝ ꯄꯥꯟꯃꯤꯟꯅꯔꯛꯄꯗ ꯈꯨꯕꯥꯡ ꯁꯦꯠ ꯊꯥꯗ꯭ꯔꯒ ꯉꯁꯤ ꯂꯝꯂꯥꯟꯕꯤ ꯂꯃꯈꯥꯡꯗ ꯊꯦꯡꯅꯕ ꯅꯨꯄꯤꯁꯤꯒꯤꯗꯃꯛ ꯑꯩ ꯐꯨꯔꯕꯅ" ꯃꯥꯁꯨ ꯀꯞꯄꯕꯀꯣ꯫ ꯑꯗꯩꯗꯤ ꯈꯠꯅꯕꯁꯦ ꯆꯥꯎꯊꯣꯛꯅꯔꯦ, ꯃꯄꯥꯝꯒꯤ ꯃꯤ ꯀꯧꯈ꯭ꯔꯦꯕ ꯃꯥꯁꯨ, "ꯁꯨꯃꯥꯏꯅ ꯂꯥꯛꯑꯣꯅ"꯫ ꯑꯗꯩ ꯃꯄꯥꯝꯒꯤ ꯃꯤꯈꯩꯁꯨ, ꯃꯄꯥꯝꯁꯨ ꯀꯩꯁꯨ ꯌꯥꯝ ꯂꯥꯞꯅꯗꯕ ꯑꯣꯏꯕ꯫ ꯆꯦꯟꯅꯔꯛꯑꯦ ꯃꯣꯏꯁꯨ, ꯅꯨꯡꯗꯥꯡꯅꯤꯀꯣ ꯃꯇꯝꯁꯦ꯫ ꯑꯗꯨꯒ ꯆꯦꯟꯅꯔꯛꯑꯦ꯫ ꯑꯗꯩꯗꯤ, "ꯏꯁ, ꯅꯪꯅ ꯁꯨꯃꯥꯏꯅ ꯅꯨꯄꯤ ꯍꯦꯛꯇ ꯆꯦꯜꯂꯛꯄ ꯌꯥꯕ꯭ꯔꯥ? ꯑꯩꯈꯣꯏ ꯃꯌꯥꯝ ꯂꯩꯔꯤꯁꯦ ꯅꯪ ꯀꯔꯤ ꯑꯣꯏꯅ ꯎꯏ? ꯅꯆꯥ ꯑꯅꯤꯁꯨ ꯂꯩꯔꯦ, ꯅꯨꯄꯤ ꯑꯃ ꯅꯨꯄꯥ ꯑꯃ, ꯅꯪ ꯀꯔꯤ ꯋꯥꯠꯇꯅ ꯅꯪꯅ ꯅꯨꯄꯤ ꯂꯣꯜꯂꯛꯏꯅꯣ? ꯅꯨꯄꯤꯁꯦ ꯂꯣꯟꯅꯤꯡꯉꯦꯅ ꯍꯦꯛꯇ ꯂꯣꯟꯕ ꯌꯥꯕ꯭ꯔꯥꯅ?" ꯍꯦꯛꯇ ꯃꯣꯏꯅꯁꯨ ꯍꯦꯛꯇ ꯈꯠꯅꯔꯦ꯫ ꯍꯣꯏ꯫ ꯈꯠꯅꯕꯁꯤꯗ ꯃꯣꯏꯅꯁꯨ ꯑꯃꯨꯛ ꯅꯨꯄꯥꯁꯦ ꯐꯨꯔꯦꯕꯀꯣ꯫ ꯐꯨꯕꯁꯤꯗꯩꯗꯤ ꯅꯨꯄꯥꯁꯤꯅ, "ꯑꯦ, ꯑꯩ ꯆꯠꯈꯤꯅꯤ ꯉꯁꯤꯒꯤ ꯅꯨꯃꯤꯠꯇ ꯑꯩ", ꯑꯅ ꯅꯨꯄꯥꯁꯤꯅ, "ꯑꯩ ꯆꯠꯈꯤꯅꯤ, ꯅꯣꯏꯅ ꯑꯩꯉꯣꯟꯗꯒ ꯈꯨꯠ ꯊꯥꯕ ꯈꯣꯠꯄꯅ" ꯁꯥꯎꯔꯦ꯫ ꯑꯗꯩꯗꯤ ꯃꯣꯏꯒꯤ ꯀꯩꯅꯣ ꯃꯌꯥꯝꯁꯤꯅꯁꯨ, ꯅꯨꯄꯥꯁꯤꯒꯤ ꯃꯅꯥꯎꯄꯥꯁꯤꯡꯗꯣ, ꯑꯗꯨꯒ "ꯅꯪꯗꯤ ꯀꯩꯗꯧꯕꯩ ꯆꯠꯇꯣꯏꯕ? ꯌꯨꯝꯅꯤ ꯁꯤ ꯅꯪꯒꯤ, ꯆꯠꯀꯗꯕꯗꯤ ꯃꯥꯅꯤ꯫ ꯃꯥꯅ ꯑꯇꯣꯝꯕꯤ ꯂꯣꯜꯂꯛꯄꯁꯤꯗ ꯌꯥꯔꯦ, ꯂꯩꯖꯁꯅꯨ, ꯌꯥꯗ꯭ꯔꯦ, ꯆꯠꯆꯈꯤꯁꯅꯨ" ꯀꯥꯏꯅ ꯃꯣꯏꯅ ꯇꯧꯔꯦꯕ꯫ ꯑꯗꯩ ꯃꯣꯏꯒꯤ ꯃꯕꯨꯡ ꯃꯧꯄ꯭ꯋꯥꯗꯨꯅꯁꯨ, "ꯀꯩꯗꯧꯕꯩ ꯑꯩꯈꯣꯏꯒꯤ ꯏꯆꯟꯁꯤꯗꯤ, ꯏꯆꯦꯁꯤꯗꯤ ꯀꯩꯗꯧꯕꯩ ꯆꯠꯇꯣꯏꯕ? ꯃꯥ ꯌꯨꯝꯁꯤꯒꯤ ꯃꯧꯅꯤ, ꯀꯅꯥꯅꯣ ꯑꯉꯝꯕ ꯑꯃꯅ ꯃꯥꯁꯦ ꯇꯥꯜꯂꯛꯎꯅꯦ꯫ ꯃꯥꯅ ꯂꯝꯆꯠ ꯂꯨꯗꯕ ꯑꯃ ꯆꯠꯂꯝꯃꯦ, ꯅꯨꯄꯥ ꯑꯃ ꯂꯣꯏꯅꯔꯝꯃꯦ, ꯆꯦꯜꯂꯨꯔꯦ ꯍꯥꯏꯗꯤ ꯇꯥꯜꯂꯛꯑꯣ, ꯃꯉꯛ ꯂꯥꯛꯇꯅ ꯏꯜꯂꯒ ꯍꯥꯠꯇꯣꯛꯀꯦꯁꯨ ꯍꯥꯠꯇꯣꯛꯑꯣ꯫ ꯑꯗꯨꯒ ꯑꯩꯈꯣꯏ ꯏꯆꯟ ꯏꯆꯦꯁꯤꯅ ꯀꯔꯤ ꯃꯔꯥꯜ ꯂꯩꯕꯩ ꯃꯥ ꯆꯠꯇꯣꯏꯕ?" ꯍꯥꯏꯔꯦꯕ꯫ ꯑꯗꯩ ꯂꯩꯀꯥꯏ ꯅꯨꯡꯒꯥꯏꯁꯦ ꯃꯣꯏꯁꯦ ꯍꯦꯛꯇ ꯀꯩꯅꯣꯁꯦ ꯐꯨꯗꯠꯅꯔꯦꯀꯣ꯫ ꯅꯨꯄꯥꯗꯨꯗ ꯑꯃꯨꯛ ꯃꯣꯏ ꯃꯕꯨꯡ ꯃꯧꯄ꯭ꯋꯥꯅ ꯐꯨꯏꯅ ꯅꯨꯄꯥꯁꯤꯒꯤ ꯀꯩꯅꯣ ꯃꯅꯥꯎꯄꯥ ꯑꯅꯤꯗꯨꯅꯁꯨ ꯑꯃꯨꯛ ꯑꯩꯈꯣꯏ ꯏꯌꯥꯝꯕꯗ ꯅꯣꯏꯅ ꯐꯨ ꯌꯥꯕ꯭ꯔꯥꯅ ꯑꯃꯨꯛ ꯐꯨꯅꯔꯦꯕ ꯃꯣꯏꯁꯦ꯫ ꯁꯤꯒꯤ ꯐꯤꯕꯝ ꯃꯌꯥꯝꯁꯤ ꯑꯉꯥꯡꯈꯩꯁꯤ ꯌꯦꯡꯕ ꯉꯝꯗ꯭ꯔꯦꯕ꯫ ꯍꯣꯏ, ꯍꯣꯏ꯫ ꯑꯗꯩ ꯃꯃꯥꯁꯤꯅꯁꯨ ꯑꯃꯨꯛ ꯑꯇꯣꯝꯕꯤꯅ ꯃꯁꯝ ꯐꯣꯏꯕꯤ ꯐꯨꯕꯤ, ꯑꯗꯩ ꯑꯃꯨꯛ ꯃꯄꯥꯁꯤꯅ ꯑꯃꯨꯛ ꯑꯇꯣꯝꯕꯤꯗ ꯐꯨꯏꯅ ꯐꯣꯏꯕꯤ, ꯁꯨꯃꯥꯡꯁꯤꯗ ꯄꯨꯔꯥ ꯃꯣꯏꯁꯦ ꯈꯠꯅꯔꯦ꯫ ꯑꯗꯩꯗꯤ ꯂꯩꯀꯥꯏ ꯀꯀꯩ ꯃꯌꯥꯝꯁꯦ ꯍꯨꯞꯆꯟꯅꯔꯛꯑꯦꯕ꯫ ꯍꯣꯏ, ꯍꯣꯏ꯫ ꯃꯌꯥꯝꯁꯦ ꯇꯥꯟꯅꯔꯕꯅꯤꯅ꯫ ꯑꯉꯥꯡ ꯑꯅꯤꯁꯤꯗꯤ ꯌꯥꯝ ꯀꯤꯔꯦ ꯍꯧꯖꯤꯛꯀꯤ ꯍꯥꯏꯔꯤꯕ ꯃꯑꯣꯡ ꯃꯇꯧꯁꯦ꯫ ꯑꯗꯩꯗꯤ ꯃꯣꯏꯁꯦ ꯀꯩꯗꯧꯔꯦ? ꯂꯩꯀꯥꯏ ꯃꯌꯥꯝꯁꯨ ꯍꯨꯞꯆꯟꯅꯔꯦ꯫ ꯑꯗꯩ ꯅꯨꯄꯤ ꯅꯪꯅ ꯀꯩ ꯄꯥꯝꯃꯤꯕ ꯈꯣꯠꯂꯤꯕꯅ ꯍꯪꯅꯔꯦ꯫ ꯑꯗ ꯅꯨꯄꯤꯁꯤꯅ ꯍꯥꯏꯔꯦ, "ꯑꯩꯗꯤ ꯏꯆꯥ ꯑꯅꯤ ꯌꯣꯛꯑꯒ ꯌꯨꯝꯁꯤꯗ ꯑꯩ ꯂꯦꯡꯗꯅ ꯂꯩꯖꯍꯧꯒꯦ꯫ ꯑꯗꯨꯝ ꯃꯥꯗꯤ ꯁꯤꯗꯩꯗ ꯃꯥꯕꯨꯗꯤ ꯆꯪꯉꯛꯄ ꯌꯥꯏ, ꯑꯗꯨꯒ ꯅꯨꯄꯤꯁꯤꯗꯤ ꯁꯤꯗ ꯂꯩꯍꯟꯕ ꯌꯥꯔꯣꯏꯅ" ꯍꯥꯏꯔꯦꯕꯀꯣ꯫ ꯑꯗꯩꯗꯤ ꯃꯣꯏꯁꯤ ꯑꯗꯨꯃꯥꯏꯅ ꯃꯥꯅ ꯑꯗꯨ ꯍꯥꯏꯕꯗꯩꯗꯤ ꯂꯩꯀꯥꯏ ꯃꯌꯥꯝꯅꯁꯨ ꯃꯥꯅ ꯃꯆꯥ, ꯃꯥꯅ ꯍꯥꯏꯁꯤꯗꯤ ꯀꯩꯁꯨ ꯀꯥꯏꯗꯦ, ꯅꯨꯄꯤꯁꯤ ꯃꯥꯅ ꯂꯣꯟꯕꯗ ꯊꯤꯡꯕ ꯉꯝꯃꯣꯏꯗꯕꯅꯤꯅ ꯀꯗꯥꯏꯗꯅꯣ ꯃꯐꯝ ꯑꯃꯗ ꯊꯝꯕꯤꯈꯣ ꯍꯥꯏꯕꯅꯤ꯫ ꯑꯗꯨꯒ ꯅꯨꯄꯥ ꯅꯪꯗꯤ ꯑꯗꯨꯝ ꯆꯪꯉꯛꯄ ꯌꯥꯅꯤ ꯍꯥꯏꯕꯅꯤ꯫ ꯑꯗꯨꯒ ꯅꯨꯄꯤꯗꯤ ꯀꯩꯅꯣ ꯇꯧꯔꯣꯏ ꯍꯥꯏꯕꯅꯤ, ꯅꯨꯄꯤꯁꯤꯗꯤ ꯄꯨꯁꯜꯂꯛꯄ ꯌꯥꯔꯣꯏ ꯍꯥꯏꯕꯅꯤꯅ ꯃꯣꯏꯁꯦ ꯍꯥꯏꯔꯦꯕꯀꯣ꯫ ꯑꯗꯩꯗꯤ ꯑꯗꯨꯃꯥꯏꯅ ꯂꯩꯀꯥꯏ ꯃꯌꯥꯝꯅꯁꯨ, "ꯑꯦ, ꯍꯥꯏꯔꯤꯕ ꯋꯥꯁꯤ ꯌꯥꯔꯦ" ꯑꯅ ꯍꯥꯏꯔꯀꯥꯟꯗ ꯑꯗꯨꯃꯥꯏꯅ ꯇꯧꯗꯩ ꯅꯨꯄꯥꯁꯤꯅ ꯅꯨꯄꯤꯁꯦ ꯄꯨꯔꯒ ꯒꯥꯔꯤꯗ ꯊꯧꯗꯣꯛ ꯑꯃꯨꯛ ꯆꯠꯈ꯭ꯔꯦꯕꯀꯣ꯫ ꯑꯗꯨꯗꯒꯤ ꯑꯗꯨꯝ ꯃꯃꯥꯁꯤꯁꯨ ꯅꯥꯕ ꯍꯧꯔꯦ꯫ ꯑꯗꯩꯗꯤ ꯀꯩꯅꯣ, ꯃꯆꯥ ꯑꯅꯤꯁꯤꯁꯨ ꯑꯗꯨꯝ ꯅꯨꯡꯉꯥꯏꯇ꯭ꯔꯦ꯫ ꯃꯃꯥꯒꯤ ꯁꯦꯕꯥ ꯇꯧꯗꯅ ꯍꯩꯕꯣꯏ ꯍꯩꯇꯕꯣꯏ ꯑꯉꯥꯡ ꯑꯅꯤꯗꯨꯅꯀꯣ꯫ ꯑꯗꯩ ꯃꯣꯏ ꯀꯩꯅꯣꯁꯨ ꯑꯝꯇ ꯆꯪꯅꯗ꯭ꯔꯦ꯫ ꯃꯃꯥꯁꯤꯒ ꯃꯈꯨꯔꯥ ꯑꯅꯤ, ꯃꯄꯨ ꯍꯣꯏꯁꯦ ꯑꯝꯇ ꯆꯪꯅꯗ꯭ꯔꯦꯕ꯫ ꯃꯌꯥꯝꯕꯗꯣ ꯃꯣꯏ ꯃꯃꯥꯁꯤꯅ ꯇꯥꯟꯈꯤ, ꯃꯥꯏ ꯃꯤ ꯃꯄꯥꯝ ꯇꯧꯔꯒ ꯂꯩꯀꯥꯏ ꯇꯧꯔꯒ ꯇꯥꯟꯈ꯭ꯔꯦ꯫ ꯏꯌꯥꯝꯕꯗꯣ ꯃꯌꯨꯝꯁꯤꯗ ꯂꯩ ꯐꯪꯍꯟꯗ꯭ꯔꯦꯅ ꯃꯣꯏꯅꯁꯨ ꯋꯥꯔꯧꯈ꯭ꯔꯦꯗꯅ꯫ ꯑꯗꯨꯝ ꯆꯪꯅꯈꯤꯗ꯭ꯔꯦꯕ ꯃꯣꯏꯁꯦ꯫ ꯑꯗꯣ ꯌꯨꯝꯗꯤ ꯃꯣꯏꯁꯦ ꯁꯨꯃꯥꯏꯅ ꯍꯤꯡꯒꯣꯜ ꯑꯃꯃꯝ ꯑꯣꯏꯅꯔꯦꯕ, ꯄꯨꯂꯞ ꯁꯝꯅꯔ ꯂꯩꯕꯗꯤ ꯅꯠꯇ꯭ꯔꯦꯕ꯫ ꯑꯗꯨꯒ ꯃꯃꯥꯁꯨ ꯑꯗꯨꯝ ꯅꯥꯕ ꯍꯧꯈ꯭ꯔꯦ, ꯃꯄꯥꯁꯤꯅ ꯅꯣꯡꯃꯇ ꯍꯪꯉꯛꯈꯤꯗ꯭ꯔꯦ, ꯂꯥꯛꯈꯤꯗ꯭ꯔꯦ꯫ ꯑꯗꯨꯃꯥꯏꯅ ꯁꯨꯝ ꯇꯧꯔꯒ ꯃꯥꯁꯤ ꯀꯞꯇꯅ ꯈꯣꯠꯇꯅ ꯅꯥꯗꯅ ꯂꯩꯔꯦ꯫ ꯑꯗꯩ ꯃꯄꯥꯝꯒꯤ ꯃꯆꯤꯟ ꯃꯅꯥꯎꯁꯤꯡ, ꯃꯧꯄ꯭ꯋꯥꯁꯤꯡ, ꯃꯕꯨꯡ, ꯃꯅꯝꯃ, ꯃꯆꯟ ꯃꯌꯥꯝꯁꯤ ꯂꯥꯛꯑ ꯂꯥꯛꯑꯒ ꯑꯗꯨꯝ ꯅꯨꯄꯤꯁꯦ ꯃꯥꯒꯤ ꯆꯥꯅ ꯊꯛꯅꯕ, ꯑꯗꯩ ꯀꯩꯀꯩ ꯌꯦꯡꯁꯤꯟꯕꯤꯗꯅ, ꯐꯤ ꯅꯨꯡ ꯁꯨꯕꯤꯔꯝꯗꯅ, ꯋꯥꯏ ꯅꯨꯡ ꯇꯩꯔꯝꯗꯅ, ꯃꯣꯏ ꯍꯞꯇꯥ ꯍꯞꯇꯥꯒꯤ ꯂꯥꯛꯅꯔꯒ ꯄꯥꯂꯤ ꯅꯥꯏꯅꯔꯒ ꯑꯗꯨꯃꯥꯏꯅ ꯁꯨꯝ ꯆꯍꯤꯃꯨꯛꯁꯦ ꯌꯦꯡꯁꯤꯟꯅꯔꯦꯕꯀꯣ꯫ ꯑꯋꯥꯠ ꯑꯄꯥ ꯀꯩꯀꯩꯁꯦ ꯅꯨꯄꯥꯁꯤꯗ ꯀꯔꯤꯝꯇ ꯍꯥꯏꯗ꯭ꯔꯦꯕ꯫ ꯅꯨꯄꯥꯁꯤꯅꯁꯨ ꯃꯥꯏ ꯅꯨꯄꯤꯅꯤ, ꯃꯆꯥꯅꯦꯅ ꯍꯥꯏꯔꯛꯇ꯭ꯔꯦ, ꯃꯥꯅꯁꯨ ꯍꯥꯏꯔꯣꯏ ꯑꯩꯅ ꯍꯥꯏꯗ꯭ꯔꯦꯕ꯫ ꯑꯗꯩ ꯅꯨꯄꯤꯁꯤꯒꯤ ꯃꯃꯥꯁꯤꯁꯨ ꯃꯇꯝꯁꯤꯗꯗꯤ ꯍꯤꯡꯉꯝꯃꯦꯕꯀꯣ꯫ ꯃꯥꯒꯤ ꯍꯦꯛ ꯋꯥꯈꯜꯅꯅꯦ, ꯃꯆꯥꯅꯨꯄꯤꯒꯤ ꯑꯣꯏꯔꯤꯕ ꯐꯤꯕꯝꯗꯨꯗ ꯋꯥꯈꯜꯅ ꯍꯦꯛ ꯂꯥꯏꯃꯜꯂꯣꯗ ꯁꯤꯈꯤꯕ ꯃꯃꯥꯗꯨꯁꯨ꯫ ꯑꯗꯨꯃꯥꯏꯅ ꯌꯥꯝ ꯅꯨꯡꯉꯥꯏꯈꯤꯗꯕꯀꯣ꯫ ꯑꯗꯩꯗꯤ ꯃꯥꯁꯤꯗꯤ ꯁꯨꯝ ꯑꯅꯥꯕꯁꯤ ꯁꯨꯝ ꯅꯥꯁꯜꯂꯛꯑꯦꯕ꯫ ꯑꯗꯩꯗꯤ ꯃꯣꯏꯅ ꯃꯤꯈꯩꯅ ꯍꯥꯏꯔꯦꯕꯀꯣ, ꯁꯨꯝ ꯅꯥꯁꯜꯂꯛꯑꯦ, ꯅꯥꯕꯁꯦ ꯁꯨꯝ ꯍꯦꯟꯖꯜꯂꯛꯑꯦ꯫ ꯍꯦꯟꯖꯟꯕꯗꯒꯤꯗꯤ ꯃꯤꯈꯩꯅ ꯄꯥꯎꯁꯦ ꯆꯦꯟꯅꯔꯦ ꯅꯨꯄꯥꯁꯤꯗ, "ꯑꯦ, ꯅꯪ ꯆꯪꯉꯨ, ꯅꯨꯄꯤꯁꯦ ꯁꯨꯃꯥꯏꯅ ꯑꯅꯥꯕꯁꯦ ꯀꯜꯂꯕꯅꯤꯅ ꯆꯪꯉꯨ ꯈꯣꯠꯂꯨ, ꯍꯌꯦꯡ ꯃꯤꯅ ꯋꯥ ꯃꯊꯛ ꯊꯪꯅꯤ, ꯃꯄꯥꯝꯅ ꯅꯣꯡꯇꯕꯨ ꯂꯥꯏꯌꯦꯡꯗꯦ ꯍꯥꯏꯅꯤ, ꯂꯥꯏꯌꯦꯡꯉꯨ ꯈꯣꯠꯂꯨ, ꯐꯔꯁꯨ ꯐꯠꯇ꯭ꯔꯁꯨ ꯃꯥꯁꯦ ꯅꯪꯒꯤ ꯅꯨꯄꯤꯅꯤ" ꯍꯥꯏꯔꯦꯕ꯫ ꯑꯗꯩ ꯅꯨꯄꯥꯁꯤꯅ ꯆꯪꯉꯦ꯫ ꯆꯪꯕ ꯀꯥꯟꯁꯤꯗꯗꯤ ꯃꯥꯅ ꯂꯥꯛꯄ ꯀꯥꯟꯗ ꯅꯨꯄꯤꯁꯤꯅ ꯋꯥꯍꯩ ꯑꯃꯐꯥꯎ ꯍꯥꯏꯗ꯭ꯔꯦꯕꯀꯣ꯫ ꯑꯗꯩ ꯅꯨꯄꯥꯁꯤꯅꯁꯨ ꯋꯥꯁꯤ ꯌꯥꯝ ꯉꯥꯡꯅꯔꯔꯣꯏꯁꯤ, ꯊꯣꯛꯈ꯭ꯔꯗꯤ ꯊꯣꯛꯈ꯭ꯔꯦ, ꯑꯗꯨꯅ ꯑꯩꯅ ꯍꯥꯏꯕ ꯅꯪ ꯌꯥꯎ, ꯋꯥꯁꯦ ꯌꯥꯝ ꯉꯥꯡꯅꯔꯔꯣꯏꯁꯤꯅ ꯗꯥꯛꯇꯔ ꯆꯠꯁꯤ ꯈꯣꯠꯁꯤꯅ ꯅꯨꯄꯤꯁꯤꯁꯨ ꯌꯥꯔꯦꯀꯣ꯫ ꯑꯗꯨꯒ ꯆꯠꯂꯦ ꯗꯥꯛꯇꯔꯗ, ꯃꯥꯏ ꯍꯤꯗꯥꯛ ꯒꯨꯂꯤ ꯂꯩꯕꯤꯔꯦ, ꯑꯗꯩ ꯄꯩꯁꯥ ꯅꯨꯡꯁꯥ ꯑꯗꯨꯝ ꯄꯤꯔꯝꯃꯦ, ꯑꯗꯩ ꯃꯆꯥꯈꯩꯗ ꯄꯤꯔꯝꯃꯦ꯫ ꯇꯧꯔꯀꯥꯟꯗ ꯑꯗꯨꯝ ꯑꯗꯨꯃꯥꯏꯅ ꯀꯩꯗꯧꯔꯦ, ꯅꯨꯄꯥꯁꯦ ꯂꯥꯛꯊꯣꯛ ꯂꯥꯛꯁꯤꯟ ꯅꯨꯄꯤꯁꯦ ꯅꯥꯕꯗꯩꯗꯤ ꯈꯔ ꯑꯃꯨꯛ ꯇꯧꯔꯦꯗꯅ꯫ ꯑꯗꯩ ꯑꯃꯨꯛ ꯈꯔ ꯂꯩꯔꯒ ꯃꯃꯥꯁꯤꯅ ꯑꯗꯨꯝ ꯀꯞꯄ ꯀꯞꯄꯒ ꯃꯥꯏ ꯃꯄꯨꯟꯁꯤꯁꯤ ꯂꯦꯟꯖꯔꯕꯅꯤꯗꯅꯀꯣ꯫ ꯍꯣꯏ, ꯍꯣꯏ꯫ ꯃꯃꯥꯒꯤ ꯀꯩꯅꯣꯁꯦ ꯃꯣꯏꯅ ꯌꯦꯡꯕ ꯉꯝꯈꯤꯗꯦꯕ꯫ ꯃꯃꯥꯅ ꯅꯣꯡꯇ ꯅꯣꯛꯈꯤꯗ꯭ꯔꯕꯅꯤ, ꯍꯣꯏ꯫ ꯅꯣꯡꯇ ꯀꯦꯈꯤꯗ꯭ꯔꯕꯅꯤ, ꯃꯄꯥꯟ ꯂꯝ ꯊꯣꯛꯈꯤꯗ꯭ꯔꯕꯅꯦꯕꯀꯣ꯫ ꯑꯗꯩ ꯑꯃꯨꯛ ꯅꯥꯕꯁꯦ ꯍꯦꯟꯖꯜꯂꯛꯑꯦ, ꯀꯟꯖꯜꯂꯛꯑꯦꯕꯀꯣ꯫ ꯅꯥꯕꯁꯦ ꯀꯟꯖꯜꯂꯛꯄꯗꯒꯤꯗꯤ ꯀꯩꯅꯣ ꯇꯧꯔꯦ, ꯃꯣꯏꯅ ꯈꯨꯗꯣꯡꯆꯥꯕ ꯂꯧꯔꯦꯕꯀꯣ꯫ ꯅꯨꯄꯤꯁꯦ ꯄꯨꯁꯜꯂꯁꯤ, ꯃꯥ ꯑꯅꯥꯕ ꯀꯜꯂꯕꯅꯤꯅ ꯍꯥꯏꯗꯅ꯫ ꯑꯗꯨꯒ ꯄꯨꯁꯜꯂꯦ, ꯅꯨꯄꯤꯁꯦ ꯄꯨꯁꯜꯂꯦ꯫ ꯑꯗꯩꯀꯥꯟꯗꯗꯤ ꯑꯗꯨꯝ ꯃꯥꯅ, ꯅꯨꯄꯤꯁꯤꯅ ꯆꯥꯛ ꯏꯁꯤꯡ ꯊꯣꯡꯗꯅ, ꯏꯃꯨꯡ ꯃꯅꯨꯡꯒꯤ ꯄꯨꯔꯥ ꯙꯨꯛ ꯊꯥꯡꯃꯩ ꯀꯠꯇꯅ, ꯌꯨꯝꯒꯤ ꯃꯧ ꯑꯃꯒꯤ ꯇꯧꯐꯝ ꯊꯣꯛꯄꯁꯦ ꯂꯣꯏꯅ ꯃꯥꯒꯤ ꯍꯛ ꯑꯣꯏꯅ ꯇꯧꯈ꯭ꯔꯦꯕ꯫ ꯃꯗꯨ ꯁꯨꯛꯄꯥꯝ ꯄꯥꯝꯗꯕꯅꯦꯕ ꯅꯨꯄꯤ ꯑꯍꯟꯁꯤꯅ꯫ ꯃꯥꯅ ꯑꯗꯨꯃꯥꯏꯅ ꯇꯧꯕꯁꯦ, ꯑꯗꯨꯕꯨ ꯃꯁꯥꯗꯣ ꯁꯣꯜꯂꯕꯅꯤꯅ, ꯅꯥꯔꯕꯅꯤꯅ ꯃꯥ ꯀꯔꯤꯝꯐꯥꯎ ꯄꯥꯡꯒꯜ ꯂꯩꯇ꯭ꯔꯦꯕꯀꯣ꯫ ꯍꯣꯏ, ꯍꯣꯏ꯫ ꯑꯗꯩ ꯅꯨꯄꯤꯁꯤꯅ ꯆꯥꯛ ꯏꯁꯤꯡ ꯊꯣꯡꯉꯦ, ꯄꯤꯖꯔꯦ, ꯄꯤꯊꯛꯑꯦ꯫ ꯑꯗꯩ ꯃꯣꯏꯁꯨ ꯃꯆꯥ ꯑꯃ ꯌꯥꯎꯔꯒ ꯂꯥꯛꯑꯦ ꯃꯕꯥꯅꯤꯁꯦ꯫ ꯆꯍꯤ 2 ꯂꯩꯔꯨꯔꯕꯅꯤꯅꯀꯣ, ꯃꯆꯥ ꯑꯃ ꯌꯥꯎꯔꯒꯁꯨ ꯂꯥꯛꯑꯦ, ꯑꯗꯨꯒ ꯑꯃꯁꯨ ꯃꯤꯔꯣꯜꯂꯤ ꯍꯥꯏꯌꯦꯕ꯫ ꯑꯗꯨꯒ ꯑꯃꯨꯛ ꯃꯥꯁꯦ, ꯃꯥꯅ ꯄꯣꯛꯏꯕ ꯃꯆꯥꯗꯨꯁꯨ ꯍꯥꯟꯅ ꯃꯤꯔꯣꯜꯂꯀꯥꯟꯗ ꯊꯥ ꯁꯨꯔꯝꯗꯥꯏꯗꯅꯦꯕ ꯃꯕꯥꯅꯤꯅ ꯑꯃꯨꯛ ꯆꯦꯜꯂꯛꯏꯗꯨꯅ꯫ ꯑꯗꯨꯒ ꯑꯗꯨꯝ ꯈꯔ ꯂꯩꯔꯒ ꯊꯥ 2-3 ꯂꯩꯔ ꯄꯣꯛꯈ꯭ꯔꯕꯅꯦꯕ꯫ ꯑꯗꯨꯒꯤ ꯃꯇꯨꯡꯗ ꯑꯃꯨꯛ ꯑꯃꯁꯨ ꯍꯧꯖꯤꯛ ꯍꯧꯖꯤꯛꯁꯨ ꯃꯤꯔꯣꯜꯂꯒꯅꯦꯕ ꯃꯥ ꯑꯃꯨꯛ ꯂꯥꯛꯏꯁꯦꯀꯣ, ꯃꯌꯨꯝꯗ ꯍꯜꯂꯛꯄꯁꯦ꯫ ꯑꯗꯩꯗꯤ ꯃꯕꯥꯅꯤꯅ ꯀꯦꯗꯅ ꯑꯣꯏꯅꯗꯅ ꯆꯠꯃꯤꯟꯅꯗꯅ, ꯀꯩꯊꯦꯜ ꯆꯠꯃꯤꯟꯅꯗꯅ, ꯑꯗꯩ ꯀꯦꯗꯅꯗ ꯂꯩ꯫ ꯃꯇꯝ ꯂꯩꯕ ꯈꯤꯕꯤꯛꯇꯅꯦ, ꯅꯨꯄꯤ ꯂꯩꯔꯒ ꯑꯇꯣꯝꯕꯤ ꯑꯣꯏꯔꯛꯄ ꯅꯨꯄꯤꯁꯦ ꯁꯤꯗꯤ ꯑꯗꯨꯝ ꯀꯦꯒꯅꯦꯕ꯫ ꯃꯔꯝꯗꯤ ꯅꯨꯄꯤ ꯑꯃꯗꯨꯗꯒꯤ ꯃꯥꯅ ꯍꯦꯟꯅ ꯄꯥꯝꯕꯤꯅꯕꯅꯅꯦ, ꯀꯦꯔꯒ ꯁꯨꯝꯃꯒꯅꯦꯕ ꯃꯥꯅ ꯂꯥꯛꯏꯗꯣ꯫ ꯍꯣꯏ, ꯍꯣꯏ꯫ ꯑꯗꯨꯒ ꯑꯃꯨꯛ ꯑꯩꯈꯣꯏꯒꯤ ꯅꯨꯄꯤ ꯈꯥꯏꯅꯈ꯭ꯔꯒ, ꯅꯨꯄꯤ ꯂꯩꯈꯤꯗ꯭ꯔꯒ ꯂꯩꯔꯨꯕ ꯅꯨꯄꯤꯗꯨꯗꯤ ꯑꯇꯣꯝꯕꯤ ꯀꯧꯗꯦ꯫ ꯑꯗꯨꯗꯤ ꯑꯅꯤꯁꯨꯕ ꯅꯨꯄꯤ ꯍꯥꯏꯕ ꯌꯥꯏ, ꯍꯣꯏ, ꯑꯇꯣꯝꯕꯤ ꯍꯥꯏꯕꯤꯔꯣꯏꯗꯕꯅꯦꯕ꯫ ꯍꯣꯏ, ꯍꯣꯏ꯫ ꯑꯗꯣ ꯅꯨꯄꯤ ꯂꯩ ꯂꯩꯅ ꯂꯩꯁꯟꯕꯁꯤꯡꯁꯤꯅꯦꯕ ꯅꯥꯈꯩ ꯁꯦꯡꯅ ꯑꯇꯣꯝꯕꯤ ꯍꯥꯏꯁꯦ꯫ ꯂꯥꯛꯄꯅꯤꯅ꯫ ꯑꯗꯩꯗꯤ ꯃꯥꯁꯤ ꯑꯍꯥꯟꯕꯗꯗꯤ ꯋꯥꯈꯜ ꯂꯩꯅꯥ ꯁꯨꯝ ꯅꯥꯔ ꯈꯣꯠꯂꯒ ꯃꯁꯥꯁꯦ ꯏꯆꯣꯠ ꯆꯣꯠꯊꯔ ꯆꯥꯎ ꯊꯛꯎ ꯌꯥꯗꯕ, ꯇꯨꯝꯗꯕ, ꯑꯗꯨꯒꯤ ꯈꯟꯖꯟꯕꯩ ꯃꯀꯣꯛ ꯂꯨꯝꯕ ꯆꯤꯛꯄ, ꯑꯗꯨꯒꯤ ꯂꯥꯏꯅꯥꯅꯦꯕ ꯅꯨꯄꯤ ꯑꯍꯟꯁꯤꯗ ꯂꯩꯔꯝꯃꯤꯁꯦ꯫ ꯍꯣꯏ꯫ ꯑꯗꯨꯕꯨ ꯃꯣꯏ ꯑꯅꯤꯅ ꯑꯗꯨꯃꯥꯏꯅ ꯆꯠꯃꯤꯟꯅꯈꯤꯕ, ꯑꯗꯩ ꯆꯥꯛ ꯊꯣꯡꯉꯦ ꯅꯣꯛꯇꯅ ꯈꯦꯠꯇꯅ ꯊꯣꯡꯃꯤꯟꯅꯕ, ꯑꯗꯩ ꯅꯨꯄꯥꯁꯤꯅꯒ ꯏꯟꯖꯥꯡ ꯁꯦꯝꯗꯅ, ꯑꯗꯩ ꯑꯗꯨꯝ ꯃꯆꯥꯅꯨꯄꯥꯁꯤ ꯃꯇꯝꯗꯨꯗ ꯆꯍꯤ 10ꯃꯨꯛ ꯍꯥꯏꯔꯛꯑꯕꯅꯤ꯫ ꯑꯗꯣ ꯃꯆꯥꯅꯨꯄꯥ ꯍꯣꯏꯁꯤꯒꯤ ꯃꯃꯥꯡꯗꯒꯁꯦ ꯑꯗꯨꯝ ꯀꯦꯗꯅ ꯑꯣꯏꯅꯗꯅ ꯑꯩ ꯏꯆꯥꯁꯤꯃ ꯂꯩ ꯈꯪꯗꯕꯤ꯫ ꯑꯗꯨꯃꯥꯏꯅ ꯁꯨꯝ ꯇꯧꯕꯁꯤꯗ ꯑꯉꯥꯡꯈꯩꯁꯤꯐꯥꯎ ꯌꯥꯎꯅ ꯃꯃꯤꯠ ꯅꯥꯏ, ꯅꯨꯡꯉꯥꯏꯇꯦꯕꯀꯣ꯫ ꯑꯗꯩꯗꯤ ꯀꯩꯅꯣꯁꯤꯁꯨ, ꯅꯨꯄꯤ ꯑꯍꯟꯁꯤꯁꯨ ꯌꯥꯝ ꯅꯨꯡꯉꯥꯏꯇꯦ꯫ ꯑꯗ ꯅꯨꯄꯤ ꯑꯍꯟꯁꯤ ꯄꯨꯔꯥꯅꯦ ꯁꯨꯝ ꯅꯥꯔꯝꯕꯗꯒꯤꯗꯤ ꯉꯥꯎꯔꯦꯕ꯫ ꯋꯥꯈꯜ ꯇꯥꯗ꯭ꯔꯦꯕ ꯄꯨꯔꯥ꯫ ꯃꯤ ꯃꯁꯛ ꯈꯪꯗ꯭ꯔꯦꯕ ꯃꯥꯁꯦꯀꯣ꯫ ꯅꯥꯔꯛꯄꯗꯒꯤ꯫ ꯑꯗꯨꯒ ꯑꯩꯈꯣꯏꯒꯤꯅꯦ, ꯃꯥꯅ ꯑꯗꯨꯃꯥꯏꯅ ꯇꯧꯔꯤꯗꯨꯅ ꯑꯃꯨꯛ ꯑꯇꯣꯝꯕꯤꯁꯦ ꯂꯥꯛꯈꯤꯕ ꯊꯥ 7-8ꯒꯤ ꯃꯇꯨꯡꯗꯅꯦꯕ ꯃꯥꯅ ꯒ꯭ꯌꯥꯟ ꯇꯥꯈꯤꯗꯕꯁꯤꯅ, ꯄꯨꯔꯥ ꯉꯥꯎꯈꯤꯕꯁꯦ꯫ ꯑꯩꯈꯣꯏꯒꯤ ꯐꯤꯒꯁꯦ ꯁꯦꯒꯥꯏ ꯁꯦꯒꯥꯏ ꯁꯥꯟꯅꯕꯤ, ꯑꯗꯨꯝ ꯈꯨꯠꯇ ꯈꯪꯗꯦ ꯀꯩꯅꯣꯝꯃ ꯑꯗꯨꯝ ꯇꯧꯔ ꯂꯩꯔꯒꯅꯦ, ꯀꯩꯅꯣꯝ ꯌꯦꯡꯕ ꯑꯝꯇ ꯑꯗꯨꯝ ꯌꯦꯡꯉꯒ ꯋꯥꯔꯤꯁꯦ ꯐꯖꯅ ꯉꯥꯡꯅꯕ ꯌꯥꯗꯕ꯫ ꯁꯤꯁꯦ ꯑꯩ ꯅꯨꯄꯥꯅꯤ, ꯁꯤ ꯑꯩ ꯏꯆꯥꯅꯤ ꯈꯪꯉꯛꯇ꯭ꯔꯕ꯫ ꯑꯗꯒꯤ ꯑꯗꯨꯃꯥꯏꯅ, ꯑꯗꯩ ꯖꯒꯣꯏꯒꯁꯦ ꯑꯗꯨꯝ ꯁꯥꯔ ꯁꯥꯔ ꯂꯩꯕ꯫ ꯑꯗꯩ ꯃꯥꯏ ꯃꯐꯤ ꯃꯔꯣꯟ ꯁꯤꯟꯅꯤ, ꯍꯧꯒꯠꯅꯤ, ꯕ꯭ꯔꯁ ꯇꯧꯅꯤ, ꯀꯩꯅꯣ, ꯑꯗꯨꯝꯕ ꯏꯔꯨꯖꯅꯤ, ꯀꯩꯝ ꯈꯪꯗ꯭ꯔꯦ ꯃꯁꯥꯁꯦ꯫ ꯃꯆꯥꯅꯨꯄꯥꯁꯤꯅꯅꯦ, ꯃꯆꯥꯅꯨꯄꯤꯁꯤꯒ ꯃꯕꯥꯅꯤꯁꯤꯅ ꯁꯦꯟꯅ ꯁꯦꯟꯅꯔꯒ, "ꯏꯃꯥ ꯕ꯭ꯔꯁ ꯇꯧꯁꯦ" ꯑꯅ ꯇꯧꯍꯟꯅꯤ, ꯆꯥ ꯏꯟꯅꯤ, ꯑꯗꯩ "ꯏꯃꯥ ꯏꯔꯨꯖꯁꯦꯅ" ꯂꯨꯅꯤ꯫ ꯃꯣꯏꯅꯤꯅ ꯁ꯭ꯀꯨꯜ ꯆꯠꯂꯝꯗꯥꯏꯗꯅꯦ ꯃꯃꯥꯒꯤ ꯂꯣꯏꯅꯃꯛ ꯄꯤꯖ ꯄꯤꯊꯛ ꯇꯧꯔꯝꯒꯅꯤ꯫ ꯁ꯭ꯀꯨꯜ ꯍꯜꯂꯛꯄꯒ ꯃꯃꯥꯏ ꯃꯅꯥꯛꯇ ꯑꯃꯨꯛ ꯆꯦꯟꯁꯤꯟꯅꯤ ꯇꯧꯔꯦꯕꯀꯣ꯫ ꯃꯇꯝꯁꯤꯗꯅꯦ ꯑꯉꯥꯡ ꯅꯨꯄꯥ ꯃꯆꯥꯁꯤꯅ ꯍꯥꯏꯕꯗ ꯃꯥꯅ ꯎꯈꯤꯕꯗꯅꯦ, ꯃꯣꯏꯅ ꯃꯉꯣꯟꯗꯅꯦ "ꯏꯃꯥ ꯀꯧ" ꯍꯥꯏꯕꯁꯦ ꯃꯣꯏꯅ ꯁꯨꯡꯀꯧ ꯀꯧꯈꯤꯗ꯭ꯔꯦ ꯍꯥꯏꯌꯦꯕ꯫ ꯑꯗꯨꯝ ꯀꯔꯤꯝ ꯀꯧꯗꯕꯗꯣ, ꯑꯗꯨꯃꯥꯏꯅ "ꯏꯃꯥꯒꯤ ꯆꯥꯛꯇꯤ"ꯅ ꯍꯥꯏꯕꯁꯦ ꯑꯇꯣꯝꯕꯤꯁꯤꯅꯅꯦ ꯀꯩꯅꯣꯝꯃ ꯑꯗꯨꯝ ꯁꯣꯟꯈꯤ ꯍꯥꯏꯌꯦꯕ꯫ ꯑꯗꯨꯒ ꯆꯥꯛ ꯃꯊꯛꯁꯤꯗꯅꯦ ꯀꯩꯅꯣꯝꯃ ꯑꯗꯨꯝ ꯆꯥꯏꯈꯤ ꯍꯥꯏꯌꯦꯕꯀꯣ꯫ ꯑꯗꯨꯝ ꯁꯦ ꯁꯦꯅ ꯑꯗꯨꯝ ꯄꯤꯔꯛꯄ ꯑꯗꯨꯃꯥꯏꯅ꯫ ꯑꯉꯥꯡꯅꯤꯅ ꯃꯣꯏꯗꯤ ꯈꯪꯗꯕ꯫ ꯍꯣꯏ, ꯍꯣꯏ꯫ ꯑꯗꯨꯒ ꯑꯃꯨꯛ ꯀꯩꯅꯣꯁꯦ, ꯑꯩꯈꯣꯏꯒꯤ ꯍꯧꯖꯤꯛꯀꯤ ꯃꯆꯥꯅꯨꯄꯥꯁꯦ, ꯃꯕꯥꯅꯤꯒꯤ ꯀꯩꯅꯣꯁꯤꯁꯨꯅꯦ, "ꯅꯣꯏ ꯁ꯭ꯀꯨꯜ ꯊꯦꯡꯉꯅꯤ, ꯂꯥꯛꯑꯣ, ꯂꯥꯛꯑꯣ, ꯆꯥꯛ ꯆꯥꯎꯔꯣꯅ" ꯀꯧꯁꯜꯂꯛꯄꯁꯦ, ꯁꯤꯗ ꯑꯗꯨꯝ ꯑꯗꯨꯃꯥꯏꯅ ꯃꯃꯥꯗ ꯇꯧꯈꯤꯕ ꯑꯗꯨꯃꯥꯏꯅ ꯑꯗꯨꯝ ꯄꯤꯔꯛꯄ꯫ ꯃꯣꯏꯗꯤ ꯀꯩꯅꯣ ꯈꯪꯗꯦꯕꯀꯣ꯫ ꯍꯣꯏ, ꯍꯣꯏ꯫ ꯑꯗꯨꯝ ꯆꯨꯝꯅ ꯀꯩꯅꯣ ꯇꯧꯔꯤꯕꯣꯏ ꯅꯤꯡꯉꯦ ꯍꯥꯏꯕ, ꯀꯔꯤꯝ ꯈꯪꯗꯕ꯫ ꯑꯗꯩꯗꯤ ꯑꯗꯨꯃꯥꯏꯅ ꯑꯗꯨꯝꯕꯁꯦ ꯊꯧꯗꯣꯛꯁꯦ ꯇꯣꯏ ꯇꯣꯏꯅ ꯑꯗꯨꯝ ꯎꯏꯌꯦꯕ ꯃꯥꯅꯀꯣ, ꯑꯗꯨꯝ ꯇꯣꯏ ꯇꯣꯏꯅ ꯎꯏꯌꯦꯕ꯫ ꯑꯗꯒꯤꯗꯤ ꯀꯩꯅꯣꯗꯒꯁꯦ, ꯑꯩꯈꯣꯏꯒꯤ ꯃꯃꯥꯒꯤ ꯐꯃꯨꯡ ꯐꯥꯅꯨꯡꯁꯦ ꯃꯣꯏꯅ ꯂꯣꯏꯁꯟꯕꯗꯅꯦ, ꯂꯣꯏꯁꯟꯕꯗ ꯑꯩꯈꯣꯏꯒꯤ ꯀꯩꯅꯣꯁꯦ, ꯆꯦꯗꯒ ꯀꯀꯩ ꯏꯔꯒ ꯃꯌꯦꯛꯇꯤ ꯈꯪꯗꯕ, ꯑꯗꯩ ꯁꯝꯁꯨ ꯌꯥꯎꯕ, ꯑꯗꯩ ꯐꯅꯦꯛ ꯃꯆꯦꯠꯀꯁꯨ ꯌꯥꯎꯕ, ꯑꯗꯨꯝꯕ ꯀꯀꯩꯒꯁꯦ ꯍꯦꯛ ꯆꯦꯖꯦꯠ ꯑꯝꯗ ꯌꯣꯝꯃꯒ ꯊꯝꯃꯝꯕꯀꯣ꯫ ꯑꯗꯨꯝꯕꯁꯦ ꯍꯦꯛ ꯊꯦꯡꯅꯈꯤꯕ ꯃꯣꯏꯅ ꯃꯔꯛ ꯃꯔꯛꯇ꯫ ꯑꯗꯩꯗꯤ ꯅꯣꯡꯃꯁꯨ ꯀꯩꯅꯣ, ꯃꯆꯟꯅꯨꯄꯤꯁꯤꯅ, "ꯗꯗꯥ, ꯗꯗꯥ, ꯁꯤꯗ ꯂꯥꯏꯙꯤꯕꯤ ꯑꯃ ꯂꯩꯔꯦ, ꯃꯈꯨꯠꯁꯨ ꯃꯈꯣꯡꯁꯨ ꯑꯝꯇ ꯌꯥꯎꯗꯦ" ꯍꯥꯏꯕ꯫ ꯑꯗꯨꯒ ꯃꯃꯥꯁꯦ ꯑꯩꯈꯣꯏꯒꯤ ꯐꯃꯨꯡ ꯀꯥꯆꯤꯟꯗꯣ ꯑꯗꯨꯗ ꯊꯝꯃꯝꯃꯦ ꯍꯥꯏꯌꯦꯕ꯫ ꯀꯩꯅꯣ ꯁꯤꯗꯤꯅ ꯃꯣꯏꯗꯤ ꯂꯥꯏꯙꯤꯕꯤꯅꯦꯅ ꯃꯇꯝꯁꯤꯗ ꯃꯥꯗꯤ ꯀꯩꯝ ꯈꯪꯈꯤꯗꯕ꯫ ꯑꯗꯨꯃꯥꯏꯅ ꯑꯗꯨꯝ ꯃꯣꯏꯅ ꯑꯗꯨꯝ ꯍꯨꯟꯗꯣꯛꯈꯤꯕꯀꯣ꯫ ꯑꯗꯩꯗꯤ ꯑꯩꯈꯣꯏ ꯃꯥꯒꯤ ꯐꯃꯨꯡꯁꯦ ꯐꯠꯇꯕ ꯂꯩꯔꯦꯅꯦ ꯀꯥꯏꯅ ꯉꯁꯥꯏꯒꯤ ꯃꯟꯇ꯭ꯔꯒ ꯀꯩ ꯁꯣꯟꯕꯩ ꯁꯝꯅꯥꯋꯣ ꯀꯩꯌꯣꯒ ꯂꯩꯔꯝꯕꯁꯦ ꯏꯃꯥꯅ ꯊꯝꯃꯤ ꯃꯥꯅꯦ ꯀꯥ ꯍꯥꯏ ꯑꯗꯨꯝ ꯂꯪꯊꯣꯛꯈꯤꯕꯀꯣ꯫ ꯑꯗꯨꯃꯥꯏꯅ ꯁꯨꯝ ꯇꯧꯕ꯫ ꯑꯗꯨꯒ ꯃꯃꯥꯁꯦ ꯑꯗꯨꯃꯥꯏꯅ ꯑꯗꯨꯝ ꯉꯥꯎꯅ ꯐꯩꯅ ꯅꯥꯔꯒ ꯀꯅꯥꯅꯣ ꯀꯔꯤꯅꯣ ꯃꯤ ꯃꯁꯛ ꯈꯪꯗꯅ ꯑꯗꯨꯃꯥꯏꯅ ꯆꯍꯤ 3ꯃꯨꯛꯁꯦ ꯂꯩꯔꯝꯃꯒ ꯑꯗꯨꯃꯥꯏꯅ ꯂꯩꯈꯤꯗꯕꯅꯦꯕ꯫ ꯑꯗꯩꯗꯤ ꯑꯃꯨꯛ ꯀꯩꯅꯣꯁꯦ, ꯑꯣ, ꯃꯣꯏꯒꯤꯁꯦ ꯁꯨꯃꯥꯏꯅ ꯇꯧꯕꯅꯦ꯫ ꯃꯃꯥꯁꯤꯅꯅꯦ, ꯃꯥꯅ ꯀꯩꯅꯣꯁꯦ, ꯃꯆꯟꯅꯨꯄꯤꯁꯦ, ꯁꯤꯗꯤ ꯑꯃꯨꯛꯅꯦ, ꯀꯩꯅꯣ ꯇꯧꯈ꯭ꯔꯦꯕ, ꯐꯅ ꯀꯨꯏꯅ ꯍꯤꯡꯉꯝꯃꯤ, ꯆꯨꯝꯃꯦ ꯃꯣꯏꯒꯤꯁꯦ꯫ ꯀꯩꯅꯣ, ꯃꯆꯟꯅꯨꯄꯤꯁꯤꯅꯅꯦ, ꯃꯥꯁꯦ, ꯃꯆꯟꯅꯨꯄꯤꯁꯦ ꯑꯩꯈꯣꯏꯒꯤ ꯃꯃꯥ ꯑꯇꯣꯝꯕꯤꯁꯤꯅꯅꯦ, ꯑꯗꯨꯝ ꯃꯃꯥ ꯑꯇꯣꯝꯕꯤꯁꯦ ꯃꯆꯥ ꯆꯦꯜꯂ ꯂꯩꯈ꯭ꯔꯦꯗꯅꯀꯣ꯫ ꯃꯇꯝꯁꯤꯗꯅꯦ, ꯃꯃꯥ ꯑꯇꯣꯝꯕꯤꯁꯦ ꯃꯆꯥ ꯅꯨꯄꯥ ꯉꯥꯛꯇ ꯑꯅꯤꯅꯦꯕ ꯄꯣꯛꯏꯁꯦ꯫ "ꯅꯪ ꯆꯥꯛ ꯊꯣꯡꯉꯧ, ꯅꯤꯡꯊꯥ ꯁꯨꯔꯛꯎ, ꯑꯉꯥꯡꯁꯦ ꯂꯧꯔꯝꯃꯣꯅ" ꯄꯨꯔꯥ ꯃꯥꯅ ꯁꯤꯖꯤꯟꯅꯈ꯭ꯔꯦꯕ ꯃꯆꯟꯅꯨꯄꯤꯁꯦ꯫ ꯀꯞꯄꯦꯕ ꯃꯆꯟꯅꯨꯄꯤꯁꯦꯀꯣ, ꯃꯥꯅ ꯑꯌꯥꯝꯕ ꯃꯃꯥꯒꯤ ꯁꯦꯕꯥꯁꯦ ꯇꯧꯔꯦꯕ꯫ ꯃꯆꯟꯅꯨꯄꯤꯁꯦ ꯌꯥꯝ ꯀꯞꯄꯦꯕ꯫ ꯑꯗꯨꯃꯥꯏꯅ ꯇꯧꯔ ꯇꯧꯔ ꯃꯥꯁꯦ ꯉꯥꯎꯅ ꯐꯩꯅ ꯐꯅ ꯀꯨꯏꯅ ꯍꯤꯡꯉꯝꯃꯦꯕꯀꯣ꯫ ꯑꯗꯨꯒ ꯉꯥꯎꯅ ꯐꯩꯅ ꯂꯩꯔꯕꯅꯤꯅ ꯉꯁꯥꯏꯒꯤꯅꯦ, ꯃꯥꯁꯦ ꯁꯦꯡꯅ ꯍꯥꯏꯔꯕꯗ ꯅꯨꯄꯤ ꯑꯣꯏꯕꯒꯤ ꯑꯩꯈꯣꯏꯒꯤ ꯊꯥꯒꯤ ꯂꯩ ꯂꯥꯛꯄꯁꯦ, ꯁꯤꯒꯤ ꯐꯅꯦꯛ ꯁꯤꯟꯅꯤꯕꯧ ꯍꯥꯏꯕꯐꯥꯎ ꯃꯥꯗꯤ ꯈꯪꯖꯗ꯭ꯔꯦꯕꯀꯣ꯫ ꯃꯆꯥꯅꯨꯄꯥꯁꯤꯅ ꯁꯤꯜꯂꯦꯕ꯫ ꯑꯗꯨ ꯁꯨꯕꯐꯥꯎ ꯃꯥꯅ ꯁꯨꯏꯕ ꯃꯆꯥꯅꯨꯄꯥꯁꯤꯅ꯫ ꯑꯗꯩ ꯃꯆꯟꯅꯨꯄꯤꯁꯤꯗꯤꯅꯦ, ꯑꯩꯈꯣꯏꯒꯤ ꯈꯔ ꯂꯩꯔꯒ ꯆꯍꯤ ꯌꯥꯝ ꯉꯟꯅ ꯃꯥꯁꯦ, ꯃꯆꯟꯅꯨꯄꯤꯁꯦ, ꯃꯃꯥ ꯑꯇꯣꯝꯕꯤꯁꯤꯅ ꯊꯕꯛ ꯁꯤꯖꯤꯟꯅꯕꯒ ꯈꯣꯠꯄꯒ, ꯑꯗꯒꯤꯗꯤ ꯀꯩꯅꯣꯝ ꯁꯣꯏꯔꯦ ꯉꯥꯡꯕꯒ ꯇꯧꯕꯗꯅꯦ, "ꯑꯩ ꯇꯨ ꯁꯤ ꯌꯦꯡꯉꯣ, ꯃꯥꯅꯅꯤꯅ" ꯍꯥꯏꯔꯒ ꯃꯄꯥꯁꯤꯅ ꯑꯃꯨꯛ ꯉꯥꯡꯍꯟ ꯇꯧꯕꯗ, ꯉꯁꯥꯏ ꯃꯆꯟꯅꯨꯄꯤꯁꯦ ꯑꯗꯨꯝ ꯈꯥꯡꯕ ꯉꯝꯗꯗꯅ ꯃꯥꯗꯤ ꯉꯟꯅ ꯑꯗꯨꯝ ꯃꯌꯨꯝ ꯄꯥꯟꯈ꯭ꯔꯕꯅꯦꯕ꯫ ꯑꯗꯨꯒ ꯃꯃꯥꯁꯤꯗꯤ ꯑꯗꯨꯝ ꯃꯥꯒꯤ ꯂꯨꯍꯣꯡ ꯈꯣꯡꯗꯣꯡꯕꯒꯁꯦ ꯀꯔꯤꯅꯣꯁꯦ ꯑꯝꯇ ꯈꯪꯗ꯭ꯔꯕꯅꯦꯕ꯫ ꯄꯨꯔꯥꯅ ꯃꯃꯥꯁꯦ ꯆꯍꯤ 10ꯃꯨꯛꯁꯤꯅꯦꯕ ꯃꯥꯅ ꯄꯨꯔꯥ ꯅꯥꯔꯒ ꯑꯗꯨꯃꯥꯏꯅ ꯑꯗꯨꯝ ꯂꯩꯔꯝꯃꯤꯁꯦꯀꯣ꯫ ꯑꯗꯨꯒꯗꯤ ꯑꯗꯨꯝ ꯃꯆꯟꯅꯨꯄꯤꯁꯨ ꯃꯌꯨꯝ ꯄꯥꯟꯈ꯭ꯔꯕꯅꯤꯅ ꯃꯥꯅ ꯑꯗꯨꯝ ꯃꯃꯥꯒꯤ ꯃꯥꯏ ꯊꯥꯒꯤ ꯂꯩ ꯂꯥꯛꯄꯒꯤ ꯐꯤꯔꯣꯟ ꯁꯨꯗꯅ, ꯐꯅꯦꯛ ꯑꯃ ꯁꯤꯟꯕꯤꯗꯅ, ꯃꯃꯥꯁꯨ ꯏꯔꯨꯖꯗꯅ, ꯑꯩꯅ ꯅꯨꯄꯥꯅꯤ, ꯑꯗꯩ ꯏꯃꯥꯁꯤꯅ ꯅꯨꯄꯤꯅꯤ ꯍꯥꯏꯕꯒꯤ ꯀꯩꯅꯣ ꯂꯩꯇ꯭ꯔꯦꯕ꯫ ꯃꯃꯥꯁꯦ ꯃꯥꯅ ꯑꯗꯨꯒꯤ ꯆꯥꯡ ꯁꯦꯕꯥ ꯇꯧꯖꯩꯌꯦꯕꯀꯣ ꯃꯆꯥꯅꯨꯄꯥꯅ꯫ ꯑꯗꯨꯒ ꯃꯥꯁꯤ ꯑꯩꯈꯣꯏꯒꯤꯅꯦ, ꯃꯥꯁꯤ ꯑꯐꯥꯛ ꯑꯐꯥꯏ ꯆꯟꯕ, ꯋꯥꯁꯦ ꯉꯥꯡꯅꯤꯡꯉꯁꯨ ꯉꯥꯡꯊꯣꯛꯄ ꯉꯝꯗꯕ, ꯃꯈꯣꯏꯗꯧꯗꯤ ꯄ꯭ꯔꯣꯛ ꯄ꯭ꯔꯣꯛ ꯃꯊꯟꯇ ꯆꯥꯛꯆꯕ꯫ ꯁꯤꯁꯦ ꯑꯇꯣꯝꯕꯤꯁꯤꯅ ꯌꯨꯝꯗ ꯆꯪꯉꯛꯑꯕ ꯃꯇꯨꯡ ꯑꯗꯨꯝ ꯈꯔ ꯂꯩꯔꯒꯗꯒꯤ ꯑꯗꯨꯝ ꯁꯤꯒꯨꯝꯕꯁꯦ ꯍꯧꯈ꯭ꯔꯦꯕ ꯃꯥꯁꯦꯀꯣ꯫ ꯑꯗꯨꯅ ꯑꯇꯣꯝꯕꯤꯁꯤꯅ ꯍꯦꯛ ꯇꯧꯕ ꯊꯕꯛꯁꯦ ꯌꯥꯅꯤꯡꯗ꯭ꯔꯁꯨ ꯍꯥꯏꯕꯁꯦ ꯁꯨꯡꯉꯝ ꯉꯝꯗꯕ, ꯄꯥꯈꯪ ꯐꯥꯔꯛꯑꯕꯗꯨꯕꯨ꯫ ꯃꯄꯥꯗꯁꯨ ꯃꯥꯁꯦ ꯋꯥꯁꯦ ꯉꯥꯡꯕꯁꯦ ꯉꯝꯗꯕ꯫ ꯑꯗꯩ ꯑꯇꯣꯝꯕꯤꯒꯤ ꯃꯆꯥꯈꯩꯁꯤꯅꯗꯤꯅꯦ, ꯃꯣꯏꯒꯤ ꯆꯥꯅꯤꯡꯕ ꯊꯛꯅꯤꯡꯕ ꯁ꯭ꯀꯨꯜ ꯚꯦꯟꯗ ꯆꯠꯇꯅ ꯄꯨꯔꯥ ꯃꯣꯏꯒꯤꯅ ꯃꯅꯤꯡ ꯃꯈꯥ ꯇꯧꯅ ꯂꯩꯕꯀꯣ꯫ ꯑꯗꯩ ꯍꯦꯜꯄꯔ ꯊꯝꯗꯅ ꯐꯤ ꯁꯨꯍꯟꯗꯅ, ꯑꯗꯣ ꯃꯣꯏꯒꯤꯅ ꯃꯣꯏꯒꯤ ꯐꯤ ꯑꯃꯐꯥꯎ ꯁꯨꯍꯟꯕ ꯌꯥꯎꯍꯟꯗꯕ, ꯃꯣꯏ ꯀꯥꯗꯣ ꯇꯩꯍꯟꯗꯕ꯫ ꯃꯣꯏ ꯑꯗꯨꯒ ꯑꯇꯣꯝꯕꯤꯁꯤꯒꯤ ꯀꯥ ꯅꯨꯡ ꯐꯤꯔꯣꯜ ꯃꯣꯏꯒꯤ ꯈꯛꯇꯅꯤ ꯇꯧꯍꯜꯂꯤꯁꯦ꯫ ꯑꯗꯣ ꯄꯥꯈꯪꯁꯤꯅꯅꯦ ꯑꯗꯨꯝ ꯃꯃꯥꯒꯤ ꯐꯤ ꯃꯥꯏ ꯐꯤ ꯀꯥ ꯅꯨꯡ ꯂꯣꯏ ꯇꯧꯋꯦꯕ, ꯁꯤꯠ ꯁꯦꯡꯕ꯫ ꯑꯗꯨ ꯃꯃꯥ ꯃꯕꯥꯅꯤꯁꯦ ꯑꯗꯨꯝ ꯄꯨꯂꯞ ꯇꯨꯝꯃꯦꯕꯀꯣ꯫ ꯑꯗꯩꯗꯤ ꯀꯩꯗꯧꯔꯦ? ꯈꯔ ꯂꯩꯔꯒꯗꯤ ꯃꯃꯥꯁꯦ ꯑꯗꯨꯃꯥꯏꯅ ꯑꯗꯨꯝ ꯅꯥꯔꯒ ꯑꯗꯨꯝ ꯂꯩꯈꯤꯗ꯭ꯔꯦꯕꯀꯣ꯫ ꯑꯗꯩꯁꯨ ꯃꯥꯁꯦ ꯋꯥꯈꯜꯁꯦ ꯍꯦꯟꯅ ꯅꯨꯡꯉꯥꯏꯈꯤꯗ꯭ꯔꯦꯕ꯫ ꯑꯗꯩ ꯑꯃꯨꯛ ꯃꯣꯏꯁꯦ ꯃꯃꯥꯁꯦ ꯂꯩꯈꯤꯗ꯭ꯔ ꯃꯇꯨꯡꯗꯗꯤ ꯏꯃꯨꯡꯁꯤꯗ ꯇꯧꯔꯤꯁꯦ, ꯑꯇꯣꯝꯕꯤꯁꯤꯅ ꯑꯗꯨꯝ ꯃꯣꯏꯒꯤꯅꯦ ꯆꯥꯛꯁꯤꯅꯅꯦ, ꯃꯣꯏꯈꯩ ꯑꯃ, ꯑꯇꯣꯝꯕꯤ ꯃꯆꯥ ꯑꯅꯤꯁꯤꯅꯦ ꯃꯄꯥꯅꯦ ꯃꯣꯏꯈꯩ ꯑꯃ ꯆꯥꯈ꯭ꯔꯅꯦꯕ꯫ "ꯅꯪ ꯆꯥꯛ ꯂꯩꯕꯅꯤ ꯆꯥꯔꯣ, ꯆꯥꯛ ꯆꯥꯁꯤ ꯂꯥꯛꯑꯣꯅ" ꯀꯧꯔꯛꯇꯣꯏꯅꯦꯕ꯫ ꯑꯗꯨꯒ "ꯅꯪ ꯆꯥꯛ ꯂꯩꯕꯅꯤ ꯆꯥꯔꯣꯅ" ꯍꯥꯏꯔꯒꯅꯦ, ꯃꯥꯅ ꯍꯦꯛ ꯊꯣꯛꯂꯛꯄꯒꯅꯅꯦ, ꯑꯗꯨꯃꯥꯏꯅ ꯍꯧꯖꯤꯛꯀꯤ ꯑꯗꯨꯃꯥꯏꯅ ꯑꯗꯨꯝ ꯀꯩꯅꯣꯝ ꯁꯣꯟꯈ꯭ꯔꯒ, ꯀꯩꯅꯣꯝ ꯆꯥꯏꯁꯟꯈ꯭ꯔꯒ ꯑꯗꯨꯝ ꯄꯤꯔꯛꯑꯦꯕ ꯆꯥꯛꯁꯦ꯫ ꯑꯗꯨꯒ ꯅꯣꯡ ꯐꯥꯗꯣꯛꯁꯨ ꯆꯥꯛꯁꯦ ꯀꯦꯡꯂꯤ ꯀꯦꯡꯂꯤ ꯇꯧꯕꯒꯁꯨ ꯌꯥꯎꯈꯤꯕ ꯑꯗꯨꯝ ꯃꯔꯛ ꯃꯔꯛꯇꯀꯣ꯫ ꯑꯗꯩ ꯑꯃꯨꯛ ꯅꯣꯡꯃꯅ ꯑꯩꯈꯣꯏꯒꯤ ꯃꯆꯥꯅꯨꯄꯥ ꯑꯃ ꯍꯜꯂꯛꯇ꯭ꯔꯤꯕ, ꯃꯥꯏꯁꯨ ꯆꯥꯛꯇꯣ ꯊꯤꯔ ꯊꯝꯕ꯫ ꯑꯗ ꯃꯥꯒꯤꯁꯨ ꯊꯤꯔꯒ ꯊꯝꯃꯝꯕꯁꯤꯗ ꯃꯥꯅ, "ꯏꯃꯥ, ꯑꯩ ꯆꯥꯛ ꯆꯥꯔꯒꯦꯅ" ꯍꯥꯏꯕꯁꯤꯗꯅꯦ, ꯑꯩꯈꯣꯏꯒꯤ ꯀꯩꯅꯣꯁꯤꯅ, ꯑꯇꯣꯝꯕꯤꯒꯤ ꯃꯆꯥꯅꯨꯄꯥꯁꯤꯅ ꯍꯥꯏꯔꯛꯄꯅꯦꯕ, "ꯏꯃꯥ, ꯑꯩ ꯆꯥꯛ ꯆꯥꯔꯒꯦ" ꯍꯥꯏꯔꯒ ꯂꯩꯔꯝꯕꯗꯣ ꯁꯠ ꯂꯥꯎ ꯆꯥꯒꯦ ꯇꯧꯕ, ꯃꯃꯥꯁꯤꯅ ꯃꯨꯜꯂꯦ ꯍꯥꯏꯌꯦ꯫ "ꯁꯤ ꯅꯪ ꯆꯥꯛ ꯅꯠꯇꯦ, ꯅꯌꯥꯝꯕꯒꯤꯅꯤ"ꯍꯥꯏꯅ꯫ ꯆꯥꯛ ꯑꯣꯟꯅꯕ ꯌꯥꯗꯕꯒꯤ ꯃꯑꯣꯡꯗꯀꯣ, ꯑꯗꯨꯃꯥꯏꯅ, "ꯁꯦ, ꯁꯦ, ꯅꯪ ꯆꯥꯛ"ꯅ ꯍꯥꯏꯔ ꯄꯤꯔꯛꯄ꯫ ꯑꯗꯣ ꯃꯆꯥꯅꯨꯄꯥꯗꯨꯒꯤꯅ ꯑꯃ ꯊꯤꯔꯒ ꯍꯥꯟꯅ ꯇꯣꯉꯥꯟꯅ ꯂꯩꯔꯝꯕꯗꯣ ꯄꯤꯔꯛꯄ꯫ ꯑꯗꯨꯃꯥꯏꯅ ꯇꯧꯕ, ꯆꯥꯛ ꯑꯣꯟꯅ ꯌꯥꯗꯕ꯫ ꯑꯗꯩꯗꯤ ꯃꯥꯁꯦ ꯃꯣꯏꯒꯤ ꯑꯃꯨꯛ ꯀꯩꯅꯣ ꯑꯃ ꯇꯧꯋꯦꯕ, ꯃꯄꯥꯁꯤꯒꯤꯅꯦ ꯗꯨꯀꯥꯟ ꯑꯃ ꯌꯥꯝ ꯆꯥꯎꯅ ꯐꯝꯃꯦꯕ, ꯀꯩꯒꯨꯝꯕ ꯗꯨꯀꯥꯟ ꯃꯈꯜ ꯑꯃꯀꯣ꯫ ꯁꯤꯁꯦ ꯃꯆꯥꯅꯨꯄꯥꯁꯤꯗ ꯅꯪ ꯆꯥꯎꯔꯛꯑꯕꯅꯤꯅ, ꯃꯇꯝꯗꯨꯗꯗꯤ ꯃꯥꯁꯦ ꯒ꯭ꯔꯦꯖꯨꯑꯦꯁꯟ ꯇꯝꯃꯛꯑꯕꯅꯦꯕ꯫ "ꯅꯪ ꯑꯗꯨꯝ ꯁꯦꯟꯅꯧ ꯈꯣꯠꯅꯧ, ꯅꯪꯁꯨ ꯁꯤꯗ ꯂꯩꯌꯨ ꯈꯣꯠꯂꯨꯅ" ꯃꯄꯥꯁꯤꯅ ꯍꯥꯏꯕꯗꯒꯤ ꯃꯥꯁꯦ ꯃꯣꯏꯅ ꯄꯣꯠ ꯂꯧꯔꯁꯨ ꯂꯧꯕꯤ, ꯃꯣꯏꯅ "ꯑꯦ, ꯁꯤ ꯄꯣꯠꯁꯦ ꯇꯝꯈꯣ, ꯀꯁꯇꯃꯔꯗ ꯑꯗꯨ ꯄꯤꯈꯣ", ꯑꯗꯨ ꯍꯥꯏꯕꯁꯦ ꯂꯣꯏꯅ ꯃꯥꯁꯨ ꯌꯥꯎꯔꯦꯕ ꯗꯨꯀꯥꯟꯁꯦ꯫ ꯗꯨꯀꯥꯟꯁꯦ ꯑꯗꯨꯝ ꯆꯥꯎꯈꯠꯂꯦꯕ ꯆꯍꯤ ꯑꯃ ꯑꯅꯤꯃꯨꯛꯁꯤꯗ꯫ ꯑꯗꯨꯒꯗꯤ ꯌꯥꯝ ꯊꯥꯖꯗꯅꯅꯦ, ꯃꯣꯏꯒꯤ ꯃꯃꯥ ꯑꯇꯣꯝꯕꯤꯁꯤꯒꯤ ꯃꯃꯥ ꯃꯄꯥ, ꯑꯗꯒꯤꯗꯤ ꯃꯕꯨꯡ ꯃꯅꯝꯃ, ꯃꯣꯏꯁꯦ ꯃꯕꯨꯡ ꯃꯅꯝꯃꯩ ꯃꯆꯥꯈꯩ ꯄꯥꯈꯪ ꯂꯩꯁꯥꯕꯤꯀꯣ, ꯂꯣꯏ ꯂꯥꯛꯑꯦꯕ꯫ ꯑꯗꯨꯒ ꯑꯃꯨꯛ ꯂꯣꯏ ꯂꯥꯛꯑꯒ ꯃꯣꯏꯒꯤ ꯀꯩꯅꯣꯁꯤꯗ ꯂꯩꯔꯦꯕ, ꯁꯪꯒꯣꯏ ꯃꯊꯛꯁꯤꯗꯀꯣ꯫ ꯁꯪꯒꯣꯏꯁꯦ ꯃꯣꯏꯁꯦ ꯕꯤꯜꯗꯤꯡꯅꯦꯕ, ꯃꯊꯛꯇꯅ ꯃꯤ ꯂꯩꯐꯝ, ꯑꯗ ꯃꯣꯏ ꯄꯨꯂꯞ ꯂꯩꯈ꯭ꯔꯦꯕ꯫ ꯑꯗꯩ ꯃꯣꯏ ꯂꯣꯏ ꯌꯥꯎꯁꯜꯂꯛꯈ꯭ꯔꯦ ꯀꯔꯕꯥꯔꯁꯦ꯫ ꯃꯣꯏ ꯂꯣꯏ ꯌꯥꯎꯁꯜꯂꯒ ꯑꯗꯨꯝ ꯃꯃꯥꯁꯤꯒꯤ ꯃꯕꯨꯡꯁꯤꯅꯅꯦ ꯃꯉꯣꯟꯗ ꯂꯥꯛꯅꯕ, ꯑꯩꯈꯣꯏꯒꯤ ꯑꯋꯥꯕꯁꯤꯅ ꯃꯉꯣꯟꯗ ꯍꯦꯛ ꯇꯧꯍꯟꯕ꯫ ꯑꯗꯩ ꯑꯇꯣꯝꯕꯤ ꯃꯆꯥꯈꯩꯗꯤ ꯂꯥꯏꯔꯤꯛ ꯇꯝꯗꯅ ꯈꯣꯠꯇꯅ ꯃꯣꯏꯗꯤ ꯄꯨꯔꯥ ꯀꯩꯅꯣꯝꯗ ꯂꯩꯈ꯭ꯔꯦꯕꯀꯣ꯫ ꯃꯥꯒ ꯃꯣꯏꯒꯤ ꯀꯩꯅꯣꯁꯦ ꯌꯥꯝ ꯈꯦꯠꯅꯔꯦꯕ꯫ ꯑꯗꯩꯗꯤ ꯃꯥꯁꯦ ꯌꯥꯝꯅ ꯗꯨꯀꯥꯟꯁꯤꯗ ꯃꯔꯩ ꯇꯧꯅꯕ, ꯁꯤꯁꯤ ꯂꯧꯔꯣꯏꯁꯤ, ꯁꯤ ꯐꯠꯇꯦ, ꯑꯗꯩ ꯄꯣꯠꯁꯦ ꯑꯁꯨꯛꯇ ꯌꯣꯟꯁꯦ ꯍꯥꯏꯔꯁꯨ ꯃꯥꯅ ꯃꯥꯒꯤ ꯈꯪꯅꯕ ꯀꯁꯇꯃꯔ ꯑꯃ ꯂꯥꯛꯇꯅ ꯈꯤꯇꯪ ꯇꯥꯈꯤꯒꯦ ꯍꯥꯏꯕ ꯍꯦꯛ ꯌꯥꯗꯕ꯫ ꯑꯗꯨꯗꯤ ꯑꯩꯈꯣꯏ ꯐꯝꯃꯤꯁꯦ ꯀꯩ ꯀꯥꯟꯗꯣꯏꯅꯣ ꯒꯥꯅ ꯃꯕꯨꯡꯁꯤꯅ ꯌꯥꯝ ꯎꯁꯤꯠꯇꯅ ꯃꯃꯥꯏ ꯃꯕꯨꯡꯁꯦ꯫ ꯃꯥꯅꯗꯤ ꯀꯧꯗ ꯌꯥꯗꯕꯅꯤꯅ ꯑꯗꯨꯝ ꯃꯥꯝꯍꯟꯗꯤ ꯀꯧꯔꯦꯗꯅꯀꯣ꯫ ꯑꯗꯨꯃꯥꯏꯅ ꯃꯥꯏ ꯃꯃꯥꯁꯤꯒ ꯑꯃꯨꯛ ꯃꯄꯥꯁꯤꯒꯁꯦ ꯆꯍꯤ ꯄꯨꯔꯥ 15ꯃꯨꯛ ꯈꯦꯠꯅꯕꯅꯦ ꯃꯥꯅ ꯂꯧꯔꯛꯏꯁꯦ꯫ ꯃꯃꯥꯒꯤ ꯃꯕꯨꯡ ꯍꯥꯏꯁꯦ ꯃꯄꯥꯅ ꯍꯜꯂꯤꯕꯅꯦꯕ꯫ ꯑꯗꯩꯗꯤ ꯑꯗꯨꯃꯥꯏꯅ ꯇꯧꯔꯒ ꯃꯣꯏꯁꯤ ꯀꯩꯅꯣ ꯇꯧꯔꯦ꯫ ꯃꯥꯒꯤ ꯑꯗꯨꯒꯤ ꯅꯨꯡꯉꯥꯏꯇꯕꯁꯤꯅ ꯅꯣꯡꯃ ꯅꯣꯡꯃꯒꯤ ꯃꯥꯁꯦ ꯁꯨꯝ ꯍꯦꯟꯒꯠꯂꯛꯑꯦꯕꯀꯣ꯫ ꯑꯗꯩ ꯃꯥꯁꯤꯅ ꯑꯩꯈꯣꯏꯒꯤ ꯑꯗꯨꯃꯥꯏꯅ ꯃꯣꯏꯁꯦ ꯃꯥꯏ ꯗꯨꯀꯥꯟꯗꯨꯗꯒ ꯃꯔꯩ ꯌꯦꯠꯅꯕꯁꯦ, ꯃꯥꯁꯦ ꯄꯣꯠꯀꯁꯦ ꯂꯣꯏ ꯍꯩꯗꯣꯛꯑꯒ ꯍꯦꯛꯇ ꯊꯣꯛꯂꯛꯅꯤꯡꯕ꯫ ꯑꯗꯒꯤ ꯑꯃꯨꯛ ꯃꯁꯤ ꯍꯥꯠꯇꯣꯛꯑꯝꯃꯁꯤꯔꯥ ꯑꯩ ꯀꯥꯏꯅ ꯈꯜꯂꯛꯄ, ꯃꯤꯒꯁꯦ ꯍꯥꯠꯅꯤꯡꯉꯛꯄꯗꯣ꯫ ꯁꯥꯎꯅꯤꯡꯕꯗꯨꯅ꯫ ꯁꯥꯎꯅꯤꯡꯕꯗꯨꯅ꯫ ꯑꯗꯩ ꯅꯠꯇ꯭ꯔꯒꯅꯅꯦ, ꯑꯩ ꯏꯊꯟꯇ ꯁꯤꯈ꯭ꯔꯁꯤꯔꯥ, ꯃꯣꯏꯁꯦ ꯂꯣꯏ ꯃꯅꯤꯡ ꯇꯝꯍꯧꯔꯁꯅꯣꯅ, ꯁꯨꯝꯕꯒꯤ ꯑꯁꯥꯎꯕꯁꯦ ꯅꯣꯡꯃꯅ ꯊꯧꯗꯣꯛ ꯑꯃ, ꯅꯣꯡꯃꯅ ꯊꯧꯗꯣꯛ ꯑꯃ꯫ ꯃꯣꯏꯈꯩꯁꯤꯅ ꯃꯥꯅ ꯍꯟꯖꯜꯂꯛꯄꯗ ꯃꯣꯏ ꯄꯨꯂꯞ ꯁꯪꯒꯣꯏꯗꯨꯗ ꯃꯈꯥꯗ ꯆꯥꯛ ꯊꯣꯡꯉꯒ, ꯁꯥ ꯉꯥ ꯊꯣꯡꯉꯒ, ꯃꯇꯣꯝꯕꯤꯗꯨꯒꯤ ꯃꯄꯥꯝꯅꯦ ꯀꯩꯅꯦ, ꯃꯣꯏ ꯂꯣꯏ ꯆꯥꯃꯤꯟꯅꯔꯝꯃꯅꯤ, ꯂꯥꯡꯗꯅ ꯅꯣꯛꯇꯅ꯫ ꯑꯗꯨ ꯃꯥꯅꯗꯤ ꯅꯨꯡꯉꯥꯏꯖꯄꯣꯟꯇꯦꯕ꯫ ꯍꯣꯏ, ꯍꯣꯏ꯫ ꯑꯗꯩ ꯃꯣꯏꯒꯤ ꯃꯆꯟꯅꯨꯄꯤ ꯃꯌꯨꯝ ꯄꯥꯟꯈꯤꯕꯗꯨ ꯅꯣꯡꯃꯇ "ꯆꯥꯛ ꯆꯥꯁꯤ ꯂꯥꯎ, ꯅꯪ ꯀꯔꯤꯅ?" ꯍꯪꯕꯤꯕ ꯅꯠꯇꯦꯕ꯫ ꯃꯆꯟꯅꯨꯄꯤꯗꯨꯅꯁꯨꯅꯦ, ꯈꯣꯡꯒꯨꯟꯕꯨ ꯍꯦꯛ ꯇꯥꯔꯛꯇꯦ, "ꯑꯩ ꯇꯥꯔꯛꯑꯣꯏꯅ"꯫ ꯅꯥꯔꯦ, ꯌꯦꯛꯑꯦ, ꯁꯤꯔꯦ ꯍꯥꯏ ꯀꯥꯟꯗꯣ, ꯏꯄꯥ ꯁꯤꯔꯦ, ꯑꯇꯩ ꯁꯤꯕꯗꯨꯗꯤ ꯆꯪꯉꯛꯑꯔꯣꯏ꯫ ꯃꯣꯏ ꯃꯇꯝꯗꯨꯗꯤ ꯃꯣꯏ ꯃꯄꯨꯗꯨꯁꯨ ꯂꯩꯈꯤꯗ꯭ꯔꯦ꯫ ꯑꯗꯣ ꯏꯄꯥꯗꯣ, ꯏꯄꯥꯅꯤꯅ ꯐꯒꯦꯔꯥ ꯐꯔꯣꯏꯔꯥ, ꯃꯤꯅ ꯃꯄꯥ ꯁꯤꯕꯗ ꯆꯪꯅꯗꯦ ꯍꯥꯏꯅꯤ꯫ ꯏꯅꯦꯝ ꯏꯀꯨꯅ, ꯑꯩ ꯅꯨꯄꯥ ꯃꯌꯨꯝꯒꯤ ꯁꯥꯒꯩꯅ ꯃꯆꯤꯟ ꯃꯅꯥꯎꯅ ꯅꯣꯛꯅꯅꯤ꯫ ꯃꯥ ꯁꯤꯔꯦ ꯍꯥꯏ ꯀꯥꯟꯗ ꯆꯪꯉꯛꯀꯦ꯫ ꯅꯠꯇ꯭ꯔꯤꯈꯩꯗꯤꯅꯦ, ꯑꯩ ꯁꯨꯡꯂꯥꯛ ꯂꯥꯛꯑꯔꯣꯏꯅ ꯅꯤꯉꯣꯜ ꯆꯥꯛꯀꯧꯕꯐꯥꯎ ꯂꯥꯛꯎ ꯌꯥꯈꯤꯗ꯭ꯔꯦꯕ ꯃꯆꯟꯅꯨꯄꯤꯁꯦꯀꯣ꯫ ꯍꯣꯏ꯫ ꯑꯗꯨꯒ ꯀꯩꯅꯣ, ꯃꯥꯒꯤ ꯃꯕꯨꯡꯁꯤꯅ ꯅꯨꯄꯤ ꯊꯤꯔꯀꯥꯟꯗ ꯌꯨꯝ ꯑꯃ ꯇꯣꯉꯥꯟꯅ ꯐꯖꯅ ꯂꯦꯞꯄ ꯀꯥꯟꯗ ꯑꯩ ꯂꯥꯛꯀꯦ ꯍꯥꯏꯌꯦꯕ ꯃꯆꯟꯅꯨꯄꯤꯗꯨꯅ꯫ ꯑꯗꯨꯃꯥꯏꯅ ꯑꯗꯩꯗꯤ ꯃꯥꯁꯦ ꯅꯣꯡ ꯅꯣꯡꯒꯤ ꯁꯨꯝ ꯇꯦꯟꯁꯟꯁꯦ ꯂꯩ꯫ ꯅꯣꯡꯃꯗꯤꯅꯦ, ꯃꯥꯅ ꯑꯩꯈꯣꯏꯒꯤ ꯁꯤꯒꯤ ꯀꯪꯂꯥ ꯄꯔꯤꯡꯁꯦ, ꯁꯤꯒꯤꯗ ꯑꯩꯈꯣꯏꯒꯤ ꯃꯤ ꯐꯝꯐꯝ ꯕꯦꯟꯁ ꯊꯥꯏꯗꯅ ꯁꯥꯡ ꯁꯥꯡꯅ꯫ ꯃꯥꯁꯦ ꯑꯗꯨꯗ ꯐꯝꯃꯒꯅꯦ, ꯃꯥꯁꯦ ꯎꯪꯉꯒ ꯂꯩꯕꯁꯦ, ꯀꯪꯂꯥꯒꯤ ꯀꯩꯅꯣꯁꯤꯗ ꯃꯨꯟꯅ ꯌꯦꯡꯉꯒꯀꯣ, ꯏꯁꯤꯡ ꯆꯦꯜꯂꯤꯁꯤꯗ ꯃꯥꯁꯦ ꯑꯗꯨꯝ ꯍꯧꯈꯤꯕꯒꯤ ꯃꯃꯥꯅꯒ ꯅꯥꯔꯝꯕ, ꯋꯥꯔꯝꯕ, ꯆꯥꯛꯅ ꯍꯤꯡꯉꯝꯕ, ꯑꯗꯒꯤꯗꯤ ꯑꯇꯣꯝꯕꯤꯁꯤꯅ ꯏꯃꯨꯡꯁꯤꯗ ꯅꯣꯛꯈꯦꯗꯅ ꯃꯆꯥꯑꯣ ꯑꯗꯩ ꯃꯄꯥ ꯃꯤꯑꯣ ꯇꯧꯔꯤꯕ ꯃꯌꯥꯝꯁꯤꯗꯩꯁꯤꯗꯅꯦ, ꯃꯄꯥꯁꯤꯗ ꯃꯥꯅ ꯋꯥꯍꯩ ꯑꯃꯁꯨ ꯍꯥꯏ ꯉꯝꯗꯕ, ꯑꯗꯨꯝꯕ ꯃꯌꯥꯝꯁꯦ ꯑꯗꯨꯝ ꯎꯪꯉ ꯎꯪꯉ ꯐꯝꯕꯁꯦ ꯃꯥꯒꯤ ꯍꯦꯕꯤꯠ ꯑꯣꯏꯔꯦꯕ꯫ ꯗꯨꯀꯥꯟꯗꯩ ꯈꯣꯏꯗꯧ ꯁꯥꯎꯒꯠꯇꯅ ꯊꯣꯛꯂꯛꯑꯒ ꯑꯗꯨꯝ ꯐꯝꯃ ꯂꯩꯕ꯫ ꯑꯗꯨꯝꯕꯁꯤꯗ ꯊꯥꯖꯗꯅ ꯅꯣꯡꯃꯗꯤꯅꯦ, ꯃꯃꯥꯟꯅꯕ ꯃꯥꯒ ꯀꯩꯅꯣ ꯀꯥꯟꯗ ꯇꯤꯟꯅꯈꯤꯕ, ꯀ꯭ꯂꯥꯁ 11, 12ꯇ ꯇꯤꯟꯅꯈꯤꯕ ꯑꯃꯈꯛ ꯊꯦꯡꯅꯩꯌꯦꯕꯀꯣ꯫ ꯑꯗ, "ꯑꯦ ꯚꯥꯏ, ꯅꯪꯗꯤ ꯍꯟꯗꯛ ꯀꯩꯗꯧꯔꯤꯕ ꯈꯣꯠꯂꯤꯕꯅ? ꯑꯦ, ꯅꯪ ꯀꯩꯅꯣ ꯃꯊꯥ ꯌꯥꯝ ꯁꯥꯕ ꯃꯥꯜꯂꯤꯗ ꯑꯗꯨꯗꯨ" ꯀꯥꯏꯅ, "ꯑꯁ, ꯀꯨꯏꯔꯦ ꯎꯅꯗ꯭ꯔꯤꯁꯦ ꯑꯩꯈꯣꯏꯁꯦ ꯑꯗꯨꯗꯨ" ꯀꯥꯏꯅ ꯃꯃꯥꯟꯅꯕꯁꯨ ꯐꯝꯃꯦꯕ꯫ ꯑꯗꯩ ꯃꯥꯗꯤ ꯑꯗꯨꯝ ꯃꯃꯥꯟꯅꯕꯁꯤꯅꯗꯤ ꯍꯔꯥꯎ ꯍꯔꯥꯎ ꯑꯗꯨ ꯇꯧꯔꯛꯄꯗ ꯃꯥꯗꯤ ꯀꯨꯏꯅ ꯃꯥꯒ ꯌꯥꯝ ꯁ꯭ꯀꯨꯜꯗ ꯌꯥꯝ ꯆꯥꯟꯅꯅ ꯇꯤꯟꯅꯈꯤꯕ ꯃꯃꯥꯟꯅꯕ ꯑꯣꯏꯕꯅꯤꯅꯅꯦ, ꯃꯥꯁꯦ ꯃꯄꯤꯁꯦ ꯅꯨꯄꯥꯃꯛ ꯑꯣꯏꯔꯒꯁꯨ ꯃꯄꯤꯁꯦ ꯑꯣꯔꯣ ꯑꯣꯔꯣ ꯑꯗꯨꯝ ꯇꯥꯈ꯭ꯔꯕ꯫ ꯑꯗꯩꯗꯤ ꯃꯥꯅ, "ꯑꯦ ꯚꯥꯏ, ꯅꯪ ꯀꯩꯅꯣ ꯑꯝꯇ ꯂꯤꯌꯨꯁꯦ, ꯑꯩꯉꯣꯟꯗ ꯌꯥꯝ ꯑꯝꯇ ꯂꯤꯌꯨ, ꯂꯤꯌꯨ"ꯅ ꯍꯥꯏꯔꯕꯗ ꯃꯃꯥꯟꯅꯕꯁꯤꯅꯁꯨ ꯉꯋꯥꯏꯗꯩ ꯍꯧꯅ ꯃꯥꯁꯦ ꯃꯣꯏꯒꯤ ꯃꯃꯥ ꯃꯄꯥ ꯑꯇꯣꯝꯕꯤ ꯂꯣꯟꯈꯤꯕꯩ ꯃꯉꯣꯟꯗ ꯑꯗꯨꯝ ꯋꯥꯔꯤ ꯂꯤꯔꯝꯕ ꯁ꯭ꯀꯨꯜꯗ, ꯃꯥꯅ ꯑꯗꯨꯝ ꯈꯪꯉꯦꯕ꯫ ꯑꯗꯣ ꯅꯪ ꯅꯣꯏ ꯏꯃꯨꯡꯁꯨ ꯍꯧꯖꯤꯛꯐꯥꯎ ꯀꯩꯅꯣ ꯇꯧꯔꯤꯕ꯭ꯔꯥ ꯈꯣꯠꯂꯤꯕ꯭ꯔꯥꯅ ꯍꯪꯉꯦꯕ꯫ ꯃꯥꯅ ꯋꯥꯔꯤꯁꯦ ꯂꯣꯏ ꯂꯤꯔꯦꯕ, ꯅꯨꯡꯉꯥꯏꯇꯕ ꯃꯌꯥꯝꯁꯦꯀꯣ꯫ ꯑꯗꯩ ꯃꯃꯥꯟꯅꯕꯁꯤꯅ, "ꯑꯦ, ꯑꯩꯗꯤ ꯚꯥꯏ, ꯑꯩꯒꯤ ꯕꯤꯖꯤꯅꯦꯁ ꯑꯃ ꯇꯧꯏ, ꯗꯨꯀꯥꯟ ꯑꯃ ꯇꯧꯔꯒ ꯂꯩ, ꯑꯗꯣ ꯅꯪ ꯀꯩꯅꯣ ꯈꯣꯏꯗꯧ ꯁꯥꯎꯒꯠꯂꯗꯤꯅꯦ, ꯂꯥꯛꯑꯣ, ꯑꯩꯈꯣꯏꯗ ꯌꯥꯎꯃꯤꯟꯅꯁꯦ, ꯑꯗꯨ ꯍꯣꯠꯅꯃꯤꯟꯅꯁꯦ, ꯑꯩ ꯅꯪꯒꯤꯁꯨ ꯑꯗꯨꯝ ꯈꯪꯅ ꯇꯧꯒꯦ ꯈꯣꯠꯀꯦꯅ, ꯅꯪ ꯋꯥꯈꯜ ꯈꯔ ꯈꯔ ꯆꯥꯎꯊꯣꯛꯅꯕꯅ"꯫ ꯉꯁꯥꯏꯒꯤ ꯀꯩꯅꯣꯁꯤꯗꯅꯦ, ꯇꯥꯏꯕꯪꯁꯤꯗ ꯃꯥꯒꯤ ꯃꯤ ꯑꯝꯇ ꯎꯁꯜꯂꯛꯇ꯭ꯔꯕꯅꯦꯕ꯫ ꯑꯇꯣꯝꯕꯤꯅ ꯂꯣꯏ ꯁꯨꯞꯄꯒ ꯄꯥꯟꯈꯤꯕꯒꯤ ꯃꯑꯣꯡꯗ ꯂꯩꯔꯕꯅꯤꯅ꯫ ꯑꯗꯨꯅ ꯃꯥꯅ ꯄꯨꯕꯤꯔꯦ ꯃꯥꯒꯤ ꯗꯨꯀꯥꯟꯗꯨꯗ, ꯑꯗꯨꯒ ꯃꯥꯒꯤ ꯄꯣꯠ ꯂꯧꯕ ꯀꯩꯀꯩ ꯃꯌꯥꯝꯁꯤ ꯂꯣꯏꯅ ꯃꯥꯅ ꯇꯝꯕꯤꯔꯦ꯫ ꯑꯗꯩꯗꯤ ꯆꯠꯃꯤꯟꯅꯔꯦ, ꯆꯦꯟꯃꯤꯟꯅꯔꯦ, ꯆꯥꯛ ꯏꯁꯤꯡ ꯃꯃꯥꯟꯅꯕꯁꯤꯒ ꯂꯣꯏ ꯆꯥꯔꯦ꯫ ꯑꯗꯨꯃꯥꯏꯅ ꯇꯧꯔꯀꯥꯟꯗ ꯃꯥꯁꯦ ꯑꯗꯨꯝ ꯋꯥꯈꯜꯁꯦ "ꯑꯩ ꯅꯨꯡꯉꯥꯏꯇꯦ, ꯅꯨꯡꯉꯥꯏꯇꯦ"ꯅ ꯃꯌꯨꯝꯗꯒ ꯏꯍꯜ ꯍꯟꯗ꯭ꯔꯦ꯫ "ꯑꯩ ꯍꯜꯂꯛꯑꯔꯣꯏ"ꯅ ꯃꯄꯥꯗ ꯐꯠ ꯍꯦꯛ ꯍꯥꯏꯈꯤꯕ꯫ ꯑꯗꯨꯃꯥꯏꯅ ꯁꯨꯝ ꯇꯧꯔꯦꯕ꯫ ꯑꯗ ꯑꯩꯈꯣꯏꯒꯤ ꯀꯩꯅꯣꯁꯦ, ꯗꯥꯛꯇꯔ ꯌꯦꯡꯉꯨꯏꯕꯀꯣ ꯃꯥꯅ, "ꯑꯦ, ꯅꯪ ꯀꯣꯛꯀꯤ ꯒꯨꯂꯤ ꯑꯃ ꯁꯨꯝ ꯆꯥꯊꯣꯛꯁꯤ, ꯇꯨꯝꯕꯒ ꯌꯥꯗ꯭ꯔꯤꯕ ꯈꯣꯠꯇ꯭ꯔꯤꯕ, ꯅꯪ ꯐꯨꯛ ꯐꯨꯛ ꯍꯧꯒꯠꯂꯤꯕꯗꯣ"ꯅ ꯑꯩꯈꯣꯏꯒꯤ ꯗꯥꯛꯇꯔꯁꯦ ꯌꯦꯡꯕ ꯆꯠꯂꯦꯕꯀꯣ, ꯀꯣꯛꯀꯤ ꯗꯥꯛꯇꯔ꯫ ꯑꯗꯣ ꯗꯥꯛꯇꯔꯁꯤꯅ ꯍꯥꯏꯔꯛꯄꯁꯦ ꯌꯥꯝ ꯊꯤꯅ ꯆꯨꯝꯕ ꯃꯉꯣꯟꯗ, "ꯅꯪꯒꯤ ꯁ꯭ꯇꯦꯖꯁꯦ ꯁꯤ ꯌꯧꯔꯦ"ꯅ꯫ ꯍꯥꯏꯕꯗꯤ ꯃꯤꯁꯦ ꯍꯥꯠꯅꯤꯡꯕ, ꯑꯗꯩ ꯈꯥꯡ ꯉꯝꯗ꯭ꯔ ꯅꯁꯥ ꯅꯊꯟ ꯁꯤꯖꯈ꯭ꯔꯁꯤꯔꯥꯅ ꯈꯟꯕ꯫ ꯑꯗꯩꯗꯤ ꯑꯔꯩ ꯑꯔꯩ ꯄꯣꯠꯀꯁꯦ ꯂꯣꯏ ꯊꯨꯒꯥꯏꯅꯤꯡꯕ꯫ ꯑꯗꯨꯒꯨꯝꯕꯒꯤ ꯀꯩꯅꯣꯐꯥꯎꯗ ꯅꯪꯁꯦ ꯌꯧꯔꯦ꯫ ꯑꯗꯨ ꯁꯤꯁꯦ ꯈꯥꯡꯕ ꯉꯝꯍꯧꯗꯕ, ꯐꯥꯊꯕ ꯉꯝꯍꯧꯗꯕ ꯅꯨꯃꯤꯠꯇꯗꯤ ꯅꯪꯅ ꯃꯤ ꯍꯥꯠꯂꯨꯕꯅꯤ ꯈꯪꯗꯦ, ꯅꯁꯥ ꯅꯊꯟꯗ ꯁꯨꯁꯥꯏꯠ ꯇꯦꯟꯗꯦꯟꯁꯤ ꯂꯩꯕꯅꯤ ꯈꯪꯗꯦ, ꯑꯃꯗꯤ ꯇꯧꯗꯣꯏꯅꯤꯅ꯫ ꯑꯗꯣ ꯁꯤꯒꯤ ꯀꯩꯅꯣꯁꯤꯡꯁꯦ ꯆꯥꯎ ꯈꯣꯠꯂꯨ ꯆꯥꯡ ꯅꯥꯏꯅ ꯑꯗꯨ ꯇꯧꯅꯅ ꯃꯥꯅ ꯄꯤꯗꯅ ꯈꯣꯠꯇꯅ ꯃꯣꯏꯁꯦ ꯆꯥꯡ ꯅꯥꯏꯅ, ꯑꯗꯩꯗꯤ ꯑꯗꯨꯝ ꯆꯦꯛ ꯂꯥꯛꯎ ꯈꯣꯠꯂꯨ, ꯅꯪꯅ ꯈꯔ ꯁꯦꯟꯅꯕꯤꯔꯣꯅ ꯃꯃꯥꯟꯅꯕꯁꯤꯗꯒꯀꯣ꯫ ꯗꯥꯛꯇꯔꯁꯤꯁꯨ ꯋꯥꯔꯤꯗꯣ ꯃꯥꯅ ꯂꯤꯕꯗꯣ ꯌꯥꯝ ꯅꯨꯡꯉꯥꯏꯍꯧꯗꯦ ꯍꯥꯏꯌꯦꯕ꯫ ꯑꯗꯨꯝꯕ ꯄꯨꯟꯁꯤꯒꯤ ꯊꯧꯗꯣꯛ ꯅꯨꯡꯉꯥꯏꯇꯕ ꯊꯣꯛꯈꯤꯕ ꯃꯤꯈꯩꯅꯤ ꯁꯤꯗ ꯑꯩꯈꯣꯏꯒꯤ ꯁꯥꯏꯀꯤ ꯂꯩꯔꯦ, ꯀꯣꯛꯀꯤ ꯂꯥꯏꯅꯥ ꯂꯩꯔꯦ ꯑꯅ ꯂꯥꯛꯅꯔꯤꯕ ꯃꯌꯥꯝꯁꯦ ꯑꯅ ꯗꯥꯛꯇꯔꯁꯤꯅꯁꯨ ꯍꯥꯏꯔꯛꯑꯦ ꯍꯥꯏꯕ꯫ ꯑꯗꯨꯒ ꯑꯗꯨꯃꯥꯏꯅ ꯂꯩꯔꯦ ꯑꯃꯨꯛ꯫ ꯑꯗꯩꯗꯤ ꯃꯥꯁꯦ ꯑꯩꯈꯣꯏꯒꯤ ꯃꯃꯥ ꯑꯇꯣꯝꯕꯤꯁꯤꯅ ꯊꯣꯡꯕ ꯆꯥꯛ ꯏꯟꯁꯥꯡ ꯆꯥꯔꯛꯇ꯭ꯔꯦꯀꯣ꯫ ꯑꯗꯩ ꯗꯥꯛꯇꯔꯒꯤ ꯍꯤꯗꯥꯛ ꯒꯨꯂꯤꯗꯣ ꯆꯥꯔꯛꯑꯦꯀꯣ꯫ ꯑꯗꯩ ꯑꯃꯨꯛ ꯅꯣꯡꯃꯅꯅꯦ, ꯑꯩꯈꯣꯏ ꯃꯥꯅꯅꯦ, ꯃꯥꯁꯦ ꯂꯥꯏꯔꯤꯛ ꯀꯀꯩꯁꯦ ꯂꯥꯏꯕ꯭ꯔꯦꯔꯤꯗ ꯂꯧꯔꯒ ꯑꯊꯦꯡꯕꯁꯦ ꯃꯥꯁꯦ ꯂꯥꯏꯔꯤꯛ ꯌꯥꯝ ꯄꯥꯒꯜꯂꯦꯕ꯫ ꯑꯗ ꯑꯗꯨꯒꯤ ꯂꯥꯏꯔꯤꯛꯁꯦ ꯂꯧꯕ ꯀꯥꯟꯗꯅꯦ, ꯂꯥꯏꯕ꯭ꯔꯦꯔꯤ ꯑꯃꯗ ꯃꯥꯁꯨ ꯂꯥꯏꯔꯤꯛ ꯈꯟꯕ꯫ ꯃꯥꯏꯕ ꯑꯃꯅꯅꯦ, ꯃꯥꯁꯦ ꯌꯥꯝ ꯃꯨꯟꯅ ꯌꯦꯡꯉꯒꯅꯦ, ꯆꯪꯁꯤꯜꯂꯒꯅꯦ, ꯃꯈꯨꯠꯁꯦ ꯇꯥꯞ ꯄꯥꯏꯔꯛꯑꯦ ꯍꯥꯏꯌꯦꯕꯀꯣ꯫ ꯃꯥꯁꯦ ꯉꯛꯑꯒ ꯌꯦꯡ ꯂꯩ ꯍꯥꯏꯌꯦꯕ꯫ ꯃꯥꯏꯕꯗꯨꯗꯤ ꯍꯦꯛ ꯌꯦꯡꯕꯗ ꯑꯩꯈꯣꯏꯒꯤ ꯃꯥꯒꯤ ꯃꯀꯣꯏ ꯃꯔꯥꯡ ꯅꯠꯇꯦ, ꯃꯥꯏꯕꯁꯦ ꯃꯥꯅ ꯃꯥꯏꯕꯅꯦ ꯑꯗꯨꯝ ꯈꯪꯉꯝꯃꯦꯕ꯫ ꯃꯥꯒꯤ ꯁꯦꯠꯂꯤꯕ ꯐꯤꯖꯦꯠ ꯆꯥꯛꯆꯥ, ꯃꯥꯏꯕꯒꯤ ꯇꯣꯉꯥꯟꯕ ꯁꯛꯐꯝ ꯑꯃ ꯂꯩꯗꯅꯀꯣ, ꯑꯗꯨꯗ ꯑꯗꯨꯝ ꯈꯪꯕ ꯉꯝꯃꯦꯕ꯫ ꯑꯗꯨꯒ ꯃꯥꯅ ꯃꯥꯏꯕꯁꯤꯅ ꯍꯥꯏꯔꯛꯑꯕ, "ꯅꯪꯁꯦ ꯑꯩ ꯅꯥꯛꯇ ꯂꯥꯛꯑꯣ꯫ ꯏꯁ, ꯅꯪ ꯄꯣꯠꯁꯦꯝ ꯖꯥꯗꯨ ꯊꯃꯥꯏꯕ ꯑꯥ ꯌꯧꯈ꯭ꯔꯦ꯫ ꯅꯪ ꯌꯥꯔꯔꯣꯏ, ꯂꯧꯊꯣꯛꯍꯧꯗ꯭ꯔꯗꯤ ꯅꯪꯁꯦ ꯑꯐꯛ ꯑꯐꯥꯏ ꯆꯨꯔꯒꯅꯦ, ꯅꯣꯡ ꯅꯣꯡꯃꯒꯤ ꯁꯨꯝ ꯇꯦꯟꯁꯟ ꯂꯩꯔꯒ ꯅꯪ ꯀꯩꯅꯣꯝ ꯇꯧꯔꯅꯤ꯫ ꯑꯗꯣ ꯅꯪ ꯂꯥꯛꯎ, ꯑꯩ ꯏꯄꯥꯒꯤ ꯃꯐꯝꯗ ꯅꯪ ꯂꯥꯛꯎ, ꯅꯪ ꯍꯦꯛ ꯌꯦꯡꯕꯗ ꯏꯄꯥꯅ ꯈꯪꯉꯦꯅꯅꯦ" ꯍꯥꯏꯔꯝꯕ꯫ ꯑꯗꯩꯗꯤ ꯑꯗꯨꯃꯥꯏꯅ ꯇꯧꯔ ꯃꯥꯒꯤ ꯃꯐꯝꯁꯦ ꯍꯥꯏꯔꯝꯃꯒ ꯃꯃꯥꯟꯅꯕꯁꯦ ꯃꯕꯥꯅꯤꯁꯦ ꯆꯠꯂꯦꯕꯀꯣ꯫ ꯑꯗꯣ ꯍꯧꯖꯤꯛꯀꯤ ꯑꯣꯖꯥ ꯃꯥꯏꯕꯁꯤꯅ ꯂꯣꯏ ꯌꯦꯡꯕꯗ ꯉꯁꯥꯏꯒꯤ ꯃꯉꯣꯟꯗ ꯊꯃꯥꯏꯔꯝꯕ, ꯁꯦꯝꯖꯤꯜꯂꯝꯕ, ꯀꯨꯏꯔꯕ ꯆꯥꯛꯇ ꯍꯥꯞꯄꯒ ꯁꯣꯜꯂ ꯁꯣꯜꯂꯒ ꯆꯥꯛꯇ ꯆꯥꯏꯔ ꯆꯥꯏꯔꯒ, ꯁꯤꯒꯤꯁꯦ ꯌꯥꯝ ꯀꯨꯏꯔꯕ ꯑꯅꯝ ꯑꯍꯥ ꯆꯨꯅꯕ, ꯑꯗꯩ ꯃꯥꯅ ꯉꯝꯈꯠꯂꯛꯄ ꯉꯝꯗꯅꯕꯒꯤꯅꯦ ꯍꯥꯏꯌꯦꯕ ꯑꯗꯨꯗꯣ꯫ ꯍꯧꯖꯤꯛꯀꯤ ꯑꯇꯣꯝꯕꯤꯁꯤꯅ ꯃꯥꯅ ꯂꯣꯏꯅ ꯄꯥꯟꯕ ꯌꯥꯅꯕꯒꯤꯀꯣ꯫ ꯑꯗꯨꯗꯩꯗꯤ ꯃꯥꯅ ꯂꯧꯊꯣꯛꯇꯅ ꯑꯩꯈꯣꯏꯒꯤ ꯄꯣꯠꯁꯦꯝ ꯖꯥꯗꯨ ꯃꯌꯥꯝꯁꯦ ꯑꯣꯊꯣꯛꯍꯟꯗꯅ, ꯑꯣꯕꯁꯤꯗꯒ ꯍꯦꯛꯇꯅꯦ ꯁꯝꯒ ꯌꯥꯎꯔꯛꯄꯤ, ꯀꯩꯅꯣ ꯈꯪꯗꯦꯅꯦ, ꯐꯠꯇꯕ ꯂꯩꯀꯥꯡꯒꯨꯝꯕꯒ ꯌꯥꯎꯔꯛꯄ, ꯃꯣꯏꯅ ꯆꯥꯕ ꯊꯛꯄꯗ ꯄꯣꯠꯁꯦꯝ ꯇꯧꯈꯤꯕꯗꯣ꯫ ꯑꯗꯨꯃꯥꯏꯅ ꯇꯧꯔ ꯇꯧꯔꯒꯅꯦ ꯃꯥꯏꯕꯁꯤꯅ ꯌꯦꯔꯨꯝꯒ ꯁꯣꯜꯂ ꯁꯣꯜꯂꯒꯅꯦ, ꯑꯩꯈꯣꯏꯒꯤ ꯑꯣꯊꯣꯛꯍꯟꯕꯤ, ꯌꯦꯔꯨꯝꯒꯁꯦ ꯊꯨꯒꯥꯏꯔ ꯊꯨꯒꯥꯏꯔꯒ ꯀꯩꯅꯣ ꯌꯥꯝ ꯍꯥꯏꯌꯦꯕ ꯃꯣꯏꯒꯤ ꯀꯩꯅꯣꯁꯦ, ꯂꯥꯏ ꯈꯨꯔꯨꯝꯕꯩ ꯃꯔꯣꯟꯁꯦꯀꯣ꯫ ꯍꯣꯏ, ꯍꯣꯏ꯫ ꯑꯗꯨꯃꯥꯏꯅ ꯁꯣꯜꯂ ꯁꯣꯜꯂ ꯇꯧꯔ ꯇꯧꯔ ꯃꯥꯁꯦ ꯍꯞꯇꯥ ꯍꯞꯇꯥꯒꯤ ꯂꯧꯊꯣꯛꯑ ꯂꯧꯊꯣꯛꯑꯒ, ꯑꯗꯩꯗꯤ ꯅꯪ ꯅꯃꯥꯁꯤꯅ ꯊꯣꯡꯕ ꯆꯥꯛ ꯏꯁꯤꯡ ꯏꯃꯨꯡꯁꯤꯗꯒꯤ ꯄꯣꯠ ꯑꯃꯠꯇ ꯅꯪ ꯆꯥꯔꯨꯔꯅꯨ, ꯆꯥꯅꯕꯗ ꯁꯦꯝꯖꯟꯕꯅꯤ, ꯏꯁꯤꯡꯐꯧ ꯍꯦꯛ ꯁꯣꯜꯂꯤ, ꯅꯪꯒꯤꯁꯦ ꯌꯥꯝ ꯀꯨꯏꯔꯦꯅꯅꯦ꯫ ꯑꯗꯨꯃꯥꯏꯅ ꯇꯧꯔꯀꯥꯟꯗ ꯃꯥꯁꯤꯅ ꯌꯥꯝꯅ ꯅꯨꯡꯉꯥꯏꯇ꯭ꯔꯦꯕꯀꯣ꯫ ꯌꯥꯝ ꯊꯤꯅ ꯅꯨꯡꯉꯥꯏꯇ꯭ꯔꯦ꯫ ꯃꯥꯅ ꯂꯣꯏꯅ ꯅꯤꯡꯁꯤꯡꯉꯛꯑꯦꯕ ꯉꯋꯥꯏ ꯂꯩꯔꯝꯕ ꯄꯣꯠ, ꯑꯗꯒꯤꯗꯤ ꯃꯥꯅ ꯍꯦꯛ ꯆꯪꯉꯛꯄꯗ ꯆꯥꯛꯁꯦ ꯁꯣꯜꯂ ꯍꯦꯛ ꯄꯤꯔꯛꯄ, ꯑꯗꯨꯝꯕ ꯃꯌꯥꯝ ꯃꯃꯥꯒꯤꯗꯒ ꯁꯣꯜꯂ ꯄꯤꯔꯛꯈꯤꯕ, ꯑꯗꯨꯃꯥꯏꯅ ꯇꯧꯔꯒ, ꯑꯣ, ꯆꯨꯝꯅ ꯅꯥꯔꯝꯕ ꯏꯃꯥꯗꯨꯐꯥꯎ ꯍꯦꯛ ꯋꯥꯈꯜ ꯇꯥꯍꯟꯗꯕ ꯉꯝꯈꯩ ꯉꯥꯎꯍꯟꯈꯤꯗꯀꯣ꯫ ꯑꯗꯒꯤꯗꯤ ꯑꯗꯨꯃꯥꯏꯅ ꯑꯗꯨꯒꯨꯝꯕ ꯃꯌꯥꯝꯁꯤ ꯃꯥꯅ ꯂꯣꯏꯅ ꯅꯤꯡꯁꯤꯡꯉꯛꯑꯦꯀꯣ꯫ ꯅꯤꯡꯁꯤꯡꯉꯛꯑꯒ ꯌꯥꯝ ꯅꯨꯡꯉꯥꯏꯇ꯭ꯔꯦ ꯃꯥꯁꯦ꯫ ꯑꯗꯨꯗꯩ ꯏꯆꯪ ꯆꯪꯗ꯭ꯔꯦ ꯃꯥ ꯃꯌꯨꯝꯗ꯫ ꯃꯔꯛ ꯃꯔꯛꯇꯗ ꯍꯦꯟꯅ ꯃꯣꯏꯅ ꯄꯤꯕ ꯄꯣꯠ ꯆꯩ ꯃꯥ ꯀꯔꯤꯝꯇ ꯆꯥꯗ꯭ꯔꯦ꯫ ꯑꯗꯨ ꯃꯃꯥꯟꯅꯕꯁꯤꯒꯤꯗ ꯗꯨꯀꯥꯟꯗ ꯃꯣꯏ ꯑꯗꯨꯝ ꯊꯣꯡꯉ ꯈꯣꯠꯂ ꯆꯥꯔꯦꯀꯣ꯫ ꯃꯃꯥꯟꯅꯕꯒꯤꯁꯤꯗ ꯃꯥꯅ ꯌꯥꯎꯔꯛꯏꯁꯦ ꯆꯍꯤ 2ꯔꯣꯝ ꯁꯨꯔꯛꯑꯦ꯫ ꯍꯣꯏ, ꯍꯣꯏ꯫ ꯑꯗꯨꯗꯗꯤ ꯃꯥꯁꯨ ꯗꯥꯛꯇꯔꯒꯁꯦ ꯆꯦꯛꯀ ꯆꯠꯇꯅ ꯆꯥꯡ ꯅꯥꯏꯅ ꯍꯤꯗꯥꯛ ꯒꯨꯂꯤ ꯆꯥꯗꯅ ꯃꯥꯏꯕꯒꯤꯁꯨ ꯑꯗꯨꯝ ꯇꯧꯔꯦ꯫ ꯑꯗꯩꯗꯤ ꯃꯁꯥ ꯃꯎꯒꯁꯦ ꯃꯃꯥꯟꯅꯕꯁꯤꯅ ꯃꯥꯁꯦ ꯖꯤꯝꯒ ꯁꯥꯟꯅꯍꯜꯂꯦꯕꯀꯣ꯫ ꯃꯕꯥꯅꯤꯁꯦ ꯉꯟꯇꯥ ꯖꯤꯝ ꯁꯥꯟꯅꯕꯒ ꯆꯠꯂꯦ꯫ ꯑꯗꯨꯒ ꯃꯁꯥ ꯃꯎꯁꯦ ꯌꯥꯝ ꯅꯨꯡꯉꯥꯏꯔꯦ꯫ ꯃꯥꯁꯦ ꯈꯤꯡ ꯈꯤꯡ ꯂꯥꯎꯔꯦ꯫ ꯍꯥꯟꯅꯒꯤ ꯑꯩꯈꯣꯏꯒꯤ ꯆꯥꯛ ꯆꯥꯅꯤꯡꯗꯕ, ꯇꯨꯝꯁꯤꯟꯕ, ꯇꯨꯝꯈ꯭ꯔꯒ ꯆꯥꯅꯤꯡ ꯊꯛꯅꯤꯡꯕ ꯐꯥꯎꯗꯕ, ꯑꯍꯤꯡ ꯇꯨꯝꯕꯁꯦ ꯁꯨꯛꯌꯥ ꯌꯥꯗꯕ, ꯋꯥꯈꯜ ꯑꯗꯨꯝ ꯈꯜꯂ ꯂꯩꯕ꯫ ꯍꯣꯏ, ꯍꯣꯏ꯫ ꯅꯣꯡꯉꯥꯟꯈꯤꯕꯅ ꯍꯥꯟꯕ, ꯃꯁꯥꯅ ꯕꯔꯔ ꯄꯠꯊꯕ, ꯑꯗꯨꯝꯕ ꯃꯥꯒꯤ ꯀꯩꯅꯣ ꯃꯌꯥꯝꯁꯦ ꯂꯣꯏ ꯂꯧꯊꯣꯛꯈ꯭ꯔꯦꯕ꯫ ꯃꯀꯣꯛꯀꯁꯦ ꯌꯥꯡ ꯌꯥꯡꯉꯒ ꯃꯥꯁꯦ ꯃꯤꯑꯣꯏꯕꯒꯤ ꯋꯥꯈꯜ ꯊꯣꯛꯄ, ꯋꯥꯈꯜ ꯈꯟꯕ, ꯑꯗꯩ ꯑꯩ ꯁꯤꯃ ꯍꯥꯏꯒꯦ ꯍꯥꯏꯕ ꯉꯝꯃꯛꯑꯦꯕ ꯃꯥꯁꯦꯀꯣ꯫ ꯉꯁꯥꯏꯒꯤ ꯄꯣꯠꯁꯦꯝ ꯖꯥꯟꯗꯨ, ꯊꯃꯥꯏ ꯁꯟꯈꯤꯕ ꯃꯌꯥꯝꯁꯦ ꯂꯣꯏ ꯂꯧꯊꯣꯛꯄꯗꯒꯤꯅꯦꯕꯀꯣ꯫ ꯂꯧꯊꯣꯛꯈ꯭ꯔꯕꯅꯤ, ꯍꯣꯏ꯫ ꯑꯗꯩꯗꯤ ꯀꯩꯅꯣ ꯇꯧꯔꯦ, ꯃꯄꯥꯗ, ꯃꯃꯥꯟꯅꯕꯁꯤꯡ ꯃꯕꯥꯅꯤꯁꯦ ꯇꯥꯟꯅꯔꯦꯕꯀꯣ꯫ ꯁꯨꯃꯥꯏꯅ, "ꯚꯥꯏ, ꯅꯪꯒꯤꯁꯨ", ꯃꯣꯏꯒꯤ ꯗꯨꯀꯥꯟ ꯄ꯭ꯂꯣꯠ ꯂꯩꯌꯦꯕ, ꯗꯨꯀꯥꯟ ꯄ꯭ꯂꯣꯠ ꯑꯍꯨꯝ꯫ ꯑꯗꯨ ꯃꯃꯥꯟꯅꯕꯅ ꯐꯝꯃꯤꯕ ꯗꯨꯀꯥꯟꯁꯤꯅ ꯃꯤꯒꯤ ꯚꯔꯥꯗ ꯑꯇꯣꯞꯄ ꯃꯥꯏꯀꯩ ꯑꯃꯗ, ꯏꯝꯐꯥꯜꯁꯤꯒꯤ ꯑꯇꯣꯞꯄ ꯃꯥꯏꯀꯩ ꯑꯃ꯫ ꯑꯗꯩ ꯃꯥꯅ, ꯃꯥꯒꯤ, ꯃꯣꯏꯒꯤ ꯗꯨꯀꯥꯟ ꯄ꯭ꯂꯣꯠ ꯂꯩꯔꯤꯁꯤꯅ ꯑꯇꯣꯞꯄ ꯃꯥꯏꯀꯩ ꯑꯃ꯫ ꯋꯥꯔꯤ ꯑꯃꯅꯤ, ꯈꯨꯔꯥꯏꯒ ꯀ꯭ꯋꯥꯀꯩꯊꯦꯜꯒ ꯍꯥꯏꯔꯒꯦ ꯁꯨꯃꯥꯏꯅ꯫ ꯍꯣꯏ, ꯍꯣꯏ, ꯍꯣꯏ꯫ ꯑꯗꯨꯅ ꯁꯤꯒꯤ ꯍꯥꯏꯔꯤꯕ ꯕꯤꯖꯤꯅꯦꯁꯁꯦ ꯃꯥꯅꯁꯨ ꯐꯖꯅ ꯈꯪꯉꯦꯗꯅ꯫ ꯍꯣꯏ꯫ ꯑꯗꯨꯅ ꯁꯤꯁꯦ ꯅꯪꯒꯤ, ꯅꯣꯏꯒꯤ ꯗꯨꯀꯥꯟꯗꯨꯗ ꯅꯪ ꯇꯧ, ꯅꯪ ꯑꯩꯒꯤ ꯁꯣꯝꯒꯤ, ꯅꯪꯅ ꯑꯗꯨꯗ ꯐꯝꯈꯤꯕꯗ ꯑꯩꯒꯤ ꯀꯁꯇꯃꯔ ꯍꯟꯊꯅꯤ ꯍꯥꯏꯕ ꯂꯩꯇꯦ꯫ ꯑꯩꯒꯤ ꯁꯣꯝꯒꯤ ꯈꯨꯔꯥꯏꯔꯣꯝꯒꯤ ꯀꯁꯇꯃꯔꯅ ꯑꯗꯨ ꯇꯥꯟꯅ ꯆꯠꯂꯒ ꯀꯩꯁꯨ ꯄꯣꯠ ꯂꯧꯒꯗꯕ ꯅꯠꯇꯦ꯫ ꯑꯗꯣꯝꯒꯤ ꯀ꯭ꯋꯥꯀꯩꯊꯦꯜꯂꯣꯝꯒꯤꯅ ꯀ꯭ꯋꯥꯀꯩꯊꯦꯜꯒꯤ ꯀꯁꯇꯃꯔꯅꯤ꯫ ꯑꯗꯨꯅ ꯅꯪ ꯑꯗꯨ ꯇꯧꯑꯣꯅ ꯃꯥꯅꯁꯨ ꯄ꯭ꯔꯣꯐꯤꯠ ꯀꯌꯥ ꯇꯣꯡꯉꯤ ꯁꯤ ꯄꯣꯠꯁꯤꯗ, ꯀꯌꯥꯝ ꯆꯠꯂꯤ, ꯄꯕ꯭ꯂꯤꯛꯅ ꯀꯌꯥꯝ ꯄꯥꯝꯅꯩ, ꯂꯣꯏ ꯈꯪꯉꯦꯕ꯫ ꯍꯣꯏ, ꯍꯣꯏ꯫ ꯃꯥ ꯆꯍꯤ 2 ꯌꯥꯎꯔꯕꯅꯤꯅꯀꯣ꯫ ꯃꯥꯁꯦ ꯑꯗꯨ ꯐꯝꯅꯤꯡꯉꯦꯕꯀꯣ꯫ ꯃꯄꯥꯁꯤꯗ ꯃꯥꯅ ꯆꯪꯉ ꯍꯥꯏꯔꯦ꯫ ꯃꯄꯨꯟꯁꯤꯒꯤꯅꯦ ꯑꯍꯥꯟꯕꯅꯦ ꯃꯄꯥꯗ ꯃꯥꯅ ꯑꯗꯨ ꯋꯥꯗꯣ ꯍꯥꯏꯕ ꯉꯝꯕꯁꯦ꯫ ꯁꯨꯝ ꯀꯔꯤꯝꯇ ꯁꯤꯃ ꯆꯥꯒꯦ, ꯁꯤꯃ ꯁꯦꯠꯀꯦ ꯍꯥꯏꯕ ꯉꯝꯕ ꯅꯠꯇ꯭ꯔꯦꯕ꯫ ꯅꯝꯁꯤꯟꯈꯤꯕꯗꯨꯅ꯫ ꯑꯗꯩꯗꯤ ꯍꯥꯏꯔꯦꯕ ꯃꯥꯅ ꯃꯄꯥꯁꯤꯗꯀꯣ, "ꯑꯩꯈꯣꯏꯒꯤ ꯗꯨꯀꯥꯟꯒꯤ ꯐꯝꯃꯤꯕ ꯃꯤꯈꯩꯗꯣ ꯃꯣꯏ ꯊꯥ 3 ꯃꯇꯝ ꯄꯤꯈ꯭ꯔꯣ, ꯁꯨꯃꯥꯏꯅ ꯑꯇꯣꯞꯄ ꯊꯤꯔꯣꯅ, ꯑꯩꯅ ꯕꯤꯖꯤꯅꯦꯁ ꯇꯧꯔꯅꯤ" ꯍꯥꯏꯔꯦꯕ ꯃꯥꯅ꯫ ꯑꯗꯨꯒ ꯀꯩꯅꯣꯃꯨꯛ ꯆꯪꯅꯤ ꯍꯥꯏꯔꯦꯕꯀꯣ꯫ ꯑꯩꯈꯣꯏꯒꯤ ꯀꯩꯅꯣ, ꯑꯗꯨꯒꯤ ꯕꯤꯖꯤꯅꯦꯁꯇꯨꯗ ꯃꯥ 20 ꯂꯥꯛꯃꯨꯛ ꯆꯪꯅꯤ꯫ ꯑꯗꯨꯗꯣ ꯁꯣꯝꯒꯤ ꯗꯨꯀꯥꯟ ꯑꯃꯁꯦ ꯑꯩ ꯀꯔꯤꯝ ꯌꯦꯠꯂꯔꯣꯏꯒꯦ꯫ ꯍꯣꯏ꯫ ꯏꯅꯥꯎꯁꯤꯡꯒ ꯃꯣꯏ ꯇꯧꯖꯔꯖꯅꯤ꯫ ꯑꯗꯨꯅ ꯑꯩꯒꯤꯁꯨ ꯑꯩꯒꯤ ꯇꯣꯉꯥꯟꯕ ꯂꯝꯕꯤ ꯑꯃ ꯁꯦꯝꯕꯤꯔꯣ ꯍꯥꯏꯔꯦꯕ ꯃꯄꯥꯗ꯫ ꯍꯣꯏ꯫ ꯃꯄꯥꯁꯦ ꯃꯥꯅꯒ ꯑꯗꯨ ꯍꯥꯏꯕꯗꯅꯦ ꯉꯛꯑꯦꯕꯀꯣ꯫ ꯑꯗꯩ ꯃꯃꯥꯒꯗꯣ ꯁꯨꯝ ꯇꯨꯃꯤꯟꯅ ꯇꯥꯔꯝꯕꯗꯩ ꯈꯪꯉꯤꯅꯦ꯫ ꯃꯇꯝ ꯈꯔ ꯌꯨꯝꯗ ꯏꯟꯊꯤ ꯉꯥꯏꯍꯜꯂꯛꯇ꯭ꯔꯕꯅꯤꯅ ꯅꯪꯒꯤꯗꯣ ꯐꯠꯇ ꯂꯧꯁꯤꯡ ꯈꯣꯝꯃꯤ ꯅꯠꯇ꯭ꯔꯣ? ꯅꯪꯉꯣꯟꯗ ꯃꯤ ꯈꯔꯅ ꯏꯟꯁꯤꯜꯂꯒ ꯅꯪꯒꯤ ꯃꯤ ꯈꯨꯠꯄꯨ ꯈꯔ ꯁꯥꯒꯠꯂꯨꯔꯒ ꯅꯪ ꯏꯃꯨꯡꯁꯤꯗ ꯑꯗꯨ ꯍꯥꯏ ꯅꯠꯇ꯭ꯔꯣ? ꯇꯣꯈꯥꯏ ꯇꯥꯅꯤꯡꯕꯩ ꯋꯥꯔꯤꯅꯤꯅꯦ ꯅꯪꯒꯤꯗꯣ꯫ ꯑꯩꯅ ꯅꯣꯏꯕꯨ ꯀꯩꯗꯧꯉꯩ ꯏꯆꯥ ꯏꯆꯥ ꯅꯠꯇꯕ ꯀꯩꯗꯧꯉꯩ ꯈꯥꯏꯗꯣꯛꯏ? ꯆꯞ ꯃꯥꯟꯅꯅ ꯅꯣꯏ ꯍꯣꯠꯅꯔꯛꯏ ꯅꯠꯇ꯭ꯔꯥ? ꯂꯥꯏꯔꯤꯛ ꯂꯥꯏꯁꯨ ꯇꯝꯕ, ꯆꯥꯕ ꯊꯛꯄ ꯂꯣꯏꯅꯃꯛ꯫ ꯑꯗꯣ ꯗꯨꯀꯥꯟꯁꯤꯁꯨ ꯑꯩꯈꯣꯏ ꯑꯗꯨꯝ ꯄꯨꯂꯞ ꯄꯨꯜꯂ ꯇꯧꯃꯤꯟꯅꯔꯤ꯫ ꯅꯪ ꯂꯨꯍꯣꯡꯉꯦ, ꯑꯩꯈꯣꯏꯅ ꯑꯗꯨꯝ ꯇꯧꯅꯤ, ꯍꯌꯦꯡ ꯇꯣꯉꯥꯟ ꯆꯥꯔꯦ, ꯆꯥꯕꯩ ꯊꯣꯛꯄ ꯑꯗꯨꯝ ꯇꯧꯅꯤ꯫ ꯑꯗꯣ ꯍꯧꯖꯤꯛꯇꯩꯒ ꯍꯧꯅ ꯅꯪ ꯑꯗꯨꯃꯥꯏꯅꯒ ꯇꯧꯔꯛꯏꯗꯣ, ꯃꯤꯅ ꯏꯟꯁꯤꯜꯂꯒ ꯏꯃꯨꯡꯁꯤꯗ ꯑꯅꯤ ꯊꯣꯛꯅꯕ ꯍꯣꯠꯅꯕ ꯀꯥꯟꯗ ꯃꯄꯥꯁꯦ ꯁꯥꯎꯔꯛꯅꯕ ꯃꯃꯥꯅ ꯍꯥꯟꯅ ꯋꯥ ꯉꯥꯡꯉꯦꯕ꯫ ꯑꯗ ꯃꯥꯅ ꯍꯥꯏꯔꯦ, "ꯁꯤꯒꯤ ꯋꯥꯐꯝꯁꯤꯗ ꯑꯩ ꯅꯨꯄꯤ ꯑꯉꯥꯡ ꯌꯥꯎꯍꯟꯕ ꯄꯥꯝꯗꯦ, ꯑꯇꯣꯞꯄ ꯃꯤꯁꯨ ꯌꯥꯎꯍꯟꯕ ꯄꯥꯝꯗꯦ" ꯍꯥꯏꯔꯦꯕ ꯃꯄꯥꯗ ꯃꯥꯅꯀꯣ꯫ "ꯑꯗꯣ ꯑꯩ ꯋꯥ ꯌꯥꯝ ꯉꯥꯡꯅꯤꯡꯗꯦ, ꯅꯣꯏꯁꯨ ꯅꯣꯏ ꯅꯅꯤꯡ ꯇꯝꯅ ꯍꯤꯡꯖꯍꯧ, ꯑꯗꯨꯒ ꯍꯥꯏꯔꯤꯕ ꯗꯨꯀꯥꯟ ꯄ꯭ꯂꯣꯠꯁꯤꯡꯁꯤꯗꯤ ꯑꯩꯅ ꯑꯣꯏꯔꯅꯤ, ꯑꯗꯨꯒ ꯌꯨꯝꯁꯤꯗꯤ ꯑꯩ ꯀꯩꯒꯨꯝꯕ ꯑꯃꯐꯥꯎ ꯇꯥꯜꯂꯛꯑꯔꯣꯏ, ꯆꯦ ꯆꯥꯡ ꯏꯊꯣꯛꯅꯔꯁꯤꯁꯨ ꯏꯊꯣꯛꯅꯁꯤ, ꯑꯗꯨꯒ ꯑꯩꯒꯤ ꯍꯥꯏꯔꯤꯕ ꯀꯦꯄꯤꯇꯦꯜꯗꯨꯒ ꯊꯥꯗꯕꯤꯔꯝꯃꯨ ꯑꯦꯃꯥꯎꯟꯇꯣ, ꯑꯗꯨꯒ ꯑꯩ ꯕꯤꯖꯤꯅꯦꯁꯇꯣ ꯇꯧꯖꯈ꯭ꯔꯒꯦ, ꯑꯩ ꯅꯣꯏꯗ ꯀꯩꯒꯨꯝꯕ ꯑꯃꯐꯥꯎ ꯂꯨꯍꯣꯡ ꯈꯣꯡꯗꯣꯡꯕ ꯏꯁꯥꯒꯤ ꯌꯦꯠꯆꯔꯛꯑꯔꯣꯏ, ꯏꯁꯥꯅ ꯇꯥꯜꯂꯒ ꯏꯁꯥꯅ ꯍꯣꯠꯅꯖꯒꯦꯅ" ꯃꯥꯅ ꯇꯣꯛ ꯂꯥꯎ ꯍꯥꯏꯕꯤꯅꯦꯕ꯫ ꯃꯄꯥꯒꯁꯦ ꯄꯨꯡꯉꯛ ꯉꯛꯄꯅꯦꯕꯀꯣ꯫ "ꯅꯪ ꯑꯆꯧꯕ, ꯅꯪ ꯌꯥꯝ ꯑꯉꯥꯡꯅꯤ, ꯅꯪ ꯍꯧꯖꯤꯛ ꯅꯁꯥꯒꯤ ꯆꯍꯤ 24-5 ꯈꯛ ꯁꯨꯕꯗ ꯉꯥꯏꯔꯤꯕ ꯃꯇꯝꯅꯤ, ꯅꯪ ꯌꯨꯝ ꯀꯩ ꯄꯥꯟꯕꯁꯨ ꯅꯠꯇꯦ, ꯕꯤꯖꯤꯅꯦꯁ ꯄꯩꯁꯥ ꯂꯤꯛꯁꯟꯕ ꯇꯥꯁꯟꯕ ꯅꯪꯅ ꯀꯩꯅꯣ ꯈꯪꯕ ꯅꯠꯇꯦ, ꯅꯪ ꯑꯗꯨꯃꯥꯏꯅ ꯇꯧꯒꯅꯨ, ꯅꯪꯉꯣꯟꯗ ꯑꯗꯨꯛ ꯌꯥꯝꯕ ꯁꯦꯟꯐꯝ ꯄꯤꯔꯒ ꯑꯩꯅ ꯅꯪ ꯅꯊꯟꯗ ꯊꯥꯗꯣꯛꯄ ꯌꯥꯕ ꯃꯇꯝ ꯅꯪ ꯑꯣꯏꯗ꯭ꯔꯤꯅ" ꯕꯕꯥꯅ ꯂꯣꯏ ꯁꯦꯟꯅꯕꯤꯌꯣ, ꯑꯩ ꯅꯣꯡꯃꯒꯤ ꯁꯤꯜꯂꯛꯄ ꯑꯃ ꯑꯃ ꯑꯩ ꯂꯣꯏ ꯁꯦꯟꯅꯕꯤꯌꯨ, ꯇꯧꯕꯇꯕꯨ ꯃꯤ ꯑꯇꯣꯞꯄꯗꯤ ꯁꯤꯗ ꯌꯥꯎꯍꯟꯕꯤꯔꯛꯀꯅꯨ꯫ ꯕꯕꯥꯒꯤꯗꯤ ꯂꯣꯏꯅꯃꯛ ꯔꯥꯏꯠꯅꯤ꯫ ꯗꯨꯀꯥꯟꯁꯦ ꯕꯕꯥꯒꯤ ꯐꯝꯃꯤꯕ ꯗꯨꯀꯥꯟ ꯀꯩꯅꯣꯁꯦ ꯕꯕꯥꯒꯤ ꯀꯩꯅꯣꯗ ꯂꯣꯏꯅꯃꯛ ꯍꯛꯇ ꯆꯠꯄꯤꯌꯨ ꯍꯥꯏꯌꯦꯕ꯫ ꯍꯣꯏ꯫ ꯑꯩꯅ ꯕꯕꯥꯗꯒꯤ, "ꯑꯦ ꯕꯕꯥ, ꯑꯩ ꯂꯨꯄꯥ 500ꯗ ꯂꯧꯒꯦ, 1000ꯗ ꯂꯧꯒꯦ ꯍꯥꯏꯕ ꯑꯩ ꯂꯧꯖꯒꯦ" ꯑꯅ ꯑꯗꯨꯃꯥꯏꯅ ꯍꯥꯏꯔꯦꯕ ꯃꯥꯅ꯫ ꯑꯣꯡꯂꯤ ꯁꯨꯞꯅꯒꯤ ꯕꯕꯥ ꯈꯛꯇꯪꯗꯤ ꯁꯤꯗ ꯌꯥꯎꯕꯤꯌꯨ ꯍꯥꯏꯕ꯫ ꯑꯗ ꯃꯄꯥꯁꯤꯅ "ꯈꯟꯅꯈꯤꯁꯤ ꯈꯣꯠꯈꯤꯁꯤ, ꯉꯥꯏꯈꯣ, ꯅꯪꯒꯤ ꯋꯥꯗꯣ" ꯍꯥꯏꯌꯦꯕ꯫ ꯃꯃꯥꯁꯤꯅ ꯍꯦꯛꯇ, "ꯀꯩꯅꯣ ꯅꯪ ꯈꯟꯅꯈꯤꯁꯤ ꯑꯗꯨꯗꯨꯗꯤ, ꯍꯥ? ꯌꯥꯔꯣꯏ ꯍꯥꯏꯌꯣ꯫ ꯑꯉꯥꯡꯁꯤꯅ ꯍꯦꯛꯇ ꯑꯗꯨ ꯇꯧꯒꯦ, ꯑꯗꯨ ꯇꯧꯒꯦ ꯍꯥꯏꯔꯁꯨ ꯃꯤꯒꯤ ꯗꯨꯀꯥꯟ ꯃꯌꯥꯝ ꯐꯝꯃꯤꯕ ꯗꯤꯄꯣꯖꯤꯠ ꯃꯌꯥꯝꯗꯣ ꯀꯗꯥꯏꯗꯒꯤ ꯄꯩꯁꯥꯅ ꯍꯟꯗꯣꯏꯕ? ꯑꯗꯒꯤ ꯑꯃꯨꯛ ꯗꯨꯀꯥꯟ ꯑꯃꯃꯝꯅ ꯊꯝꯃꯤ ꯗꯤꯄꯣꯖꯤꯠꯇꯣ ꯂꯥꯛ 5 5ꯅꯤ, ꯑꯗꯨ ꯀꯗꯥꯏꯗꯒꯤ ꯍꯟꯗꯣꯏꯕ? ꯑꯗꯩ ꯊꯥꯒꯤ ꯚꯔꯥ ꯂꯨꯄꯥ 7000 7 ꯊꯤꯔꯤꯅꯤ, ꯑꯗꯨ ꯃꯌꯥꯝꯗꯣ ꯂꯣꯏ ꯃꯥꯡꯒꯗ꯭ꯔꯥ? ꯌꯥꯔꯣꯏ, ꯑꯉꯥꯡ ꯃꯥꯅ ꯀꯩ ꯈꯪꯗꯅ ꯍꯧꯖꯤꯛꯇꯒꯤ ꯇꯣꯈꯥꯏꯒ ꯇꯥꯅꯤꯡꯗꯅ" ꯀꯥꯏꯅ꯫ ꯑꯗꯣ ꯃꯣꯏꯒꯤ ꯗꯨꯀꯥꯟ ꯄ꯭ꯂꯣꯠ ꯍꯥꯏꯁꯤꯗꯤ ꯗꯨꯀꯥꯟ ꯑꯃꯃꯝꯅ ꯄꯥꯛꯄ ꯆꯥꯎꯕꯁꯦ ꯀꯩꯁꯨ ꯌꯥꯝ ꯄꯥꯛꯇꯦꯗꯅ꯫ ꯑꯗꯣ ꯃꯣꯏꯒꯤ ꯍꯥꯏꯔꯤꯕ ꯌꯨꯝꯁꯤꯁꯨ ꯏꯝꯐꯥꯜ ꯑꯦꯔꯤꯌꯥꯒꯤ ꯁꯣꯔꯣꯛ ꯃꯄꯥꯟꯗ ꯌꯥꯝ ꯑꯆꯧꯕ ꯕꯤꯜꯗꯤꯡ ꯑꯃꯅꯤ, ꯍꯤꯡꯒꯣꯜ ꯆꯥꯎꯔꯤꯅꯦꯕ꯫ ꯍꯣꯏ꯫ ꯍꯌꯦꯡ ꯑꯦꯃꯥꯎꯟꯇꯤ ꯁꯤꯜꯂꯛꯄꯗꯗꯤ ꯑꯗꯨꯅ ꯍꯦꯟꯗꯣꯏꯅꯦꯕ꯫ ꯃꯥꯅꯦ꯫ ꯗꯨꯀꯥꯟꯁꯤꯗꯒꯤ, ꯗꯨꯀꯥꯟꯗꯨꯗꯤ, ꯍꯣꯏ, ꯃꯐꯝꯗꯣ ꯄꯤꯛꯄꯅꯤꯅꯀꯣ꯫ ꯗꯨꯀꯥꯟꯒꯤ ꯖꯒꯥꯗꯨꯅꯗꯤ ꯈꯔꯗꯤ ꯍꯦꯟꯅꯗꯤ ꯇꯥꯡꯕ, ꯗꯨꯀꯥꯟ ꯄ꯭ꯂꯣꯠꯅꯤꯅ, ꯑꯗꯨꯏꯁꯨ ꯃꯐꯝꯗꯣ ꯄꯤꯛꯏꯗꯅ꯫ ꯑꯗꯣ ꯃꯥꯅ ꯑꯗꯨ ꯑꯣꯏꯔꯒꯁꯨꯅ ꯃꯥ ꯀꯔꯤꯝꯐꯥꯎ ꯃꯤꯇꯥꯗ꯭ꯔꯦ, ꯃꯣꯏꯒꯗꯤ ꯃꯥꯒ ꯌꯦꯠꯁꯟꯅꯅꯤꯡꯗ꯭ꯔꯦꯕꯀꯣ꯫ ꯍꯥꯏꯔꯤꯕ ꯋꯥꯁꯤ ꯃꯥꯅ ꯉꯥꯡꯉꯦ, ꯃꯄꯥꯁꯤꯗ ꯐꯣꯟ ꯇꯧ ꯇꯧꯗꯅ ꯉꯥꯡꯉꯦ꯫ ꯑꯗꯩ ꯃꯄꯥꯁꯤꯅ ꯁꯣꯝꯗꯅ ꯃꯣꯏ ꯏꯃꯨꯡꯁꯦ ꯈꯠꯅꯔꯦ꯫ ꯑꯇꯣꯝꯕꯤꯁꯤꯒ ꯃꯄꯥꯒꯅꯦ ꯈꯠꯅꯔꯛꯄ, ꯂꯥꯟ ꯍꯧꯔꯛꯄꯁꯦ ꯑꯗꯨꯗꯩ ꯈꯛꯇꯅꯦ, ꯃꯃꯥꯡꯗ ꯅꯣꯡꯇ ꯈꯠꯅꯕ ꯅꯠꯇꯦ꯫ ꯑꯇꯣꯝꯕꯤꯅ ꯍꯦꯛ ꯍꯥꯏꯔꯤꯈꯩ ꯃꯄꯥꯁꯤ ꯌꯥꯔꯕꯅꯦꯕ꯫ ꯃꯆꯥꯁꯤꯅꯁꯨ ꯆꯥꯎꯔꯛꯑꯕꯅꯤꯅ ꯇꯛꯁꯜꯂꯛꯄ, ꯌꯨꯝꯗꯐꯥꯎ ꯍꯜꯂꯛꯄ ꯅꯠꯇ꯭ꯔꯦ꯫ ꯑꯗꯨꯒꯤꯁꯨ ꯃꯥꯁꯨ ꯃꯄꯥ ꯑꯣꯏꯕꯅꯤꯅ ꯃꯊꯃꯣꯏꯗꯗꯤ ꯑꯍꯜ ꯑꯣꯏꯔꯛꯑꯀꯥꯟꯗꯨꯗꯗꯤ ꯅꯨꯡꯉꯥꯏꯖꯔꯛꯄꯣꯟꯇꯦ, ꯃꯆꯥꯗꯣ ꯅꯨꯡꯁꯤꯔꯛꯏꯅꯦꯕ꯫ ꯍꯣꯏ꯫ ꯑꯗꯨꯑꯣꯏꯗꯤ ꯃꯥꯅ ꯅꯨꯡꯉꯥꯏꯇ꯭ꯔꯤꯁꯦ ꯍꯥꯏꯕꯗꯨꯃꯗꯤ ꯈꯪꯉꯛꯏꯅꯦꯕꯀꯣ, ꯇꯣꯈꯥꯏ ꯇꯥꯅꯤꯡꯉꯛꯏꯕ ꯃꯣꯏ ꯎꯅꯤꯡꯉꯛꯇ꯭ꯔꯤꯗꯣ꯫ ꯑꯗꯨꯅ ꯃꯥꯁꯤꯅꯗꯤ ꯐꯠ ꯂꯥꯎꯅ ꯃꯗꯨ ꯌꯥꯔꯣꯏ ꯍꯥꯏꯕꯗꯤ ꯉꯝꯗꯕ꯫ ꯑꯗꯩ ꯍꯣꯏꯅ ꯑꯃꯨꯛꯁꯨ ꯇꯧꯕꯤꯕꯁꯨ ꯉꯝꯗꯕ꯫ ꯑꯇꯣꯝꯕꯤꯁꯤꯒꯁꯨ ꯁꯣꯝꯗ ꯈꯠꯅꯔꯛꯄ꯫ ꯍꯣꯏ꯫ ꯑꯗꯨꯝꯕꯒꯤ ꯏꯃꯨꯡꯁꯦ ꯅꯩꯅꯔꯦ꯫ ꯑꯗꯩꯗꯤ ꯃꯆꯥꯅꯨꯄꯥꯁꯤꯅ ꯑꯗꯨꯒꯤ ꯃꯇꯥꯡꯗꯅꯦꯕ ꯑꯩꯈꯣꯏꯗ ꯂꯥꯛꯑꯒ ꯑꯩꯅ ꯍꯥꯏꯒꯠꯂꯛꯏꯕ ꯃꯇꯝꯁꯦ ꯊꯥ 3 ꯐꯥꯔꯦ, ꯑꯗꯣ ꯍꯧꯖꯤꯛꯐꯥꯎ ꯊꯕꯛꯇꯣ ꯑꯣꯟꯊꯣꯛꯄꯒꯤ ꯀꯩꯅꯣꯁꯦ ꯂꯩꯇꯦ꯫ ꯑꯗꯨꯅ ꯑꯩꯁꯦ ꯇꯦꯟꯁꯟꯁꯦ ꯂꯩꯔꯦ꯫ ꯁꯤꯗ ꯑꯣꯔꯒꯅꯥꯏꯖꯦꯁꯟꯅ ꯃꯄꯥꯁꯦ ꯀꯧꯔꯒ ꯌꯨꯝꯗꯗꯤ ꯋꯥꯔꯤ ꯁꯥꯕ ꯌꯥꯗ꯭ꯔꯦ, ꯃꯣꯏ ꯍꯦꯛꯇ ꯌꯥꯎꯁꯜꯂꯛꯑꯦ꯫ ꯍꯣꯏ꯫ ꯑꯗꯣ ꯑꯣꯔꯒꯅꯥꯏꯖꯦꯁꯟꯁꯤꯗ ꯑꯝꯇꯪ ꯃꯇꯦꯡ ꯄꯥꯡꯕꯤꯕ ꯌꯥꯒꯗ꯭ꯔꯥ ꯅꯦꯅꯦ ꯍꯣꯏꯅꯅ ꯍꯥꯏꯅꯦꯕꯀꯣ꯫ ꯑꯗ ꯑꯩꯅ ꯍꯥꯏꯔꯦꯕ, ꯅꯣꯏꯒꯤ ꯁꯥꯒꯩ ꯅꯥꯇꯩ ꯅꯈꯨꯔꯥ ꯅꯇꯣꯟ, ꯅꯕꯣꯛ, ꯀꯔꯤꯕ, ꯅꯄꯨꯒꯨꯝꯕ ꯀꯩꯒꯨꯝꯕ ꯑꯍꯜ ꯂꯃꯟ ꯁꯥꯒꯩꯒꯤ ꯂꯩꯕ꯭ꯔꯥꯅ꯫ ꯃꯣꯏ ꯁꯥꯒꯩꯁꯦ ꯆꯥꯎꯕꯖꯥꯠꯅꯦꯕ꯫ ꯍꯣꯏ, ꯍꯣꯏ꯫ ꯑꯗ ꯂꯩ ꯍꯥꯏꯌꯦꯕ꯫ ꯑꯗꯨꯗꯤ ꯑꯩꯈꯣꯏꯅ ꯊꯣꯛ ꯂꯥꯎꯅ ꯌꯥꯎꯁꯜꯂꯨꯕ, ꯑꯩꯈꯣꯏꯅ ꯀꯧꯈꯠꯂꯨꯕ ꯍꯥꯏꯕꯁꯤꯗꯤ ꯀꯦꯁ ꯂꯣꯝꯗ ꯂꯥꯛꯈ꯭ꯔꯅꯤ꯫ ꯍꯣꯏ, ꯍꯣꯏ꯫ ꯃꯄꯥꯗ ꯀꯦꯁꯀ ꯇꯧꯔꯛꯏꯅꯦꯅ ꯍꯥꯏꯅꯤ꯫ ꯅꯣꯏꯒꯤ ꯁꯥꯒꯩꯒꯤ ꯅꯈꯨꯔꯥ ꯅꯇꯣꯟꯁꯤꯗ ꯐꯖꯅ ꯍꯥꯟꯅ ꯍꯥꯏꯔꯣ ꯅꯪꯅ, ꯉꯁꯥꯏꯒꯤ ꯃꯣꯏꯒꯤ ꯉꯋꯥꯏꯒꯤ ꯃꯈꯨꯔꯥꯁꯤꯡ ꯂꯩꯕꯒꯗꯣ꯫ ꯍꯣꯏ꯫ ꯍꯧꯖꯤꯛꯇꯤ ꯑꯇꯣꯝꯕꯤꯗꯨꯒ ꯑꯃꯨꯛ ꯌꯥꯅꯗꯗꯅ ꯑꯃꯨꯛ ꯆꯪꯅꯗ꯭ꯔꯦꯕ꯫ ꯍꯣꯏ, ꯍꯣꯏ꯫ ꯃꯥꯒꯤ ꯍꯥꯡꯇꯛꯇꯒꯤ ꯑꯃꯨꯛ ꯃꯃꯥꯒ ꯁꯥꯎꯅꯈ꯭ꯔꯤꯃꯤꯗꯅ꯫ ꯍꯧꯖꯤꯛꯅ ꯑꯇꯣꯝꯕꯤꯗꯨꯒ ꯌꯥꯅꯗ꯭ꯔꯦꯕ꯫ ꯑꯗꯩ ꯑꯃꯨꯛ ꯃꯣꯏ ꯂꯣꯏ ꯍꯥꯏꯔꯣ꯫ ꯑꯗꯨꯒ ꯃꯣꯏ ꯂꯣꯏꯅ ꯅꯗꯣꯝꯆꯥ ꯅꯥꯄꯤ ꯂꯩꯔꯤꯕꯁꯤꯡꯗꯣ ꯍꯥꯏꯔꯦꯔꯒꯅꯦ, ꯃꯣꯏꯒ ꯁꯥꯒꯩꯒꯤ ꯃꯤꯐꯝ ꯃꯃꯥꯟ ꯇꯧꯍꯜꯂꯣ, ꯅꯪꯒꯤ ꯑꯄꯥꯝꯕꯁꯤꯡꯗꯣ ꯍꯥꯏꯔꯣ꯫ ꯑꯗꯨꯀꯥꯟꯗꯁꯨ ꯁꯨꯝ ꯊꯣꯛꯂꯛꯇ꯭ꯔꯗꯤ ꯑꯩꯈꯣꯏ ꯂꯥꯁꯇ ꯌꯥꯎꯔꯛꯀꯦ꯫ ꯑꯍꯥꯟꯕꯩꯗꯤ ꯅꯪ ꯑꯗꯨꯝꯇ ꯐꯖꯅ ꯌꯦꯡꯉꯨꯀꯣ ꯍꯥꯏꯌꯦꯕ꯫ ꯍꯣꯏ, ꯍꯣꯏ꯫ ꯃꯥꯁꯦ ꯑꯗꯨꯒꯤ ꯋꯥꯈꯜꯁꯤ ꯃꯉꯣꯟꯗ ꯂꯥꯝꯕ ꯁꯨꯛꯐꯪ ꯐꯪꯉꯝꯗꯦꯕꯀꯣ꯫ ꯁꯨꯃꯥꯏꯅ ꯑꯩꯅ ꯀꯩꯗꯧꯒꯗꯒꯦ ꯍꯥꯏꯕ ꯏꯁꯥꯒꯤ ꯀꯩꯅꯣꯁꯦ, ꯋꯥꯈꯜ ꯊꯣꯛꯇꯕꯗꯣ꯫ ꯁꯤꯁꯦ ꯃꯌꯥꯝ ꯂꯥꯛꯏꯅꯦꯕ꯫ ꯑꯩꯈꯣꯏꯅ ꯑꯃꯨꯛ ꯑꯥꯏꯗꯤꯌꯥꯁꯦ ꯄꯤꯔꯤꯅꯦꯕ꯫ ꯍꯣꯏ, ꯍꯣꯏ꯫ ꯁꯤ ꯍꯥꯟꯅ ꯇꯧ, ꯁꯤ ꯍꯥꯟꯅ ꯇꯧꯑꯅ꯫ ꯑꯗꯨ ꯁꯣꯏꯗꯅꯃꯛ ꯑꯩꯈꯣꯏ ꯌꯥꯎꯔꯛꯀꯦ, ꯃꯗꯨ ꯅꯪꯒꯤ ꯑꯗꯨꯝ ꯇꯧꯍꯧꯗ ꯌꯥꯗ꯭ꯔꯕ ꯀꯩꯅꯣ ꯑꯃꯈꯛꯅꯤ꯫ ꯑꯗꯨꯒ ꯗꯨꯀꯥꯟ ꯑꯍꯨꯝꯃꯛ ꯅꯪꯅ ꯄꯥꯏꯍꯧꯕꯅꯁꯨ ꯐꯔꯦ, ꯅꯪꯒꯤ ꯕꯤꯖꯤꯅꯦꯁ ꯁꯦꯄꯔꯦꯠ ꯑꯣꯏꯕꯅꯁꯨ ꯐꯔꯦ꯫ ꯁꯣꯝꯗꯅ ꯃꯣꯏ ꯂꯣꯏꯅ ꯃꯣꯏꯅ ꯄꯥꯟꯁꯤꯟꯈ꯭ꯔꯕꯅꯤꯅ ꯑꯅ ꯑꯗꯨꯃꯥꯏꯅ ꯑꯩꯈꯣꯏꯅ ꯐꯖꯅ ꯇꯥꯛꯄꯤꯈꯤꯕꯀꯣ꯫ ꯍꯣꯏ꯫ ꯑꯗꯣ ꯌꯥꯝ ꯅꯨꯡꯉꯥꯏꯇꯦ ꯑꯉꯥꯡꯗꯨꯅ ꯂꯤꯔꯝꯕ ꯋꯥꯔꯤꯗꯣ꯫ ꯑꯁꯨꯛꯀꯤ ꯃꯇꯤꯛ ꯑꯍꯜ ꯑꯇꯣꯝꯕꯤ ꯂꯣꯟꯅꯕꯗ, ꯄꯣꯠꯁꯦꯝ ꯖꯥꯗꯨ ꯁꯨꯝꯕ ꯇꯧꯅꯕꯗ ꯑꯁꯨꯛꯀꯤ ꯃꯇꯤꯛ ꯄꯩꯁꯥꯁꯨ ꯊꯥꯗꯅꯩ, ꯌꯥꯝꯁꯨ ꯇꯧꯏ꯫ ꯃꯁꯦ ꯁꯥꯡꯂꯕ ꯄꯨꯟꯁꯤꯗ ꯋꯥꯍꯟꯈꯤꯕ꯫ ꯌꯥꯝꯅ ꯃꯃꯥꯗꯨ ꯌꯦꯡꯉꯨ, ꯉꯥꯎꯔꯒꯅꯤ ꯁꯤꯈ꯭ꯔꯤꯗꯣ꯫ ꯃꯄꯥꯗꯨ ꯅꯨꯄꯤ ꯂꯣꯜꯂꯛꯄꯗꯩ ꯅꯥꯔꯝꯕꯅꯤ ꯑꯍꯥꯟꯕꯗ꯫ ꯑꯇꯣꯝꯕꯤꯗꯣ ꯆꯪꯉꯛꯑ ꯃꯇꯨꯡ ꯊꯥ 7-8 ꯂꯩꯕꯗꯒꯤ ꯉꯥꯎꯔꯛꯈꯤꯕꯅꯦꯕ꯫ ꯑꯗꯨꯗꯗꯤ ꯃꯆꯥꯁꯤꯅ ꯍꯧꯖꯤꯛꯇꯤ ꯂꯣꯏ ꯈꯪꯉꯝꯃꯦꯕ꯫ ꯍꯣꯏ꯫ ꯃꯃꯥ ꯑꯇꯣꯝꯕꯤꯁꯤꯅ ꯂꯣꯏꯅꯃꯛ ꯄꯣꯠꯁꯦꯝ ꯖꯥꯗꯨ ꯇꯧꯗꯅ ꯏꯃꯥꯕꯨ ꯍꯦꯛ ꯋꯥꯈꯜ ꯇꯥꯍꯟꯗꯈꯩ꯫ ꯑꯗꯩ ꯃꯥꯗꯤ ꯋꯥꯈꯜꯗ ꯂꯣꯏꯅ ꯃꯥꯅ ꯈꯟꯖꯔꯦ꯫ ꯃꯃꯥꯅ ꯅꯥꯔꯛꯈꯤꯕ ꯈꯣꯠꯂꯛꯈꯤꯕ ꯃꯌꯥꯝ ꯂꯣꯏꯅꯃꯛꯁꯦ ꯍꯦꯛ ꯃꯥ ꯑꯇꯣꯝꯕꯤꯁꯤꯒꯤ ꯀꯩꯅꯣ ꯉꯥꯛꯇꯅꯤ, ꯃꯥ ꯂꯥꯛꯈꯤꯕꯗꯒꯤꯅꯤ꯫ ꯑꯗꯨꯅꯅꯦ, ꯃꯥꯁꯦ ꯌꯥꯝ ꯅꯨꯡꯉꯥꯏꯇꯦ꯫ ꯑꯗꯩ ꯃꯥꯅ ꯍꯥꯏ, "ꯅꯨꯄꯥ ꯑꯣꯏꯔꯁꯨꯅꯦ, ꯑꯩꯒꯤ ꯄꯨꯟꯁꯤꯗ ꯑꯩꯅ ꯍꯦꯛ ꯍꯌꯦꯡ ꯅꯨꯄꯤ ꯊꯤꯔꯕꯀꯣ, ꯑꯩ ꯅꯨꯄꯤ ꯁꯨꯡꯀꯣꯏ ꯀꯣꯏꯔꯣꯏ꯫ ꯑꯩ ꯅꯨꯄꯤꯗꯨꯗꯒꯤ ꯍꯦꯟꯅ ꯑꯇꯣꯞꯄ ꯅꯨꯄꯤ ꯑꯝꯇ ꯑꯩ ꯌꯦꯡꯉꯣꯏ, ꯅꯨꯄꯤ ꯂꯣꯜꯂꯣꯏ꯫ ꯃꯁꯦ ꯈ꯭ꯋꯥꯏꯗꯒꯤ ꯇꯨꯀꯠꯆꯕ ꯊꯕꯛꯅꯤ" ꯍꯥꯏꯌꯦꯕ꯫ ꯃꯆꯥ ꯑꯩꯈꯣꯏꯕꯨ ꯑꯁꯨꯛ ꯌꯥꯝꯅ ꯋꯥꯍꯜꯂꯤꯁꯦ ꯃꯄꯥ ꯑꯃ ꯑꯣꯏꯅ ꯁꯤꯁꯦ ꯇꯧꯐꯝ ꯊꯣꯛꯄ ꯊꯕꯛꯂ ꯍꯥꯏꯌꯦꯕ꯫ ꯑꯩꯒꯤ ꯏꯆꯟꯅꯨꯄꯤꯗꯨꯅ ꯑꯁꯨꯛꯀꯤ ꯃꯇꯤꯛ ꯃꯇꯝ ꯆꯥꯗꯅ ꯏꯃꯥ ꯑꯇꯣꯝꯕꯤꯒꯤ ꯁꯥꯔꯩ ꯈꯥꯡ ꯉꯝꯗꯗꯅ ꯃꯌꯨꯝ ꯄꯥꯟꯈꯤ꯫ ꯑꯗꯨꯅ ꯅꯨꯄꯥ ꯑꯩꯅꯕꯨ ꯏꯃꯥꯒꯤ ꯊꯥꯒꯤ ꯂꯩ ꯂꯥꯛꯄꯒꯤ ꯐꯅꯦꯛꯇꯣ ꯁꯤꯟꯕ, ꯏ ꯁꯨꯗꯣꯛꯄ, ꯆꯥꯝꯊꯣꯛꯄ ꯌꯦꯡꯉꯣ, ꯏꯃꯥꯁꯦ ꯑꯩꯅ ꯏꯔꯨꯖꯔꯤꯕꯅꯤ꯫ ꯅꯨꯄꯥ ꯑꯩꯅ ꯂꯣꯏꯅ ꯁꯦꯕꯥ ꯇꯧꯔꯤꯅꯤ꯫ ꯏꯃꯥꯗꯣ ꯀꯌꯥꯝ ꯋꯥꯅ ꯉꯧꯔꯒ ꯆꯠꯈꯤ ꯑꯩꯒꯤ ꯏꯃꯥꯗꯨꯅ꯫ ꯁꯤꯁꯤꯕꯨ ꯇꯧꯕ ꯌꯥꯕ ꯊꯕꯛꯂꯥ? ꯌꯨꯝ ꯄꯥꯟꯕꯁꯤꯕꯨ ꯐꯥꯒꯤꯔꯥ? ꯑꯩꯈꯣꯏꯅ ꯀꯌꯥꯝ ꯅꯨꯡꯉꯥꯏꯅ ꯋꯥꯠꯇ ꯄꯥꯗꯅ ꯏꯄꯥꯁꯤꯒ ꯀꯥꯔꯗ ꯆꯠꯇꯅ, ꯏꯆꯟꯅꯨꯄꯤꯒ ꯆꯥꯅꯤꯡꯕ ꯕꯖꯥꯔꯁꯤꯗꯩ ꯂꯩꯗꯅ, ꯐꯤꯔꯣꯜ ꯂꯩꯗꯅ, ꯏꯃꯥꯒ ꯑꯗꯨꯛ ꯅꯨꯡꯉꯥꯏꯅ ꯂꯩꯔꯝꯕ ꯄꯨꯟꯁꯤꯗꯣ ꯅꯨꯄꯤꯗꯣ ꯍꯦꯛ ꯂꯥꯛꯄꯗꯒꯤ, ꯑꯗꯣ ꯁꯤꯗ꯭ꯔꯤꯐꯥꯎ ꯍꯦꯛ ꯀꯣꯛꯑꯔꯣꯏꯗꯕ ꯆꯩꯊꯦꯡꯁꯤꯕꯨ ꯃꯄꯥ ꯑꯃꯅ ꯃꯆꯥ ꯑꯩꯈꯣꯏꯗ ꯄꯤꯕ ꯍꯧꯅꯕ꯭ꯔꯥ ꯍꯥꯏꯌꯦꯕ꯫ ꯁꯤꯁꯤꯕꯨ ꯐꯥꯒꯤꯔꯥꯅ꯫ ꯍꯣꯏ, ꯍꯣꯏ꯫ ꯑꯁ, ꯃꯥꯏ ꯂꯣꯏꯔꯦ ꯃꯥꯅ ꯆꯥꯛꯄꯁꯤꯀꯣ꯫ ꯑꯩꯅ ꯑꯁꯨꯛ ꯌꯥꯝꯅ ꯊꯤꯅ ꯆꯥꯛꯅ ꯏꯁꯥꯒꯤ ꯏꯃꯨꯡꯁꯤꯗ ꯀꯔꯤꯝꯇ ꯍꯥꯏꯕ ꯉꯥꯡꯕꯐꯥꯎ ꯉꯝꯗꯅ ꯂꯩꯔꯛꯈꯤꯕ ꯑꯩꯈꯣꯏꯅ꯫ ꯑꯗꯣ ꯉꯁꯤꯗꯤ ꯌꯦꯡꯉꯨ, ꯑꯩ ꯏꯊꯟꯗꯒꯤ ꯑꯣꯏꯒꯗꯕ ꯄ꯭ꯔꯣꯄꯔꯇꯤꯁꯤꯡꯁꯦ ꯁꯤꯌꯥꯔ ꯇꯧꯅꯗꯣꯔꯦ꯫ ꯑꯇꯣꯝꯕꯤꯁꯤꯃ ꯂꯣꯜꯂꯛꯈ꯭ꯔꯕꯅꯤꯅ ꯌꯨꯝ ꯑꯅꯤ ꯑꯣꯏꯈ꯭ꯔꯦꯕ꯫ ꯍꯣꯏ꯫ ꯑꯗꯨꯅ ꯑꯩꯈꯣꯏꯒꯤ ꯍꯛꯁꯦ ꯂꯣꯏ ꯃꯥꯡꯍꯜꯂꯛꯄ, ꯏꯄꯥꯒꯤ ꯃꯐꯝꯗꯒꯤ ꯏꯄꯥꯒꯤ ꯑꯩꯈꯣꯏꯗ ꯐꯪꯉꯛꯇꯕ ꯍꯛ꯫ ꯃꯤꯅꯨꯡꯁꯤꯗꯣ ꯇꯁꯦꯡꯅ ꯃꯥ ꯁꯤꯔꯝꯕꯅ ꯍꯦꯟꯅ ꯐꯩ ꯍꯥꯏ꯫ ꯑꯦꯛꯁꯤꯗꯦꯟ ꯑꯃ ꯊꯣꯛꯑꯦ, ꯅꯣꯏ ꯅꯄꯥꯗꯣ ꯁꯤꯗ ꯁꯤꯔ ꯇꯥꯍꯧꯔꯦꯅ ꯁꯤꯔꯝꯃꯒꯗꯤ, ꯂꯩ ꯃꯅꯥ ꯑꯝꯇꯁꯨ ꯀꯠꯇꯅ, ꯏꯄꯥꯒꯤ ꯊꯥ ꯆꯍꯤ ꯈꯨꯗꯤꯡꯒꯤ ꯎꯁꯣꯞ ꯀꯠꯇꯅ ꯍꯣꯏ꯫ ꯅꯤꯡꯁꯤꯡꯒꯅꯤ꯫ ꯁꯤꯗꯤꯅꯅꯦ ꯌꯥꯝ ꯊꯤꯅ ꯆꯥꯛꯏ꯫ ꯑꯗꯨ ꯃꯥꯅ ꯍꯥꯏ, ꯑꯇꯣꯝꯕꯤ ꯂꯣꯟꯕ ꯍꯥꯏꯕꯁꯤꯗꯤ ꯁꯨꯡꯂꯣꯟ ꯂꯣꯏꯍꯩꯕ ꯍꯣꯏ꯫ ꯊꯕꯛ ꯅꯠꯇꯦ꯫ ꯃꯆꯥ ꯑꯩꯈꯣꯏꯅ ꯋꯥꯔꯤꯕꯁꯦ, ꯑꯇꯣꯝꯕꯤ ꯂꯣꯟꯕꯒꯤ ꯃꯆꯥꯈꯩꯅ ꯋꯥꯕꯁꯦ ꯀꯌꯥꯝ ꯋꯥꯏ ꯍꯥꯏꯕꯁꯦ ꯍꯣꯏ꯫ ꯊꯣꯛꯇꯕ ꯃꯤꯅ ꯈꯪꯉꯣꯏꯅ꯫ ꯌꯦꯡꯉꯣ, ꯅꯨꯄꯤꯐꯧ ꯅꯠꯇꯕ ꯅꯨꯄꯥ ꯃꯥ ꯀꯌꯥꯝ ꯋꯥꯅ ꯆꯥꯛꯑꯝꯃꯤ꯫ ꯃꯥꯅꯦ꯫ ꯀꯌꯥꯝ ꯋꯥꯅ ꯈꯥꯡꯉꯝꯃꯤ ꯌꯦꯡꯉꯣ꯫ ꯑꯗꯨꯃꯥꯏꯅ ꯌꯥꯝ ꯅꯨꯡꯉꯥꯏꯇꯦ ꯑꯗꯨꯒꯤ ꯋꯥꯔꯤꯗꯨꯃꯀꯣ꯫ ꯑꯗꯨꯒ ꯃꯊꯪꯒꯤ ꯑꯅꯤꯁꯨꯕ ꯋꯥꯔꯤꯁꯤꯅ ꯁꯨꯃꯥꯏꯅ ꯇꯧꯕꯅꯦ꯫ ꯑꯩꯈꯣꯏꯒꯤ ꯃꯣꯏꯁꯦ, ꯃꯣꯏꯒꯤꯁꯤꯁꯨ ꯑꯩꯈꯣꯏꯒꯤ ꯀꯩꯊꯦꯜ ꯈꯤꯇꯪꯗꯤ ꯍꯥꯏꯊꯕ ꯏꯝꯐꯥꯜ ꯑꯦꯔꯤꯌꯥꯗꯩꯀꯣ꯫ ꯑꯗꯨꯒ ꯀꯩꯊꯦꯜ ꯑꯃꯒꯤ ꯑꯦꯔꯤꯌꯥꯗ ꯃꯣꯏꯁꯦ ꯂꯩꯕꯅꯦꯕ꯫ ꯑꯗꯨꯝ ꯅꯨꯡꯉꯥꯏ ꯌꯥꯏꯐꯅ ꯅꯨꯄꯥꯁꯦ ꯊꯕꯛ ꯇꯧꯔꯒ ꯃꯣꯏꯁꯤꯁꯨ ꯂꯩꯕꯅꯦ꯫ ꯑꯗꯣ ꯀꯩꯅꯣꯁꯦ, ꯃꯥꯒꯤ ꯃꯆꯥ ꯑꯅꯤ ꯂꯩꯔꯦ, ꯑꯗꯨꯒ ꯃꯣꯏꯁꯨ ꯌꯥꯝꯅ ꯃꯌꯨꯝ ꯃꯀꯩ ꯑꯗꯨꯝ ꯅꯨꯡꯉꯥꯏ ꯌꯥꯏꯐꯅ ꯍꯣꯏ꯫ ꯕꯤꯜꯗꯤꯡ ꯁꯥꯗꯅ ꯈꯣꯠꯇꯅ ꯏꯪꯅ ꯆꯤꯛꯅ ꯕꯖꯥꯔꯁꯤꯗ ꯃꯣꯏꯁꯦ ꯆꯥꯅꯤꯡꯕꯗ ꯆꯥ, ꯈꯨꯗꯛꯇ ꯊꯣꯛꯑꯒ ꯕꯖꯥꯔ ꯀꯩꯊꯦꯜꯁꯤꯗꯩ ꯀꯩꯅꯣꯝ ꯂꯩꯒꯦ ꯍꯥꯏꯕ ꯂꯩꯔꯒ ꯅꯨꯡꯉꯥꯏ ꯌꯥꯏꯐꯅ ꯃꯣꯏꯁꯦ ꯂꯩꯕ ꯏꯃꯨꯡ ꯑꯃꯈꯛꯅꯦꯕꯀꯣ꯫ ꯍꯣꯏ, ꯍꯣꯏ꯫ ꯑꯗꯨꯒ ꯌꯥꯝ ꯊꯥꯖꯗꯅꯅꯦ, ꯑꯩꯈꯣꯏꯒꯤ ꯅꯨꯄꯥꯁꯤ ꯃꯥꯅ ꯇꯧꯔꯤꯕ ꯑꯣꯐꯤꯁꯁꯤꯗ ꯃꯧ ꯅꯍꯥ ꯍꯜꯂꯛꯑ ꯂꯩꯕ ꯑꯃꯈꯛꯅꯦ꯫ ꯃꯥꯒꯗꯤ ꯆꯍꯤꯁꯦ 15ꯃꯨꯛ ꯈꯦꯠꯅꯩ꯫ ꯑꯗꯨꯒꯤ ꯃꯧ ꯅꯍꯥꯁꯤ ꯑꯩꯈꯣꯏꯒꯤ ꯂꯥꯛꯑ ꯂꯥꯛꯑꯒ ꯑꯩꯈꯣꯏꯒꯤ ꯃꯥꯒꯤ ꯆꯦ ꯆꯥꯡ ꯈꯔ ꯇꯥꯟꯅꯕꯒꯤ ꯁꯥꯔ ꯁꯥꯔꯅ ꯑꯗꯨꯝ ꯆꯪꯉꯛꯑꯒ ꯁꯤ ꯑꯝꯇ ꯁꯥꯏꯟ ꯇꯧꯕꯤꯌꯣ, ꯁꯥꯔꯅꯕꯨ ꯌꯥꯔꯗꯤ ꯌꯥꯔꯦ, ꯑꯗꯨꯗꯨꯅ ꯈꯔ ꯀꯦꯁꯜꯂꯒ ꯅꯨꯄꯤꯁꯦ ꯃꯁꯛ ꯃꯇꯧꯁꯨ ꯑꯗꯨꯝ ꯐꯖꯕ꯫ ꯑꯗꯨꯃꯥꯏꯅ ꯁꯨꯝ ꯂꯥꯛꯈꯤꯕ꯫ ꯃꯥꯏ ꯅꯨꯄꯥꯁꯤꯅ ꯉꯥꯎꯔꯨꯔꯦꯕ꯫ ꯃꯥꯁꯦ ꯉꯥꯎꯔꯨꯔꯦ, ꯃꯥꯏ ꯅꯨꯄꯥꯁꯤꯅ꯫ ꯑꯗꯩꯗꯤ ꯑꯗꯨꯝ ꯃꯣꯏꯁꯦ ꯃꯥꯅ ꯍꯦꯛ ꯍꯥꯏꯔꯤꯈꯩ ꯅꯨꯄꯥꯁꯤꯅꯁꯨ ꯌꯥꯔꯦ꯫ ꯑꯗꯩ ꯑꯁ, ꯑꯩꯈꯣꯏꯁꯦ ꯅꯣꯡꯇꯪꯗꯤ ꯄꯥꯔꯇꯤ ꯑꯝꯇ ꯁꯤꯟꯁꯤꯗꯅ, ꯆꯥꯛꯀꯤ ꯄ꯭ꯔꯣꯒ꯭ꯔꯥꯝ ꯑꯝꯇ, ꯀꯩꯅꯣꯝꯇꯁꯨ ꯆꯥꯁꯤꯅ ꯑꯅ ꯃꯣꯏꯁꯦ ꯆꯠꯃꯤꯟꯅꯕ, ꯆꯥꯃꯤꯟꯅꯕ ꯍꯧꯔꯛꯑꯦꯕꯀꯣ꯫ ꯑꯗꯨ ꯍꯧꯔꯛꯄꯗꯩꯗꯤ ꯃꯣꯏꯁꯤ ꯑꯗꯨꯝ ꯆꯠꯃꯤꯟꯅꯔꯦ, ꯀꯣꯏꯃꯤꯟꯅꯔꯦ꯫ ꯑꯗ ꯄꯥꯎꯁꯦ ꯑꯣꯐꯤꯁꯀꯤ ꯊꯕꯛ ꯇꯧꯃꯤꯟꯅꯕꯈꯩꯁꯤꯅ ꯁꯨꯝ ꯄꯤꯔꯛꯑꯦꯕ꯫ ꯑꯁ, ꯅꯨꯄꯤ ꯑꯃ ꯀꯣꯏꯔꯦ ꯈꯣꯠꯂꯦ, ꯃꯧ ꯅꯍꯥ ꯑꯃ ꯁꯤꯗ ꯄꯨꯡꯂꯨꯞ ꯂꯨꯞꯄꯦ, ꯃꯥꯁꯦ ꯄꯨꯡꯇꯥꯎ ꯇꯥꯎꯔꯦ ꯑꯅ ꯁꯨꯝ ꯍꯥꯏꯔꯛꯑꯦꯕ꯫ ꯑꯗꯩꯗꯤ ꯈꯪꯍꯧꯗꯦ, ꯅꯣꯡꯃꯗꯤ ꯅꯨꯄꯤꯁꯦ ꯅꯨꯄꯥꯁꯤꯅ ꯄꯨꯁꯜꯂꯛꯑꯦꯕ꯫ ꯑꯗꯩꯗꯤ ꯄꯨꯁꯜꯂꯦ꯫ ꯑꯗꯩ ꯃꯥꯁꯦ, ꯅꯨꯄꯤꯁꯦ ꯍꯦꯛꯇ ꯃꯥꯅ ꯌꯨꯝ ꯃꯊꯛꯇꯒꯤ ꯎꯕꯁꯤꯗ ꯃꯥꯁꯦ ꯀꯞꯄꯦ꯫ ꯑꯗꯨ ꯅꯨꯄꯥꯁꯦ ꯖꯥꯠ ꯈꯔ ꯊꯤꯕ꯫ ꯑꯗꯨꯅ ꯑꯩꯈꯣꯏꯒꯤ ꯅꯨꯄꯤꯁꯤꯅꯅꯦ, ꯃꯥꯏ ꯅꯨꯄꯤꯁꯤꯅ ꯋꯥ ꯉꯥꯡꯕꯁꯦ ꯀꯌꯥ ꯉꯝꯗꯕ ꯅꯨꯄꯥ ꯂꯩꯌꯦꯕ꯫ ꯃꯥꯏ ꯅꯨꯄꯥꯅ ꯅꯨꯄꯤ ꯀꯣꯏꯔꯦ ꯍꯥꯏꯔꯕꯧ ꯀꯌꯥ ꯍꯥꯏꯕꯕꯨ ꯍꯦꯛ ꯉꯝꯖꯗꯕ ꯅꯨꯄꯤ ꯂꯩꯌꯦꯕ꯫ ꯍꯥꯏꯔꯨꯕꯗ ꯄꯪꯂꯥꯎ ꯁꯥꯎꯒꯠꯂꯛꯄ, ꯄꯣꯠ ꯆꯩ ꯊꯨꯒꯥꯏꯕ, ꯐꯨꯕ ꯂꯩꯗꯅ꯫ ꯑꯗꯩ ꯃꯥꯁꯨ ꯀꯌꯥ ꯍꯥꯏꯕꯁꯦ ꯉꯝꯖꯗꯦꯕ꯫ ꯃꯥꯅꯕꯨꯗꯤ ꯑꯁ, ꯀꯩꯅꯣ, ꯏꯃꯨꯡ ꯃꯅꯨꯡ ꯀꯥꯏꯗꯅꯕ ꯁꯤꯟꯁꯤ ꯈꯣꯠꯁꯤ, ꯀꯩꯅꯣ, ꯉꯥꯎꯁꯟꯅꯅꯨ ꯈꯣꯠꯅꯨ ꯁꯨꯃꯥꯏꯅ ꯈꯛ ꯍꯥꯏ꯫ ꯃꯤꯅ ꯍꯥꯏꯔꯛꯑꯦꯕꯨ ꯍꯥꯏ ꯉꯝꯗꯦ꯫ ꯅꯪ ꯅꯨꯄꯤ ꯀꯣꯏ ꯍꯥꯏꯕ ꯉꯝꯗꯕ, ꯃꯤꯗꯣ ꯄꯨꯊꯣꯛꯎ ꯑꯗꯨꯗꯨꯅ ꯂꯣꯏꯅꯗꯣꯏꯕ꯫ ꯑꯗꯩ ꯍꯥꯏꯔꯛꯏꯕ ꯃꯤꯗꯨꯅꯗꯤ ꯂꯣꯟꯅ ꯄꯥꯎ ꯄꯤꯔꯛꯄꯅꯤꯅ, ꯑꯩꯅꯗꯤ ꯍꯥꯏꯕꯤꯔꯛꯀꯅꯨ, ꯍꯥꯏꯕꯤꯔꯛꯀꯅꯨ ꯍꯥꯏꯕꯅꯤꯅ ꯃꯥꯁꯦ ꯑꯗꯨꯅ ꯍꯥꯏꯔꯛꯏ ꯍꯥꯏꯕꯁꯨ ꯉꯝꯗꯕ꯫ ꯑꯗꯩ ꯃꯥꯅ ꯐꯣꯟꯗ ꯀꯩꯗ ꯃꯥꯏ ꯃꯃꯤꯠꯅ ꯃꯈꯣꯡꯅ ꯎꯔꯒ ꯐꯥꯕꯗꯤ ꯅꯠꯇꯕ꯫ ꯃꯤꯅ ꯍꯥꯏꯔꯛꯄꯅꯤꯅ ꯑꯗꯨꯃꯥꯏꯅ ꯁꯨꯝ ꯂꯩꯅꯔꯛꯈꯤꯕ ꯄꯣꯠꯇ ꯆꯦꯟꯁꯤꯜꯂꯛꯏꯅꯦꯕꯀꯣ꯫ ꯍꯣꯏ, ꯍꯣꯏ꯫ ꯑꯁ, ꯃꯥꯁꯤ ꯌꯥꯝ ꯅꯨꯡꯉꯥꯏꯇꯦꯀꯣ꯫ ꯃꯇꯝꯁꯤꯗ ꯃꯣꯏꯒꯤ ꯃꯆꯥ ꯑꯅꯤ ꯂꯩꯔꯤꯁꯦ, ꯃꯆꯥꯅꯨꯄꯤꯒ ꯅꯨꯄꯥꯒꯁꯦ ꯍꯥꯏꯐꯦꯠ ꯀꯣꯂꯦꯖ ꯇꯝꯃꯕꯅꯤ, ꯃꯄꯥꯟꯗ ꯂꯣꯏ ꯂꯥꯏꯔꯤꯛ ꯇꯝꯃꯦꯕ꯫ ꯑꯁ, ꯃꯣꯏꯒꯁꯦ ꯃꯄꯥꯗꯣ ꯑꯇꯣꯝꯕꯤ ꯑꯃ ꯆꯦꯜꯂꯛꯑꯦ ꯍꯥꯏꯕꯗ, ꯃꯄꯥꯗꯣ ꯃꯇꯝꯗꯣ ꯆꯍꯤ 50 ꯑꯗꯨꯃꯥꯏꯅ, 55 ꯑꯗꯨꯃꯥꯏꯅ ꯁꯨꯔꯕ ꯃꯇꯝꯅꯤꯀꯣ꯫ ꯑꯁ, ꯌꯥꯝ ꯊꯤꯅ ꯃꯆꯥꯈꯩꯁꯤꯐꯥꯎ ꯏꯀꯥꯏꯗꯅꯅꯦ ꯊꯣꯛꯂꯛꯎ ꯌꯥꯗꯦꯕ꯫ ꯃꯥꯅ ꯇꯧꯔꯤꯗꯨꯕꯨ ꯀꯩꯅꯣ, ꯀꯩꯅꯣ, ꯀꯩꯅꯣꯅ꯫ ꯑꯗ ꯅꯨꯄꯤꯁꯤꯅꯒ ꯑꯩꯈꯣꯏꯒꯤ ꯅꯨꯄꯤ ꯂꯣꯟꯒꯅꯨ ꯈꯣꯠꯀꯅꯨꯒ ꯍꯥꯏꯕ ꯉꯝꯕꯩ ꯀꯩꯅꯣ ꯂꯩꯇꯦꯕꯀꯣ꯫ ꯑꯗꯩ ꯃꯥꯅ ꯑꯗꯨꯝ ꯃꯥꯁꯨ ꯃꯆꯥꯗꯣ ꯄꯥꯈꯪ ꯂꯩꯁꯥꯕꯤ ꯐꯥꯔꯃꯤꯅ ꯃꯥ ꯀꯃꯥꯏꯅ ꯆꯠꯂꯨꯗꯣꯔꯤꯀꯣ? ꯑꯗꯨꯅ ꯎꯄꯥꯏ ꯂꯩꯇꯅ ꯑꯗꯨꯝ ꯂꯩꯃꯤꯟꯅꯕ ꯍꯥꯏꯕꯗꯣ ꯂꯩꯃꯤꯟꯅꯈ꯭ꯔꯦꯕ ꯃꯣꯏꯁꯨ꯫ ꯑꯗꯩ ꯃꯣꯏꯗꯤ ꯃꯣꯏ ꯗꯨꯀꯥꯟ ꯄ꯭ꯂꯣꯠ ꯀꯩꯀꯩ ꯕꯖꯥꯔꯁꯤꯗ ꯂꯩꯌꯦꯕ꯫ ꯑꯗꯨꯒꯤ ꯅꯨꯄꯤꯁꯦ ꯁꯨꯝ ꯃꯥꯁꯨ ꯋꯥꯈꯜꯅ ꯅꯨꯡꯉꯥꯏꯇꯅ ꯑꯗꯨꯝ ꯀꯞꯄ ꯈꯣꯠꯄ ꯈꯣꯠꯂ ꯂꯩꯈ꯭ꯔꯦ꯫ ꯃꯥ ꯈꯛ ꯑꯃ ꯇꯣꯉꯥꯟ ꯆꯥꯔꯦ, ꯑꯇꯣꯝꯕꯤꯗꯨꯒ ꯅꯨꯄꯥꯗꯨꯒ ꯑꯃ ꯆꯥꯔꯦ꯫ ꯑꯗꯨ ꯃꯥ ꯀꯔꯤꯝ ꯌꯦꯠꯇ꯭ꯔꯦ꯫ ꯀꯔꯤꯝ ꯍꯥꯏꯖꯗ꯭ꯔꯦ꯫ ꯑꯗꯣ ꯃꯥꯅ ꯑꯗꯨꯝ ꯌꯨꯝ ꯃꯊꯛꯁꯤꯗ ꯀꯞꯄ ꯀꯞꯄ ꯂꯩ꯫ ꯑꯗꯨꯗ ꯃꯥꯒꯤ, ꯑꯩꯈꯣꯏ ꯃꯣꯏ ꯂꯩꯀꯥꯏꯒꯤ ꯃꯥꯒ ꯈꯔ ꯈꯔ ꯇꯤꯟꯅꯕ ꯃꯌꯥꯝꯁꯦ ꯁꯨꯝ ꯆꯪꯕꯤꯔꯛꯑꯦꯕ꯫ ꯃꯥꯏ ꯅꯨꯄꯥꯁꯦ ꯑꯣꯐꯤꯁ ꯆꯠꯈ꯭ꯔꯀꯥꯟꯗ, "ꯑꯁ, ꯅꯪ ꯁꯨꯃꯥꯏꯅ ꯁꯨꯝ ꯇꯧꯔꯗꯤ ꯌꯥꯔꯔꯣꯏ, ꯑꯁꯤꯗꯤ ꯑꯇꯣꯝꯕꯤꯁꯤꯅ ꯌꯥꯝꯅ ꯀꯩꯅꯣ ꯇꯧꯈ꯭ꯔꯅꯤ, ꯑꯗꯨꯅ ꯄꯩꯁꯥ ꯅꯨꯡꯁꯥ ꯅꯪ ꯅꯨꯄꯥꯒꯤ ꯂꯣꯏꯅ ꯃꯥꯅ ꯁꯨꯞꯈ꯭ꯔꯅꯤ, ꯃꯥꯗꯤ ꯁꯥꯏꯠ ꯏꯟꯀꯝ ꯒꯨꯗꯁꯨ ꯃꯌꯥꯝ ꯂꯥꯛꯏꯅꯤ, ꯇꯣꯂꯣꯞꯁꯨ ꯆꯥꯎꯔꯤꯅꯤ, ꯅꯪ ꯌꯥꯔꯔꯣꯏ ꯁꯨꯃꯥꯏꯅ ꯁꯨꯝ ꯇꯧꯔꯗꯤ꯫ ꯑꯗꯨꯅꯅꯦ, ꯑꯩꯈꯣꯏꯒꯤ ꯃꯥꯏꯕ ꯑꯍꯩ ꯑꯍꯩꯕ ꯂꯩ, ꯑꯐꯥꯎ ꯑꯐꯥꯎꯕ ꯂꯩ, ꯑꯇꯣꯝꯕꯤꯁꯦ ꯈꯟꯗꯅꯕ, ꯃꯥꯅ ꯀꯩꯁꯨ ꯑꯇꯣꯝꯕꯤꯁꯦ ꯅꯨꯡꯁꯤꯗꯕ ꯉꯝꯅꯕ, ꯅꯪ ꯈꯔ ꯇꯧ, ꯁꯨꯝꯕꯁꯦ ꯈꯔ ꯇꯧ, ꯑꯩꯈꯣꯏꯒ ꯆꯠꯁꯤ ꯈꯣꯠꯁꯤ" ꯍꯥꯏꯔꯒ ꯃꯣꯏꯒ ꯑꯩꯒ ꯆꯠꯂ ꯆꯠꯂꯒ ꯑꯗꯨꯝ ꯇꯥꯟꯅꯕ, ꯂꯥꯏ ꯌꯦꯡꯕ, ꯑꯗꯩ ꯖꯟꯇ꯭ꯔ ꯁꯤꯌꯨ, ꯑꯗꯩ ꯅꯨꯄꯥꯗꯨꯗ ꯁꯤ ꯄꯤꯖꯧ, ꯑꯗꯩ ꯅꯨꯄꯥ ꯀꯩꯅꯣꯗꯨꯗ ꯃꯟꯇ꯭ꯔꯁꯦ ꯁꯣꯜꯂꯒ ꯁꯤ ꯊꯝꯃꯨ ꯅꯨꯄꯥꯗꯨꯒꯤ ꯀꯩꯅꯣꯗꯨꯗ ꯀꯥꯏꯅ, ꯃꯣꯟꯗ ꯍꯥꯞꯈꯣ, ꯑꯇꯣꯝꯕꯤꯗꯨꯅ ꯎꯗꯅꯕ ꯃꯣꯝꯄꯥꯛꯇ ꯍꯥꯞꯈꯣ ꯀꯥꯏꯅꯒ ꯁꯨꯝ ꯄꯤꯔꯛꯑꯦꯀꯣ꯫ ꯑꯗꯩ ꯖꯟꯇ꯭ꯔ ꯁꯤꯌꯨ ꯈꯣꯠꯂꯨ, ꯑꯗꯨ ꯇꯧ, ꯃꯉꯣꯟꯗ ꯁꯤꯕꯤꯌꯨ ꯀꯥꯏꯅ꯫ ꯑꯗꯨꯗꯤ ꯃꯥꯗꯤ ꯅꯨꯄꯥꯗꯨꯒꯗꯤ ꯁꯨꯛꯀꯧ ꯀꯧꯅꯗꯅ ꯌꯨꯝ ꯃꯊꯛꯇ ꯊꯥ 6-7ꯁꯦ ꯂꯩꯔꯦꯗꯅ꯫ ꯑꯗꯨꯗꯤ ꯃꯥ ꯅꯨꯄꯥꯗꯨꯅ ꯆꯥꯕꯗ ꯀꯩꯅꯣꯝ ꯍꯥꯞꯄ ꯍꯥꯏꯁꯤꯗꯤ ꯃꯥꯒꯤꯗꯗꯤ ꯁꯨꯡꯆꯥ ꯆꯥꯗ꯭ꯔꯦ꯫ ꯑꯇꯣꯝꯕꯤꯗꯨꯗꯤ ꯆꯪꯉ ꯃꯥꯅ ꯍꯥꯞꯄꯨ ꯌꯥꯕ ꯅꯠꯇꯦꯗꯅ꯫ ꯑꯗꯨꯏꯗꯤ ꯑꯗꯩ ꯅꯪꯁꯨ ꯅꯆꯥꯈꯩꯒꯤ ꯈꯜꯂꯨ, ꯅꯨꯄꯥꯗꯣ ꯅꯪ ꯀꯧꯁꯟꯗꯅ ꯈꯣꯠꯆꯟꯗꯅ ꯅꯪꯒꯤꯗꯁꯨ ꯆꯥꯛ ꯄꯤꯖꯗꯅ, ꯅꯣꯡꯃꯅ ꯃꯥꯒꯤꯗ ꯆꯥꯎ, ꯅꯣꯡꯃꯅ ꯑꯩꯒꯤꯗ ꯆꯥꯎꯅ ꯅꯪ ꯇꯧꯔꯣ꯫ ꯑꯗꯨ ꯅꯠꯇ꯭ꯔꯗꯤ ꯁꯨꯝ ꯑꯇꯣꯝꯕꯤꯒꯤ ꯑꯣꯏꯈ꯭ꯔꯅꯤꯅ꯫ ꯑꯗꯩ ꯀꯩꯅꯣ ꯂꯥꯏꯅꯤꯡꯊꯧꯗ ꯑꯗꯨ ꯊꯝꯃꯨ, ꯑꯗꯩ ꯌꯦꯅꯈꯥꯗ ꯌꯨꯝꯒꯤ ꯑꯀꯣꯏꯕꯗ ꯁꯤ ꯆꯥꯏꯌꯨ, ꯈꯪꯗꯦ ꯃꯣꯏꯁꯦ ꯌꯥꯝ ꯄꯤꯔꯛꯏ ꯍꯥꯏ꯫ ꯑꯗꯩ ꯄꯩꯁꯥꯁꯨ ꯌꯥꯝ ꯆꯪꯉꯤ ꯍꯥꯏ꯫ ꯖꯟꯇ꯭ꯔ ꯑꯝꯗ 10,000 ꯌꯧꯕ ꯖꯟꯇ꯭ꯔꯒ ꯌꯥꯎꯏ ꯍꯥꯏꯀꯣ꯫ ꯑꯗꯣ ꯖꯟꯇ꯭ꯔꯁꯤ ꯃꯥꯁꯨ ꯑꯇꯣꯝꯕꯤꯁꯤꯅ ꯁꯦꯝꯖꯤꯜꯂꯛꯇꯅꯕ, ꯉꯥꯎꯅ ꯐꯩꯅ ꯅꯥꯗꯅꯕ, ꯑꯗꯒꯤ ꯑꯗꯨꯝꯕꯒꯤ ꯃꯥ ꯃꯁꯥꯗꯁꯨ ꯉꯥꯛꯊꯣꯛꯅꯕꯅ ꯖꯟꯇ꯭ꯔꯁꯦ ꯌꯥꯝ ꯁꯤ ꯍꯥꯏꯌꯦꯕ ꯃꯥꯁꯨ꯫ ꯄꯥꯝꯕꯣꯝꯗ, ꯈ꯭ꯋꯥꯡꯗ, ꯈ꯭ꯋꯥꯡꯗ ꯁꯤꯒꯗꯕ ꯖꯟꯇ꯭ꯔ, ꯄꯥꯝꯕꯣꯝꯗ ꯁꯤꯒꯗꯕ ꯖꯟꯇ꯭ꯔ ꯌꯥꯝ ꯂꯩꯕꯖꯥꯠꯅꯦꯕ꯫ ꯑꯗꯩꯗꯤ ꯃꯥꯁꯨ ꯃꯁꯤꯗꯤ ꯀꯥꯟꯅꯄꯣꯟꯇꯦꯅꯅꯦ, ꯅꯨꯄꯥꯁꯤ ꯃꯥꯅ ꯖꯟꯇ꯭ꯔꯗꯨ ꯁꯤꯕ ꯈꯣꯠꯄ ꯌꯥꯅꯕ, ꯆꯥꯕ ꯊꯛꯄꯗ ꯃꯥꯒꯤ ꯁꯣꯜꯂ ꯈꯣꯠꯂ ꯍꯥꯞꯀꯗꯕꯗꯣ, ꯍꯥꯞꯄ ꯌꯥꯅꯕ ꯃꯥꯅꯁꯨ ꯀꯧꯁꯜꯂꯕ꯫ ꯑꯗꯣ, "ꯑꯦ, ꯅꯣꯏ ꯕꯕꯥ, ꯑꯩꯁꯨ ꯅꯨꯡꯉꯥꯏꯇꯗꯅ ꯋꯥꯈꯜꯁꯦ ꯁꯨꯃꯥꯏꯅ ꯇꯧꯔꯦ, ꯑꯗꯣ ꯍꯧꯖꯤꯛꯇꯤ ꯅꯪ ꯑꯩꯒꯤꯗꯁꯨ ꯅꯣꯡꯃ ꯆꯥꯔꯁꯤ, ꯃꯥꯒꯤꯗꯅ ꯅꯣꯡꯃ ꯆꯥꯔꯣ, ꯑꯗꯨꯃꯥꯏꯅ ꯇꯧꯅꯁꯤ ꯈꯣꯠꯁꯤ" ꯑꯅ ꯅꯨꯄꯤꯁꯤꯅ ꯍꯥꯏꯔꯖꯥꯠꯅꯦꯕ꯫ ꯑꯗꯣ ꯍꯣꯏ, ꯃꯥ ꯅꯍꯥꯅꯤ, ꯑꯩꯗꯤ ꯇꯨꯝꯕ ꯈꯣꯠꯄꯒꯤꯒꯗꯤ ꯀꯩꯁꯨ ꯈꯟꯗꯦ, ꯅꯪ ꯑꯗꯨꯝ ꯃꯥꯒ ꯇꯨꯝꯕꯩꯗꯤ ꯑꯗꯨꯝ ꯇꯨꯝꯃꯤꯟꯅꯖꯧ ꯍꯥꯏꯖꯥꯠꯅꯦꯕ꯫ ꯑꯗꯣ ꯑꯗꯨꯃꯥꯏꯅꯁꯨ ꯆꯪꯕꯤꯔꯛꯎ, ꯑꯩꯒꯤꯗꯁꯨ ꯑꯉꯥꯡꯁꯤꯅꯁꯨ ꯎꯁꯤꯠꯈꯤꯔꯣꯏ ꯑꯩꯉꯣꯟꯗ, ꯅꯨꯄꯥꯁꯤꯅ ꯍꯟꯅ ꯌꯦꯡꯗ꯭ꯔꯦ ꯈꯣꯠꯇ꯭ꯔꯦ, ꯑꯩꯅ ꯍꯦꯟꯅ ꯄꯥꯝꯃꯦꯅ ꯍꯥꯏꯅꯕꯁꯨ ꯂꯩꯒꯅꯤ꯫ ꯑꯩꯗꯤ ꯑꯗꯨꯝ ꯅꯪꯒꯤꯗ ꯆꯪꯉꯛꯅꯤꯡꯉꯤꯅ, ꯅꯪꯅ ꯆꯪꯍꯟꯅꯤꯡꯗꯕꯗꯨꯗ ꯑꯩ ꯏꯀꯥꯏꯗꯅ ꯆꯪꯉꯛꯇꯕꯅꯤ" ꯑꯅ ꯍꯥꯏꯔꯒ ꯑꯗꯨꯝ ꯅꯨꯄꯥꯁꯦ ꯑꯗꯩꯗꯤ ꯃꯥꯒꯤꯗꯁꯨ ꯆꯪꯉꯛꯄ ꯍꯧꯈ꯭ꯔꯦꯕꯀꯣ꯫ ꯍꯣꯏ, ꯍꯣꯏ꯫ ꯑꯗꯩꯗꯤ ꯃꯥꯅꯁꯨ, "ꯑꯦ, ꯉꯁꯤꯗꯤ ꯆꯥꯛ ꯆꯥꯔꯣ ꯈꯣꯠꯂꯣꯅ" ꯑꯗꯨꯝ ꯃꯥꯏꯁꯨ ꯃꯥꯒꯤ ꯇꯧꯕ ꯌꯥꯕ ꯈꯣꯠꯄ ꯃꯥꯕꯨ ꯅꯨꯡꯁꯤꯕꯤꯔꯛꯅꯕ, ꯅꯨꯄꯥꯗꯣ ꯑꯩꯈꯣꯏꯒꯤ ꯐꯠꯇꯅꯕ ꯁꯦꯝꯖꯟꯕ ꯑꯃꯒ ꯃꯥꯕꯨ ꯅꯨꯡꯁꯤꯕꯤꯅꯕ, ꯑꯗꯩ ꯅꯨꯄꯤ ꯀꯣꯏꯗꯅꯕ, ꯑꯗꯨꯝꯕꯒꯤ ꯁꯦꯝꯖꯟꯕ ꯑꯃꯒ ꯃꯈꯟ ꯃꯈꯟꯅꯦꯕ ꯃꯣꯏꯒꯤ ꯂꯩꯅꯔꯤꯁꯦꯀꯣ꯫ ꯍꯣꯏ, ꯍꯣꯏ꯫ ꯑꯗ ꯃꯥꯕꯨ ꯅꯨꯡꯁꯤꯕꯤꯔꯛꯅꯕꯅꯤ ꯃꯥꯅ ꯇꯧꯔꯤꯗꯨꯗꯤ, ꯅꯨꯄꯥꯗꯣ ꯉꯥꯎꯅ ꯐꯩꯅ ꯆꯠꯈꯤꯅꯕ ꯅꯠꯇꯦ꯫ ꯑꯗꯩ ꯑꯇꯣꯝꯕꯤꯗꯣ ꯅꯨꯡꯁꯤꯗꯅꯕ ꯑꯗꯨꯝꯕꯅꯦꯕ꯫ ꯑꯗ ꯃꯥꯁꯨ ꯆꯥꯛꯁꯦ ꯁꯣꯟꯗꯅ ꯈꯣꯠꯇꯅ ꯄꯤꯖꯩ꯫ ꯑꯗꯩ "ꯅꯣꯏ ꯕꯕꯥ, ꯖꯟꯇ꯭ꯔꯁꯦ ꯁꯤ ꯑꯝꯇ ꯁꯤꯌꯨ"ꯅ ꯍꯥꯏꯕꯁꯤꯗ ꯅꯨꯄꯥꯗꯨꯅꯗꯤ ꯏꯇꯤꯡ ꯇꯤꯡꯈꯩꯅꯦ, ꯐꯨꯔꯤꯠꯁꯦ ꯇꯥꯈꯠꯂꯛꯑꯒꯀꯣ, "ꯖꯟꯇ꯭ꯔꯗꯤ ꯖꯟꯇ꯭ꯔ ꯉꯥꯛꯇ ꯉꯥꯏꯔꯝꯃꯤꯅꯦ, ꯅꯅꯥꯎꯄꯤꯅ ꯃꯌꯥꯝ ꯁꯤꯔꯝꯃꯤꯅꯦ" ꯍꯥꯏꯔꯛꯑꯕ꯫ ꯑꯗꯩꯗꯤ "ꯀꯔꯤ, ꯀꯅꯥꯒꯤ ꯖꯟꯇ꯭ꯔ? ꯑꯩꯒꯤ ꯑꯌꯥꯕ ꯌꯥꯎꯗꯅ ꯅꯪꯅ ꯖꯟꯇ꯭ꯔ ꯁꯤꯔꯝꯃꯤꯗꯤ ꯀꯩꯒꯤꯅꯣ?" ꯅ ꯃꯥꯅ ꯍꯦꯛꯇ ꯄꯥꯠ ꯂꯥꯎ ꯊꯥꯗꯠꯂꯒ ꯍꯦꯛꯇ ꯂꯪꯊꯣꯛꯈꯤꯕꯅꯦꯌꯦ꯫ "ꯑꯁ, ꯅꯅꯥꯎꯄꯤꯅ ꯑꯃꯨꯛ ꯑꯩꯉꯣꯟꯗ ꯍꯣꯔꯦꯟ ꯂꯣꯏ ꯇꯥꯔꯦꯅꯦ ꯅꯪꯕꯣ꯫ ꯄꯤꯔꯧꯅꯦꯍꯦ, ꯑꯗꯨ ꯄꯩꯁꯥ ꯆꯪꯈ꯭ꯔꯖꯥꯠꯅꯤꯅꯦ, 20,000ꯒ ꯂꯧꯍꯧꯏ ꯖꯟꯇ꯭ꯔ ꯑꯝꯇꯅꯀꯣ"꯫ ꯑꯗꯩ "ꯀꯔꯤ ꯅꯪ ꯑꯁꯨꯛ ꯌꯥꯝꯕ ꯖꯟꯇ꯭ꯔꯕꯨ ꯁꯤꯔꯝꯕꯅ?" ꯃꯥꯗꯤ ꯅꯨꯄꯤ ꯑꯍꯟꯁꯤꯅ ꯑꯩꯈꯣꯏꯒꯤ ꯀꯩꯅꯣ ꯃꯄꯥꯝꯕꯣꯝꯗꯒꯁꯦ ꯂꯣꯏ ꯁꯤꯔꯝꯃꯦꯕꯀꯣ, ꯃꯈ꯭ꯋꯥꯡꯗꯒꯁꯦ꯫ "ꯑꯁ, ꯃꯥꯗꯤ, ꯑꯩꯗꯤ ꯁꯤ ꯈ꯭ꯋꯥꯡꯁꯤꯗ ꯑꯍꯨꯝ ꯈꯛꯇꯅꯤꯀꯣ ꯖꯟꯇ꯭ꯔꯁꯦ, ꯄꯥꯝꯕꯣꯝꯁꯤꯗ ꯑꯍꯨꯝ ꯑꯃꯒ꯫ ꯑꯁ, ꯅꯅꯥꯎꯄꯤꯅ ꯁꯤꯔꯤꯉꯣ, ꯄꯔꯦꯡꯅꯦ ꯑꯝꯇꯕꯨ ꯍꯥꯡꯗꯦ ꯃꯈ꯭ꯋꯥꯡꯗꯒ" ꯍꯥꯏꯔꯕ ꯅꯨꯄꯥꯁꯤꯅ꯫ "ꯑꯁ, ꯂꯣꯏꯔꯦ, ꯂꯣꯏꯔꯦ, ꯅꯣꯏ ꯕꯕꯥ ꯅꯪ ꯌꯥꯔꯔꯣꯏ, ꯌꯥꯔꯔꯣꯏꯅꯅꯦ" ꯅꯨꯄꯤꯁꯤꯅꯅꯦ ꯍꯌꯦꯡꯈꯩꯗꯤ꯫ ꯑꯗꯩ ꯃꯥꯅ ꯑꯃꯨꯛ ꯈꯨꯠꯀꯤꯒꯁꯦ ꯂꯣꯏ ꯂꯧꯊꯣꯛꯑꯦꯕ꯫ "ꯑꯩ ꯁꯤꯗꯤ ꯉꯥꯡꯕꯗ ꯂꯣꯏꯔꯅꯤꯅꯦ ꯍꯣꯔꯦꯟ ꯑꯃꯨꯛ ꯃꯈꯥꯗꯅ꯫ ꯑꯗꯨꯗꯤ ꯐꯔꯦ, ꯑꯩ ꯁꯤꯗ꯭ꯔꯗꯤꯅꯦ ꯑꯝꯇ ꯁꯤꯔꯔꯣꯏꯒꯦ, ꯅꯪꯒꯤꯁꯨ ꯁꯤꯔꯔꯣꯏ, ꯃꯥꯒꯤꯁꯨ ꯁꯤꯔꯔꯣꯏ" ꯍꯥꯏꯔꯕ꯫ "ꯃꯥꯒꯤꯗꯤ ꯉꯍꯥꯟꯈꯩ ꯁꯤꯔꯦ, ꯌꯥꯔꯦ, ꯑꯗꯣ ꯑꯩꯒꯤꯁꯦ ꯑꯃꯨꯛ ꯁꯤꯌꯣ" ꯅꯝꯗꯅ ꯁꯤꯔꯛꯑꯦꯕ, "ꯁꯤꯗꯕ ꯌꯥꯔꯣꯏ ꯅꯪ" ꯑꯅ꯫ ꯑꯗꯨꯒ ꯁꯤꯔꯦ꯫ ꯑꯗꯣ ꯍꯣꯔꯦꯟ ꯑꯁ ꯑꯅ ꯃꯥꯅ ꯍꯥꯏꯔꯁꯨ ꯍꯥꯏꯌꯨ, "ꯅꯪꯅ ꯁꯤꯕꯗꯤ ꯉꯍꯥꯟꯈꯩ ꯁꯤꯔꯦ, ꯉꯁꯤꯗꯤ ꯃꯥꯅ ꯁꯤꯕꯁꯦ ꯑꯃꯨꯛ ꯁꯤꯔꯒꯦꯅ ꯍꯥꯏꯌꯨꯅ" ꯍꯥꯏꯈ꯭ꯔꯦꯕꯀꯣ ꯑꯍꯟꯁꯤꯅ꯫ ꯑꯗꯩꯗꯤ ꯍꯦꯛꯇ ꯀꯩꯅꯣ ꯇꯧꯔꯦ, ꯅꯨꯄꯥꯁꯦ ꯀꯤ ꯀꯤꯅ ꯀꯨꯝꯃꯦ꯫ ꯑꯇꯣꯝꯕꯤ ꯂꯣꯟꯕꯁꯨ ꯌꯥꯝ ꯋꯥꯕꯖꯥꯠꯅꯦꯕ, ꯑꯃꯅ ꯑꯃꯨꯛ ꯅꯩꯔꯛꯄ, ꯑꯃꯅ ꯑꯃꯨꯛ ꯅꯩꯔꯛꯄ꯫ ꯑꯗꯩꯗꯤ ꯉꯁꯥꯏꯒꯤ ꯃꯤꯒꯤ ꯅꯨꯄꯤ ꯑꯍꯟꯁꯤꯗꯤ ꯑꯇꯣꯝꯕꯤꯁꯤ ꯄꯣꯔꯛꯄꯗꯩ ꯆꯥꯛꯈ꯭ꯔꯤꯕ ꯃꯊ꯭ꯋꯥꯏꯅꯤꯗꯣ ꯃꯤꯒꯤꯗꯤꯀꯣ꯫ ꯍꯣꯏ꯫ ꯀꯔꯤꯅ ꯂꯃꯟ ꯈꯨꯝꯁꯤꯒꯦ ꯑꯝꯇꯪꯗꯤ ꯑꯩꯅ ꯉꯧꯔꯒ ꯂꯩꯔꯤꯅꯦꯕ ꯅꯨꯄꯤ ꯍꯣꯏ, ꯍꯣꯏ꯫ ꯑꯍꯟꯁꯤꯗꯤꯀꯣ꯫ ꯑꯗꯩꯗꯤ ꯀꯨꯝꯃꯛꯑꯒ ꯃꯥꯁꯦ, ꯑꯗꯩ ꯅꯨꯄꯤ ꯑꯇꯣꯝꯕꯤꯁꯦ ꯁꯥꯎꯔꯝꯃꯦ ꯍꯥꯏꯀꯣ꯫ ꯉꯍꯥꯟꯈꯩꯅ ꯑꯃꯨꯛ ꯀꯩꯝꯇ ꯍꯥꯏꯔꯛꯇ꯭ꯔ ꯍꯧꯖꯤꯛꯅ ꯆꯪꯉꯛꯑꯣ ꯈꯣꯠꯂꯣ ꯑꯗꯨ ꯑꯗꯨ ꯇꯧꯈꯠꯂꯛꯏꯁꯤꯅ ꯀꯔꯤꯒꯤ ꯑꯣꯏꯖꯥꯠꯅꯣ? ꯀꯔꯤ ꯁꯦꯝꯖꯤꯟꯒꯦ ꯍꯥꯏꯖꯥꯠꯅꯣ?" ꯑꯗꯨ ꯑꯗꯨ ꯑꯗꯨꯅ ꯇꯧꯔꯖꯥꯠꯅꯦꯕ꯫ ꯑꯗꯩꯗꯤ ꯃꯥꯁꯦ ꯀꯩꯅꯣ ꯇꯧꯕꯁꯤꯗ ꯃꯥꯗꯤ ꯀꯩꯅꯣꯁꯦ, ꯖꯟꯇ꯭ꯔꯁꯦ ꯎꯗꯅꯕ ꯌꯥꯝ ꯋꯥꯅ ꯍꯣꯠꯅꯖꯔꯦꯕꯀꯣ꯫ ꯑꯗꯣ ꯍꯣꯠꯅꯕ ꯍꯥꯏꯁꯦ ꯌꯥꯄꯣꯟꯇꯦ, ꯑꯗꯨꯝ ꯃꯈ꯭ꯋꯥꯡꯗ ꯁꯤꯕꯁꯦ ꯎꯔꯛꯑꯦꯗꯅ꯫ "ꯑꯦ, ꯀꯥꯏꯗꯩ ꯖꯟꯇ꯭ꯔꯅꯣ ꯑꯗꯨꯗꯤ? ꯑꯩꯅ ꯁꯤꯈꯤꯕ ꯃꯌꯥꯝꯗꯨꯗꯤ ꯀꯗꯥꯏꯅ?" ꯑꯃꯨꯛ ꯇꯧꯅꯔꯛꯑꯦꯕ꯫ "ꯑꯁ, ꯌꯥꯔꯦ, ꯋꯥ ꯉꯥꯡꯉꯅꯨ꯫ ꯅꯆꯦꯒꯤꯁꯦ ꯑꯃꯨꯛ ꯁꯤꯔꯒꯦ" ꯍꯥꯏꯖꯥꯠꯅꯦꯕꯀꯣ, "ꯅꯪꯒꯤꯗꯤ ꯉꯍꯥꯟꯈꯩ ꯁꯤꯔꯃꯤꯅꯥꯅ꯫" ꯏꯆꯝ ꯆꯝꯅ꯫ ꯑꯗꯩꯗꯤ, "ꯀꯔꯤ ꯑꯩꯒꯤ ꯖꯟꯇ꯭ꯔꯗꯣ ꯄꯩꯁꯥ ꯀꯌꯥ ꯆꯪꯉꯤ? ꯅꯪ ꯅꯈ꯭ꯋꯥꯡꯗ ꯁꯤꯗꯣ ꯑꯃꯗ 10,000 ꯄꯤꯕ, 5 ꯄꯤꯕ, 20 ꯄꯤꯕ ꯌꯥꯎꯔꯤꯃꯤ꯫ ꯌꯥꯝ ꯊꯨꯅ ꯂꯧꯔꯨꯆꯣ, ꯍꯧꯖꯤꯛꯃꯛ ꯑꯩꯒꯤ ꯖꯟꯇ꯭ꯔꯗꯣ ꯂꯧꯔꯨꯆꯣ, ꯂꯧꯔꯨꯆꯣꯅ" ꯃꯥꯅ ꯑꯃꯨꯛ ꯍꯧꯖꯤꯛꯀꯤ ꯖꯟꯇ꯭ꯔꯁꯦ ꯊꯥꯗꯠꯇꯣꯏ ꯍꯣꯠꯅꯕ, "ꯊꯥꯗꯠꯀꯅꯨ, ꯊꯥꯗꯠꯀꯅꯨ, ꯅꯆꯦꯅ ꯑꯩ ꯂꯣꯏꯕ ꯇꯥꯔꯦ, ꯅꯆꯦꯅ ꯑꯩ ꯂꯣꯏꯕ ꯇꯥꯔꯦꯅ" ꯍꯥꯏꯔꯕꯀꯣ꯫ ꯑꯗ ꯌꯥꯗꯗꯅ ꯑꯇꯣꯝꯕꯤꯁꯤꯅ ꯑꯃꯨꯛ ꯊꯥꯗꯠꯂꯕꯀꯣ꯫ ꯍꯣꯏ꯫ ꯑꯗꯩꯗꯤ ꯃꯥꯁꯤꯅ, "ꯄꯤꯔꯣ, ꯄꯤꯔꯣ, ꯑꯩ ꯄꯥꯏꯔꯒꯦ, ꯃꯁꯥꯗ ꯄꯤꯊꯣꯛꯈ꯭ꯔꯒꯦ" ꯍꯥꯏꯖꯜꯂꯕ꯫ ꯅꯨꯄꯥꯁꯤꯅ ꯑꯪꯀ ꯑꯃ ꯍꯣꯠꯂꯦꯕ꯫ ꯃꯥꯅ ꯈꯜꯂꯤꯁꯤꯅ ꯀꯩꯅꯣꯁꯦ, ꯑꯩꯈꯣꯏꯒꯤ ꯃꯥꯅ ꯃꯊꯛꯇꯒꯤ ꯖꯟꯇ꯭ꯔꯗꯨꯁꯨ ꯂꯧꯔꯨꯔꯦꯕꯀꯣ꯫ ꯑꯗꯩ "ꯍꯩ, ꯉꯁꯥꯏ ꯖꯟꯇ꯭ꯔꯗꯣ ꯄꯤꯔꯛꯑꯣ, ꯑꯩ ꯍꯨꯟꯗꯣꯛꯈꯤꯒꯦ" ꯑꯅ ꯍꯥꯏꯔꯖꯥꯠꯅꯦꯕ꯫ ꯑꯗꯩꯗꯤ ꯄꯤꯔꯛꯑꯕ ꯅꯨꯄꯤꯗꯨꯅ, ꯑꯗꯨꯒ ꯃꯥꯅ ꯈꯜꯂꯤꯁꯤꯅ ꯑꯍꯟꯒꯤꯗ ꯀꯥꯔꯒꯅ ꯑꯍꯟꯒꯤ ꯖꯟꯇ꯭ꯔꯁꯦ ꯁꯤꯔꯒꯦ, ꯑꯇꯣꯝꯕꯤꯁꯤꯗ ꯂꯩꯔꯒꯅ ꯑꯇꯣꯝꯕꯤꯗꯣ ꯁꯤꯔꯒꯦꯅ ꯃꯥꯁꯦ ꯀꯣꯛ ꯁꯥꯟꯅꯔꯒꯦꯅ꯫ ꯑꯗꯨꯃꯥꯏꯅ ꯑꯣꯏꯅ ꯇꯧꯔꯕꯀꯣ꯫ ꯍꯣꯏ꯫ ꯑꯗꯩꯗꯤ, ꯑꯗꯩ ꯃꯤꯅꯁꯨ ꯍꯧꯖꯤꯛꯀꯤ ꯅꯨꯄꯤ ꯑꯍꯟꯁꯦ ꯗꯨꯀꯥꯟ ꯐꯝꯃꯦꯕꯀꯣ꯫ ꯑꯗ ꯃꯤꯈꯩꯅꯁꯨ ꯃꯥꯒꯤꯁꯨ ꯃꯥꯏ ꯃꯥꯏ ꯈꯨꯄꯨ ꯅꯥꯏꯅꯔꯦꯕ꯫ ꯑꯗꯩꯗꯤ ꯁꯨꯝ ꯀꯩꯅꯣ ꯇꯧ, ꯃꯥꯅ ꯁꯨꯝ ꯉꯝꯈ꯭ꯔꯅꯤ, ꯅꯪꯒꯁꯨ ꯀꯣꯏꯕ ꯆꯠꯂꯨ, ꯀꯦꯁꯜꯂꯨ ꯅꯪꯁꯨ꯫ ꯑꯗꯨꯒ ꯃꯥꯅ ꯁꯨꯝ ꯀꯣꯏ ꯆꯠꯇꯅ ꯀꯦꯗꯅ ꯂꯩꯈ꯭ꯔꯗꯤꯅ ꯅꯨꯄꯤ ꯑꯍꯟꯁꯤꯁꯨ ꯃꯤꯒꯤ ꯃꯁꯛ ꯐꯖꯩꯅꯦ, ꯃꯒꯨꯟꯒ ꯂꯩꯔꯤꯅꯦꯕ꯫ ꯑꯗꯩ ꯀꯩꯅꯣ ꯇꯧꯔꯒ ꯑꯃꯗꯨꯅ ꯅꯍꯥ ꯑꯣꯏꯖꯈꯤꯕꯩ ꯋꯥꯅꯦꯕ꯫ ꯑꯗꯩꯗꯤ ꯍꯣꯏ, ꯍꯣꯏ꯫ ꯃꯥꯒꯁꯨ ꯀꯦꯕꯒꯁꯦ ꯆꯠꯇꯅ, ꯑꯗꯩ ꯑꯇꯣꯝꯕꯤꯗꯨꯅ ꯁꯥꯎꯗꯅ ꯇꯧꯔꯦ꯫ ꯑꯗꯩꯗꯤ ꯃꯥꯁꯨ ꯍꯧꯖꯤꯛꯀꯤ ꯀꯩꯅꯣꯁꯤꯅꯅꯦ, ꯃꯣꯏꯁꯦ ꯍꯦꯜꯄꯔ ꯃꯥꯏ ꯃꯥꯒꯤ ꯊꯕꯛ ꯁꯨꯕ ꯊꯝꯅꯕꯁꯦ, ꯍꯣꯏ꯫ ꯁꯤꯅꯒ ꯑꯩꯈꯣꯏꯒꯤ ꯑꯇꯣꯝꯕꯤꯁꯤꯒꯤ ꯀꯥꯗꯗꯤ ꯑꯍꯟꯁꯤꯅ ꯆꯪꯕꯗꯤ ꯌꯥꯗꯕꯅꯤꯅ, ꯍꯣꯏ꯫ ꯑꯗꯩ ꯊꯕꯛ ꯁꯨꯕꯗꯨꯗꯤ ꯆꯞ ꯃꯥꯟꯅꯅ ꯁꯨꯃꯤꯟꯅꯩꯅꯤꯗꯅ, ꯑꯍꯟꯒꯤꯁꯨ ꯑꯇꯣꯝꯕꯤꯒꯤꯁꯨ ꯀꯥ ꯅꯨꯡ ꯂꯣꯏ ꯋꯥꯏ ꯁꯤꯠꯂꯤꯃꯤꯗꯅ꯫ ꯍꯣꯏ꯫ ꯑꯗ ꯃꯤꯗꯤ ꯀꯩꯅꯣ ꯇꯧꯋꯦꯕ, ꯃꯥꯁꯦ ꯑꯩꯈꯣꯏꯒꯤ ꯍꯦꯜꯄꯔꯁꯤ ꯑꯇꯣꯝꯕꯤ ꯑꯍꯟꯁꯤꯅ ꯃꯥꯒꯤ ꯃꯣꯟꯗꯨꯗ ꯁꯤꯁꯦ ꯑꯝꯇ ꯍꯥꯞꯆꯜꯂꯝꯃꯨ ꯃꯣꯟ ꯃꯅꯨꯡꯗꯅ ꯍꯥꯏꯕꯁꯦ ꯍꯦꯜꯄꯔ ꯅꯨꯄꯤꯁꯤꯅ ꯍꯥꯞꯆꯜꯂꯝꯗꯣꯏꯅꯦꯕ꯫ ꯑꯗꯩ ꯃꯣꯝꯄꯥꯛꯇ ꯁꯤ ꯍꯥꯞꯆꯜꯂꯝꯃꯨ ꯍꯥꯏꯕꯁꯦ ꯍꯥꯞꯆꯟꯗꯣꯏꯅꯦꯕ꯫ ꯅꯨꯄꯤ ꯍꯣꯏ꯫ ꯑꯇꯣꯝꯕꯤꯁꯤꯅ ꯈꯪ ꯄꯣꯟꯇꯦꯕꯀꯣ꯫ ꯑꯗꯒꯤ ꯑꯃꯨꯛ ꯀꯩꯅꯣ ꯍꯦꯜꯄꯔꯁꯤꯁꯨ ꯃꯥꯁꯦ ꯀꯩꯅꯣ ꯇꯧꯔꯒꯅꯦ, ꯅꯨꯄꯤ ꯑꯇꯣꯝꯕꯤꯁꯤꯅ ꯁꯨꯝ ꯃꯥꯒꯤ ꯃꯣꯏ ꯃꯤꯆꯪꯁꯦ ꯃꯥꯒꯤ ꯏꯆꯪ ꯆꯪꯕ ꯑꯣꯏꯅ ꯎꯏꯌꯦꯅ ꯃꯥꯅ ꯁꯨꯝ ꯅꯨꯡꯉꯥꯏꯇꯕ꯫ ꯑꯗꯨꯒꯗꯤ, "ꯑꯁ, ꯑꯩ ꯀꯥꯗꯗꯤ ꯑꯩ ꯑꯗꯨꯝ ꯇꯧꯖꯔꯒꯦ, ꯆꯪꯉꯛꯑꯅꯨ" ꯍꯥꯏꯔꯦꯕ꯫ ꯑꯗꯣ ꯃꯥꯒꯤꯅ ꯃꯥꯒꯤ ꯍꯦꯜꯄꯔ ꯅꯨꯄꯤ ꯑꯃ ꯇꯣꯉꯥꯟ ꯊꯝꯈ꯭ꯔꯦꯕꯀꯣ꯫ ꯑꯗꯨꯒꯗꯤ ꯑꯗꯨꯃꯥꯏꯅ ꯇꯧꯔꯒ ꯃꯣꯏꯁꯦ ꯁꯨꯝ ꯂꯩꯅꯩ꯫ ꯑꯗꯩꯗꯤ ꯅꯨꯄꯤ ꯑꯍꯟꯁꯤꯅꯅꯦ, "ꯃꯁꯤ ꯑꯩꯁꯦ ꯂꯃꯟ ꯑꯝꯇꯪꯗꯤ ꯁꯤꯡꯒꯦ, ꯅꯪꯅ ꯑꯩꯒꯤ ꯅꯨꯄꯥꯁꯦ ꯁꯨꯝ ꯁꯨꯝꯗꯅ ꯅꯪꯅ ꯇꯧꯔꯤꯁꯦ, ꯑꯩ ꯂꯃꯟ ꯑꯝꯇꯪꯗꯤ ꯁꯤꯡꯒꯦꯅ" ꯃꯥꯅ ꯃꯊ꯭ꯋꯥꯏꯁꯦ ꯌꯥꯝ ꯅꯨꯡꯉꯥꯏꯇꯕ꯫ ꯑꯗꯗꯅꯦ, ꯅꯣꯡꯃ ꯑꯃꯈꯛꯇꯗꯤꯅꯦ, ꯑꯩꯈꯣꯏꯒꯤ ꯃꯧꯁꯦ, ꯃꯥꯁꯦ ꯃꯆꯥ ꯄꯣꯛꯇꯦꯅ ꯍꯜꯂꯛꯑ ꯂꯩꯕꯖꯥꯠꯅꯦꯕ꯫ ꯑꯗ ꯃꯥꯒꯤ ꯗꯨꯀꯥꯟꯁꯤꯗꯅꯦ ꯄꯣꯠ ꯆꯩ ꯂꯧꯕꯁꯦ ꯂꯥꯛꯄꯀꯣ, ꯑꯩꯈꯣꯏꯒꯤ ꯃꯌꯥꯒꯁꯦ ꯏꯍꯤ ꯍꯤꯒꯠꯂꯒꯅꯦ, ꯃꯌꯥꯡꯒ ꯀꯪꯉꯒ, ꯋꯥꯡ ꯆꯥꯎꯔꯒ, ꯑꯩꯈꯣꯏꯒꯤ ꯌꯥꯝ ꯅꯨꯡꯁꯤꯕ ꯑꯃ ꯂꯩꯕꯗꯣ, ꯏꯍꯤ ꯍꯤꯒꯠꯂꯒ ꯈꯔ ꯂꯥꯡꯇꯛ ꯇꯥꯕ ꯁꯛꯇꯣ ꯑꯣꯏꯕ꯫ ꯍꯣꯏ, ꯍꯣꯏ꯫ ꯑꯗ ꯃꯥꯁꯦ ꯑꯗꯨꯝ ꯃꯥꯏ ꯗꯨꯀꯥꯟꯁꯤꯗ ꯄꯣꯠ ꯆꯩ ꯂꯧꯕ ꯈꯣꯠꯄꯁꯦ ꯑꯗꯨꯝ ꯃꯥꯏ ꯀꯁꯇꯃꯔ ꯑꯣꯏꯔꯦꯕ꯫ ꯃꯥꯅꯁꯨ ꯅꯨꯡꯁꯤꯔꯦꯕ ꯍꯧꯖꯤꯛꯀꯤ ꯃꯧ ꯅꯍꯥꯁꯦ꯫ ꯑꯗꯩ ꯃꯕꯥꯅꯤꯁꯦ ꯋꯥꯔꯤꯒ ꯁꯥꯗꯅ ꯈꯣꯠꯇꯅ ꯂꯣꯏ ꯇꯧꯔꯦꯕꯀꯣ꯫ ꯑꯗꯩꯗꯤ ꯃꯥꯅ, "ꯑꯁ, ꯃꯁꯤꯗꯤ ꯀꯥꯟꯅꯄꯣꯟꯇꯦ, ꯑꯩꯁꯤꯅ ꯑꯁꯨꯛ ꯆꯥꯛꯄꯗꯤ ꯅꯪꯁꯨ ꯂꯃꯟ ꯑꯃꯗꯤ ꯑꯩ ꯈꯨꯝꯒꯦ꯫ ꯂꯣꯟꯒꯦꯅ ꯂꯣꯟꯈ꯭ꯔꯗꯤ ꯅꯨꯄꯤꯁꯦ ꯑꯃ ꯂꯣꯟꯕꯩ ꯃꯩꯆꯥꯛꯁꯨ ꯆꯞ ꯃꯥꯟꯅꯩ, ꯑꯅꯤ ꯂꯣꯟꯕꯩ ꯃꯩꯆꯥꯛꯁꯨ ꯆꯞ ꯃꯥꯟꯅꯩ" ꯍꯥꯏꯅ ꯃꯥꯅ ꯈꯜꯂꯦꯕꯀꯣ꯫ ꯍꯧꯖꯤꯛ ꯅꯨꯄꯤꯁꯦ ꯃꯥꯅ ꯋꯥꯔꯤ ꯐꯖꯅ ꯁꯥꯔꯦꯕ꯫ "ꯅꯪꯁꯦ ꯑꯩꯅꯅꯦ ꯑꯩꯒꯤ ꯍꯦꯛ ꯏꯃꯧꯅꯦꯅ ꯈꯟꯒꯦ, ꯑꯩꯒꯤ ꯂꯃꯟꯁꯤꯗꯗꯤ ꯅꯪ ꯈꯨꯝꯃꯨ꯫ ꯑꯩꯒꯤ ꯅꯨꯄꯥꯁꯦ ꯃꯥꯅ ꯁꯨꯝꯗꯅ ꯃꯥꯅ ꯂꯩꯔꯛꯑꯒ ꯇꯧꯔꯤꯕ, ꯑꯩꯉꯣꯟꯗ ꯍꯟꯅ ꯌꯦꯡꯍꯟꯗꯗꯅ, ꯃꯥꯅ ꯃꯁꯤꯗ ꯖꯟꯇ꯭ꯔ ꯁꯤꯍꯟꯗꯅ ꯃꯥꯅ ꯄꯣꯠꯁꯦꯝ ꯇꯧꯗꯅ ꯇꯧꯔꯤꯁꯦ, ꯃꯁꯤ ꯑꯝꯇꯪꯗꯤ ꯅꯪꯁꯦ ꯏꯃꯨꯡꯁꯤꯗ ꯂꯥꯛꯑꯒꯅꯦ, ꯑꯝꯇꯗꯤ ꯏꯕꯥꯅꯤ ꯃꯤꯆꯪ ꯑꯣꯏꯔꯒ ꯑꯩ ꯄꯨꯟꯁꯤꯁꯦ ꯅꯣꯛꯑꯒ ꯍꯤꯡꯒꯦ" ꯑꯅ ꯃꯥꯁꯤꯅ ꯍꯥꯏꯔꯦꯕ꯫ "ꯑꯦ, ꯀꯩꯅꯣ, ꯑꯗꯨꯕꯨ ꯀꯃꯥꯏꯅ ꯌꯥꯗꯣꯏꯅꯣ? ꯏꯁ, ꯌꯥꯔꯣꯏꯗ, ꯑꯗꯨ ꯌꯥꯔꯣꯏꯗ" ꯀꯥꯏꯅ ꯅꯣꯛꯇꯅ ꯃꯧꯁꯦ ꯇꯧꯋꯦꯕ꯫ ꯑꯗꯩ ꯃꯣꯏ ꯃꯌꯥꯝ ꯆꯪꯗꯅ, "ꯑꯁ, ꯌꯥꯎ ꯈꯣꯠꯂꯣ", ꯗꯨꯀꯥꯟ ꯊꯪꯅꯔꯤꯕ ꯃꯌꯥꯝꯗꯣ ꯑꯗꯨꯅꯁꯨ ꯂꯣꯏ ꯍꯥꯏꯔꯦꯕꯀꯣ꯫ ꯑꯗꯨꯗꯤ ꯅꯨꯄꯤꯁꯤꯁꯨ ꯌꯥꯔꯦ꯫ ꯑꯗꯨꯒ, "ꯑꯦ, ꯅꯪ ꯀꯦꯔꯣ ꯈꯣꯠꯂꯣ, ꯃꯥꯏ ꯑꯣꯐꯤꯁꯇ ꯁꯨꯃꯥꯏꯅ ꯑꯗꯨ ꯇꯥꯟꯅꯕꯅꯤ, ꯑꯗꯨ ꯁꯤ ꯑꯝꯇ ꯄꯤꯕꯤꯌꯨ ꯈꯣꯠꯄꯤꯌꯨꯅ ꯅꯪ ꯆꯠꯂꯣꯅ" ꯍꯥꯏꯔꯒ ꯑꯣꯐꯤꯁꯇꯨꯒꯤ ꯃꯔꯤ ꯂꯩꯅꯕ ꯊꯕꯛ ꯑꯃꯒꯤ ꯃꯣꯏꯅ ꯃꯥꯁꯦ ꯊꯥꯖꯤꯜꯂꯦꯕ꯫ ꯊꯥꯖꯤꯜꯂꯦ꯫ ꯑꯗꯩꯗꯤ ꯑꯗꯩ ꯅꯨꯄꯤꯁꯤꯅꯁꯨ ꯍꯧꯔꯦ, ꯑꯗꯩ ꯐꯣꯟ ꯅꯝꯕꯔ ꯄꯤꯕꯤꯌꯨ, ꯑꯗꯨ ꯇꯧꯕꯤꯌꯨ, ꯁꯥꯔꯅꯕꯨ ꯌꯥꯔꯗꯤ ꯌꯥꯔꯦ, ꯁꯥꯔꯅ ꯁꯥꯏꯟ ꯑꯝꯇꯗꯤ ꯇꯧꯕꯤꯌꯨ ꯑꯊꯨꯕꯗ, ꯑꯗꯨ ꯑꯗꯨ ꯀꯥꯏꯅ ꯇꯧꯔꯒ ꯊꯥꯖꯤꯜꯂꯦ ꯅꯨꯄꯤꯁꯦ꯫ ꯑꯗꯩꯗꯤ ꯃꯥꯏ ꯅꯨꯄꯥꯗꯨꯗꯤ ꯑꯗꯨꯝ ꯅꯨꯄꯤꯗ ꯈꯔ ꯉꯥꯎꯒꯟꯕ ꯁꯛꯇꯥ ꯑꯣꯏꯔꯕꯅꯤꯅ, ꯅꯨꯄꯤꯗꯨꯅ ꯑꯗꯨꯝ ꯐꯣꯟ ꯇꯧꯁꯜꯂꯛꯇꯅ, ꯃꯦꯁꯦꯖ ꯊꯥꯖꯤꯜꯂꯛꯇꯅ ꯀꯣꯏꯔꯦꯕ ꯑꯗꯨꯁꯨ꯫ ꯑꯗꯩ ꯑꯃꯨꯛ ꯃꯣꯏꯁꯦ ꯅꯨꯄꯤ ꯑꯇꯣꯝꯕꯤꯁꯦ ꯌꯥꯝ ꯑꯣꯐꯤꯁꯇꯁꯨ ꯃꯥꯏ ꯅꯨꯄꯥꯒ ꯊꯕꯛ ꯇꯧꯃꯤꯟꯅꯩꯕ ꯅꯨꯄꯥꯈꯩ, ꯃꯤꯈꯩꯁꯤꯅꯁꯨ ꯌꯥꯝ ꯅꯨꯡꯁꯤꯗꯦꯕꯀꯣ꯫ ꯑꯍꯟꯗꯨꯗ ꯃꯥꯅ ꯂꯩꯁꯟꯈꯤꯕꯗꯣ ꯃꯤ ꯏꯃꯨꯡꯗꯨꯃ ꯏꯀꯥꯏꯅꯔꯤꯅꯦꯕ꯫ ꯈꯪꯕꯅꯤꯅ, ꯍꯣꯏ꯫ ꯑꯗꯩꯗꯤ ꯍꯧꯖꯤꯛꯀꯤ ꯅꯨꯄꯤꯁꯦ ꯃꯣꯏꯅꯁꯨ ꯂꯣꯏ ꯁꯞꯄꯣꯔꯠ ꯇꯧꯁꯜꯂꯦꯕ꯫ ꯑꯗꯨꯀꯥꯟꯗ ꯁꯞꯄꯣꯔꯠ ꯂꯣꯏ ꯇꯧꯁꯜꯂꯒ ꯃꯣꯏꯁꯦ ꯀꯣꯏꯕꯒꯁꯦ ꯁꯤꯟꯗꯅ ꯃꯣꯏ ꯌꯥꯎꯗꯅ ꯂꯣꯏ ꯁꯞꯄꯣꯔꯠ ꯇꯧꯁꯟꯗꯅ, ꯍꯥꯏꯔꯤꯕ ꯅꯨꯄꯤꯁꯤ ꯌꯥꯝ ꯊꯨꯅ ꯑꯗꯨꯝ ꯊꯥ 3-4ꯈꯛ ꯀꯣꯏꯅꯔꯒꯅꯦ, ꯑꯗꯨꯝ ꯍꯧꯖꯤꯛꯀꯤ ꯅꯨꯄꯤ ꯑꯍꯟꯁꯤꯅꯁꯨ "ꯑꯁ, ꯅꯪ, ꯅꯣꯏ ꯕꯕꯥ ꯅꯪ ꯁꯨꯃꯥꯏꯅ ꯅꯨꯄꯤ ꯑꯃ ꯀꯣꯏ ꯍꯥꯏꯅꯦ, ꯈꯣꯠꯂꯦ ꯍꯥꯏꯅꯦ, ꯅꯪ ꯑꯄꯥꯝꯕ ꯇꯧꯔꯣ, ꯄꯨꯁꯜꯂꯣ, ꯄꯨꯁꯜꯂꯣ, ꯅꯪ ꯑꯄꯥꯝꯕ ꯑꯩ", ꯒꯥꯏꯅꯒ ꯃꯥꯅꯁꯨ ꯑꯗꯨꯝ ꯌꯥꯔꯕꯀꯣ꯫ ꯑꯗꯩ ꯅꯨꯄꯥꯗꯨ ꯉꯁꯥꯏꯒꯤ ꯅꯨꯄꯤꯗꯣ ꯉꯥꯎꯒꯟꯕꯅꯤꯅ ꯃꯥꯅ ꯂꯧꯔꯤꯕ ꯅꯨꯄꯤꯗꯨꯗꯤ ꯆꯍꯤ 4-5 ꯁꯨꯔ ꯌꯨꯝꯗ ꯂꯩꯔꯕꯅꯤꯅ, ꯉꯁꯥꯏꯒꯤ ꯑꯉꯥꯡ ꯑꯅꯧꯕꯗꯨꯅ ꯑꯃꯨꯛ ꯃꯉꯣꯟꯗ ꯏꯔꯥꯡ ꯇꯧꯔꯛꯄꯗꯨꯗꯗꯤ ꯃꯥꯗꯤ ꯑꯃꯨꯛꯁꯨ ꯑꯗꯨꯁꯨ ꯉꯥꯎꯔꯦꯗꯅ꯫ ꯄꯩꯁꯥꯗꯤ ꯃꯣꯏꯗꯤ ꯐꯖꯅ ꯊꯣꯛꯄ ꯊꯕꯛꯅꯦꯕ ꯃꯥꯅ ꯇꯧꯔꯤꯕ ꯊꯕꯛꯁꯤꯗꯤ, ꯄꯩꯁꯥꯒꯤꯗꯤ ꯀꯩꯁꯨ ꯂꯩꯇꯕ ꯏꯃꯨꯡꯅꯦꯕ꯫ ꯑꯗꯩꯗꯤ ꯃꯥꯏ ꯅꯨꯄꯤ ꯑꯍꯟꯗꯨꯅꯁꯨ ꯌꯥꯅꯤꯡꯕ ꯏꯪꯒꯤꯠꯁꯨ ꯇꯧꯔꯦꯗꯅ, ꯍꯦꯛꯇ ꯄꯨꯁꯜꯂꯛꯄꯅꯦꯕ ꯃꯃꯥꯟꯅꯕ ꯃꯌꯥꯝꯒ ꯇꯧꯔꯒ꯫ ꯑꯗꯩꯗꯤ ꯃꯗꯨ ꯅꯨꯄꯤꯗꯨ ꯄꯨꯁꯜꯂꯛꯄꯗꯗꯤ ꯑꯍꯥꯟꯕ ꯍꯧꯖꯤꯛꯀꯤ, ꯀꯩꯅꯣ, ꯑꯇꯣꯝꯕꯤ ꯑꯅꯤꯁꯨꯕꯁꯦ ꯄꯨꯁꯜꯂꯛꯈꯤꯕꯗꯗꯤ ꯃꯥꯏ ꯅꯨꯄꯤꯁꯦ ꯀꯞꯇꯅ ꯕꯤꯜꯗꯤꯡ ꯃꯊꯛꯁꯤꯗ ꯌꯦꯡꯉꯒ ꯑꯣꯟꯊꯣꯛꯅ ꯅꯨꯡꯉꯥꯏꯇꯅ ꯊꯃꯣꯏ ꯆꯥꯛꯈ꯭ꯔꯤꯃꯤꯗꯅ꯫ ꯍꯧꯖꯤꯛꯀꯤ ꯅꯨꯄꯤꯁꯦ ꯄꯨꯁꯜꯂꯛꯄꯗꯗꯤ ꯑꯁꯣꯝꯗꯩꯗꯤ "ꯏꯇꯩ ꯏꯕꯦꯝꯃ ꯆꯦꯜꯂꯛꯑꯦ, ꯄꯨꯔꯛꯑꯦ ꯑꯍꯨꯝꯁꯨꯕꯗꯣ"ꯅ ꯄꯥꯎꯁꯦ ꯄꯤꯔꯛꯑꯦꯗꯅ꯫ ꯍꯦꯛꯇ ꯍꯣꯔꯣꯟꯁꯦ ꯈꯣꯡꯉꯛꯄꯗꯒꯤ ꯍꯔꯥꯎꯗꯅ ꯃꯥꯁꯦ ꯌꯨꯝ ꯃꯊꯛꯇꯩ ꯁꯨꯃꯥꯏꯅ ꯌꯦꯡꯊꯔꯒ ꯅꯨꯄꯤꯗꯨꯅ ꯀꯥꯔꯗꯩ ꯀꯨꯝꯃꯛꯄꯗꯨꯗ ꯃꯥꯅ ꯑꯝꯇꯪ ꯅꯣꯛꯑꯒ ꯏꯁꯇꯤꯌꯥꯔꯁꯦ ꯆꯦꯟꯊꯔꯛꯑꯒ ꯃꯥꯅ ꯑꯝꯇꯪ ꯅꯨꯄꯤꯁꯦ ꯑꯣꯛꯄꯅꯤ꯫ ꯑꯗꯒꯤ ꯑꯅꯤꯁꯨꯕ ꯅꯨꯄꯤꯗꯨꯅꯅꯦ, ꯍꯦꯛꯇ ꯃꯥꯗꯤ ꯀꯞꯄꯒ ꯊꯣꯡꯅꯥꯎꯁꯤꯗꯒꯤꯀꯣ, ꯍꯦꯛꯇ ꯌꯦꯡꯉꯕ꯫ ꯃꯥꯅ ꯑꯃꯨꯛ ꯑꯩꯈꯣꯏꯒꯤ ꯑꯍꯥꯟꯕ ꯃꯊꯣꯟ ꯍꯥꯏꯇꯥꯔꯦ, ꯁꯤꯗ ꯂꯩꯔꯤꯅꯦꯕ꯫ ꯑꯗꯨꯒ ꯈ꯭ꯋꯥꯏꯒꯤ ꯅꯨꯄꯤ ꯑꯍꯟꯁꯤꯅ ꯈ꯭ꯋꯥꯏ ꯃꯊꯛꯀꯤ ꯃꯊꯣꯟꯁꯤꯗ ꯂꯩꯔꯤꯅꯦꯕ꯫ ꯑꯗꯨꯒ ꯃꯥꯅ ꯑꯃꯨꯛ ꯍꯧꯖꯤꯛꯀꯤ ꯃꯊꯣꯟꯁꯤꯗꯤ ꯃꯥꯅ ꯑꯃꯨꯛ ꯊꯣꯡꯅꯥꯎꯁꯤꯗꯩ ꯀꯞꯄꯒ ꯆꯥ ꯌꯦꯡꯉꯦ꯫ ꯑꯗꯩ ꯍꯧꯖꯤꯛꯀꯤ ꯅꯨꯄꯤꯁꯤꯅ ꯃꯥꯅ ꯀꯣꯟꯗꯒ ꯄꯨꯁꯜꯂꯛꯇꯅ, ꯑꯗꯩ, "ꯍꯦ, ꯅꯣꯏ ꯀꯅꯥ ꯀꯅꯥ ꯂꯩ? ꯆꯥꯛ ꯈꯥꯡꯉꯨ, ꯆꯠꯂꯨ, ꯉꯥ ꯂꯩꯔꯨꯆꯣ" ꯀꯥꯏꯅ ꯃꯣꯏ ꯗ꯭ꯔꯥꯏꯚꯔꯗꯒ ꯊꯥꯗꯅ, "ꯈ꯭ꯋꯥꯏꯗꯒꯤ ꯑꯆꯧꯕ ꯂꯩꯔꯣ, ꯑꯗꯨ ꯇꯧ, ꯌꯦꯟ ꯆꯥꯕꯈꯩꯅ ꯌꯦꯟ ꯊꯣꯡꯉꯨ, ꯆꯥꯗꯕꯈꯩꯅ ꯑꯩꯈꯣꯏ ꯑꯍꯟꯈꯩ ꯉꯥ ꯆꯥꯒꯦ" ꯀꯥꯏꯅ, "ꯑꯩ ꯀꯩꯊꯦꯜ ꯅꯨꯄꯤꯈꯩ ꯂꯣꯏ ꯀꯧꯔꯨꯆꯣ" ꯀꯥꯏꯅ ꯀꯩꯊꯦꯜ ꯅꯨꯄꯤꯈꯩ ꯗꯨꯀꯥꯟꯒ ꯊꯣꯡ ꯂꯣꯟꯅꯔꯒ ꯍꯦꯛꯇ ꯌꯥꯝꯈ꯭ꯔꯕ ꯃꯤꯌꯥꯝ ꯑꯃ ꯌꯣꯝꯃꯒꯅꯦ, ꯑꯥꯎ, ꯑꯗꯨꯃꯥꯏꯅ ꯇꯧꯔꯒ ꯍꯦꯛꯇ ꯆꯥꯛ ꯏꯁꯤꯡ ꯈꯥꯡꯗꯅ, ꯑꯗꯩ ꯑꯃꯗꯨꯅ ꯑꯗꯨꯝ ꯀꯥꯗꯩ ꯀꯞꯄꯒ ꯊꯣꯛꯂꯛꯇ꯭ꯔꯦ꯫ ꯑꯗꯩ ꯅꯨꯄꯤꯁꯤꯅ ꯍꯦꯛꯇ, "ꯉꯁꯤ ꯍꯥꯏꯕ ꯅꯨꯃꯤꯠꯁꯦ, ꯇꯥꯡ ꯊꯥ ꯅꯨꯃꯤꯠ ꯀꯌꯥꯅꯤ ꯄꯥꯟꯕ ꯊꯕꯥꯟ ꯏꯁꯜꯂꯨ, ꯑꯩꯒꯤ ꯄꯨꯟꯁꯤꯗꯅꯦ ꯑꯩꯅ ꯆꯥꯛꯂꯛꯈꯤꯕ ꯃꯩꯆꯥꯛ ꯑꯃꯒꯤ ꯂꯃꯟ ꯈꯨꯝꯕ ꯅꯨꯃꯤꯠꯅꯤꯅ"꯫ ꯍꯦꯛꯇ ꯃꯥ ꯃꯕꯥꯅꯤꯒꯁꯦ ꯄꯨꯜꯂ ꯆꯥꯛꯀꯁꯦ ꯀꯤꯠ ꯀꯤꯠ ꯅꯝꯃ ꯆꯥꯕꯅꯦꯕ ꯃꯥꯁꯤꯅ ꯍꯔꯥꯎꯗꯅꯀꯣ꯫ ꯑꯗꯩ ꯆꯥꯎꯅꯒ ꯂꯧꯈꯠꯇꯅ ꯇꯧꯔꯒ ꯃꯅꯤ ꯃꯃꯧꯗꯧꯅꯅꯦ ꯏꯃꯨꯡꯁꯤꯗ ꯃꯥꯁꯦ ꯄꯨꯔꯥ ꯂꯩꯔꯦꯕ ꯅꯨꯡꯉꯥꯏꯅ꯫ ꯃꯕꯥꯅꯤꯁꯦ, "ꯅꯪ ꯀꯩ ꯁꯦꯠꯀꯦꯒꯦ? ꯑꯩ ꯎꯄꯨꯁꯤꯗꯩ ꯑꯄꯥꯝꯕ ꯁꯦꯠꯂꯨ꯫ ꯑꯗꯩ ꯍꯦ, ꯅꯣꯏ ꯇꯥꯃꯣ ꯊꯕꯛ ꯆꯠꯇꯣꯔꯦ, ꯆꯠꯂꯨ, ꯆꯠꯂꯨ, ꯅꯪ ꯀꯩ ꯀꯩꯅꯣ ꯍꯣꯠꯅꯧ ꯆꯣ" ꯀꯥꯏ ꯇꯧꯔ ꯃꯉꯣꯟꯁꯤꯗ ꯑꯩ ꯅꯨꯄꯥꯁꯤꯅ ꯅꯨꯄꯤ ꯑꯃꯁꯨ ꯊꯤꯔꯛꯑꯦꯀꯣ, ꯑꯩ ꯅꯨꯄꯥꯒꯤ ꯅꯨꯄꯤꯅꯤ ꯁꯤꯁꯦ ꯍꯥꯏꯕꯒꯤ ꯅꯨꯡꯉꯥꯏꯇꯕ ꯑꯝꯇ ꯐꯥꯎꯗ꯭ꯔꯦꯕ꯫ "ꯑꯩ ꯙꯨꯛ ꯊꯥꯡꯃꯩꯒꯁꯦ ꯀꯠꯂꯨ, ꯑꯅꯧ ꯑꯅꯧꯕꯅ ꯀꯠꯅꯔꯁꯤ, ꯑꯔꯤꯕ ꯃꯤ ꯇꯣꯛꯑꯣ" ꯀꯥꯏꯅ ꯃꯥꯅꯀꯣ꯫ ꯑꯗꯨꯃꯥꯏꯅ ꯇꯧꯔꯒ ꯆꯠꯃꯤꯟꯅꯗꯅ ꯃꯣꯏ ꯑꯍꯨꯝꯒ ꯄꯨꯟꯅ, "ꯑꯦ, ꯑꯩ ꯃꯅꯤꯡ ꯑꯗꯨꯝ ꯇꯣꯡꯒꯦ, ꯅꯕꯥꯅꯤ ꯃꯃꯥꯡ ꯇꯣꯡꯖꯧ, ꯇꯣꯡꯖꯧ" ꯀꯥꯏ ꯇꯧꯔꯒꯅꯦ, ꯃꯥꯒꯤ ꯑꯋꯥꯕꯁꯦ ꯂꯧꯊꯣꯛꯄ ꯍꯥꯏꯇꯥꯔꯦꯅꯦ, ꯄꯦꯟꯊꯣꯛꯑꯕ, ꯑꯋꯥꯕꯁꯦ ꯂꯧꯊꯣꯛꯄ꯫ ꯑꯗꯨꯃꯥꯏꯅ ꯇꯧꯔꯒꯅꯦ, ꯃꯣꯏꯁꯤ, ꯃꯣꯏ ꯏꯃꯨꯡꯁꯤ, ꯑꯇꯣꯝꯕꯤꯗꯨꯗꯤ, ꯑꯍꯨꯝꯁꯨꯕꯗꯨꯗꯤ ꯃꯆꯥ ꯌꯥꯎꯗꯦꯕ꯫ ꯑꯃ ꯍꯥꯟꯅꯗꯩꯁꯨ ꯄꯣꯛꯂꯛꯇ꯭ꯔꯦꯗꯅ꯫ ꯑꯗꯣ ꯃꯣꯏ ꯃꯆꯥ ꯄꯥꯈꯪ ꯂꯩꯁꯥꯕꯤ ꯂꯝꯗ ꯂꯩꯕ ꯊꯣꯛꯂꯛꯎ ꯌꯥꯗꯕꯗꯣ, ꯃꯄꯥꯗ ꯁꯥꯎꯗꯅ, ꯑꯗꯨꯒꯁꯨ ꯂꯣꯏ ꯊꯣꯛꯂꯛꯇꯅ, ꯂꯨꯍꯣꯡ ꯈꯣꯡꯗꯣꯡꯗꯅ ꯃꯥꯅꯒ ꯃꯉꯣꯟꯗꯒ ꯀꯨꯖꯕꯒ ꯌꯥꯍꯜꯂꯦ ꯍꯥꯏꯌꯦꯕ꯫ ꯑꯁ, ꯃꯥ ꯑꯇꯣꯝꯕꯤꯗꯨꯅꯁꯨꯅꯦ, ꯃꯆꯥꯗ ꯃꯆꯥꯗꯧꯅ ꯃꯣꯏꯁꯤ ꯍꯣꯠꯅꯗꯅ ꯈꯣꯠꯇꯅ, ꯁꯦꯝ ꯈꯣꯠꯂꯛꯇꯅ, ꯑꯗꯩ ꯁꯪꯒꯣꯝ ꯁꯦꯝꯃꯛꯇꯅ ꯃꯆꯥ ꯅꯨꯄꯥꯒꯗꯣ꯫ ꯑꯁ, ꯑꯩꯈꯣꯏ ꯑꯃꯗꯨꯗꯗꯤ ꯃꯣꯏ ꯀꯧꯗꯦꯕ꯫ ꯑꯗ ꯍꯧꯖꯤꯛꯀꯤꯗꯨꯗꯗꯤ ꯃꯃꯤ ꯀꯧꯔꯦꯕ ꯃꯣꯏꯅ꯫ ꯑꯁ, ꯃꯃꯤꯁꯦ ꯃꯃꯥꯗꯅ ꯑꯗꯨꯝ ꯃꯃꯥ ꯀꯧꯔꯦ, ꯃꯉꯣꯟꯗꯅ ꯃꯃꯤ ꯀꯧꯔꯦꯕ꯫ ꯑꯗꯣ ꯑꯁ, ꯃꯃꯤꯁꯦ ꯌꯥꯝ ꯐꯩꯌꯦ, ꯃꯃꯤꯁꯤꯗꯤ ꯑꯗꯨꯗꯨꯒ ꯍꯥꯏꯔꯒ, ꯑꯗꯩ ꯑꯃꯗꯨꯒꯤꯗꯤ ꯃꯆꯥ ꯌꯥꯎꯔꯦ꯫ ꯃꯣꯏꯁꯤꯗꯤ ꯃꯥꯒꯗꯤ ꯀꯔꯤꯝꯐꯥꯎ ꯀꯧꯅ ꯉꯥꯡꯅꯗ꯭ꯔꯦ꯫ ꯃꯣꯏ ꯃꯆꯥꯈꯩꯗꯨꯁꯨ ꯃꯥꯅꯁꯨ ꯀꯧꯗ꯭ꯔꯦ꯫ ꯑꯗꯩ ꯃꯥꯅꯁꯨ ꯍꯧꯖꯤꯛꯀꯤ ꯅꯨꯄꯤ ꯌꯥꯏꯃꯗꯣ, ꯑꯗꯨꯁꯨ ꯄꯨꯔꯥ ꯅꯨꯄꯤ ꯑꯍꯟꯅ ꯂꯩꯔꯝꯕ ꯑꯗꯨꯃꯥꯏꯅ ꯃꯥꯁꯤꯅ ꯑꯃꯨꯛ ꯋꯥꯈꯜꯁꯤꯅ ꯂꯩꯈ꯭ꯔꯦꯕ꯫ ꯑꯗꯨꯅ ꯀꯩꯅꯣꯁꯦ, ꯂꯩꯕꯗꯤ ꯃꯥꯁꯨ ꯑꯗꯨꯝ ꯂꯩꯔꯤ ꯏꯃꯨꯡꯁꯤꯗ ꯍꯧꯖꯤꯛꯁꯦꯀꯣ꯫ ꯑꯗ ꯅꯨꯄꯤ ꯑꯍꯟꯁꯤꯅ ꯂꯥꯛꯑꯒꯅꯦ, ꯋꯥꯔꯤꯁꯦ ꯑꯃꯨꯛꯇꯗꯤ ꯂꯤꯕꯤꯔꯛꯎ, ꯑꯩ ꯊꯃꯣꯏꯁꯦ ꯑꯩꯅ ꯆꯥꯛꯂꯛꯄꯗꯣ ꯑꯩꯅ, ꯑꯗꯨꯅꯅꯦ ꯃꯥꯅ ꯂꯥꯛꯑꯒ ꯑꯍꯜ ꯑꯣꯏꯔꯦ꯫ ꯑꯍꯜ ꯑꯣꯏꯔꯦ, ꯆꯍꯤ ꯍꯧꯖꯤꯛꯀꯤ ꯃꯃꯥꯗꯣ ꯆꯍꯤ 65ꯃꯨꯛ ꯁꯨꯔꯅꯦꯕ꯫ ꯉꯋꯥꯏꯒꯤ ꯋꯥꯔꯤꯅꯦꯕ ꯃꯥꯅ ꯂꯤꯔꯛꯑꯝꯃꯤꯁꯦꯀꯣ꯫ ꯑꯗꯨꯃꯥꯏꯅ ꯇꯧꯔꯀꯥꯟꯗ ꯃꯥꯅ ꯑꯁ ꯌꯥꯝꯅ, ꯑꯗꯩ ꯃꯁꯨꯒꯗꯣ, ꯃꯆꯥꯅꯨꯄꯥꯒꯤ ꯃꯁꯨꯒꯁꯦ ꯍꯧꯖꯤꯛꯀꯤ ꯑꯍꯨꯝꯁꯨꯕ ꯅꯨꯄꯤꯁꯤꯅ ꯌꯥꯝ ꯂꯨꯅ ꯇꯧꯋꯦ ꯍꯥꯏꯌꯦ꯫ ꯑꯃꯠꯇ ꯑꯣꯏꯅ ꯃꯣꯏꯗꯤ ꯏꯃꯨꯡꯁꯤꯗꯀꯣ ꯑꯗꯨꯃꯥꯏꯅ ꯂꯩ ꯍꯥꯏꯌꯦꯕ꯫ ꯃꯥꯅ ꯁꯅꯥ ꯂꯤꯛ ꯅꯨꯡ ꯂꯣꯏ ꯁꯥꯕꯤꯗꯅ, ꯃꯄꯥꯝꯒꯁꯦ ꯃꯇꯦꯡ ꯄꯥꯡꯕꯤꯗꯅ꯫ ꯑꯗꯣ ꯑꯩꯒꯤ ꯄꯨꯟꯁꯤꯗ ꯑꯗꯨꯛ ꯌꯥꯝ ꯊꯤꯅ ꯆꯥꯛꯂꯛꯈꯤꯕꯗꯣ, ꯑꯗꯨꯒꯅꯦ, ꯏꯁ, ꯅꯨꯄꯤ ꯍꯧꯖꯤꯛꯀꯤ ꯑꯇꯣꯝꯕꯤꯗꯨꯅꯁꯨ ꯄꯣꯠꯁꯦꯝ ꯖꯥꯗꯨ ꯃꯥꯏ ꯅꯨꯄꯥꯗ ꯇꯧꯔꯝꯕ ꯃꯌꯥꯝ, ꯃꯥꯏꯕ ꯂꯥꯏꯁꯤꯅꯅꯦ, ꯑꯗꯨꯗ ꯈꯣꯏꯔꯝꯃꯨ, ꯑꯗꯨ ꯃꯥꯏꯕꯗꯨꯗꯤ ꯐꯕꯅꯤ, ꯑꯗꯨꯗ ꯃꯅꯤꯄꯨꯔꯒꯤ ꯍꯦꯛ ꯂꯩꯕ ꯃꯥꯏꯕꯁꯦ, ꯏꯁ, ꯃꯣꯏ ꯍꯥꯏꯕ ꯊꯤꯗꯕ ꯈꯪꯗꯕ, ꯁꯤꯒꯤ ꯂꯝꯕꯤꯁꯤꯗ ꯁꯨꯈꯪ ꯍꯦꯛ ꯈꯪꯗꯕ, ꯃꯤꯅ ꯑꯃꯨꯛ ꯈꯪꯉꯣꯏ, ꯄꯪꯂꯩ ꯂꯩꯅꯔꯤꯕꯣꯏ ꯅꯤꯡꯒꯅꯤ꯫ ꯏꯁ, ꯂꯩꯈ꯭ꯔꯖꯥꯠꯅꯤ, ꯂꯩꯈ꯭ꯔꯖꯥꯠꯅꯤ ꯁꯤꯒꯤ ꯀꯩꯅꯣ ꯃꯌꯥꯝꯁꯦ꯫ ꯑꯩꯈꯣꯏꯅ ꯑꯃꯨꯛ ꯀ꯭ꯔꯥꯏꯝꯁꯦ, ꯁꯤ ꯋꯥꯔꯤꯁꯦ ꯃꯌꯥꯝꯁꯦ ꯇꯥꯎꯔꯒ ꯀ꯭ꯔꯥꯏꯝꯁꯦ ꯌꯥꯝ ꯊꯣꯛꯑꯝꯃꯤꯅꯦꯅ ꯈꯪꯗꯕ, ꯈꯪꯗꯅ ꯆꯨꯝ ꯆꯨꯝ ꯂꯩꯔꯝꯕ ꯃꯤꯅ, "ꯍꯩꯃꯥ, ꯌꯥꯝ ꯊꯣꯛꯑꯝꯃꯤꯅꯦ" ꯍꯥꯏꯗ꯭ꯔꯥ? ꯁꯨꯃꯥꯏꯅ ꯑꯃꯨꯛ ꯄꯣꯠꯁꯦꯝ ꯖꯥꯗꯨ ꯑꯗꯨꯝꯕꯩ ꯆꯠꯂꯨꯕꯁꯤꯗꯅꯅꯦ, ꯂꯩꯈ꯭ꯔꯖꯥꯠꯅꯤ ꯑꯃꯨꯛ ꯍꯥꯏꯕ, ꯃꯥꯏꯕ ꯃꯥꯏꯕꯤ ꯑꯐꯥꯎ ꯑꯐꯥꯎꯕ ꯃꯥꯒꯤ ꯑꯣꯖꯥꯅꯤ, ꯃꯣꯏꯗꯤ ꯑꯗꯨꯅꯤ, ꯃꯣꯏꯗꯤ ꯇꯔꯦꯡ ꯂꯩꯕꯤꯅ 10,000, 20,000 ꯄꯤꯕ ꯖꯟꯇ꯭ꯔꯥ, ꯖꯩꯒ ꯑꯝꯗ 10,000꯫ ꯃꯥꯏꯕ ꯂꯥꯏꯗ ꯊꯥꯗꯈꯤꯕ ꯄꯩꯁꯥꯁꯦ ꯂꯥꯛ 10ꯃꯨꯛꯇꯤ ꯁꯨꯔꯝꯒꯅꯤ꯫ ꯍꯦꯛ ꯊꯥꯗꯅꯔꯤꯕ꯫ ꯑꯗꯩ ꯍꯧꯖꯤꯛꯀꯤ ꯃꯥꯏꯕꯗꯣ ꯃꯣꯏꯅ ꯏꯃꯥ ꯏꯄꯥꯅ ꯀꯧ ꯀꯧꯗꯅ ꯈꯣꯏꯔꯝꯗꯅ, ꯑꯗꯩ ꯄꯣꯠ ꯆꯩ ꯃꯥꯒꯤ ꯄꯤꯔꯤꯃꯤ, ꯀꯠꯂꯤꯃꯤ, ꯑꯗꯨꯝꯕ ꯃꯌꯥꯝꯁꯦ ꯇꯧꯈꯠꯂꯛꯏꯃꯤ꯫ ꯍꯣꯏ, ꯍꯣꯏ꯫ ꯑꯗꯨꯅꯅꯦ, ꯍꯦꯛꯇ ꯌꯨꯝꯒꯤ ꯑꯀꯣꯏꯕꯗ ꯑꯍꯤꯡ ꯂꯥꯛꯑꯒ ꯆꯥꯏꯍꯟꯕ ꯈꯣꯠꯍꯟꯕ꯫ ꯑꯁ, ꯑꯁꯨꯛꯀꯤ ꯃꯇꯤꯛꯅꯦ, ꯃꯥ ꯍꯥꯏꯕ ꯄꯩꯁꯥꯁꯦ ꯌꯥꯝ ꯊꯤꯅ ꯂꯣꯏꯈꯤ ꯍꯥꯏꯌꯦꯕ ꯑꯗꯨꯃꯥꯏꯅ꯫ ꯄꯩꯁꯥꯒꯤ ꯑꯋꯥꯠꯄ ꯂꯩꯇꯕꯅꯤꯅ ꯉꯝꯍꯧꯔꯤꯅꯤ꯫ ꯉꯝꯍꯧꯔꯤꯅꯦꯕ꯫ ꯑꯗꯨꯃꯥꯏꯅ ꯑꯇꯣꯝꯕꯤ ꯑꯍꯜ ꯂꯣꯟꯅꯕꯗꯅꯦ, ꯍꯦꯛꯇ ꯑꯇꯣꯝꯕꯤꯒ ꯑꯍꯟꯒꯁꯤꯗ ꯅꯨꯄꯥꯁꯤꯅ ꯅꯨꯡꯁꯤꯕꯤꯅꯕꯅꯅꯦ, ꯁꯦꯝꯖꯟꯅꯕꯗ ꯁꯤꯒꯤꯁꯨ ꯑꯋꯥꯕ ꯑꯃꯅꯦꯕꯀꯣ꯫ ꯑꯗꯣ ꯂꯣꯟꯗꯅ ꯂꯣꯜꯂꯗꯤ ꯑꯗꯨꯃꯥꯏꯅ ꯃꯥꯅ ꯆꯥꯛꯈꯤꯕ ꯃꯩꯆꯥꯛꯇꯣ ꯃꯥꯅ ꯑꯃ ꯂꯣꯜꯍꯜꯂꯒ ꯍꯦꯛ ꯂꯃꯟ ꯈꯨꯝꯃꯒ ꯃꯥ ꯅꯣꯛꯊꯣꯛꯑ ꯂꯩꯕꯗꯣ꯫ ꯍꯣꯏ, ꯍꯣꯏ꯫ ꯀꯩꯗꯧꯔꯨꯗꯒꯦꯗ, ꯁꯤꯒꯗꯕ ꯄꯨꯟꯁꯤꯁꯤꯗꯤ ꯂꯣꯜꯂꯦ ꯂꯣꯜꯂꯗꯤ ꯂꯣꯜꯂꯣꯅ꯫ ꯑꯗꯨꯃꯥꯏꯅ ꯍꯦꯛ ꯃꯥꯅ ꯋꯥꯔꯤꯗꯨ ꯂꯤꯕ ꯂꯥꯛꯄꯁꯦ ꯑꯩꯅ, ꯏꯃꯥ, ꯑꯉꯛ ꯑꯉꯛꯄ, ꯑꯩꯈꯣꯏꯅꯐꯧꯅꯦ ꯊꯦꯡꯅꯔꯤꯕ ꯑꯩꯈꯣꯏꯅ ꯑꯃꯨꯛ ꯊꯣꯛꯑꯝꯒꯅꯤ ꯊꯥꯖꯗꯕꯁꯨ ꯑꯃꯨꯛꯁꯨ ꯃꯌꯥꯝ ꯂꯩꯔꯝꯃꯦꯕꯀꯣ꯫ ꯑꯉꯛꯄꯗ ꯑꯉꯛꯄ ꯍꯥꯏꯕꯗꯣ꯫ ꯑꯗꯨꯃꯥꯏꯅ ꯇꯧꯋꯤ ꯑꯅꯤꯁꯨꯕꯁꯤꯅ꯫ ꯑꯗꯣ ꯃꯈꯥꯁꯤꯅ ꯑꯩ ꯕ꯭ꯔꯦꯛ ꯂꯧꯔꯒ ꯑꯃꯨꯛ ꯂꯤꯖꯒꯦ꯫ ꯌꯥꯝ ꯑꯆꯨꯝꯕꯅꯤ, ꯍꯥꯏꯕꯗꯤ ꯍꯧꯖꯤꯛꯀꯤ ꯑꯅꯤꯁꯨꯕ ꯋꯥꯔꯤꯁꯤ ꯑꯩꯈꯣꯏꯒꯤ ꯑꯋꯥꯕ ꯈꯥꯡꯈꯤꯕ ꯑꯃꯗꯤ ꯅꯨꯡꯉꯥꯏꯕ ꯍꯥꯏꯕꯗꯨꯅꯤ ꯄꯥꯎꯗꯝꯕ ꯂꯥꯛꯄ ꯃꯇꯝꯗ꯫ ꯑꯗꯨꯕꯨ ꯑꯩꯈꯣꯏꯒꯤ ꯃꯅꯤꯄꯨꯔꯁꯤꯗꯁꯨ ꯃꯈꯜ ꯃꯊꯦꯜ ꯀꯌꯥ ꯑꯃ, ꯑꯩꯈꯣꯏꯒꯤ ꯑꯋꯥꯕ ꯀꯌꯥ ꯑꯃ ꯂꯩꯕ ꯃꯌꯥꯝꯁꯤ ꯑꯩꯈꯣꯏꯒꯤ ꯀ꯭ꯔꯥꯏꯝ ꯗꯥꯏꯔꯤꯁꯀꯤ ꯄ꯭ꯂꯦꯠꯐꯣꯝꯁꯤꯗ ꯄꯨꯊꯣꯛꯆꯔꯒ ꯃꯌꯥꯝꯗꯨ ꯈꯪꯃꯤꯟꯅꯁꯤ, ꯃꯌꯥꯝ ꯒ꯭ꯌꯥꯟ ꯇꯥꯃꯤꯟꯅꯁꯤ ꯍꯥꯏꯕꯗꯨꯅꯤ ꯑꯩꯈꯣꯏꯅ ꯊꯝꯖꯔꯤꯕꯁꯤ꯫ ꯏꯄꯣ ꯃꯤꯗꯤꯌꯥꯅ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁ ꯉꯁꯤ 38ꯁꯨꯕ ꯑꯦꯄꯤꯁꯣꯗꯁꯤꯒꯤ ꯑꯍꯥꯟꯕ ꯇꯥꯡꯀꯛ ꯑꯩꯈꯣꯏꯒꯤ ꯑꯣꯖꯥ ꯔꯣꯕꯤꯇꯥ ꯂꯩꯃꯅ ꯊꯝꯕꯤꯈꯤꯕ ꯑꯍꯥꯟꯕ ꯑꯃꯗꯤ ꯑꯅꯤꯁꯨꯕ ꯋꯥꯔꯤꯗꯨꯒꯤ ꯃꯇꯥꯡꯗ ꯃꯌꯥꯝꯒꯤ ꯑꯍꯦꯟꯕ ꯀꯃꯦꯟꯠꯁ ꯑꯃꯗꯤ ꯁꯖꯦꯁꯟꯁ ꯑꯃꯗꯤ ꯐꯤꯗꯕꯦꯛꯁ ꯃꯌꯥꯝ ꯑꯃ ꯊꯝꯕꯤꯔꯛꯎ ꯍꯥꯏꯅ ꯊꯝꯖꯒꯦ꯫ ꯂꯣꯏꯅꯅ ꯕ꯭ꯔꯦꯛꯀꯤ ꯃꯃꯥꯡꯁꯤꯗꯁꯨ ꯑꯩꯈꯣꯏ ꯉꯁꯥꯏꯒꯤ ꯊꯝꯖꯈꯤꯕ ꯃꯌꯥꯝꯒꯤꯗꯃꯛꯇ ꯁꯤꯟꯖ ꯂꯥꯡꯖꯔꯤꯕ ꯅꯤꯉꯣꯜ ꯆꯥꯛꯀꯧꯕ ꯁ꯭ꯄꯦꯁꯦꯜ ꯅꯨꯄꯥꯗꯤ ꯁꯅꯥꯅꯤ, ꯃꯌꯥꯝ ꯁꯨꯡꯁꯣꯏ ꯁꯣꯏꯗꯅ ꯇꯤꯀꯦꯠ ꯀꯛꯁꯤꯟꯕꯤꯔꯣ꯫ ꯂꯣꯏꯅꯅ ꯇꯤꯀꯦꯠ ꯀꯛꯑꯕꯁꯤꯡꯗ ꯑꯩꯈꯣꯏꯅ ꯍꯥꯏꯖꯈꯤꯕ ꯑꯩꯈꯣꯏꯒꯤ ꯀꯥꯎꯟꯇꯔꯐꯣꯏꯜ ꯃꯈꯥꯒꯤꯁꯤ ꯐꯤꯜꯝ ꯅꯨꯃꯤꯠꯇꯨꯗ ꯂꯥꯛꯄꯤꯔꯒ ꯁꯤ ꯃꯈꯥꯒꯤꯁꯤꯃ ꯁꯦꯠꯄꯤꯔꯒ ꯑꯩꯈꯣꯏꯒꯤ ꯗ꯭ꯔꯣꯞ ꯕꯣꯛꯁꯇ ꯊꯟꯕꯤꯔꯒ ꯂꯛꯀꯤ ꯗ꯭ꯔꯣꯒꯤ ꯑꯩꯈꯣꯏꯒꯤ ꯀꯩꯅꯣꯁꯤꯃ ꯌꯥꯎꯕꯤꯌꯨ꯫ ꯑꯗꯨꯒ ꯂꯛꯀꯤ ꯗ꯭ꯔꯣ ꯁꯤꯗ ꯌꯥꯎꯕꯤꯔꯒ ꯂꯛꯀꯤ ꯋꯤꯅꯔꯗꯨꯃ ꯑꯣꯏꯕꯤꯌꯨ꯫ ꯑꯗꯨꯒ ꯑꯩꯈꯣꯏꯅ ꯌꯥꯝ ꯑꯦꯇ꯭ꯔꯦꯛꯇꯤꯞ ꯑꯣꯏꯕ ꯄ꯭ꯔꯥꯏꯖ, ꯍꯥꯏꯕꯗꯤ ꯁꯅꯥ ꯁꯟ ꯑꯃ ꯃꯌꯥꯝꯒꯤꯗꯃꯛꯇ ꯊꯝꯖꯔꯤꯕꯅꯤ꯫ ꯂꯣꯏꯅꯅ ꯑꯩꯈꯣꯏꯒꯤ ꯇꯤꯀꯦꯠꯁꯤꯡꯁꯤ ꯃꯈꯥꯗ ꯄꯤꯖꯔꯤꯕ ꯅꯝꯕꯔꯗꯒꯤ ꯀꯣꯟꯇꯦꯛ ꯇꯧꯕꯤꯔꯣ꯫ ꯂꯣꯏꯅꯅ ꯑꯩꯈꯣꯏꯒꯤ ꯑꯣꯐꯤꯁꯇ ꯂꯥꯛꯄꯤꯔꯒꯁꯨ ꯑꯗꯨꯃꯛ ꯇꯤꯀꯦꯠꯁꯤ ꯂꯧꯕꯤꯕ ꯌꯥꯒꯅꯤ꯫ ꯂꯣꯏꯅꯅ ꯑꯩꯈꯣꯏꯒꯤ ꯂꯛꯀꯤ ꯗ꯭ꯔꯣꯁꯤꯃ ꯌꯥꯎꯕꯤꯌꯨ꯫ ꯑꯗꯨꯒ ꯀ꯭ꯔꯥꯏꯝ ꯗꯥꯏꯔꯤꯁꯀꯤ ꯐꯦꯃꯤꯂꯤꯁꯤꯡꯗ ꯑꯩꯈꯣꯏꯅ ꯑꯍꯦꯟꯕ, ꯍꯥꯏꯕꯗꯤ ꯑꯩꯈꯣꯏꯅ ꯍꯦꯟꯅ ꯅꯨꯡꯁꯤꯖꯕꯗꯨ ꯎꯠꯆꯔꯒ ꯑꯩꯈꯣꯏꯒꯤ ꯗꯣꯅꯔꯁ ꯀꯥꯔꯗ ꯂꯧꯕꯤꯕ ꯌꯥꯒꯅꯤ ꯍꯥꯏꯅꯁꯨ ꯑꯩꯈꯣꯏꯅ ꯊꯝꯖꯔꯤ꯫ ꯃꯌꯥꯝꯁꯤ ꯗꯣꯅꯔꯁ ꯀꯥꯔꯗꯇꯨꯃꯁꯨ ꯃꯇꯦꯡ ꯄꯥꯡꯕꯤꯌꯨ꯫ ꯑꯃꯗꯤ ꯑꯩꯈꯣꯏꯒꯤ ꯑꯩꯈꯣꯏꯗ ꯑꯦꯟꯒꯦꯖ ꯇꯧꯔꯛꯈꯤꯕ ꯈꯔꯗꯤ ꯂꯩꯖꯔꯦ꯫ ꯐꯤꯂꯝꯁꯦ ꯑꯩꯈꯣꯏꯅ ꯔꯤꯂꯤꯁ ꯇꯧꯗ꯭ꯔꯤꯉꯩ ꯃꯃꯥꯡꯗ ꯑꯩꯈꯣꯏꯒꯤ ꯆꯦꯔꯤꯇꯤ ꯁꯣ ꯈꯔ ꯀꯥꯞꯄꯒꯤ ꯄ꯭ꯔꯣꯒ꯭ꯔꯥꯝ ꯈꯔꯁꯨ ꯑꯩꯈꯣꯏꯗ ꯀꯟꯇꯦꯛ ꯇꯧꯕꯤꯔꯛꯏ꯫ ꯑꯁꯤꯒꯨꯝꯅ ꯑꯩꯈꯣꯏꯒꯤ ꯂꯩꯀꯥꯏ ꯂꯩꯀꯥꯏꯗ ꯑꯩꯈꯣꯏꯒꯤ ꯃꯩꯔꯥ ꯄꯥꯏꯕꯤꯁꯤꯡꯒꯤ ꯒ꯭ꯔꯨꯞꯁꯤꯡꯅ ꯑꯃꯗꯤ ꯑꯣꯔꯒꯅꯥꯏꯖꯦꯁꯟꯁꯤꯡ, ꯑꯩꯈꯣꯏꯒꯤ ꯒ꯭ꯔꯨꯞ ꯂꯩꯔꯤꯕꯁꯤꯡ, ꯄ꯭ꯂꯦꯠꯐꯣꯝꯁꯤꯡꯅ ꯅꯨꯄꯥꯗꯤ ꯁꯅꯥꯅꯤ ꯍꯥꯏꯕꯁꯤ ꯆꯦꯔꯤꯇꯤ ꯁꯣ ꯃꯌꯥꯝ ꯑꯃꯁꯨ ꯀꯥꯞꯄꯤꯌꯨ, ꯑꯗꯨꯒ ꯐꯦꯁꯤꯂꯤꯇꯤꯁ ꯃꯌꯥꯝ ꯑꯃꯁꯨ ꯑꯩꯈꯣꯏꯅ ꯊꯝꯖꯔꯤ꯫ ꯃꯌꯥꯝꯒꯤ ꯑꯄꯥꯝ ꯄꯥꯝꯗꯁꯨ ꯇꯥꯟꯅꯁꯤ, ꯑꯣꯐꯤꯁꯇ ꯂꯥꯛꯄꯤꯔꯒ ꯃꯌꯥꯝꯒꯤ ꯀꯔꯝꯕ ꯀꯩꯅꯣꯅꯣ ꯍꯥꯏꯕꯗꯨꯃꯁꯨ ꯃꯌꯥꯝ ꯇꯥꯟꯅꯁꯤ ꯍꯥꯏꯕꯁꯤꯃ ꯑꯩꯈꯣꯏ ꯄ꯭ꯂꯦꯠꯐꯣꯝꯁꯤ ꯃꯌꯥꯝꯒꯤꯗꯃꯛꯇ ꯊꯝꯖꯒꯦ꯫ ꯑꯗꯨꯒ ꯑꯩꯈꯣꯏꯒꯤ ꯀ꯭ꯔꯥꯏꯝ ꯗꯥꯏꯔꯤꯁꯀꯤ ꯐꯦꯃꯤꯂꯤꯒꯤ ꯂꯩꯕꯤꯔꯤꯕ ꯃꯤꯄꯨꯝ ꯈꯨꯗꯤꯡꯃꯛꯅꯗꯤ ꯅꯨꯄꯥꯗꯤ ꯁꯅꯥꯅꯤ ꯍꯥꯏꯅ ꯑꯩꯈꯣꯏꯒꯤ ꯐꯦꯃꯤꯂꯤꯁꯀꯤꯗꯃꯛꯇ ꯑꯩꯈꯣꯏꯅ ꯅꯤꯉꯣꯜ ꯆꯥꯛꯀꯧꯕꯒꯤ ꯁ꯭ꯄꯦꯁꯦꯜ ꯊꯝꯖꯔꯤꯕꯁꯤ ꯁꯨꯡꯁꯣꯏ ꯁꯣꯏꯗꯅ ꯑꯊꯨꯕꯗ ꯀꯛꯁꯤꯟꯕꯤꯔꯣ, ꯑꯃꯗꯤ ꯂꯛꯀꯤ ꯗ꯭ꯔꯣꯁꯤꯒꯤ ꯋꯤꯟꯅꯔ ꯑꯣꯏꯕꯤꯅꯕ ꯑꯩꯈꯣꯏꯒꯤ ꯂꯛꯀꯤ ꯋꯤꯟꯅꯔꯁꯤ ꯈꯟꯗꯣꯛꯄꯗ ꯑꯩꯈꯣꯏꯒꯤ ꯏꯁꯥꯁꯨ ꯁꯔꯨꯛ ꯌꯥꯕꯤꯌꯨ ꯍꯥꯏꯅ ꯊꯝꯖꯔꯒ ꯕ꯭ꯔꯦꯛ ꯃꯆꯥ ꯑꯃꯇꯪ ꯂꯧꯖꯒꯦ꯫ ꯕ꯭ꯔꯦꯛꯀꯤ ꯃꯇꯨꯡꯗ ꯃꯌꯥꯝꯗ ꯑꯅꯧꯕ ꯑꯩꯈꯣꯏꯒꯤ ꯀ꯭ꯔꯥꯏꯝ ꯗꯥꯏꯔꯤꯁꯀꯤ ꯅꯨꯡꯉꯥꯏꯕ ꯋꯥꯔꯤ ꯄꯨꯗꯨꯅ ꯂꯥꯛꯆꯒꯦ꯫ ꯃꯤꯠꯌꯦꯡ ꯇꯥꯗꯨꯅ ꯂꯩꯕꯤꯌꯨ꯫ ꯁꯉꯥꯏ ꯁꯔꯚꯤꯁꯦꯁ ꯄ꯭ꯔꯥꯏꯚꯦꯠ ꯂꯤꯃꯤꯇꯦꯗꯅ ꯃꯤꯌꯥꯝꯒꯤ ꯈꯨꯗꯣꯡꯆꯥꯅꯕ ꯌꯦꯡꯖꯔꯒ ꯁꯨꯞꯅꯇꯒꯤ ꯐꯣꯟ ꯀꯣꯜ ꯑꯃꯈꯛꯇ ꯇꯧꯕꯤꯔꯛꯂꯒ ꯃꯜꯇꯤ ꯌꯨꯇꯤꯂꯤꯇꯤ ꯁꯔꯚꯤꯁꯦꯁ ꯀꯌꯥ ꯄꯤꯖꯔꯤ꯫ ꯑꯩꯈꯣꯏꯅ ꯄꯤꯖꯔꯤꯕ ꯁꯔꯚꯤꯁꯁꯤꯡ ꯑꯗꯨꯗꯤ catering services, electrician, plumbing, housekeeping, home tutor ꯑꯃꯗꯤ ꯂꯦꯕꯔꯒꯤ ꯁꯔꯚꯤꯁꯁꯤꯡꯅꯤ꯫ ꯁꯔꯚꯤꯁꯁꯤꯡ ꯑꯁꯤꯕꯨ ꯄꯥꯝꯕꯤꯔꯒꯗꯤ ꯀꯣꯟꯇꯦꯛ ꯅꯝꯕꯔ 7005071707 ꯅꯠꯇ꯭ꯔꯒ 6009415066 ꯑꯁꯤꯗ ꯄꯥꯎ ꯐꯥꯎꯕꯤꯔꯛꯄ ꯌꯥꯔꯒꯅꯤ꯫ ꯍꯦꯟꯅ ꯅꯨꯡꯉꯥꯏꯔꯤꯕꯗꯤ ꯃꯤꯌꯥꯝꯒꯤ ꯈꯨꯗꯣꯡꯆꯥꯅꯕ ꯌꯦꯡꯂꯒ ꯍꯥꯎꯁꯀꯤꯄꯤꯡ, ꯂꯦꯕꯔ ꯑꯃꯗꯤ ꯗ꯭ꯔꯥꯏꯚꯔꯒꯤ ꯁꯔꯚꯤꯁꯁꯤꯡ ꯑꯁꯤꯒꯤꯗꯤ ꯄꯨꯡ ꯈꯔꯒꯤ ꯑꯣꯏꯅ ꯅꯠꯇ꯭ꯔꯒ ꯅꯣꯡꯃꯒꯤ ꯑꯣꯏꯅꯁꯨ ꯋꯥꯏꯕꯤꯕ ꯌꯥꯒꯅꯤ꯫ ꯍꯤꯡꯅꯕꯒꯤ ꯂꯥꯟꯐꯝꯗ ꯁꯣꯠꯊꯔꯕ ꯑꯃꯗꯤ ꯆꯩꯊꯦꯡ ꯐꯪꯂꯕ ꯅꯨꯄꯤꯁꯤꯡꯅ ꯌꯨꯝꯒꯤ ꯀꯥꯈꯨ ꯑꯃꯗ ꯂꯩꯁꯤꯟꯕꯒꯤ ꯃꯍꯨꯠꯇ ꯃꯄꯥꯜ ꯊꯣꯛꯅ ꯃꯤꯔꯛ ꯇꯤꯟꯗꯨꯅ ꯁꯦꯟꯗꯥꯟ ꯂꯝꯕꯤ ꯊꯣꯛꯅꯕꯒꯤꯗꯃꯛ ꯁꯉꯥꯏ ꯁꯔꯚꯤꯁꯅ ꯅꯨꯄꯤ ꯑꯣꯏꯕꯤꯁꯤꯡꯗ ꯈꯨꯗꯣꯡꯆꯥꯕ ꯑꯁꯤ ꯄꯤꯖꯔꯤ꯫ ꯅꯨꯄꯥ ꯅꯨꯄꯤ ꯀꯌꯥꯗ ꯈꯦꯠꯅꯔꯕ? ꯅꯨꯄꯥꯒꯤ ꯃꯄꯣꯛꯇ ꯄꯣꯛꯂꯨꯕ ꯅꯈꯣꯏꯗꯤ ꯃꯃꯥ ꯃꯄꯥꯒꯤ ꯑꯋꯥꯕ ꯎꯗ꯭ꯔꯕ꯭ꯔꯥ? ꯃꯃꯥꯅ ꯃꯆꯥꯒꯤ ꯋꯥꯖꯕ, ꯃꯃꯥ ꯃꯄꯥꯒꯤ ꯑꯋꯥꯕ ꯎꯗ꯭ꯔꯕ ꯅꯈꯣꯏꯕꯨ ꯁꯅꯥꯔꯥ? ꯑꯔꯪꯕ ꯈꯨꯗꯤꯡ ꯁꯅꯥ ꯅꯠꯇꯦ, ꯅꯨꯄꯥ ꯈꯨꯗꯤꯡ ꯁꯅꯥꯅꯤ ꯍꯥꯏꯒꯗ꯭ꯔꯥ? ꯅꯪ ꯑꯩꯉꯣꯟꯗ ꯈꯨꯠ ꯊꯥꯒꯦ ꯇꯧꯕ ꯅꯠꯇ꯭ꯔꯣ? ꯃꯥꯁꯦ ꯉꯥꯡꯅꯈꯤꯁꯦꯕ꯫ ꯄꯣꯛꯆꯣ ꯈꯪꯕ꯭ꯔꯥ ꯅꯪ? ꯂꯥꯎ, ꯂꯥꯎ꯫ ꯑꯩ ꯏꯆꯥꯗꯤ ꯃꯣꯏꯒꯤ ꯏꯃꯨꯡꯗ ꯀꯩꯗꯧꯕꯩ ꯊꯝꯗꯣꯏꯕ? ꯑꯩꯒꯤꯁꯨ ꯈꯣꯡꯄꯥꯛ ꯄꯥꯜꯂꯤ꯫ ꯏꯆꯥ ꯅꯨꯄꯤ ꯐꯥꯖꯤꯜꯂꯒ ꯊꯝꯕ! ꯍꯦ! ꯃꯌꯥꯝꯕꯨ ꯕ꯭ꯔꯦꯛꯀꯤ ꯃꯇꯨꯡꯗ ꯑꯃꯨꯛꯀ ꯍꯟꯅ ꯇꯔꯥꯝꯅ ꯑꯣꯛꯆꯔꯤ꯫ ꯉꯁꯤ ꯃꯌꯥꯝꯅ ꯑꯩꯈꯣꯏꯒꯤ ꯀ꯭ꯔꯥꯏꯝ ꯗꯥꯏꯔꯤꯁꯤ ꯃꯌꯥꯝꯒꯤ ꯁꯄꯣꯔꯠ ꯑꯃꯗꯤ ꯃꯌꯥꯝꯒꯤ ꯀꯃꯦꯟꯠꯁ ꯀꯌꯥ ꯑꯃꯅꯁꯨ ꯑꯩꯈꯣꯏꯒꯤ ꯊꯋꯥꯏ ꯍꯥꯞꯄꯤꯔꯤꯕꯅꯤ꯫ ꯏꯄꯣꯝ ꯃꯤꯗꯤꯌꯥꯅ ꯃꯌꯥꯝꯒꯤꯗꯃꯛꯇ ꯁꯤꯔꯤꯁ ꯅꯥꯏꯅ ꯄꯨꯊꯣꯛꯆꯔꯤꯕ ꯀ꯭ꯔꯥꯏꯝ ꯗꯥꯏꯔꯤꯁ 38 ꯁꯨꯕ ꯑꯦꯄꯤꯁꯣꯗ, ꯍꯥꯏꯕꯗꯤ ꯑꯩꯈꯣꯏꯅ ꯑꯦꯕ꯭ꯔꯤ ꯋꯦꯟꯁꯗꯦ ꯑꯃꯗꯤ ꯁꯦꯇꯔꯗꯦ ꯃꯌꯥꯝꯒꯤꯗꯃꯛꯇ ꯁꯤꯟꯖ ꯂꯥꯡꯖꯔꯤꯕꯁꯤ ꯁꯨꯡꯁꯣꯏ ꯁꯣꯏꯗꯅ ꯃꯌꯥꯝ ꯃꯤꯠꯌꯦꯡ ꯇꯥꯕꯤꯌꯨ꯫ ꯂꯣꯏꯅꯅ ꯃꯌꯥꯝꯒꯤꯗꯃꯛꯇ ꯑꯩꯈꯣꯏꯅ ꯅꯤꯉꯣꯜ ꯆꯥꯛꯀꯧꯕ ꯁ꯭ꯄꯦꯁꯦꯜ ꯊꯝꯖꯔꯤꯕ ꯅꯨꯄꯥꯗꯤ ꯁꯅꯥꯅꯤ ꯁꯨꯡꯁꯣꯏ ꯁꯣꯏꯗꯅ ꯕꯨꯛ ꯇꯧꯕꯤꯔꯣ꯫ ꯂꯣꯏꯅꯅ ꯃꯌꯥꯝ ꯅꯣꯠ ꯇꯧꯁꯤꯟꯕꯤꯌꯨ, 17 ꯑꯣꯛꯇꯣꯕꯔ 2025, MSF DSꯇ ꯁꯨꯡꯁꯣꯏ ꯁꯣꯏꯗꯅ ꯃꯌꯥꯝꯒꯤꯗꯃꯛꯇ ꯄꯨꯡ 1 ꯑꯃꯗꯤ ꯄꯨꯡ 5ꯒꯤ ꯁꯣꯁꯤ ꯑꯩꯈꯣꯏꯒꯤ ꯐ꯭ꯔꯤ ꯑꯣꯏꯕ ꯇꯥꯏꯃꯤꯡ ꯑꯃ, ꯏꯁꯥꯒꯤ ꯀꯟꯚꯤꯅꯤꯌꯦꯟ ꯇꯥꯏꯃꯤꯡ ꯑꯃ ꯕꯨꯛ ꯇꯧꯁꯤꯟꯕꯤꯔꯣ꯫ ꯇꯤꯀꯦꯠ ꯁꯨꯡꯁꯣꯏ ꯁꯣꯏꯗꯅ ꯂꯧꯕꯤꯔꯣ ꯑꯃꯗꯤ ꯁꯟ ꯑꯃꯒꯤ ꯁꯅꯥꯒꯤ ꯋꯤꯅꯔꯁꯨ ꯑꯣꯏꯕꯤꯌꯨ ꯍꯥꯏꯅ ꯊꯝꯖꯒꯦ꯫ ꯕ꯭ꯔꯦꯛꯀꯤ ꯃꯇꯨꯡꯒꯤ ꯋꯥꯔꯤꯁꯤ ꯑꯣꯖꯥꯗꯒꯤ ꯑꯃꯨꯛꯀ ꯂꯧꯕꯤꯁꯤ꯫ ꯃꯊꯪꯒꯤ ꯋꯥꯔꯤꯁꯤꯅ ꯁꯨꯃꯥꯏꯅ ꯇꯧꯕꯅꯦꯕ꯫ ꯑꯩꯈꯣꯏꯒꯤ ꯃꯃꯥ ꯃꯆꯥ ꯑꯃꯈꯛ ꯂꯩꯌꯦꯕꯀꯣ꯫ ꯃꯥꯁꯤ, ꯃꯥꯒꯤ ꯅꯨꯄꯥꯁꯤ, ꯃꯄꯨꯔꯣꯏꯕꯁꯦ ꯂꯩꯈꯤꯗꯕ ꯀꯨꯏꯔꯦ, ꯑꯗꯨꯒ ꯃꯆꯥꯅꯨꯄꯥꯁꯤꯅ ꯆꯍꯤ 4ꯒꯨꯝꯕ ꯍꯥꯏꯔꯛꯄꯗ ꯂꯩꯈꯤꯗꯕ ꯖꯥꯠꯅꯦꯕ꯫ ꯍꯣꯏ, ꯍꯣꯏ꯫ ꯑꯗꯨꯅ ꯃꯃꯥ ꯃꯆꯥꯁꯤ ꯌꯥꯝꯅ ꯅꯨꯡꯁꯤꯅꯅ, ꯃꯃꯥꯁꯤꯅ ꯃꯆꯥꯁꯤ ꯀꯗꯥꯏꯗ ꯁꯣꯏꯈꯤꯗꯒꯦ, ꯑꯩ ꯏꯆꯥꯅꯨꯄꯥꯁꯦꯅ ꯌꯥꯝ ꯁꯦꯟꯅꯔꯒꯀꯣ, ꯃꯄꯨꯔꯣꯏꯕꯁꯨ ꯂꯩꯈꯤꯗ꯭ꯔꯕꯅꯤꯅ, ꯃꯆꯥꯁꯨ ꯑꯗꯨꯝ ꯈꯛꯇꯅꯤꯅ, ꯄꯨꯔꯥ ꯃꯆꯥꯁꯤꯗ ꯂꯨꯞꯄ꯫ ꯍꯣꯏ꯫ ꯑꯗꯨꯒ ꯃꯣꯏꯁꯤꯗꯤ ꯍꯥꯏꯔꯤꯕꯁꯤꯗꯤ ꯌꯥꯝ ꯅꯨꯡꯉꯥꯏꯕ ꯏꯃꯨꯡꯅꯦꯕ꯫ ꯃꯄꯥꯁꯤꯅ ꯃꯣꯏꯒꯤ ꯀꯩꯅꯣꯁꯦ ꯌꯥꯝ ꯊꯝꯃꯝꯃꯦꯕꯀꯣ꯫ ꯑꯗꯨꯒ ꯁꯝꯄꯇꯤꯁꯤꯡꯁꯦ꯫ ꯑꯗꯨ ꯃꯄꯥꯁꯤꯁꯨ ꯑꯃꯨꯛ ꯃꯆꯤꯟ ꯃꯅꯥꯎꯁꯦ ꯅꯤꯉꯣꯜ ꯑꯃꯈꯛꯀ ꯃꯥꯒ ꯑꯣꯏꯕ꯫ ꯅꯤꯉꯣꯜꯁꯤꯅ ꯃꯄꯥꯟ ꯂꯝꯗ ꯃꯌꯨꯝ ꯄꯥꯟꯈꯤꯕ꯫ ꯑꯗꯨꯒꯤ ꯃꯇꯝꯁꯤꯗ ꯃꯣꯏꯒꯤꯗꯤ ꯀꯩꯅꯣꯁꯤꯁꯨ ꯑꯃꯨꯛꯅꯦ, ꯃꯅꯦꯝ ꯃꯀꯨꯁꯨ ꯑꯃꯐꯥꯎ ꯂꯩꯈꯤꯗ꯭ꯔꯦꯕ꯫ ꯑꯗꯨꯅ ꯌꯦꯠꯅꯤꯡꯉꯥꯏꯁꯦ ꯀꯅꯥꯝꯐꯥꯎ ꯂꯩꯇ꯭ꯔꯦ꯫ ꯃꯥꯒꯤ ꯃꯃꯥꯁꯤꯅ ꯑꯗꯨꯝ ꯂꯣꯏ ꯐꯪꯍꯧꯔꯦꯗꯅ꯫ ꯍꯣꯏ꯫ ꯑꯗꯨꯒ ꯃꯃꯥꯒꯤ ꯃꯄꯥꯝꯅ ꯈꯔ ꯑꯗꯨꯝ ꯌꯦꯡꯁꯤꯟꯕꯤꯔꯒ, ꯃꯃꯥ ꯃꯆꯥꯁꯦ ꯆꯥꯎꯌꯦꯡ ꯌꯦꯡꯕꯤꯔꯒ ꯑꯗꯨꯃꯥꯏꯅ ꯁꯨꯝ ꯂꯩꯔꯛꯄꯖꯥꯠꯅꯦꯕ꯫ ꯑꯗ ꯃꯥꯅꯁꯨ ꯃꯆꯥꯒꯤ ꯍꯦꯛ ꯈꯟꯕꯗ, ꯃꯣꯏꯅ ꯂꯣꯏ ꯌꯣꯟꯊꯣꯛꯑꯝꯃꯁꯤ, ꯌꯨꯝꯗ ꯂꯩꯌꯨ ꯂꯥꯛꯑꯣ ꯍꯥꯏꯕꯁꯦ ꯃꯥꯅ ꯌꯥꯗꯕ꯫ ꯑꯩꯒꯤ ꯅꯨꯄꯥꯒꯤ ꯏꯄꯨꯔꯣꯏꯕꯒꯤ ꯌꯨꯝꯐꯝ ꯃꯨꯠꯍꯜꯂꯝꯃꯣꯏ ꯑꯩꯅꯅꯦ, ꯌꯣꯜꯂꯣꯏꯅ ꯑꯗꯨꯝ ꯃꯥꯅ ꯂꯩꯖꯔꯛꯄ ꯌꯨꯝꯁꯦ ꯂꯦꯞꯄꯒ, ꯑꯩ ꯌꯨꯝꯁꯨ ꯄꯥꯟꯖꯔꯣꯏ, ꯑꯩ ꯑꯁꯦꯡꯕ ꯍꯛꯆꯥꯡ ꯑꯣꯏꯅ ꯏꯄꯨꯔꯣꯏꯕꯒꯤ ꯑꯗꯨꯝ ꯑꯩ ꯑꯗꯨꯃꯥꯏꯅ ꯆꯠꯆꯈꯤꯅꯤ, ꯑꯩ ꯅꯨꯄꯥ ꯑꯅꯤ ꯁꯨꯖꯔꯣꯏ, ꯍꯥꯏꯅ ꯇꯧꯔꯒ ꯃꯥꯗꯤ ꯂꯥꯏ ꯅꯤꯡꯕ ꯈꯣꯠꯄꯁꯦ ꯌꯥꯝ ꯀꯜꯂꯦ꯫ ꯃꯄꯨꯔꯣꯏꯕ ꯂꯩꯈꯤꯗꯕꯗ ꯍꯦꯟꯖꯟꯅ ꯀꯟꯖꯟꯈ꯭ꯔꯦꯗꯅ꯫ ꯍꯣꯏ, ꯍꯣꯏ꯫ ꯑꯗꯨꯃꯥꯏꯅ ꯂꯩꯔꯛꯄ꯫ ꯃꯆꯥꯁꯤꯅꯅꯦ ꯃꯀꯣꯛ ꯍꯦꯛ ꯆꯤꯛꯄꯐꯧ ꯌꯥꯗꯦ ꯃꯥꯅ꯫ ꯍꯦꯛꯇ ꯂꯩ ꯌꯥꯗꯕ ꯃꯁꯥꯁꯦꯀꯣ꯫ ꯑꯗꯨꯃꯥꯏꯅ ꯇꯧꯔꯒ ꯃꯆꯥꯁꯦ ꯁꯨꯡꯊꯥ ꯊꯥꯅꯗꯦ꯫ ꯇꯨꯏꯁꯟ ꯇꯧꯔꯦꯗꯅ, ꯌꯨꯝꯗ ꯑꯣꯖꯥ ꯀꯧꯏ꯫ ꯑꯣꯖꯥ ꯀꯧꯕꯁꯦ ꯃꯥꯅ ꯑꯗꯨꯝ ꯃꯆꯥꯁꯤꯗ ꯑꯣꯖꯥꯁꯤꯅ ꯂꯥꯏꯔꯤꯛ ꯇꯥꯛꯏꯁꯦ, ꯃꯥꯅ ꯍꯋꯥꯏ ꯃꯟꯕꯅꯤ ꯈꯪꯗꯦ, ꯏꯟꯖꯥꯡ ꯁꯦꯝꯕꯅꯤ ꯈꯪꯗꯦ, ꯀꯩꯅꯣꯝ ꯇꯧꯕꯅꯤ ꯈꯪꯗꯦ, ꯆꯦꯡ ꯀꯛꯄꯅꯤ ꯈꯪꯗꯦ, ꯑꯗꯨꯝ ꯌꯦꯡꯖꯗꯣꯏꯕ ꯃꯆꯥꯁꯦ꯫ ꯑꯗꯨꯃꯥꯏꯅ ꯑꯗꯩ ꯇꯨꯝꯃꯦ, ꯃꯃꯥ ꯃꯆꯥꯁꯦ ꯑꯗꯨꯝ ꯇꯨꯝꯃꯤꯟꯅꯕ꯫ ꯑꯗꯨꯃꯥꯏꯅ ꯆꯥꯎꯔꯛꯈꯤꯕ ꯑꯉꯥꯡ ꯑꯃꯈꯛꯅꯦꯕ ꯃꯥꯁꯦ꯫ ꯍꯣꯏ, ꯑꯗꯨꯒ ꯍꯣꯏ꯫ ꯃꯣꯏꯁꯦ ꯄꯥꯈꯪ ꯐꯥꯔꯕꯧꯅꯦ, ꯃꯥ ꯑꯗꯨꯝ ꯇꯨꯝꯃꯤꯟꯅꯩꯕ ꯃꯃꯥ ꯃꯕꯥꯅꯤꯁꯦ ꯑꯗꯨꯝ꯫ ꯑꯗꯨꯒ ꯑꯩꯈꯣꯏꯒꯤ ꯀꯩꯅꯣ ꯇꯧꯔꯦꯕ, ꯍꯧꯖꯤꯛꯀꯤ ꯃꯥꯗꯤ ꯅꯨꯡꯁꯤ ꯅꯨꯡꯉꯣꯟꯒꯤ ꯃꯇꯝꯁꯦ ꯂꯥꯛꯑꯕꯅꯤꯅ, ꯍꯧꯖꯤꯛꯀꯤ ꯃꯆꯥꯅꯨꯄꯥꯁꯤꯅ ꯀꯣꯂꯦꯖ ꯇꯝꯕ ꯃꯇꯝꯁꯤꯗ ꯅꯨꯄꯤ ꯑꯃꯈꯛ ꯌꯥꯝ ꯄꯥꯝꯃꯨꯔꯦꯕ ꯃꯥꯅ꯫ ꯌꯥꯝ ꯊꯤꯅ ꯄꯥꯝꯃꯦ ꯅꯨꯄꯤꯁꯦ꯫ ꯍꯦꯛꯇ ꯃꯥꯁꯤ ꯉꯋꯥꯏꯗꯤ ꯃꯥꯁꯦ ꯅꯨꯄꯤꯁꯦ ꯏꯀꯣꯏ ꯀꯣꯏꯌꯨ ꯌꯥꯗꯕ, ꯃꯃꯥꯟꯅꯕ ꯃꯌꯥꯝ ꯇꯤꯟꯅꯕꯁꯦ, "ꯑꯁꯤ ꯀꯣꯏꯌꯨ, ꯑꯁꯤ ꯀꯣꯏꯌꯨ" ꯍꯥꯏꯕꯁꯦ ꯈꯤꯇꯪꯒ ꯀꯣꯏꯔꯝꯃ ꯍꯦꯛ ꯇꯣꯛꯈꯤꯕ꯫ "ꯑꯁ, ꯇꯜꯂꯤꯗ, ꯑꯩ ꯄꯥꯝꯗꯦꯅ"꯫ ꯍꯧꯖꯤꯛꯀꯤ ꯅꯨꯄꯤꯁꯤꯗꯤꯅꯦ ꯃꯥꯅ ꯄꯥꯝꯕꯁꯦ ꯑꯁꯨꯛꯀꯤ ꯃꯇꯤꯛ ꯄꯥꯝꯕ꯫ ꯑꯗꯨꯒ ꯑꯃꯨꯛ ꯅꯨꯄꯤꯁꯤꯒꯤꯗꯤ ꯍꯥꯟꯅꯒꯤ ꯅꯨꯡꯁꯤꯅꯕ ꯅꯨꯄꯥꯁꯦ ꯂꯩꯕ, ꯃꯣꯏ ꯏꯃꯨꯡ ꯃꯅꯨꯡ ꯑꯍꯜ ꯂꯃꯟꯅꯁꯨ ꯂꯣꯏ ꯌꯥꯕ, ꯍꯥꯏꯕ ꯆꯪꯉꯅꯤ ꯈꯣꯠꯅꯅꯦꯅ ꯑꯗꯨꯃꯥꯏꯅ ꯂꯩꯅꯕ꯫ ꯑꯗꯣ ꯃꯥꯅ ꯅꯨꯡꯁꯤꯕ ꯃꯑꯣꯡ ꯃꯇꯧ, ꯃꯥꯅ ꯇꯧꯕ ꯃꯑꯣꯡ ꯃꯇꯧꯁꯤꯗ ꯃꯃꯥꯟꯅꯕꯤꯈꯩꯒꯤ ꯑꯆꯥꯄꯣꯠꯀꯁꯦ ꯁꯨꯝ ꯌꯨꯝ ꯌꯥꯝ ꯂꯩꯁꯟꯗꯅ, ꯅꯨꯡꯇꯤꯒꯤ ꯂꯥꯛꯇꯅ ꯉꯥꯏꯗꯅ, ꯍꯦꯛꯇ ꯃꯥꯅ ꯁꯦꯟꯅꯖꯕ ꯃꯑꯣꯡ ꯃꯇꯧ ꯃꯌꯥꯝꯁꯤꯗꯅꯦ, ꯅꯨꯄꯤꯁꯤꯁꯨ ꯑꯗꯨꯝ ꯌꯥꯔꯛꯑꯦ, ꯅꯨꯡꯁꯤꯕ ꯐꯥꯎꯔꯛꯑꯕ꯫ ꯑꯗꯩ ꯃꯣꯏ ꯃꯃꯥꯟꯅꯕꯈꯩꯅ ꯍꯥꯏꯁꯦ, ꯃꯥꯗꯤ ꯃꯊꯟꯇ ꯄꯣꯛꯄꯅꯤ, ꯃꯄꯥꯁꯨ ꯂꯩꯈꯤꯗ꯭ꯔꯦ, ꯃꯣꯏ ꯃꯃꯥ ꯃꯆꯥꯁꯦ ꯌꯥꯝ ꯅꯨꯡꯁꯤꯅꯩ, ꯑꯗꯨꯅ ꯅꯪꯅ ꯀꯩꯒꯨꯝꯕ ꯃꯥꯁꯦ ꯍꯥꯟꯅ ꯑꯩꯈꯣꯏꯅꯒ ꯅꯨꯄꯤ ꯁꯦꯝꯕ ꯈꯣꯠꯄꯁꯦ ꯀꯣꯏꯌꯨ ꯌꯥꯗꯦ, ꯑꯗꯣ ꯅꯪꯁꯤꯗꯤ ꯌꯥꯝ ꯅꯨꯡꯁꯤ ꯃꯥꯅ, ꯑꯗꯨꯅ ꯅꯪꯅ ꯀꯩꯒꯨꯝꯕ ꯌꯥꯕꯤꯔꯛꯇ ꯇꯥꯔꯒꯗꯤ ꯃꯥꯁꯦ ꯉꯥꯎꯔ ꯂꯩꯍꯧꯔꯅꯤ꯫ ꯑꯗꯣ ꯅꯪ ꯑꯝꯇꯪꯗꯤ ꯌꯥꯕꯤꯌꯨ ꯈꯣꯠꯄꯤꯌꯨ, ꯃꯇꯝ ꯈꯔ ꯊꯦꯝꯃꯒ ꯑꯣꯏꯁꯨ ꯊꯝꯕꯤꯔꯝꯃꯨ ꯀꯥꯏꯅ ꯇꯧꯔꯒ ꯑꯗꯨꯝ ꯅꯨꯡꯁꯤꯅꯈꯤꯕꯗꯩꯗꯤ ꯑꯗꯨꯝ ꯅꯨꯡꯁꯤꯅꯁꯟꯈ꯭ꯔꯕ꯫ ꯍꯣꯏ, ꯍꯣꯏ꯫ ꯑꯗꯩ ꯃꯥꯁꯦ ꯅꯨꯡꯁꯤ ꯈꯪꯕꯗꯩ ꯃꯥꯒꯤ ꯍꯥꯟꯅ ꯅꯨꯡꯁꯤꯅꯔꯤꯕ ꯍꯥꯏꯕ ꯆꯪꯉꯁꯦꯅ ꯑꯍꯜ ꯂꯃꯟ ꯈꯪꯅ ꯂꯩꯔꯝꯃꯤꯕ ꯅꯨꯄꯥꯁꯤꯅꯁꯨ ꯁꯥꯎꯔꯛꯇꯅ ꯒꯤꯔꯤ ꯇꯛꯁꯜꯂꯛꯑꯕ꯫ ꯑꯗꯩ ꯒꯤꯔꯤ ꯇꯛꯁꯜꯂꯛꯄꯗꯨꯗꯗꯤ ꯈꯪꯆꯦꯟ ꯆꯦꯜꯂꯛꯄꯅꯤꯗꯅ ꯁꯣꯝꯗ, ꯆꯦꯜꯂꯁꯦꯅꯀꯣ꯫ ꯍꯣꯏ, ꯍꯣꯏ꯫ ꯑꯗꯨꯗ ꯃꯥꯅ ꯆꯦꯜꯂꯛꯄ ꯍꯦꯛ ꯅꯨꯃꯤꯠꯁꯦ, ꯁꯤꯗꯒꯤ ꯍꯧꯅ ꯑꯗꯨꯝ ꯃꯥꯒꯤ ꯃꯅꯦꯝꯕꯣꯛꯁꯤꯒꯤ ꯃꯥꯏꯊꯣꯡꯁꯦ ꯃꯥꯅ ꯎꯕ ꯐꯪꯈ꯭ꯔꯦꯕ꯫ ꯑꯩꯈꯣꯏꯒꯤꯅꯦ, ꯃꯅꯦꯝꯕꯣꯛꯁꯦ ꯃꯆꯥꯅꯨꯄꯥ ꯌꯥꯝ ꯅꯨꯡꯁꯤꯕ ꯃꯅꯦꯝꯕꯣꯛꯁꯦ, ꯃꯃꯧ ꯆꯦꯜꯂꯛꯄꯗ, ꯃꯃꯧ ꯊꯤꯔꯛꯄꯗ ꯉꯥꯎꯕ ꯃꯅꯦꯝꯕꯣꯛ ꯌꯥꯎꯅꯩ ꯍꯥꯏꯌꯦꯕ꯫ ꯉꯁꯥꯏꯒꯤ ꯑꯩꯒꯤ ꯏꯆꯥꯁꯦ ꯃꯧꯁꯤꯒꯤ ꯑꯣꯏꯈ꯭ꯔꯗꯝꯃꯦꯅ꯫ ꯑꯗ ꯃꯥꯁꯤꯅꯗꯤ ꯃꯆꯥꯁꯦ ꯃꯇꯝꯗꯨꯗ ꯅꯨꯄꯤ ꯊꯤꯍꯟꯕꯗꯤ ꯄꯥꯝꯗ꯭ꯔꯤꯕ ꯃꯇꯝꯅꯦꯕ, ꯃꯥ ꯃꯇꯤꯛ ꯆꯥꯗ꯭ꯔꯤꯅꯀꯣ꯫ ꯌꯥꯝ ꯊꯤꯅ ꯃꯥꯁꯦ ꯅꯨꯡꯉꯥꯏꯇꯦ ꯍꯥꯏꯌꯦ꯫ ꯑꯗꯣ ꯃꯃꯥ ꯃꯆꯥꯁꯤꯅ ꯑꯗꯨꯝ ꯀꯞꯄꯦ ꯍꯥꯏꯌꯦ ꯃꯃꯥꯁꯦꯀꯣ꯫ ꯀꯥꯗꯩ ꯊꯣꯡ ꯂꯣꯟꯁꯤꯟꯈꯤꯕꯗꯒꯤꯒ ꯍꯥꯡꯗꯣꯔꯛꯇꯦ ꯍꯥꯏꯌꯦꯕ꯫ ꯑꯗꯨꯒ ꯑꯩꯈꯣꯏꯒꯤ ꯃꯥꯅꯅꯦ, ꯃꯃꯥꯟꯅꯕꯈꯩꯒ ꯅꯨꯄꯤꯁꯤꯒꯅ ꯀꯥ ꯑꯝꯗ ꯂꯩꯍꯧꯔꯦꯗꯅ꯫ ꯍꯣꯏ꯫ ꯃꯆꯥꯁꯤꯅꯅꯦ ꯑꯣꯏꯅꯅꯦ, "ꯏꯃꯥ ꯊꯣꯡ ꯍꯥꯡꯕꯤꯌꯣ, ꯊꯣꯡ ꯍꯥꯡꯕꯤꯌꯣ, ꯏꯃꯥ ꯊꯣꯡ ꯍꯥꯡꯕꯤꯌꯣ, ꯑꯩ ꯂꯥꯟꯈ꯭ꯔꯦ ꯏꯃꯥ, ꯑꯩ ꯃꯥ ꯅꯨꯡꯁꯤꯔꯨꯕꯩꯅꯦꯕ ꯏꯃꯥ, ꯑꯩ ꯏꯃꯥꯁꯨ ꯂꯨꯅ ꯇꯧꯒꯦ, ꯃꯥꯁꯨ ꯅꯨꯡꯁꯤꯕ ꯏꯃꯥ, ꯊꯣꯡ ꯍꯥꯡꯉꯣ" ꯀꯥꯏꯅ ꯃꯃꯥꯁꯤ ꯑꯣꯏꯅ ꯊꯦꯝꯅꯔꯒꯅꯦ ꯂꯩꯈ꯭ꯔꯕ ꯃꯥꯏ ꯅꯨꯄꯥꯁꯤꯀꯣ꯫ ꯑꯗꯨꯀꯥꯟꯗ ꯊꯦꯡꯉꯀꯥꯟꯗ ꯊꯣꯛꯂꯛꯑꯦ ꯍꯥꯏꯌꯦꯕ꯫ ꯃꯃꯥꯁꯦ ꯀꯞꯇꯅ ꯈꯣꯠꯇꯅ, "ꯅꯪꯕꯨ ꯍꯧꯖꯤꯛꯇꯩ ꯅꯨꯄꯤ ꯊꯤꯕ ꯃꯇꯝꯂꯥ? ꯑꯩ ꯅꯪꯕꯨ ꯀꯗꯥꯏꯗ ꯀꯩ ꯁꯣꯏꯈꯤꯗꯒꯦꯅ ꯌꯣꯛꯂꯛꯑꯒ ꯅꯪꯅ ꯏꯃꯥꯒꯤ ꯑꯌꯥꯕꯁꯨ ꯌꯥꯎꯗꯅ, ꯌꯥꯊꯪꯁꯨ ꯌꯥꯎꯗꯅ, ꯑꯗꯨꯅ ꯇꯔꯦꯠ ꯇꯔꯥ ꯊꯣꯛꯅ ꯈꯟꯅꯔꯒ ꯄꯨꯟꯁꯤꯒꯤ ꯂꯧꯒꯗꯕ ꯅꯨꯄꯤ ꯍꯥꯏꯕꯁꯤꯗꯤ ꯅꯃꯥ ꯑꯩꯅ ꯑꯄꯥꯝꯕ ꯌꯦꯡꯒꯗꯕꯅꯤ꯫ ꯍꯧꯖꯤꯛꯇꯤ ꯅꯪꯗꯤ ꯀꯣꯂꯦꯖ ꯇꯝꯃꯤ ꯑꯉꯥꯡꯅꯦꯅ ꯑꯩꯗꯤ ꯅꯪ ꯅꯨꯄꯤꯐꯧ ꯀꯣꯏꯕꯒꯤ ꯋꯥꯐꯧ ꯍꯧꯗꯣꯛꯇ꯭ꯔꯤ꯫ ꯑꯗꯨꯒ ꯅꯪꯅ ꯍꯦꯛꯇ ꯄꯨꯁꯜꯂꯛꯄ ꯀꯅꯥꯅꯣ ꯀꯩꯅꯣꯁꯨ ꯃꯊꯣꯡ ꯈꯪꯗꯕ, ꯍꯌꯦꯡ ꯌꯨꯝꯁꯤꯗ ꯀꯌꯥꯃꯨꯛ ꯌꯥꯝꯅ ꯐꯖꯅ ꯌꯨꯝ ꯄꯥꯟꯗꯣꯏꯅꯣꯁꯨ ꯈꯪꯗꯕꯅ" ꯃꯃꯥꯁꯤꯅꯅꯦ, ꯃꯃꯥꯁꯤ ꯑꯣꯏꯅ ꯊꯦꯝꯅꯔꯒ ꯂꯩꯈꯩ ꯂꯩꯔꯨꯔꯒꯅꯦ, ꯃꯃꯥ ꯁꯣꯝꯗꯁꯨ ꯅꯨꯄꯤꯁꯤꯅ ꯌꯥꯝ ꯅꯨꯡꯉꯥꯏꯇ꯭ꯔꯕ꯫ ꯃꯥꯅ ꯌꯥꯝ ꯊꯤꯅ ꯄꯥꯝꯖꯅ ꯄꯣꯔꯛꯈ꯭ꯔꯒ ꯃꯌꯨꯝ ꯍꯦꯛ ꯌꯧꯔꯛꯄꯒꯅ ꯃꯃꯥꯅ ꯊꯣꯡ ꯂꯣꯟꯁꯤꯟꯈ꯭ꯔꯦ, ꯌꯥꯅꯤꯡꯈꯤꯗ꯭ꯔꯦꯅ ꯃꯃꯥ ꯑꯣꯏꯅ ꯄꯨꯡ 2-3ꯗꯣ ꯊꯦꯝ ꯂꯩꯈ꯭ꯔꯦ꯫ ꯑꯗꯗꯤ ꯅꯨꯄꯤꯁꯦ ꯅꯨꯡꯉꯥꯏꯇ꯭ꯔꯦꯗꯅꯀꯣ꯫ ꯑꯁꯣꯝꯗꯁꯨ ꯃꯥꯁꯦ ꯑꯁ ꯄꯥꯝꯖꯔꯦꯅ ꯅꯨꯄꯥꯁꯤꯅ ꯃꯥꯗꯤ ꯂꯥꯛꯆꯩꯅꯦꯕ꯫ ꯑꯗꯩ ꯑꯃꯨꯛ ꯃꯃꯥꯟꯅꯕꯈꯩꯁꯤꯅ ꯆꯪꯉꯛꯑꯒ, "ꯑꯁ, ꯆꯦꯜꯂꯛꯑꯃꯤꯅ ꯀꯩꯅꯣ ꯇꯧꯔꯁꯤ ꯃꯃꯥ, ꯅꯨꯄꯤꯁꯤꯁꯨ ꯅꯨꯡꯉꯥꯏꯔꯔꯣꯏ ꯈꯣꯠꯂꯔꯣꯏ, ꯊꯦꯡꯁꯨ ꯊꯦꯡꯉꯦ, ꯑꯩꯈꯣꯏꯁꯨ ꯆꯠꯂꯒꯦ, ꯃꯣꯏ ꯑꯅꯤꯁꯦ ꯀꯥꯗ ꯂꯩꯍꯜꯂꯝꯃꯒꯦ, ꯑꯗꯨꯒ ꯑꯩꯈꯣꯏ ꯆꯠꯈ꯭ꯔꯒꯦ ꯈꯣꯠꯈ꯭ꯔꯒꯦ" ꯍꯥꯏꯖꯥꯅꯦꯕꯀꯣ꯫ ꯑꯗꯨꯒꯤ ꯋꯥꯍꯩꯗꯒꯤ ꯍꯦꯟꯈ꯭ꯔꯦ ꯃꯃꯥꯁꯤꯗꯤ ꯅꯨꯡꯉꯥꯏꯇꯕ꯫ ꯉꯁꯥꯏꯒꯤ ꯃꯥꯒꯗ ꯇꯨꯝꯃꯤꯟꯅꯔꯤꯅꯦꯕ ꯃꯆꯥꯗꯣ ꯄꯥꯈꯪ ꯐꯥꯔꯕꯗꯨꯕꯨꯀꯣ꯫ ꯑꯗꯨꯒꯗꯤ ꯃꯃꯥꯟꯅꯕꯈꯩꯁꯤꯅ ꯄꯨꯈ꯭ꯔꯦꯕ, ꯃꯥꯁꯨ ꯀꯞꯍꯧꯔꯦ, ꯅꯨꯡꯉꯥꯏꯍꯧꯗ꯭ꯔꯦ ꯍꯥꯏꯔꯒ꯫ ꯑꯗꯨꯒ ꯑꯁꯣꯝ ꯀꯥꯗ ꯇꯨꯝꯍꯜꯂꯝꯃꯦꯗꯅ ꯃꯃꯥꯟꯅꯕꯈꯩꯅ꯫ ꯑꯗꯨ ꯃꯃꯥꯟꯅꯕꯈꯩꯗꯨꯁꯨ ꯆꯠꯈ꯭ꯔꯦꯕꯀꯣ꯫ ꯃꯇꯝꯗꯣ ꯑꯍꯤꯡꯒꯤ ꯄꯨꯡ ꯀꯩꯅꯣ ꯇꯥꯁꯜꯂꯛꯑꯕꯅꯤꯅ, 11, 11:30 ꯇꯥꯁꯜꯂꯛꯑꯕꯅꯤꯅ, ꯃꯃꯥꯁꯤ ꯃꯊꯟꯇ ꯀꯥꯁꯤꯗ ꯇꯨꯝꯕꯗꯅꯦ, ꯃꯆꯥꯅꯨꯄꯥꯁꯦ ꯃꯥꯒ ꯍꯦꯛꯇ ꯁꯤꯈ꯭ꯔꯕ ꯅꯥꯈ꯭ꯔꯕ ꯀꯥꯏꯅꯈ꯭ꯔꯕꯗꯧꯅ, "ꯑꯣ, ꯑꯩꯒꯤ ꯏꯆꯥꯁꯦ ꯉꯁꯤ ꯍꯥꯏꯕ ꯅꯨꯃꯤꯠꯁꯤꯗꯩꯗꯤ ꯅꯨꯄꯤꯒꯤ ꯑꯣꯏꯈ꯭ꯔꯗꯝꯃꯤꯀꯣꯅꯅꯦ", ꯃꯃꯥꯁꯤꯅ ꯑꯗꯨꯝ ꯅꯨꯡꯉꯥꯏꯈꯤꯗꯗꯅ ꯑꯍꯤꯡꯁꯤꯃ ꯍꯦꯛ ꯀꯞꯈ꯭ꯔꯕ, ꯃꯥꯁꯦ ꯇꯨꯝꯗ꯭ꯔꯕ꯫ ꯑꯗꯩ ꯁꯣꯝꯗꯁꯨ ꯃꯆꯥꯅꯨꯄꯥꯁꯦ ꯏꯃꯥꯗꯣ ꯀꯃꯥꯏꯅ ꯇꯧꯔꯝꯒꯅꯤ, ꯏꯃꯥꯗꯣ ꯀꯃꯥꯏꯅ ꯇꯧꯔꯝꯒꯅꯤꯅ ꯂꯩꯐꯝ ꯆꯥꯐꯝ ꯍꯦꯛ ꯈꯪꯗꯕ꯫ ꯃꯥꯅ ꯅꯨꯡꯁꯤꯖꯈ꯭ꯔꯕ ꯅꯨꯄꯤ ꯆꯦꯜꯂꯛꯏꯗꯨꯒꯤ ꯅꯨꯡꯉꯥꯏꯐꯝꯁꯦ ꯃꯥ ꯈꯪꯗ꯭ꯔꯦꯕ꯫ ꯑꯗꯩ ꯅꯨꯄꯤꯁꯤꯁꯨ ꯃꯥꯏ ꯃꯇꯧꯁꯤꯗ ꯅꯨꯡꯉꯥꯏꯇ꯭ꯔꯦꯕ꯫ ꯑꯗꯩ ꯃꯥꯅ, "ꯑꯩ ꯏꯃꯥꯏ ꯃꯅꯥꯛꯇ ꯑꯝꯇ ꯆꯠꯎꯈꯤꯒꯦ, ꯏꯃꯥꯗꯣ ꯀꯞꯄꯝꯃꯅꯤ ꯍꯥꯏ꯫ ꯅꯨꯄꯤꯁꯤꯅ ꯐꯥꯔꯦꯕ, "ꯆꯠꯈꯤꯅꯨ, ꯍꯌꯦꯡ ꯑꯗꯨꯝ ꯊꯦꯝꯃꯣꯅ"꯫ ꯑꯗꯨꯃꯥꯏꯅ ꯇꯧꯅꯕꯁꯦ ꯑꯗꯨꯝ ꯅꯨꯃꯤꯠꯁꯤꯗꯒꯤ ꯍꯧꯈ꯭ꯔꯦ꯫ ꯑꯗꯩꯗꯤ ꯃꯣꯏꯁꯦ ꯍꯥꯏꯗꯣꯛꯄ ꯆꯠꯇꯅ ꯈꯣꯠꯇꯅ, ꯑꯗꯩ ꯅꯨꯄꯤ ꯃꯌꯨꯝꯁꯤꯅ ꯁꯥꯎꯔꯃꯤꯅ ꯁꯣꯝꯗ ꯍꯥꯏꯅꯕ ꯁꯤꯡꯅꯕ ꯆꯪꯒꯦꯅ ꯇꯧꯔꯒ ꯁꯥꯎꯔꯦꯕ꯫ ꯑꯗꯨꯒꯤ ꯅꯨꯄꯥꯗꯨꯅꯗꯤ ꯆꯦꯜꯂꯨꯔꯁꯨ ꯑꯩ ꯂꯧꯒꯦ ꯍꯥꯏꯌꯦꯕꯀꯣ ꯅꯨꯄꯤꯁꯤꯗ꯫ ꯑꯗꯣ ꯅꯨꯄꯤꯁꯤꯅꯅꯦ ꯃꯥꯏ ꯅꯨꯄꯥꯁꯤꯗ ꯍꯥꯏꯌꯦꯕ, "ꯃꯥꯅ ꯆꯦꯜꯂꯨꯔꯁꯨ ꯑꯩ ꯂꯧꯒꯦ ꯍꯥꯏ, ꯇꯁꯦꯡꯅ ꯅꯣꯏ ꯃꯥꯅ ꯅꯪꯁꯦ ꯌꯨꯝ ꯄꯥꯟꯕ ꯄꯥꯝꯗ꯭ꯔꯤꯕ ꯑꯣꯏꯔꯗꯤ ꯍꯌꯦꯡ ꯅꯣꯏ ꯃꯥꯒꯤ ꯑꯄꯥꯝꯕꯗꯣ ꯂꯧꯍꯧ, ꯑꯩ ꯁꯣꯝꯗ ꯂꯩꯈꯤꯒꯦꯅ" ꯍꯥꯏꯌꯦꯕ꯫ "ꯌꯥꯔꯣꯏ, ꯑꯗꯨ ꯌꯥꯔꯣꯏꯅ" ꯅꯨꯄꯥꯗꯨꯅ ꯌꯥꯗꯦꯕꯀꯣ꯫ ꯑꯗꯨꯃꯥꯏꯅ ꯇꯧꯔꯒ ꯂꯨꯍꯣꯡꯕꯁꯦ ꯊꯨꯅ ꯍꯣꯡꯖꯤꯟꯈꯤꯕ꯫ ꯑꯗꯩꯗꯤ ꯑꯗꯨꯝ ꯌꯨꯝ ꯄꯥꯜꯂꯛꯄꯗꯩꯗꯤꯅꯦ, ꯃꯅꯦꯝꯕꯣꯛꯁꯤꯅ ꯑꯗꯨꯝ ꯃꯥꯒꯤ ꯃꯊ꯭ꯋꯥꯏꯁꯦ ꯅꯨꯡꯉꯥꯏꯈꯤꯗ꯭ꯔꯃꯤꯅꯅꯦ, ꯃꯃꯧꯁꯤꯒ ꯃꯆꯥꯅꯨꯄꯥꯒ ꯍꯦꯛ ꯂꯩꯈꯤꯕ, ꯇꯨꯃꯤꯟꯅꯈꯤꯕꯁꯦ ꯃꯉꯣꯟꯗ ꯁꯨꯡꯅꯨꯡ ꯅꯨꯡꯉꯥꯏꯇꯕ꯫ ꯑꯗꯨꯅꯅꯦ, ꯑꯩꯈꯣꯏꯒꯤ ꯃꯧꯁꯤꯅ ꯆꯥꯛ ꯊꯣꯡꯉꯦꯗ, ꯃꯆꯥꯁꯦ ꯆꯥꯛꯁꯪꯗ ꯂꯩꯔꯕ, "ꯍꯦ, ꯌꯦꯡꯅꯤꯡꯗꯦ, ꯑꯗꯨꯃꯥꯏꯅ ꯇꯧꯕꯗꯣ ꯑꯩꯗꯤ ꯌꯥꯝ ꯌꯦꯡꯅꯤꯡꯗꯦ, ꯊꯣꯛꯂꯛꯎ"ꯅ ꯀꯧꯊꯣꯛꯑꯦꯕ꯫ ꯑꯗꯩꯗꯤ ꯇꯨꯝꯕꯁꯦ ꯑꯩꯈꯣꯏꯒꯤꯅꯦ, ꯑꯩꯈꯣꯏ ꯅꯨꯡꯗꯥꯡꯁꯦ ꯆꯥꯛ ꯏꯁꯤꯡ ꯇꯣꯛꯑꯒ ꯀꯥꯗ ꯅꯨꯄꯥꯁꯤꯁꯨ ꯆꯪꯈ꯭ꯔꯕ, ꯅꯨꯄꯤꯁꯨ ꯆꯪꯈ꯭ꯔꯕꯁꯦ, ꯆꯥꯛ ꯍꯦꯛ ꯇꯣꯛꯄꯒ ꯀꯥꯗ ꯆꯪꯅꯩꯗꯣ ꯀꯩꯒꯤꯅꯣ? "ꯏꯕꯨꯡꯉꯣ ꯂꯥꯎ"ꯅ ꯀꯧꯊꯣꯛꯑꯒ ꯃꯃꯥ ꯃꯆꯥ ꯑꯗꯨꯝ ꯃꯃꯥꯒꯤ ꯀꯥꯁꯦ ꯋꯥꯔꯤ ꯁꯥꯗꯅ, ꯃꯆꯥꯅꯨꯄꯥꯁꯤꯅ ꯐꯃꯨꯡꯁꯤꯗ ꯇꯨꯝꯃꯅꯤ, ꯇꯤꯚꯤ ꯌꯦꯡꯃꯤꯟꯅꯔꯅꯤ꯫ ꯃꯃꯥꯁꯤꯅꯅꯦ, ꯑꯩꯈꯣꯏꯒꯤ ꯍꯤꯛꯄꯨ ꯐꯥꯕꯤꯔꯁꯨ, ꯃꯀꯣꯛꯇꯕꯨ ꯅꯣꯏꯕꯤꯔꯁꯨ, ꯑꯗꯨꯝ ꯇꯧꯔꯒ ꯃꯃꯥ ꯃꯆꯥꯁꯦ ꯉꯋꯥꯏꯒꯤ ꯃꯇꯧꯗꯧꯅ ꯃꯃꯥꯁꯤꯅꯅꯦ ꯑꯗꯨꯃꯥꯏꯅ꯫ ꯑꯗꯨꯒ, "ꯏꯃꯥ, ꯑꯩ ꯆꯠꯂꯒꯦ ꯃꯤ, ꯑꯩ ꯆꯠꯂꯒꯦꯕ, ꯊꯦꯡꯉꯦꯕ"꯫ ꯑꯅ ꯍꯥꯏ, "ꯅꯪ ꯅꯇꯨ ꯀꯤꯔꯦꯅꯦ?" ꯑꯅ꯫ ꯑꯗꯩ ꯁꯣꯝꯗꯅ ꯑꯃꯨꯛ ꯅꯨꯄꯤꯁꯤꯅ ꯑꯃꯨꯛ ꯁꯥꯎꯔ ꯉꯥꯏ ꯂꯩꯗꯣꯏꯅꯤꯀꯣ꯫ ꯑꯗꯩ ꯆꯪꯉꯛꯑꯅꯤ꯫ "ꯅꯪꯅ ꯁꯤꯗ ꯂꯥꯛꯏꯁꯤꯕꯨ, ꯁꯤꯗ ꯆꯪꯉꯛꯏꯁꯤꯕꯨ ꯅꯃꯥꯅ ꯌꯥꯍꯧꯔꯕ꯭ꯔꯣ, ꯊꯥꯗꯣꯔꯛꯑꯕ꯭ꯔꯣ?" ꯑꯃꯨꯛ ꯍꯥꯏꯔꯦꯕ ꯁꯣꯝꯗꯁꯨ꯫ ꯌꯥꯝ ꯉꯜꯂꯤꯉꯩ ꯃꯇꯝꯗꯒꯤ ꯑꯗꯨꯝ ꯍꯧꯈ꯭ꯔꯦ꯫ ꯍꯣꯏ, ꯍꯣꯏ, ꯃꯔꯩ ꯅꯨꯄꯥꯁꯤ, ꯇꯧꯔꯤꯁꯦ꯫ ꯃꯣꯏ ꯑꯅꯤꯁꯦ꯫ ꯑꯗꯨꯒ ꯅꯨꯄꯥꯁꯤꯁꯨ ꯅꯨꯡꯉꯥꯏꯇꯕꯁꯦ ꯍꯧꯈ꯭ꯔꯦꯕꯀꯣ꯫ ꯑꯗꯩꯗꯤ ꯃꯅꯦꯝꯕꯣꯛꯁꯤꯒ ꯀꯩꯅꯣꯁꯤꯒꯅꯦ, ꯃꯧꯁꯤꯒꯁꯦ, ꯑꯩꯈꯣꯏꯒꯤ ꯅꯣꯡꯃ ꯃꯧꯁꯤ ꯃꯄꯥꯝ ꯆꯠꯀꯗꯕ, ꯃꯆꯥꯅꯨꯄꯥꯒ ꯆꯠꯀꯦ ꯍꯥꯏꯕ꯫ ꯃꯅꯦꯝꯕꯣꯛꯁꯤꯅ ꯍꯥꯏꯅ, "ꯌꯥꯔꯣꯏ" ꯍꯥꯏꯕ, "ꯌꯥꯔꯣꯏꯅ"꯫ "ꯑꯗꯨꯗꯤ ꯑꯩꯗꯤ ꯏꯊꯟꯗ ꯆꯠꯀꯗ꯭ꯔꯥ?" ꯍꯥꯏꯔꯦꯕ꯫ "ꯑꯩꯗꯤ ꯅꯨꯄꯤ ꯃꯄꯥꯝꯗ ꯆꯠꯄꯗ ꯅꯨꯄꯥꯒ ꯆꯠꯃꯤꯟꯅꯕ ꯑꯩꯗꯤ ꯄꯥꯝꯗꯦ, ꯅꯊꯟ ꯆꯠꯂꯨ" ꯍꯥꯏꯌꯦꯕ꯫ ꯃꯧꯁꯤꯅ ꯑꯃꯨꯛ ꯍꯥꯏꯔꯦ, "ꯑꯩꯗꯤ ꯅꯍꯥꯅꯤ ꯁꯥ, ꯑꯩ ꯏꯊꯟ ꯆꯠꯄꯗꯤ ꯑꯩꯗꯤ ꯉꯝꯃꯣꯏ, ꯑꯩ ꯂꯥꯏꯟꯗ ꯏꯊꯟ ꯆꯠꯄꯗꯤ ꯉꯝꯃꯣꯏ" ꯍꯥꯏꯌꯦꯕ꯫ ꯑꯗꯨꯃꯥꯏꯅ ꯑꯗꯨꯒꯤ ꯅꯨꯃꯤꯠꯁꯤꯃ ꯃꯣꯏꯁꯦ ꯈꯠꯅꯈꯤꯕꯀꯣ꯫ ꯑꯗꯨꯃꯥꯏꯅ ꯈꯠꯅꯕꯁꯤ ꯃꯆꯥ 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 ꯑꯗꯨꯝ ꯍꯧꯅꯔꯦ꯫ ꯑꯗꯩ ꯀꯥꯗꯩ ꯀꯧꯊꯣꯛꯑꯦ, ꯃꯧꯁꯤꯁꯨ ꯈꯨꯝꯕ ꯍꯧꯒꯠꯂꯛꯑꯦꯕ꯫ "ꯑꯩꯒꯤ ꯅꯨꯄꯥꯁꯤꯗꯤ ꯏꯃꯥ ꯑꯩꯒ ꯂꯩꯃꯤꯟꯅꯒꯗꯕ ꯅꯠꯇ꯭ꯔꯥ? ꯏꯃꯥꯅ ꯅꯨꯡꯇꯤꯒꯤ ꯑꯗꯨꯝ ꯀꯧꯊꯣꯛꯏꯁꯦ ꯀꯔꯤ ꯃꯔꯝꯒꯤꯅꯣ?" ꯍꯥꯏꯔꯦꯕ꯫ "ꯏꯃꯥ ꯌꯨꯝ ꯄꯥꯜꯂꯛꯑꯗꯤ ꯑꯗꯨꯝ ꯀꯩꯅꯣ, ꯅꯤꯉꯣꯟꯁꯨ ꯑꯩꯁꯨꯅꯦ ꯏꯃꯥ ꯏꯄꯥꯒ ꯄꯨꯂꯞ ꯂꯩꯃꯤꯟꯅꯔꯝꯃꯤꯅꯦ, ꯑꯩꯁꯨ ꯅꯆꯥꯅꯨꯄꯥꯒꯤ ꯑꯣꯏꯔꯒ ꯁꯤꯗ ꯌꯨꯝ ꯊꯥꯗꯣꯛ ꯑꯃ ꯂꯥꯛꯏꯁꯤꯗꯤ" ꯑꯅ ꯑꯗꯨꯝ ꯈꯨꯝꯅꯕꯤ ꯈꯠꯅꯕꯤ ꯃꯣꯏꯁꯦ ꯍꯧꯔꯦꯀꯣ꯫ ꯑꯗꯩ ꯃꯧꯁꯦ ꯑꯉꯥꯡ ꯄꯣꯛꯂꯛꯑꯦ꯫ ꯑꯗꯩ ꯑꯉꯥꯡ ꯄꯣꯛꯂꯛꯄ ꯃꯇꯝꯁꯤꯗꯁꯨ ꯃꯃꯥꯁꯤꯅ, ꯀꯩꯅꯣ, ꯌꯨꯝꯖꯦꯡ ꯃꯇꯨꯡ, "ꯅꯪ ꯊꯣꯡꯉꯒ ꯑꯗꯨꯝ ꯅꯊꯟꯇ ꯆꯥꯖꯧ, ꯅꯪ ꯀꯥꯗ ꯑꯁꯦꯡ ꯑꯃꯥꯡ ꯁꯣꯛꯂꯛꯄ ꯅꯨꯡꯉꯥꯏꯇꯦ" ꯍꯥꯏꯔ ꯃꯥꯏ ꯀꯥꯗ ꯒ꯭ꯌꯥꯁ ꯊꯥꯡꯖꯟꯕꯤꯈ꯭ꯔꯦ꯫ ꯑꯗꯨꯒ ꯃꯃꯥ ꯃꯆꯥ ꯑꯃ ꯆꯥꯔꯦꯗꯅꯀꯣ꯫ ꯑꯗꯨꯁꯦ ꯃꯧꯁꯤꯅ ꯆꯥꯛꯈꯨꯝ ꯆꯪꯉꯀꯥꯟꯗꯁꯨꯅꯦ, ꯃꯃꯥꯁꯤꯅ ꯌꯥꯗ꯭ꯔꯦꯕ꯫ "ꯑꯗꯨꯝ ꯅꯪ ꯑꯗꯨꯝ ꯆꯥꯅꯤꯡꯕ ꯆꯥꯖꯧ" ꯍꯥꯏꯔꯦꯕ꯫ ꯄꯨꯂꯞ ꯄꯨꯟꯕ ꯑꯃ ꯃꯧ ꯆꯥꯛꯈꯨꯝ ꯆꯪ ꯌꯥꯔꯕꯅꯤꯅ꯫ ꯍꯣꯏ, ꯆꯥꯛꯈꯨꯝ ꯆꯪꯗ꯭ꯔꯤꯉꯩ ꯊꯥ 3ꯃꯨꯛ ꯐꯥꯎꯗꯤ ꯑꯩꯈꯣꯏ ꯆꯥꯛꯈꯨꯝ ꯄꯥꯏꯅꯍꯟꯗꯦꯗꯅ ꯃꯩꯇꯩꯒꯤ꯫ ꯑꯗꯨꯐꯥꯎꯗꯤ ꯍꯣꯏ ꯌꯥꯔꯒꯦꯅꯦ꯫ ꯑꯗꯨ ꯆꯪꯉꯒꯁꯨ ꯑꯃꯨꯛ "ꯅꯪ ꯑꯗꯨꯝ ꯆꯥꯖꯧ" ꯍꯥꯏꯔꯦꯕ꯫ ꯑꯗꯨꯗꯤ ꯅꯤꯌꯝ ꯑꯃꯗꯤ ꯅꯠꯇ꯭ꯔꯦꯗꯅꯀꯣ꯫ ꯑꯗꯨ ꯃꯆꯥꯅꯨꯄꯥꯁꯤꯅ ꯑꯃꯨꯛ ꯀꯩꯅꯣ ꯇꯧꯔꯦ, ꯀꯩꯅꯣ, ꯃꯥꯏ ꯅꯨꯄꯤꯁꯤꯒ ꯆꯥꯖꯕ ꯑꯃ ꯅꯠꯇ꯭ꯔ ꯄꯨꯂꯞ ꯆꯥꯕ ꯑꯃ ꯇꯧꯒꯗꯧꯅꯤꯗꯅ꯫ ꯑꯗꯩ ꯃꯥꯏ ꯅꯨꯄꯤꯁꯤꯁꯨ ꯁꯥꯎꯔꯦꯕꯀꯣ꯫ "ꯑꯦ, ꯅꯤꯌꯝ ꯅꯠꯇꯦ ꯅꯣꯏ ꯃꯥꯅ ꯇꯧꯔꯤꯁꯤꯗꯤ, ꯑꯩ ꯀꯩꯗꯧꯕꯩ ꯅꯪ ꯑꯩ ꯂꯧꯕꯤꯔꯝꯃꯤꯅꯣ? ꯀꯣꯏꯇꯥꯟ ꯀꯣꯏꯇꯥꯟ ꯇꯥꯟꯅꯗꯅ ꯀꯩꯗꯧꯕꯩ ꯑꯩ ꯂꯧꯕꯤꯔꯝꯃꯤꯅꯣ? ꯅꯣꯏ ꯅꯃꯥ ꯅꯆꯥꯁꯦ ꯑꯁꯨꯛ ꯌꯥꯝ ꯅꯨꯡꯁꯤꯅꯕ ꯑꯣꯏꯗꯤ ꯅꯃꯥ ꯅꯆꯥ ꯑꯗꯨꯝ ꯅꯪ ꯅꯨꯄꯤ ꯊꯤꯗꯕꯤꯗ ꯂꯩꯌꯨ ꯌꯥꯗ꯭ꯔꯥꯅ?" ꯏꯃꯨꯡꯁꯤꯗ ꯈꯠꯅꯕꯁꯦ ꯑꯗꯨꯝ ꯍꯧꯅꯔꯛꯑꯦ꯫ ꯃꯧꯁꯦ ꯑꯗꯨꯃꯥꯏꯅ ꯍꯧ ꯍꯧꯅ ꯉꯥꯡꯅ ꯉꯥꯡꯅꯅ ꯃꯅꯦꯝꯁꯤꯅꯁꯨꯅꯦ ꯃꯧꯁꯦ ꯎꯕꯗꯅꯦ ꯈꯣꯏꯗꯧꯁꯦ ꯄꯨꯡꯁꯥꯎꯗ ꯁꯥꯎꯒꯠꯄ, ꯃꯧꯁꯤꯅꯁꯨꯅꯦ ꯃꯅꯦꯝꯁꯦ ꯎꯕꯗ ꯈꯣꯏꯗꯧꯁꯦ ꯄꯨꯡꯁꯥꯎꯗ ꯁꯥꯎꯒꯠꯄ꯫ ꯑꯗꯩ ꯑꯅꯤꯁꯤꯒꯤ ꯃꯌꯥꯏꯁꯤꯗ ꯃꯆꯥꯅꯨꯄꯥꯁꯤꯅ ꯋꯥꯕ꯫ ꯃꯃꯥꯁꯤꯅ ꯑꯃꯨꯛ ꯀꯧꯁꯜꯂꯒꯅꯦ ꯄꯨꯡ 2-3 ꯁꯤꯂꯣꯛ ꯊꯤꯗꯣꯏꯕ, "ꯅꯪ ꯅꯨꯄꯤꯁꯦ ꯋꯥꯔꯛꯎ, ꯑꯗꯨ ꯇꯧ, ꯑꯗꯥ ꯇꯧ, ꯑꯩꯗꯤ ꯑꯁꯤ ꯄꯥꯝꯗꯦ, ꯑꯃ ꯊꯤꯅꯤ, ꯑꯩꯗꯤ ꯁꯨꯛꯄꯥꯝ ꯄꯥꯝꯗꯦ, ꯑꯃ ꯊꯤꯅꯤꯅ"꯫ ꯑꯗꯩ ꯁꯣꯝꯗꯁꯨ ꯑꯃꯨꯛ ꯅꯃꯥꯅ ꯍꯥꯏꯔꯤꯈꯩ ꯅꯪꯁꯦ, "ꯏꯃꯥ ꯅꯪ ꯇꯧꯔꯤꯁꯦ ꯀꯩꯅꯣ? ꯃꯤ ꯃꯆꯥꯁꯦ ꯃꯌꯨꯝ ꯃꯃꯥ ꯃꯄꯥ ꯃꯆꯤꯟ ꯃꯅꯥꯎ ꯂꯣꯏ ꯊꯥꯗꯣꯛꯑꯝꯃ ꯂꯥꯛꯏꯅꯤ꯫ ꯏꯃꯥ ꯅꯪ ꯈꯔ ꯍꯦꯟꯃꯟꯈ꯭ꯔꯦ, ꯑꯩ ꯈꯛ ꯅꯠꯇꯦ ꯅꯨꯄꯤ ꯊꯤꯔꯤꯁꯦ꯫ ꯅꯨꯄꯤ ꯊꯤꯔꯛꯑꯗꯤ ꯏꯃꯥ, ꯏꯃꯥꯒ ꯑꯩꯒ ꯈꯔ ꯂꯥꯞꯊꯣꯛꯅꯔꯛꯄ ꯇꯥꯕꯅꯤ꯫ ꯏꯃꯥ ꯏꯆꯥꯒꯤ ꯃꯔꯤ ꯑꯃ, ꯅꯨꯄꯤꯒꯤ ꯃꯔꯤ ꯑꯃ ꯅꯪ ꯍꯥꯏꯕ ꯍꯩꯇ꯭ꯔꯥ?" ꯑꯃꯨꯛ ꯁꯨꯃꯥꯏꯅ ꯇꯧꯕ꯫ ꯅꯨꯄꯥꯁꯦ ꯋꯥꯔꯦꯕ꯫ ꯑꯗꯩ ꯃꯥꯁꯦ ꯗꯨꯀꯥꯟ ꯑꯃ ꯐꯝꯃꯦꯕꯀꯣ꯫ ꯗꯨꯀꯥꯟ ꯐꯝꯕꯁꯤꯗꯅꯦ, ꯃꯥꯅ ꯗꯨꯀꯥꯟꯁꯦ ꯐꯝꯃꯤꯉꯩꯁꯤꯗ ꯈꯠꯅꯔꯦꯁꯦ, "ꯏꯕꯨꯡꯉꯣ, ꯅꯪ ꯌꯥꯝ ꯊꯨꯅ ꯂꯥꯛꯑꯣ, ꯅꯪ ꯅꯨꯄꯤꯁꯦ ꯋꯥꯔꯧ ꯂꯥꯛꯑꯣ, ꯅꯪ ꯋꯥꯔꯛꯀꯦ ꯍꯥꯏꯕ꯭ꯔꯥ, ꯑꯩ ꯋꯥꯔꯧ ꯍꯥꯏꯕ꯭ꯔꯥ?" ꯑꯩꯉꯣꯟꯗꯒ ꯃꯆꯤꯟ ꯈꯨꯝꯃꯛꯄ, ꯑꯗꯨ ꯇꯧꯕꯅ ꯑꯃꯨꯛ ꯃꯃꯥꯁꯦ ꯐꯣꯟ ꯇꯧꯔꯛꯀꯅꯤ꯫ ꯋꯥꯏꯇꯤꯡ ꯑꯃꯨꯛ ꯂꯩꯁꯜꯂꯛꯀꯅꯤ ꯃꯥꯏ ꯅꯨꯄꯤꯅ꯫ ꯍꯦꯛ ꯊꯝꯕꯒ ꯃꯥ ꯅꯨꯄꯤꯅ ꯑꯃꯨꯛ, "ꯅꯣꯏ ꯅꯃꯥꯁꯦ ꯍꯥꯠꯇꯣꯛꯑꯝꯃꯒ ꯑꯩ ꯆꯠꯈ꯭ꯔꯣ ꯍꯥꯏꯕ꯭ꯔꯥ? ꯅꯪ ꯌꯥꯝ ꯊꯨꯅ ꯂꯥꯛꯑꯣꯅ" ꯑꯃꯨꯛ ꯀꯧꯁꯜꯂꯛꯇꯣꯏꯕ꯫ ꯁꯨꯃꯥꯏꯅ ꯑꯗꯨꯝ ꯌꯥꯝ ꯇꯣꯏꯔꯦ꯫ ꯑꯗꯩꯗꯤꯅꯦ, ꯀꯃꯥꯏꯅ ꯇꯧꯅꯔꯛꯀꯦꯗ, ꯃꯅꯦꯝ ꯃꯧꯁꯦ ꯀꯧꯅꯗ꯭ꯔꯦꯕ꯫ ꯅꯨꯄꯥꯗꯨꯅ ꯆꯥꯛꯁꯦ ꯑꯃꯒꯤꯗ ꯑꯃꯨꯛ ꯆꯥꯕ, ꯑꯃꯒꯤꯗ ꯑꯃꯨꯛ ꯆꯥꯕ ꯇꯧꯔꯦ꯫ ꯃꯥꯁꯨ ꯃꯊꯥꯁꯦ ꯌꯥꯝ ꯁꯥꯔꯦ꯫ ꯑꯗꯩꯗꯤ ꯃꯧꯁꯤꯅ ꯙꯨꯞ ꯊꯥꯕ ꯈꯣꯠꯄ, ꯃꯅꯦꯝꯁꯤꯅ "ꯑꯩ ꯂꯩꯔꯤꯐꯥꯎꯗꯤ ꯊꯥꯕꯤꯅꯣꯅ" ꯂꯥꯏꯅꯤꯡꯊꯧ ꯀꯥ ꯆꯪꯍꯟꯗ꯭ꯔꯦ꯫ ꯑꯗꯩ ꯃꯣꯏꯒꯤ ꯀꯣꯔꯧ ꯏꯄꯥ, ꯏꯕꯨꯙꯧ ꯏꯕꯦꯟꯙꯧ ꯃꯅꯦꯝꯁꯤꯅ ꯂꯣꯏ ꯊꯥꯈ꯭ꯔꯦꯕꯀꯣ꯫ ꯑꯗꯩ ꯃꯣꯏ ꯍꯦꯜꯄꯔ ꯅꯦꯛꯑꯦꯕ, ꯑꯗꯨꯗ ꯋꯥꯏ ꯇꯩꯕ, ꯀꯩꯅꯣ ꯇꯧꯕ, ꯁꯤꯠꯄ ꯁꯦꯡꯕ, ꯑꯗꯒꯤꯗꯤ ꯐꯤꯁꯨ ꯐꯤꯖꯥꯝꯗꯤ ꯂꯣꯏ ꯇꯧꯍꯜꯂꯒ ꯆꯥꯛ ꯏꯁꯤꯡꯗꯤ ꯃꯁꯥꯅ ꯊꯣꯡꯉ ꯆꯥꯖꯩꯕ ꯃꯃꯥꯁꯤꯅ꯫ ꯑꯗꯩ ꯃꯊꯣꯡ ꯃꯔꯝ ꯈꯪꯗꯅꯅꯦ, ꯃꯧꯅꯒ ꯊꯣꯡꯕ "ꯆꯥꯅꯨ, ꯆꯥꯅꯨ, ꯑꯩ ꯑꯗꯨꯝ ꯊꯣꯡꯒꯦ" ꯍꯥꯏꯔꯒ ꯃꯃꯥ ꯃꯆꯥꯁꯦ ꯑꯗꯨꯝ ꯆꯥꯕ꯫ ꯃꯥꯅ ꯈꯜꯂꯤ ꯁꯦꯝꯖꯤꯟꯈꯤꯅꯤ ꯈꯣꯠꯆꯤꯟꯈꯤꯅꯦꯅ꯫ ꯑꯗꯩ ꯃꯧꯁꯤꯅ ꯊꯣꯡꯕ ꯆꯥꯛꯁꯨ ꯃꯅꯦꯝꯁꯤꯅ ꯑꯃꯨꯛ ꯆꯥꯕ ꯀꯤꯔꯦꯕ꯫ ꯃꯅꯦꯝꯁꯤꯅ ꯊꯣꯡꯕ ꯆꯥꯛꯁꯨ ꯃꯧꯁꯤꯅ ꯆꯥꯕ ꯀꯤꯔꯦꯕ꯫ ꯑꯗꯩ ꯃꯣꯏꯁꯦ, ꯃꯅꯦꯝ ꯃꯣꯏꯁꯦ ꯂꯥꯏ ꯈꯨꯔꯨꯝꯕ ꯍꯧꯅꯔꯦ꯫ ꯃꯥꯏꯕ ꯃꯥꯏꯕꯤ ꯁꯝꯅꯕ ꯍꯧꯅꯅꯔꯦꯕ꯫ ꯃꯅꯦꯝꯕꯣꯛꯁꯤꯅ ꯂꯥꯛ ꯂꯥꯛꯇꯅ ꯃꯥꯏꯕ ꯃꯥꯏꯕꯤꯁꯦ ꯂꯥꯛꯑ ꯂꯥꯛꯑꯒ ꯂꯥꯏꯁꯦ ꯌꯥꯝ ꯈꯨꯏꯔꯝꯃꯤ꯫ ꯃꯆꯥꯅꯨꯄꯥꯁꯦ ꯄꯨꯔ ꯄꯨꯔꯒꯁꯨ ꯈꯨꯏꯔꯝꯕꯁꯦ ꯌꯥꯝ ꯆꯠꯂꯦ꯫ ꯑꯗꯩ ꯃꯆꯥꯅꯨꯄꯥꯒꯤꯅꯦ ꯐꯨꯔꯤꯠꯀꯁꯦ ꯀꯛꯑꯒ ꯄꯨꯏꯌꯦꯕꯀꯣ꯫ ꯑꯗꯒꯤꯗꯤ ꯌꯥꯝ ꯆꯠꯂꯤ ꯈꯨꯏꯔꯝꯕ, ꯌꯨꯝꯗꯁꯨ ꯌꯥꯝ ꯈꯨꯏꯔꯝꯃꯤ, ꯑꯍꯤꯡ ꯊꯦꯡꯉꯀꯥꯟꯗꯒꯁꯦ ꯂꯥꯏ ꯈꯨꯔꯝꯃꯦꯕ꯫ ꯑꯗꯩ ꯃꯧꯁꯦ ꯑꯃꯨꯛ ꯀꯤꯁꯜꯂꯛꯑꯦꯕꯀꯣ꯫ ꯑꯗꯩ ꯀꯤꯁꯜꯂꯛꯑꯦ, ꯃꯧꯁꯤꯁꯨ ꯑꯃꯨꯛ ꯃꯥꯏꯕꯤ ꯃꯥꯏꯕ ꯇꯥꯟꯅꯔꯦꯕ ꯃꯄꯥꯡꯒ ꯇꯧꯔꯒ ꯃꯥꯁꯨ ꯑꯃꯨꯛ꯫ ꯑꯗꯩꯗꯤ ꯃꯣꯏ ꯑꯅꯤꯁꯤ ꯑꯩꯈꯣꯏꯒꯤ ꯀꯩꯅꯣ ꯄꯣꯠꯁꯦꯝꯁꯤ, ꯑꯩꯈꯣꯏꯒꯤ ꯄꯣꯠ ꯆꯩꯒꯁꯦ ꯃꯣꯝꯄꯥꯛꯈꯥꯗ ꯊꯝꯅꯕꯤ, ꯑꯗꯩ ꯀꯥꯆꯤꯟꯗ, ꯐꯃꯨꯡꯒꯤ ꯀꯥꯆꯤꯟꯗ ꯊꯝꯅꯕꯤꯁꯦ ꯍꯧꯅꯔꯛꯑꯦꯕ꯫ ꯀꯩꯁꯨ ꯅꯠꯇꯕꯤꯗ꯫ ꯅꯠꯇꯕꯤꯗ ꯍꯧꯅꯔꯛꯑꯦ꯫ ꯑꯗꯩꯗꯤ ꯍꯧꯖꯤꯛꯀꯤ ꯃꯣꯏꯅ ꯌꯥꯝ ꯁꯤꯖꯤꯟꯅꯕ ꯄꯣꯠꯁꯦ, ꯑꯩꯈꯣꯏꯗ ꯀꯦꯁꯇ ꯑꯣꯐꯤꯁꯇ ꯑꯗꯨꯝ ꯄꯨꯅꯔꯛꯄꯁꯦ, ꯈꯣꯏꯔꯨꯅ ꯃꯤꯇꯝ ꯁꯥꯕꯅ ꯑꯃ, ꯑꯩꯈꯣꯏ ꯂꯥꯏꯙꯤꯕꯤꯒꯤ ꯃꯑꯣꯡꯗ ꯁꯤꯁꯦ ꯃꯣꯏꯅ ꯄꯨꯔꯛꯏꯁꯦ ꯃꯈꯣꯡ ꯈꯨꯠ ꯌꯥꯎꯗꯦꯕ꯫ ꯌꯦꯇꯨꯝꯅꯒ ꯃꯕꯨꯛꯁꯤꯗ ꯆꯛꯀ ꯌꯨꯡꯁꯟꯖꯥꯠꯅꯤ꯫ ꯑꯗꯨ ꯄꯨꯔꯛꯇꯣꯏꯅꯦꯕ, ꯁꯦꯝꯖꯟꯕꯩꯅꯦ ꯑꯗꯣ꯫ ꯃꯈꯣꯡ ꯃꯈꯨꯠꯁꯤꯅ ꯃꯣꯏꯅ ꯊꯥꯗꯠꯅꯈ꯭ꯔꯤꯅꯦ ꯍꯥꯏꯌꯦꯕ, ꯁꯦꯝꯖꯟꯕꯩ꯫ ꯑꯗꯨꯒ ꯑꯗꯨꯃꯥꯏꯅ ꯁꯤꯁꯦ ꯏꯃꯥꯅ ꯊꯝꯃꯝꯕꯅꯤ, ꯇꯨ ꯌꯦꯡꯉꯨ, ꯅꯪ ꯅꯃꯥꯅ ꯁꯤ ꯊꯝꯃꯝꯕꯅꯤ ꯍꯥꯏꯗꯣꯏꯕ꯫ ꯑꯗꯩ ꯃꯃꯥꯅ ꯑꯃꯨꯛ ꯀꯔꯤ, ꯃꯁꯥꯅ ꯊꯝꯃꯒ ꯑꯩꯉꯣꯟꯗ ꯕꯗꯅꯥꯝ ꯄꯤꯕꯅꯦ ꯍꯥꯏꯕ꯫ ꯑꯗꯩ ꯃꯃꯥꯅ ꯑꯃꯨꯛ ꯈꯔ ꯂꯩꯔꯒ ꯇꯨ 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 ꯇꯨ, ꯃꯧꯅ ꯁꯤ ꯊꯝꯃꯝꯃꯦ, ꯂꯥꯏꯅꯤꯡꯊꯧ ꯀꯥꯗ ꯇꯨ ꯇꯨ ꯊꯝꯃꯝꯃꯦ, ꯑꯩꯈꯣꯏ ꯏꯃꯨꯡꯁꯦ ꯀꯥꯏꯔꯅꯤ, ꯏꯃꯨꯡꯁꯦ ꯄꯥꯟ ꯉꯝꯃꯔꯣꯏꯅ ꯃꯃꯥꯁꯦ ꯑꯃꯨꯛ ꯄꯨꯊꯣꯔꯛꯇꯣꯏꯕ꯫ ꯑꯗꯨꯅ ꯑꯃꯨꯛ ꯃꯧꯁꯤꯅ ꯀꯔꯤ, ꯅꯪ ꯅꯁꯥꯅ ꯊꯝꯖꯤꯟꯖꯔꯒ ꯍꯥꯏꯕ, ꯀꯔꯤꯅꯣ ꯈꯪꯗ꯭ꯔꯦ꯫ ꯆꯞ ꯃꯥꯟꯅꯔꯦ ꯃꯕꯥꯅꯤꯁꯦ꯫ ꯆꯞ ꯃꯥꯟꯅꯔꯦ ꯃꯕꯥꯅꯤꯁꯦ꯫ ꯀꯃꯥꯏꯅ ꯇꯧꯔꯤꯅꯣ? ꯑꯁꯦꯡꯕ꯭ꯔꯥ? ꯑꯩꯈꯣꯏꯐꯥꯎ ꯈꯪꯗꯦ, ꯀꯣꯛ ꯉꯥꯎꯋꯦ ꯑꯩꯈꯣꯏꯐꯥꯎ꯫ ꯑꯗꯩꯗꯤ ꯃꯆꯥꯅꯨꯄꯥꯁꯦ ꯄꯨꯡꯉꯪꯉꯛꯑꯦꯀꯣ꯫ ꯑꯗꯩꯗꯤ ꯃꯆꯥꯅꯨꯄꯥꯁꯤ, ꯃꯣꯏꯁꯦ ꯖꯟꯇ꯭ꯔ ꯁꯤꯕꯤꯁꯦ ꯌꯥꯝ ꯇꯧꯅꯩꯌꯦꯕ꯫ ꯃꯥꯏ ꯅꯨꯄꯤꯅ ꯁꯤ ꯖꯟꯇ꯭ꯔꯁꯦ ꯁꯤꯌꯣ ꯍꯥꯏꯅꯤ, ꯃꯃꯥꯅꯁꯨ ꯁꯤ ꯁꯤꯒꯗꯕꯅꯤ ꯍꯥꯏꯅꯤ꯫ ꯍꯦꯛꯇ ꯏꯃꯨꯡꯁꯤꯗꯅꯦ ꯂꯥꯏ ꯈꯨꯔꯨꯝꯅꯕꯗꯅꯦ, ꯑꯁ, ꯄꯣꯠꯀꯁꯦ, ꯃꯁꯨꯈꯩꯒꯁꯦ, ꯃꯇꯝꯗꯨꯗ ꯃꯁꯨ ꯑꯅꯤ ꯁꯨꯔꯦꯕꯀꯣ꯫ ꯃꯁꯨꯒꯁꯦ ꯃꯕꯣꯛꯅ ꯄꯤꯕ ꯄꯣꯠꯁꯦ ꯃꯧꯁꯤꯅ ꯆꯥꯍꯟꯕ ꯅꯠꯇꯦ, ꯁꯦꯝꯖꯤꯜꯂꯝꯒꯅꯤꯅ꯫ ꯑꯗꯩꯅꯦ, ꯃꯧꯁꯤꯒꯤꯅ ꯃꯧꯒꯤ ꯁꯣꯝꯗ ꯀꯥꯅꯦꯕ, ꯁꯣꯝꯗ ꯊꯣꯡ ꯐꯥꯠꯈ꯭ꯔꯦ, ꯒꯦꯠ ꯄꯥꯟꯈ꯭ꯔꯦ, ꯁꯣꯝꯗ ꯊꯣꯛꯈ꯭ꯔꯦ꯫ ꯃꯅꯦꯝꯕꯣꯛꯁꯤꯅ ꯍꯥꯟꯅ ꯒꯦꯠꯇꯨꯗ ꯊꯣꯛꯑꯦ꯫ ꯃꯕꯥꯅꯤꯁꯦ ꯀꯃꯥꯏꯅ ꯇꯧꯔꯤꯅꯣ ꯈꯪꯗꯦꯕꯀꯣ꯫ ꯀꯨꯏꯔꯕ ꯑꯗꯩ ꯂꯥꯛꯄꯗꯒꯤ ꯍꯧꯅꯕꯁꯤꯅꯅꯦ, ꯃꯣꯏꯅ ꯑꯩꯈꯣꯏꯗ ꯀꯝꯄ꯭ꯂꯦꯟ ꯇꯧꯕ ꯂꯥꯛꯏꯁꯦ, ꯃꯅꯦꯝꯕꯣꯛꯁꯤꯅ ꯀꯩꯅꯣ, ꯑꯩꯁꯦ ꯏꯁꯨꯒ ꯏꯃꯧꯒꯅ ꯐꯨꯔꯦꯅ ꯀꯝꯄ꯭ꯂꯦꯟ ꯇꯧꯕ ꯂꯥꯛꯈꯤꯕꯅꯦꯕ, ꯑꯩꯈꯣꯏꯒ ꯊꯦꯡꯅꯩꯁꯤꯅ꯫ ꯑꯩꯈꯣꯏꯒꯤ ꯃꯣꯏꯅ ꯃꯌꯨꯝ ꯄꯥꯜꯂꯛꯑꯕ ꯆꯍꯤ 25ꯒꯤ ꯃꯇꯨꯡꯗꯅꯦꯕ ꯃꯣꯏꯅ ꯂꯥꯛꯏꯁꯦ꯫ ꯉꯜꯂꯤꯉꯩꯗꯨꯗꯒꯤ ꯍꯧꯅꯔꯦꯕ ꯃꯣꯏ ꯁꯦꯝꯖꯟꯅꯕꯁꯦ, ꯑꯗꯨꯝ ꯁꯦꯝꯖꯟꯅꯔꯦꯕ ꯂꯦꯞꯅꯗꯅ꯫ ꯃꯥꯏꯕ ꯃꯥꯏꯕꯤꯁꯤꯗ ꯄꯩꯁꯥꯁꯦ ꯍꯩꯗꯣꯛꯑꯦꯕ ꯃꯣꯏꯁꯦ, ꯍꯩꯗꯣꯛꯄ ꯌꯥꯕꯀꯣ꯫ ꯑꯗꯩ ꯅꯨꯄꯥꯁꯤꯗꯤ ꯃꯃꯥꯅ ꯂꯥꯏ ꯈꯨꯔꯨꯝꯕ ꯐꯪꯉꯦ, ꯃꯃꯥꯅ ꯂꯥꯎ, ꯏꯃꯥ ꯏꯆꯥ ꯂꯥꯏ ꯈꯨꯔꯨꯝ ꯆꯠꯀꯗꯕꯅꯤ ꯄꯨꯔꯃꯤꯅ ꯄꯩꯁꯥ ꯀꯌꯥ ꯆꯪꯉꯤ ꯈꯪꯉꯦ꯫ ꯃꯥꯏ ꯅꯨꯄꯤꯅ ꯉꯁꯤꯗꯤ ꯇꯥꯃꯣ ꯂꯥꯏ ꯈꯨꯔꯨꯝ ꯆꯠꯀꯗꯕꯅꯤ ꯄꯨꯔꯃꯤꯅ ꯄꯩꯁꯥ ꯀꯌꯥ ꯆꯪꯉꯦ ꯈꯪꯉꯦꯕ꯫ ꯍꯥꯏꯕꯗꯤ ꯑꯅꯤꯃꯛꯁꯦ ꯑꯝꯇ ꯂꯧꯗꯕ꯫ ꯅꯣꯏꯕꯨ ꯇꯧꯅꯨ, ꯃꯥꯏꯕ ꯃꯥꯏꯕꯤꯗ ꯄꯩꯁꯥ ꯍꯨꯟꯗꯣꯛꯑꯦ, ꯏꯆꯥ ꯑꯣꯏꯅ ꯁꯦꯝꯁꯦ ꯑꯗꯨꯒꯤ ꯃꯍꯨꯠꯇ ꯍꯥꯏꯕꯁꯦ ꯃꯥꯏ ꯅꯨꯄꯤꯁꯨ ꯌꯥꯗꯕ꯫ ꯑꯩꯅꯅꯦ ꯉꯁꯤꯐꯥꯎ ꯏꯃꯨꯡꯁꯤꯗ ꯂꯩꯕ ꯉꯝꯃꯤꯁꯦ, ꯅꯪꯅ ꯅꯨꯄꯤꯒ ꯂꯣꯟꯗ꯭ꯔꯤꯁꯦ, ꯑꯩꯅꯅꯦ ꯏꯃꯥ ꯃꯥꯏꯕ, ꯑꯣꯖꯥ ꯃꯥꯏꯕ, ꯑꯗꯩ ꯏꯃꯥ ꯃꯥꯏꯕꯤ ꯇꯤꯟꯅꯕꯒꯤ ꯀꯩꯅꯣꯗꯨꯅꯅꯦ, ꯅꯣꯏ ꯅꯃꯥꯅ ꯊꯥꯔꯛꯄ ꯄꯣꯠ ꯃꯌꯥꯝꯁꯦ ꯅꯪꯉꯣꯟꯗ ꯂꯣꯏ ꯂꯧꯊꯣꯛ ꯂꯧꯊꯣꯛꯑꯒ ꯅꯪꯁꯦ ꯉꯁꯤꯐꯥꯎ ꯉꯥꯎꯔ ꯆꯠꯇ꯭ꯔꯤꯅꯦ꯫ ꯑꯩꯒꯤ ꯏꯄꯨꯔꯣꯏꯕ ꯑꯣꯏꯅꯅꯦ ꯑꯇꯣꯝꯕꯤꯒ ꯂꯣꯟꯗꯗꯅ ꯑꯩ ꯌꯨꯝꯁꯤꯗ ꯂꯩ ꯉꯝꯃꯤꯅꯦ꯫ ꯅꯣꯏ ꯅꯃꯥꯅ ꯑꯩꯁꯦ ꯌꯨꯝꯁꯤꯗ ꯂꯩ ꯉꯝꯗꯅꯕ, ꯅꯪꯁꯦ ꯅꯨꯄꯤ ꯑꯇꯣꯞꯄ ꯀꯣꯏꯅꯕ, ꯑꯩ ꯅꯨꯡꯁꯤꯗꯅꯕ ꯊꯥꯔꯝꯃꯤꯕ ꯃꯌꯥꯝꯗꯣ ꯅꯪ ꯈꯪꯕ ꯅꯠꯇ꯭ꯔꯥ? ꯂꯧꯊꯣꯛꯏ ꯃꯌꯥꯝꯗꯣ ꯍꯦꯛꯇ ꯍꯥꯏꯕ꯫ ꯑꯗꯒꯤꯗꯤ ꯃꯃꯥꯗꯁꯨ, "ꯏꯃꯥ, ꯑꯍꯟ ꯃꯇꯝ ꯑꯣꯏꯔꯦ, ꯀꯩꯗꯧꯗꯣꯏꯅꯣ? ꯃꯤꯉꯣꯟꯗ ꯁꯨꯝ ꯄꯩꯁꯥ ꯍꯨꯟꯗꯣꯛꯑꯒ ꯂꯩꯇ ꯂꯥꯏꯔꯗ ꯄꯤꯕꯅ ꯐꯠꯇ꯭ꯔꯥ? ꯑꯁꯨꯛ ꯇꯥꯡ ꯇꯥꯡꯅ ꯂꯥꯏ ꯈꯨꯔꯝꯕꯁꯤꯕꯨ, ꯏꯃꯥ"ꯅ ꯍꯥꯏꯔꯦꯗꯅ꯫ "ꯏꯕꯨꯡꯉꯣ, ꯅꯃꯥ ꯑꯩꯅ ꯉꯁꯤꯐꯥꯎ ꯂꯥꯏꯅꯥ ꯇꯤꯟꯅꯥ ꯑꯃꯐꯥꯎ ꯅꯥꯗꯅ ꯉꯁꯤꯐꯥꯎ ꯍꯤꯡ ꯉꯝꯃꯤꯕ ꯏꯆꯥꯅꯅꯦ ꯅꯃꯥ ꯑꯩꯁꯦ ꯅꯨꯡꯁꯤꯔꯤꯁꯦ꯫ ꯏꯁ, ꯑꯣꯖꯥ ꯃꯥꯏꯕꯒꯤ ꯃꯄꯥꯟꯅꯅꯤ꯫ ꯅꯪꯒꯤ ꯅꯨꯄꯤ ꯑꯁꯤꯅ ꯑꯩꯉꯣꯟꯗ ꯁꯦꯝꯖꯤꯜꯂꯤꯕ, ꯅꯪꯅ ꯏꯆꯥꯅꯅꯦ ꯑꯩꯁꯦ ꯅꯨꯡꯁꯤꯗꯅꯕ, ꯏꯃꯥ ꯏꯆꯥꯒꯤ ꯃꯔꯤ ꯊꯥꯗꯠꯅꯕ, ꯃꯥꯅ ꯉꯝꯅꯕ, ꯃꯥꯅ ꯐꯅꯦꯛ ꯃꯆꯨꯝ ꯄꯤꯊꯛꯇꯅ, ꯅꯪꯁꯦ ꯃꯥꯅ ꯑꯅꯝ ꯑꯍꯥ ꯆꯨꯅꯕ, ꯏꯃꯨꯡꯁꯦ ꯃꯥꯅ ꯂꯣꯏ ꯉꯝꯅꯕ, ꯑꯩꯁꯦ ꯅꯥꯅꯕ ꯃꯥꯅ ꯁꯦꯝꯖꯤꯜꯂꯤ ꯃꯌꯥꯝꯁꯦ ꯑꯣꯖꯥ ꯃꯥꯏꯕꯅ ꯂꯧꯊꯣꯛꯏꯃꯤꯅꯦꯅ"꯫ ꯑꯗꯩꯗꯤ ꯃꯆꯥꯅꯨꯄꯥꯁꯦ ꯑꯣꯏꯅ ꯑꯁ ꯃꯀꯣꯛ ꯄꯥꯏꯕ, ꯃꯥꯁꯦ ꯑꯣꯏꯅꯀꯣ, ꯑꯁ ꯑꯩꯅ꯫ ꯑꯗꯩꯗꯤ ꯀꯩꯅꯣꯁꯦ, ꯃꯣꯏꯁꯦ ꯀꯩꯅꯣ ꯇꯧꯕꯖꯥꯠꯅꯤꯗ꯫ ꯀꯩꯅꯣꯁꯦ, ꯃꯕꯥꯅꯤꯁꯦ ꯑꯩꯈꯣꯏꯒꯤ ꯃꯧꯁꯤꯁꯨꯅꯦ ꯈꯪꯗꯦ, ꯃꯧꯁꯤꯒꯤ ꯍꯦꯛ ꯑꯩꯈꯣꯏꯒꯤ ꯃꯥꯡꯒꯣꯟꯒꯁꯦ ꯂꯣꯏ ꯈꯥꯅꯔꯦꯕꯀꯣ꯫ ꯃꯣꯏꯁꯦ ꯃꯧꯁꯦ ꯅꯨꯡꯁꯤꯅꯗꯕ ꯁꯨꯝ ꯍꯦꯜꯂꯛꯄꯗꯣ꯫ ꯍꯦꯜꯂꯛꯄ, ꯁꯨꯡꯊꯣꯛ ꯊꯣꯛꯂꯛꯇ꯭ꯔꯦꯕ꯫ ꯀꯃꯥꯏꯅ ꯇꯧꯔꯤꯅꯣ ꯈꯪꯗꯦꯕ ꯁꯤꯁꯦ꯫ ꯃꯥꯏꯕ ꯃꯥꯏꯕꯤ ꯁꯨꯝ ꯀꯨꯏꯅ ꯂꯣꯏꯅꯁꯜꯂꯛꯑꯕ ꯃꯤꯁꯦ, ꯑꯇꯩ ꯑꯝꯇ ꯃꯣꯏ ꯈꯜꯂꯛꯑꯔꯣꯏ꯫ ꯃꯀꯣꯛ ꯆꯥꯛꯂꯛꯄꯗꯣ꯫ ꯃꯀꯣꯛ ꯆꯥꯛꯂꯛꯑꯒꯅꯦ, ꯑꯩꯈꯣꯏꯒꯤ ꯃꯥꯅ ꯑꯩꯉꯣꯟꯗ ꯁꯣꯟꯖꯟꯈ꯭ꯔꯦ, ꯃꯥꯅ ꯑꯩꯉꯣꯟꯗ ꯑꯩ ꯎꯕꯗ ꯁꯣꯟꯈ꯭ꯔꯦ, ꯀꯩꯅꯣꯝꯃ ꯁꯣꯜꯂ ꯁꯨꯃꯥꯏꯅ ꯂꯪꯁꯜꯂꯛꯑꯦ, ꯑꯗꯨ ꯇꯧꯔꯦ, ꯑꯁ ꯑꯩ ꯀꯣꯛ ꯉꯥꯎꯔꯛꯑꯦ, ꯑꯩ ꯀꯣꯛ ꯉꯥꯎꯔꯤꯁꯦ ꯃꯥꯅꯅꯤ, ꯁꯨꯃꯥꯏꯅ ꯑꯗꯨꯝ ꯈꯟꯈꯤꯗꯅꯅꯦ, ꯃꯣꯏꯁꯦ ꯀꯩꯅꯣꯝ ꯇꯧꯈ꯭ꯔꯦꯕ꯫ ꯑꯗꯩ ꯃꯆꯥꯅꯨꯄꯥꯁꯤꯗꯗꯤ ꯀꯩꯊꯦꯜ ꯆꯠꯄꯁꯦ ꯃꯥꯏ ꯅꯨꯄꯤꯒꯤꯁꯨ ꯃꯥꯅ ꯂꯩꯔꯛꯏꯃꯤ, ꯃꯃꯥꯒꯤꯁꯨ ꯂꯩꯔꯛꯏꯃꯤꯗꯅ꯫ ꯑꯗ ꯃꯃꯥꯁꯤꯅ ꯍꯥꯏꯔꯦꯕ, "ꯑꯩꯒꯤ ꯄꯣꯠ ꯂꯩꯕ, ꯁꯤ ꯂꯩꯔꯧ, ꯁꯤ ꯂꯩꯔꯧꯅ ꯇꯞꯈꯤꯕꯁꯦ, ꯅꯣꯏ ꯅꯌꯨꯝꯗ ꯅꯪ ꯅꯨꯄꯤ ꯃꯅꯥꯛ ꯆꯪꯗ꯭ꯔꯤꯉꯩꯗ ꯄꯣꯠꯇꯣ ꯍꯥꯟꯅ ꯑꯩꯒꯤ ꯊꯥꯗꯔꯝꯒꯗꯝꯃꯤ, ꯑꯩꯈꯣꯏ ꯊꯣꯡꯒꯥꯜꯂꯣꯝꯗ ꯆꯪꯉꯛꯑꯒ" ꯍꯥꯏꯌꯦꯕ꯫ ꯑꯗꯩ ꯃꯥꯏ ꯅꯨꯄꯤꯁꯤꯅꯁꯨꯅꯦ, "ꯅꯪꯅꯅꯦ ꯑꯩꯈꯣꯏꯒꯤ ꯄꯣꯠ ꯂꯩꯔꯛꯄꯁꯦ ꯅꯃꯥꯒꯤ ꯑꯁꯣꯝꯗ ꯆꯪꯗ꯭ꯔꯤꯉꯩꯗ ꯑꯩꯈꯣꯏꯒꯤ ꯍꯥꯟꯅ ꯄꯤꯔꯝꯃꯨ" ꯍꯥꯏꯌꯦꯕ, "ꯅꯣꯏ ꯅꯃꯥꯅ ꯁꯦꯝꯖꯟꯈꯤꯅꯦꯅ"꯫ ꯑꯗꯩ ꯃꯈꯣꯟꯐꯧ ꯆꯞ ꯃꯥꯟꯅꯕ꯫ ꯑꯩ ꯑꯗꯨꯒꯤ ꯀꯦꯁꯇꯨꯃꯗꯤꯅꯦ ꯑꯩ ꯄꯨꯡꯉꯛ ꯉꯛꯏꯀꯣ, ꯀꯔꯥꯔ ꯑꯃ ꯍꯦꯟꯖꯟꯕ꯫ ꯑꯗꯩ ꯂꯥꯁ ꯑꯋꯥꯔꯗ ꯃꯣꯏꯒꯤ ꯍꯦꯟꯖꯟꯅꯔꯛꯏꯁꯦ, ꯃꯧꯁꯤꯅꯅꯦ ꯃꯅꯦꯝꯕꯣꯛꯀꯤ ꯃꯈꯣꯟꯁꯦ ꯇꯥꯕ ꯁꯨꯡꯌꯥ ꯌꯥꯗꯕ꯫ ꯃꯅꯦꯝꯕꯣꯛꯀꯤ ꯃꯈꯣꯟꯁꯦ ꯍꯦꯛ ꯇꯥꯕꯗ ꯅꯥꯕ ꯍꯧꯕ꯫ ꯃꯅꯦꯝꯕꯣꯛꯁꯤꯅ ꯑꯩꯈꯣꯏꯒꯤ ꯁꯨꯃꯥꯡꯗ ꯃꯥꯡꯒꯣꯟꯗ ꯉꯥꯡꯕꯁꯦ, "ꯏꯃꯥ ꯏꯆꯥꯈꯛ ꯑꯩꯅ ꯀꯠꯊꯣꯛꯑꯒ ꯏꯆꯥꯒꯤꯗꯃꯛ ꯌꯨꯝꯐꯧ ꯄꯥꯟꯗꯅ ꯃꯄꯥ ꯂꯩꯇ꯭ꯔꯁꯨꯅ ꯍꯤꯡꯉꯛꯄꯕꯨ ꯃꯥꯅ ꯄꯨꯡꯊꯨ ꯊꯨꯒꯥꯏꯕ, ꯃꯆꯤꯟ ꯃꯈꯥ ꯊꯤꯗꯅ ꯃꯧ ꯑꯗꯨ ꯂꯧꯔꯨꯗꯅ ꯑꯁꯨꯛ ꯌꯥꯝ ꯇꯧ ꯉꯝꯕ ꯃꯧ, ꯃꯃꯥꯕꯨ ꯅꯨꯡꯁꯤꯗꯕ ꯉꯝꯍꯟꯕ ꯃꯧ, ꯑꯁ ꯍꯦꯛꯇ ꯀꯔꯤꯅꯣ ꯀꯔꯤꯅꯣ?" ꯃꯥꯅ ꯉꯥꯡꯕꯁꯤꯗ ꯃꯧꯁꯦ ꯁꯣꯝꯗ ꯅꯥ ꯍꯧꯕ, ꯍꯦꯛꯇ ꯋꯥꯟꯊꯗꯅꯅꯦ꯫ ꯑꯗꯩ ꯃꯃꯥꯁꯤꯒꯤꯅꯦ, ꯃꯅꯦꯝꯕꯣꯛꯀꯤ ꯃꯁꯛꯁꯦ ꯑꯩꯈꯣꯏꯒꯤ ꯊꯣꯡꯒꯥꯟꯗꯤ ꯄꯨꯟꯗ꯭ꯔꯦ, ꯑꯗꯨꯑꯣꯏꯁꯨ ꯁꯣꯔꯣꯛ ꯊꯣꯛꯅꯔꯛꯄꯗꯒ ꯊꯦꯡꯅꯕꯁꯦ, ꯁꯤꯐꯧ ꯋꯥꯟꯊꯩ ꯍꯥꯏꯌꯦꯕ, ꯆꯪꯁꯤꯜꯂꯛꯑ ꯃꯧꯁꯦ꯫ ꯃꯥꯏ ꯅꯨꯄꯥꯁꯦ ꯉꯥꯎꯈꯠꯂꯛꯑꯕ, ꯏꯁꯤꯡ ꯊꯥꯗꯅ ꯂꯥꯛꯅꯕ, ꯍꯦꯛꯇ ꯆꯦꯟꯁꯤꯜꯂꯒ꯫ ꯑꯗꯩꯗꯤ ꯅꯨꯃꯤꯠꯁꯤꯗꯅꯦ, ꯋꯥꯔꯤ ꯂꯤꯕꯁꯤꯗꯅꯦ, ꯅꯨꯄꯥꯁꯤꯅ ꯍꯦꯟꯅ ꯅꯨꯡꯁꯤꯕ ꯑꯩꯈꯣꯏ ꯃꯧꯁꯤꯗꯩ ꯃꯅꯦꯝꯁꯤꯗꯒꯤ꯫ ꯍꯣꯏ, ꯍꯣꯏ꯫ ꯍꯦꯛꯇ ꯃꯥꯅ ꯉꯥꯎꯕꯁꯦ, ꯋꯥꯖꯕꯗꯣ, ꯃꯥꯏ ꯅꯨꯄꯤꯐꯥꯎ ꯑꯗꯨꯃꯥꯏꯅ ꯋꯥꯟꯊꯈꯠꯂꯕ꯫ ꯑꯗꯒꯤꯅꯦ, ꯃꯣꯏꯗꯤ ꯅꯥꯔꯦ, ꯗꯥꯛꯇꯔ ꯆꯠꯇꯦꯕ꯫ ꯑꯣꯖꯥ ꯃꯥꯏꯕ, ꯏꯃꯥ ꯃꯥꯏꯕꯤꯅ ꯁꯤ ꯆꯠꯇꯣꯏꯅꯦꯕ꯫ ꯑꯗꯨꯒ ꯃꯣꯏꯅꯅꯦ, ꯑꯩꯈꯣꯏꯒꯤ ꯁꯣꯟꯗꯅ ꯈꯣꯠꯇꯅ ꯇꯧꯔꯀꯥꯟꯗꯅꯦ, ꯍꯟꯊꯔꯦ, ꯍꯟꯊꯔꯦ, ꯍꯟꯊꯔꯦ ꯍꯥꯏꯔꯒ ꯐꯗꯣꯏꯅꯦꯌꯦ꯫ ꯑꯗꯨꯅꯅꯦ, ꯑꯗꯨꯐꯥꯎꯒꯤ ꯁ꯭ꯇꯦꯖ ꯂꯥꯛꯄꯁꯤꯗꯗꯤ, "ꯏꯃꯥ, ꯅꯪ ꯋꯥ ꯉꯥꯡꯉꯅꯨ, ꯅꯪ ꯋꯥ ꯉꯥꯡꯉꯅꯨꯅ"꯫ ꯑꯗꯩ "ꯅꯪ ꯅꯨꯄꯤ ꯑꯃ ꯊꯤꯌꯨ ꯍꯥꯏꯕꯁꯦ ꯅꯪ ꯁꯨꯡꯌꯥ ꯌꯥꯔꯔꯣꯏꯗ꯭ꯔꯥ, ꯁꯨꯡꯌꯥ ꯌꯥꯔꯔꯣꯏꯗ꯭ꯔꯥꯅ" ꯃꯃꯥꯁꯤꯅ, ꯏꯃꯥ ꯃꯗꯨꯗꯗꯤ ꯍꯥꯏꯕꯤꯒꯅꯨ, ꯑꯩ ꯏꯆꯥ ꯑꯅꯤꯁꯨ ꯂꯩꯔꯦ, ꯑꯩ ꯅꯨꯄꯤꯁꯨ ꯀꯥꯏꯅꯕ ꯌꯥꯗꯦ, ꯏꯃꯥꯁꯨ ꯀꯥꯏꯅꯕ ꯌꯥꯗꯦꯅ ꯃꯥꯁꯤꯅ ꯀꯞꯄꯦ ꯃꯆꯥꯁꯤꯅ꯫ ꯑꯗꯩ ꯃꯥꯏ ꯅꯨꯄꯤꯅꯁꯨ ꯍꯥꯏꯔꯦ, "ꯑꯩꯈꯣꯏꯁꯦ ꯇꯣꯉꯥꯟꯅ ꯂꯩꯈ꯭ꯔꯁꯤꯅ꯫ ꯑꯗꯨ ꯑꯩ ꯏꯃꯥ ꯍꯤꯡꯉꯤꯉꯩꯒꯤꯗꯤ ꯉꯝꯃꯣꯏ, ꯏꯃꯥꯁꯦ ꯑꯍꯟꯅꯤ, ꯑꯩꯈꯣꯏꯅ ꯈꯔ ꯍꯟꯊꯔꯁꯤ꯫ ꯑꯗꯨꯒ ꯑꯗꯨꯝ ꯃꯥꯒꯤ ꯉꯥꯡꯅꯤꯡꯕ ꯁꯛꯅꯤꯡꯕ ꯉꯥꯡꯖꯁꯅꯨ, ꯃꯥꯅ ꯍꯤꯡꯗꯅ ꯀꯌꯥꯝ ꯀꯨꯏꯅ ꯍꯤꯡꯗꯣꯏꯅꯣ? ꯑꯩ ꯑꯗꯨꯗꯤ ꯏꯃꯥ ꯍꯨꯟꯗꯣꯛꯑꯝꯃꯒ ꯑꯩꯈꯣꯏ ꯇꯣꯉꯥꯟ ꯂꯩꯕꯗꯤ ꯑꯩ ꯉꯝꯃꯣꯏ" ꯍꯥꯏꯔꯦꯕ ꯅꯨꯄꯥꯁꯤꯅ꯫ ꯑꯗꯩ ꯃꯃꯥꯁꯤꯅꯅꯦ, ꯃꯉꯣꯟꯗꯗꯤ ꯑꯩ ꯄꯤꯖꯅꯤꯡꯗꯦꯅ ꯃꯣꯏꯒꯤ ꯀꯩꯀꯩ ꯂꯩꯕ ꯂꯧ ꯑꯣꯏꯔꯣ, ꯗꯨꯀꯥꯟ ꯄ꯭ꯂꯣꯠ ꯀꯩꯀꯩ ꯑꯣꯏꯔꯣ, ꯚꯔꯥ ꯅꯨꯡꯂꯥꯁꯦ ꯃꯣꯏꯅ ꯑꯝꯇ ꯄꯥꯏꯍꯟꯗꯦ ꯃꯃꯥꯁꯤꯅ, "ꯑꯩ ꯍꯤꯡꯉꯤꯐꯥꯎꯗꯤ ꯑꯩꯅ ꯄꯥꯏꯅꯤꯅ"꯫ ꯑꯗꯨ ꯃꯆꯥꯅꯨꯄꯥꯁꯤꯅ ꯗꯨꯀꯥꯟ ꯑꯃ ꯐꯝꯖꯔꯒꯅꯦꯕ ꯃꯣꯏ ꯑꯃꯨꯛ ꯍꯤꯡꯉꯤꯗꯨꯅ꯫ ꯑꯗ ꯐꯧ ꯅꯨꯡ ꯀꯥꯔꯛꯄ ꯈꯣꯠꯄ, "ꯅꯪꯅ ꯆꯥꯒꯦꯗꯤ ꯑꯩꯈꯣꯏꯗ ꯆꯥꯛ ꯍꯥꯞꯀꯅꯤ, ꯁꯤꯗ ꯆꯥꯎꯅ" ꯃꯣꯏꯗꯗꯤ ꯑꯗꯨꯝ ꯄꯤꯖꯕ ꯃꯆꯥꯅꯨꯄꯥꯁꯦ꯫ ꯑꯗꯨꯒ ꯑꯃꯨꯛ ꯃꯣꯏꯒꯤꯗꯤ ꯄꯤꯔꯛꯇꯦꯕ꯫ ꯑꯗꯩ ꯃꯁꯨꯈꯩꯁꯤꯁꯨ ꯑꯩꯈꯣꯏꯒꯤ ꯆꯞ ꯃꯥꯟꯅꯔꯦ꯫ ꯃꯃꯥꯅꯁꯨ ꯆꯪꯒꯅꯨ ꯍꯥꯏꯔꯦꯗꯅꯀꯣ, ꯅꯕꯣꯛꯅ ꯀꯩꯅꯣꯝ ꯄꯤꯔꯛꯄꯗ ꯆꯥꯅꯨ ꯍꯥꯏꯔꯦꯗꯅ꯫ ꯃꯁꯨꯈꯩꯁꯤꯅ ꯅꯣꯡ ꯐꯥꯗꯣꯛ ꯑꯉꯥꯡꯅꯤꯅ ꯁꯥꯟꯅꯔꯦ, ꯆꯪꯉꯨꯔꯦꯗꯅ, ꯃꯕꯣꯛꯅꯁꯨ "ꯀꯔꯤ ꯄꯣꯠꯁꯦꯝ ꯊꯥꯖꯟꯕ ꯂꯥꯛꯏꯅꯣ? ꯅꯃꯥꯅ ꯀꯔꯤ ꯏꯟꯁꯤꯜꯂꯛꯏ?" ꯍꯥꯏꯔꯦꯕ꯫ ꯑꯗꯨꯗꯤ ꯑꯉꯥꯡꯈꯩꯗꯨꯅꯁꯨ ꯃꯕꯣꯛꯁꯨ ꯅꯨꯡꯁꯤꯐꯝ ꯈꯪꯗ꯭ꯔꯦ꯫ ꯑꯗꯩ ꯃꯃꯥꯗꯨꯅ ꯆꯪꯉꯨꯅꯨ ꯍꯥꯏꯔ ꯃꯕꯣꯛꯇꯨꯅꯗꯤ ꯅꯨꯡꯁꯤꯗꯅ ꯃꯁꯨꯅꯦꯅ ꯑꯆꯥꯄꯣꯠ ꯄꯤꯔꯛꯇꯅ ꯅꯥꯟꯗꯅ ꯇꯧꯔꯛꯄ ꯑꯣꯏꯗꯤ ꯐꯕ ꯑꯃꯨꯛ꯫ ꯑꯗꯒꯤ ꯑꯃꯨꯛ ꯃꯃꯥꯁꯤꯅꯗꯤ, "ꯆꯪꯉꯨ, ꯆꯪꯉꯨ, ꯅꯕꯣꯛꯅꯤ, ꯅꯣꯏꯗꯤ ꯑꯗꯨꯝ ꯆꯪꯉꯨ, ꯅꯕꯣꯛꯀꯤꯗ ꯆꯥꯎ" ꯍꯥꯏꯔꯒ ꯃꯕꯣꯛꯁꯤꯅ "ꯆꯪꯉꯛꯀꯅꯨꯅ" ꯍꯥꯏꯕ ꯑꯣꯏꯗꯤ ꯑꯃꯨꯛ ꯐꯕ꯫ ꯆꯞ ꯃꯥꯟꯅꯔꯕ, ꯑꯅꯤꯁꯦ ꯆꯞ ꯃꯥꯟꯅꯔꯦꯕ꯫ ꯑꯗꯨꯗꯩꯗꯤ ꯃꯁꯨ ꯑꯅꯤꯁꯤꯅꯁꯨ ꯃꯕꯣꯛ ꯅꯨꯡꯁꯤꯕ ꯀꯩꯅꯣ ꯈꯪꯗ꯭ꯔꯦꯕ ꯃꯣꯏꯗꯀꯣ꯫ ꯑꯗꯩ "ꯑꯁ, ꯑꯁꯤꯒꯤ ꯄꯣꯠꯁꯦꯝ ꯇꯧꯕꯤꯗꯣ, ꯍꯤꯡꯆꯥꯕꯤꯗꯣ ꯃꯃꯥ ꯊꯣꯡꯒꯥꯟꯗ ꯂꯩꯍꯧꯋꯤ, ꯅꯪ ꯊꯣꯛꯎꯅꯨꯕꯣ" ꯍꯥꯏꯔꯦꯕ꯫ ꯏꯕꯣꯛ ꯍꯥꯏꯗ꯭ꯔꯦꯕ꯫ ꯁꯤꯗꯤ ꯕꯦꯔꯥ ꯀꯥꯗ꯭ꯔꯥ? ꯁꯤꯒꯤ ꯀꯟꯇ꯭ꯔꯣꯜꯁꯦ ꯃꯥꯏ ꯅꯨꯄꯥꯁꯤꯅ ꯉꯝꯗ꯭ꯔꯕꯅꯦꯕ꯫ ꯑꯗꯨꯅ ꯍꯛꯃꯟꯅ ꯃꯥꯏꯕ ꯃꯥꯏꯕꯤ ꯂꯣꯏꯅꯕꯁꯤꯁꯨ ꯐꯠꯇꯦꯕꯀꯣ꯫ ꯃꯥꯅꯦ, ꯃꯥꯅꯦ꯫ ꯃꯀꯣꯛ ꯍꯦꯛꯇ ꯆꯥꯛꯄꯗꯣ꯫ ꯄꯪꯈꯟꯗ ꯈꯟꯖꯟꯅꯔꯒ ꯏꯃꯨꯡ ꯀꯥꯏꯌꯦꯕ, ꯄꯩꯁꯥꯁꯨ ꯃꯌꯥꯝ ꯇꯤꯡꯕ, ꯉꯝꯗꯕ꯫ ꯑꯗꯩ ꯐꯤꯃꯛꯇ ꯐꯧꯔꯦ, ꯐꯤ ꯐꯧꯕꯁꯤꯕꯨ ꯅꯨꯡꯁꯤꯠꯅ ꯁꯤꯠꯂꯒ ꯇꯥꯕ, ꯑꯗꯒꯤꯗꯤ ꯈꯔ ꯑꯗꯨꯝ ꯊꯨꯞꯆꯟꯕꯁꯤ ꯇꯧꯅꯗ꯭ꯔꯣ? ꯄꯣꯠꯁꯦꯝ ꯇꯧꯔꯝꯃꯦ, ꯐꯤꯁꯦ ꯊꯥꯗꯔꯝꯃꯦ꯫ ꯑꯗꯩ ꯐꯤꯗꯒ ꯑꯩꯈꯣꯏꯒꯤ ꯈꯤꯇꯪ ꯎꯆꯤꯅ ꯑꯣꯏꯔꯣ, ꯈꯔꯝꯕꯤꯅ ꯑꯣꯏꯔꯣ, ꯆꯤꯛꯄꯁꯦ ꯑꯗꯨꯝ ꯇꯧꯅꯗ꯭ꯔꯣ? ꯀꯛꯈ꯭ꯔꯦ, ꯄꯣꯠꯁꯦꯝ ꯇꯧꯈ꯭ꯔꯦ, ꯁꯤꯅꯦꯕ ꯃꯣꯏꯅ ꯈꯟꯅꯩꯁꯦ꯫ ꯑꯗꯩ ꯂꯩ ꯃꯅꯥ ꯑꯃ ꯇꯥꯔꯝꯕ ꯌꯥꯕ ꯅꯠꯇꯦ, ꯁꯨꯃꯥꯡꯗ ꯎꯅꯥ ꯑꯃ ꯇꯥꯔꯝꯕ ꯌꯥꯕ ꯅꯠꯇꯦ꯫ "ꯄꯥꯏꯔꯅꯨ, ꯄꯥꯏꯔꯅꯨ, ꯊꯦꯡꯉꯨꯅꯨ, ꯁꯤ ꯄꯣꯠꯁꯦꯝꯅꯤ, ꯄꯣꯠꯁꯦꯝꯅꯤ, ꯑꯣꯖꯥ ꯃꯥꯏꯕ ꯀꯧꯒꯗꯕꯅꯤ" ꯀꯧꯔ ꯖꯩꯒ ꯇꯧꯔꯤꯕ꯫ ꯂꯩ ꯑꯃ ꯇꯥꯔꯝꯕ, ꯄꯪꯆꯤꯡꯗ ꯆꯤꯡꯅꯅꯔꯦ꯫ ꯑꯗꯩꯗꯤ ꯑꯗꯨꯃꯥꯏꯅ ꯇꯧꯕꯁꯤꯗꯅꯦ, ꯅꯣꯡꯃꯗꯤ ꯃꯣꯏ ꯑꯅꯤꯁꯦ ꯈꯠꯅꯕꯗ ꯅꯨꯄꯤꯁꯤꯁꯨ ꯀꯩꯅꯣ, ꯃꯧꯁꯤꯁꯨ ꯍꯦꯛꯇ ꯈꯥꯡꯕ ꯉꯝꯗꯗꯅꯅꯦ, ꯊꯣꯛꯑꯒ ꯃꯕꯥꯅꯤꯁꯦ, ꯃꯅꯦꯝꯕꯣꯛꯀ ꯃꯕꯥꯅꯤꯁꯦ ꯐꯨꯗꯠꯅꯕꯅꯦꯕ꯫ ꯐꯨꯗꯠꯅꯕꯁꯤꯗ ꯃꯁꯨꯈꯩꯁꯦ ꯌꯥꯎꯁꯜꯂꯛꯑꯒ ꯃꯁꯨꯈꯩꯁꯤꯅꯁꯨ ꯃꯕꯣꯛꯁꯦ ꯐꯨꯔꯦꯗꯅ, ꯃꯕꯣꯛꯁꯦ ꯁꯣꯛꯑꯒ ꯂꯥꯛꯑꯦꯕꯀꯣ꯫ ꯑꯗꯨꯒ ꯑꯗꯨꯃꯥꯏꯅ ꯃꯥꯅ ꯋꯥꯀꯠꯂꯔꯕꯅꯦꯕ꯫ ꯑꯗꯨꯒ ꯂꯤꯅꯔꯛꯄ ꯋꯥꯔꯤ ꯃꯌꯥꯝꯅꯦꯕ ꯉꯁꯥꯏ ꯋꯥꯔꯤ ꯃꯌꯥꯝꯁꯦ꯫ ꯑꯩꯈꯣꯏꯁꯦ ꯀꯤꯕꯅꯦꯕ ꯇꯥꯕꯗ꯫ ꯍꯣꯏ꯫ ꯑꯗꯩ ꯃꯧꯒꯁꯦ ꯍꯦꯛꯇꯅꯦ, "ꯑꯩꯗꯤ ꯃꯥꯏ ꯃꯁꯛꯁꯦ ꯎꯕ ꯌꯥꯗꯦ, ꯑꯩ ꯃꯥꯏ ꯃꯁꯛꯁꯦ ꯎꯕ ꯌꯥꯗꯦꯅ" ꯃꯅꯦꯝꯕꯣꯛꯇ ꯁꯨꯛꯌꯦꯡ ꯍꯦꯛ ꯌꯦꯡꯗꯦ꯫ ꯃꯅꯦꯝꯗꯨꯅꯗꯤ ꯑꯗꯨꯃꯛꯇꯤ ꯍꯥꯏꯗꯦ꯫ ꯃꯧꯁꯨ ꯎꯕ ꯌꯥꯗꯦ, ꯃꯧ ꯃꯈꯣꯟ ꯇꯥꯕ ꯌꯥꯗꯦ, ꯑꯩ ꯀꯩꯅꯣꯝ ꯇꯧꯋꯦꯗꯤ ꯃꯅꯦꯝꯁꯤꯗꯤ ꯍꯥꯏꯗꯦꯕ ꯑꯗꯨꯃꯛꯇꯤ꯫ ꯃꯧꯁꯤꯗꯤ ꯑꯩ ꯀꯩꯅꯣꯝ ꯇꯧꯕꯕꯨꯗꯤ ꯑꯩꯈꯣꯏꯒꯤ ꯃꯅꯦꯝꯕꯣꯛꯅ ꯈꯔ ꯍꯦꯟꯅ ꯉꯥꯡꯕꯅꯤꯅ ꯃꯥꯅ ꯁꯨꯝ ꯊꯤꯅ ꯊꯤꯅ ꯉꯥꯡꯕꯗꯣ ꯃꯧꯗꯣ ꯁꯨꯝ ꯈꯥꯡꯖꯜꯂꯛꯄꯒꯤ, ꯍꯣꯏ꯫ ꯃꯥꯏ ꯅꯨꯄꯥꯅꯁꯨ ꯈꯨꯝꯃꯨꯅꯨ ꯈꯨꯝꯃꯨꯅꯨ ꯍꯥꯏꯕꯒꯤ ꯃꯧ ꯃꯅꯦꯝꯁꯦ ꯍꯦꯛ ꯉꯥꯡꯕ ꯇꯥꯕꯗ ꯃꯧꯁꯦ ꯀꯩꯅꯣꯝꯃ ꯇꯛ ꯂꯥꯎ ꯄꯥꯟꯕꯤꯗꯨꯅꯦꯕ ꯃꯥꯅ ꯇꯧꯔꯤꯗꯣ꯫ ꯑꯗꯩ ꯑꯩꯅ ꯁꯣꯝꯗ ꯑꯗꯨꯝ ꯑꯣꯟꯊꯣꯛꯑꯒ ꯉꯥꯡꯉꯦ ꯃꯥꯅ ꯋꯥ ꯉꯥꯡꯕꯁꯦ꯫ ꯃꯅꯦꯝꯕꯣꯛꯁꯦ ꯁꯨꯛꯌꯦꯡ ꯍꯦꯛ ꯌꯦꯡꯗꯦꯕ꯫ ꯏꯁꯤꯡ ꯌꯥꯝ ꯊꯥꯅꯩ, ꯏꯁꯤꯡ ꯌꯥꯝ ꯊꯥꯅꯩ꯫ ꯃꯅꯦꯝꯕꯣꯛꯀꯤꯁꯨ ꯃꯥꯏ ꯍꯦꯜꯄꯔ ꯅꯨꯄꯤꯗꯣ ꯂꯥꯛꯑꯦꯕꯀꯣ꯫ ꯑꯕꯣꯏꯕꯦꯝ, ꯑꯕꯣꯏꯕꯦꯝ ꯃꯥꯅ ꯁꯦꯕꯥ ꯇꯧꯋꯦꯕ꯫ ꯑꯗꯩ ꯃꯣꯏ ꯃꯄꯥꯝꯒꯤ ꯃꯤ ꯈꯔ ꯂꯥꯛꯏ, ꯃꯧꯗꯨꯒꯤꯁꯨ ꯃꯄꯥꯝꯒꯤ ꯃꯤ ꯈꯔ ꯂꯥꯛꯏ꯫ ꯃꯣꯏꯁꯨ ꯂꯣꯏ ꯍꯥꯏ, ꯃꯣꯏꯕꯨꯗꯤ ꯑꯃꯒꯤ ꯑꯃꯒꯤ ꯃꯤꯆꯪ ꯑꯝꯇ ꯌꯥꯎꯅꯗ꯭ꯔꯦꯕ꯫ ꯍꯣꯏ꯫ ꯃꯣꯏꯅ ꯇꯧꯔꯤꯗꯣ ꯀꯔꯥꯔ ꯑꯃ ꯍꯦꯟꯃꯜꯂꯦ ꯈꯪꯅꯔꯦꯕ꯫ ꯈꯪꯗꯦ ꯃꯣꯏꯁꯦ ꯀꯃꯥꯏꯅ ꯇꯧꯗꯣꯏꯅꯣ, ꯒ꯭ꯌꯥꯟ ꯇꯥꯗꯦ꯫ ꯑꯩꯈꯣꯏꯅꯁꯨ ꯐꯅꯌꯥꯝ ꯍꯥꯏꯔꯦ, ꯑꯗꯨ ꯀꯃꯥꯏꯅ ꯇꯧꯗꯣꯏꯅꯣ ꯈꯪꯗꯦꯅ꯫ ꯑꯗꯩ ꯑꯩꯈꯣꯏꯅ ꯍꯥꯏꯔꯦ, "ꯑꯦ, ꯅꯣꯏ ꯁꯨꯃꯥꯏꯅ ꯁꯨꯝ ꯇꯧꯅꯕꯁꯦ ꯌꯥꯔꯔꯣꯏ, ꯃꯅꯦꯝꯁꯨ ꯑꯍꯜ ꯑꯣꯏꯔꯦ, ꯍꯟꯊꯔꯣ, ꯃꯧꯁꯨ ꯍꯜꯂꯣ, ꯅꯃꯧꯅꯤ ꯃꯈꯨꯠ ꯆꯥꯔꯣ, ꯄꯨꯟꯅ ꯂꯩꯃꯤꯟꯅꯔꯣ" ꯍꯥꯏꯔꯦꯕꯀꯣ꯫ ꯍꯣꯏ꯫ "ꯑꯩ ꯁꯤꯗ꯭ꯔꯤꯐꯥꯎꯗꯤ ꯃꯥꯏ ꯃꯈꯨꯠ ꯁꯨꯡꯆꯥ ꯆꯥꯖꯔꯔꯣꯏ" ꯍꯥꯏꯔꯦꯕ꯫ ꯃꯥꯅ ꯊꯣꯡꯕꯁꯦ ꯆꯥꯕ ꯀꯤꯔꯦꯕ꯫ ꯑꯗꯩ ꯃꯅꯦꯝꯁꯤꯅꯁꯨ, "ꯑꯦ, ꯑꯩꯗꯤ ꯃꯥꯒ ꯂꯩꯃꯤꯟꯅꯕꯗꯤ ꯑꯩꯗꯤ ꯀꯤꯖꯩ" ꯑꯅ ꯍꯥꯏꯔꯦꯕ꯫ ꯃꯁꯥꯒꯤ ꯁꯨꯛꯌꯥ ꯌꯥꯅꯗ꯭ꯔꯦ꯫ ꯄꯪꯆꯤꯡꯗ ꯆꯤꯡꯅ ꯂꯩꯔꯕꯅꯤꯅ꯫ ꯍꯣꯏ꯫ ꯑꯗꯩꯗꯤ ꯑꯩꯈꯣꯏꯅ ꯍꯥꯏꯔꯦ, "ꯑꯗꯨ ꯅꯣꯏ ꯑꯍꯟꯁꯤꯗ ꯁꯨꯃꯥꯏꯅ ꯅꯁꯨ ꯌꯥꯎꯅ ꯐꯨꯕꯁꯤꯗꯤ ꯅꯨꯡꯉꯥꯏꯇꯦ꯫ ꯑꯗꯨꯅ ꯅꯣꯏ ꯁꯨꯃꯥꯏꯅ ꯇꯧꯒꯅꯨ ꯈꯣꯠꯀꯅꯨ, ꯈꯠꯅꯕ ꯈꯣꯠꯅꯕꯁꯦ ꯃꯅꯦꯝꯁꯨ ꯈꯔ ꯍꯟꯊꯕꯤꯔꯣ, ꯃꯧꯁꯨ ꯈꯔ ꯍꯟꯊꯕꯤꯔꯣ, ꯃꯥꯏꯕ ꯃꯥꯏꯕꯤ ꯂꯣꯏꯅꯕꯁꯦ ꯅꯣꯏ ꯈꯔ ꯍꯟꯗꯣꯛꯅꯗ꯭ꯔꯗꯤ ꯌꯥꯔꯔꯣꯏ꯫ ꯅꯣꯏ ꯉꯥꯎꯔ ꯆꯠꯅꯔꯅꯤ, ꯄꯩꯁꯥꯁꯨ ꯑꯔꯦꯝꯕꯗ ꯃꯌꯥꯝ ꯆꯪꯅꯔꯅꯤ꯫ ꯅꯆꯥ ꯁꯦꯝꯕꯗ ꯁꯤꯖꯤꯟꯅꯧ, ꯑꯗꯩ ꯃꯧ ꯅꯪꯁꯨ ꯅꯁꯨꯁꯦ ꯆꯪꯍꯜꯂꯨ, ꯅꯪ ꯅꯆꯥꯁꯦ ꯃꯕꯣꯛ ꯃꯅꯥꯛꯇ" ꯍꯥꯏꯔꯦ꯫ "ꯏꯁ, ꯃꯕꯣꯛꯅ ꯌꯥꯗꯦ, ꯃꯣꯏ ꯆꯪꯍꯜꯂꯨꯕꯗ ꯄꯣꯠꯁꯦꯝ ꯊꯝꯃꯝꯃꯦ" ꯍꯥꯏꯌꯦꯅ꯫ ꯑꯗꯩ, "ꯑꯦ, ꯑꯉꯥꯡꯈꯩꯁꯦ ꯃꯕꯣꯛ ꯅꯪꯁꯨ ꯂꯨꯅ ꯇꯧ ꯍꯥꯏꯕꯁꯦ ꯃꯃꯥꯅ ꯏꯟꯁꯤꯜꯂꯒꯅꯦ ꯄꯣꯠꯁꯦꯝ ꯊꯤꯟꯕ ꯂꯥꯛꯀꯅꯤ" ꯍꯥꯏꯔꯦꯕ꯫ ꯑꯗꯨꯗꯤ ꯑꯗꯨꯗ ꯀꯔꯤ ꯕꯤꯆꯥꯔ ꯇꯧꯔꯨꯗꯣꯏꯅꯣ? ꯃꯥꯅꯦ, ꯁꯣꯂꯨꯁꯟ ꯑꯗꯨꯗꯤ ꯑꯝꯇ ꯌꯥꯎꯗ꯭ꯔꯦ꯫ ꯑꯩꯈꯣꯏꯅ ꯍꯥꯏꯔꯦ, "ꯌꯥꯔꯔꯣꯏ, ꯁꯤꯗꯤ" ꯃꯆꯥꯅꯨꯄꯥꯗꯨꯗ ꯍꯥꯏꯔꯦ, "ꯅꯪꯅ ꯍꯩꯅ ꯁꯤꯡꯅ ꯆꯠꯆꯔꯣ, ꯅꯃꯥꯒꯤꯁꯨ ꯅꯃꯥꯒꯤ ꯌꯥꯅꯕ ꯅꯪ ꯍꯣꯠꯅꯕꯤꯔꯣ, ꯅꯪ ꯅꯨꯄꯤꯒꯤꯁꯨ ꯅꯪ ꯅꯨꯄꯤꯒꯤ ꯍꯣꯠꯅꯕꯤꯔꯣ, ꯎꯄꯥꯏ ꯂꯩꯇꯦ, ꯁꯤꯗꯤ ꯅꯪꯅ ꯍꯣꯠꯅꯕ ꯅꯠꯇꯅ ꯅꯪꯁꯦ ꯅꯪꯒꯤ ꯅꯃꯥꯒꯤꯗꯃꯛ ꯅꯪ ꯅꯨꯄꯤ ꯀꯥꯏꯅꯕꯁꯨ ꯌꯥꯗ꯭ꯔꯦ, ꯃꯆꯥ ꯑꯅꯤ ꯂꯩꯔꯦ꯫ ꯅꯪ ꯅꯨꯄꯤꯒꯤꯗꯃꯛ ꯅꯃꯥ ꯀꯥꯏꯅꯕꯁꯨ ꯌꯥꯗ꯭ꯔꯦ, ꯑꯗꯨꯅ ꯅꯪ ꯎꯄꯥꯏ ꯂꯩꯇꯦꯅ" ꯑꯗꯣ ꯅꯨꯄꯥꯗꯣ ꯌꯥꯝ ꯊꯤꯅ ꯅꯨꯡꯉꯥꯏꯇꯅ, ꯃꯥ ꯑꯣꯏꯅ ꯅꯨꯡꯉꯥꯏꯇꯅ ꯆꯠꯈꯤꯕ꯫ ꯑꯗꯣ ꯑꯗꯨ ꯃꯇꯦꯡꯁꯨ ꯄꯥꯡꯐꯝ ꯈꯪꯗꯕ꯫ ꯈꯪꯗꯕ꯫ ꯑꯗꯨꯒ ꯍꯦꯜꯄꯔ ꯅꯨꯄꯤꯈꯩꯗꯨꯅꯕꯨ ꯍꯥꯏꯌꯦꯕꯀꯣ, "ꯏꯁ, ꯃꯣꯏ ꯏꯃꯨꯡꯁꯦ ꯇꯧꯔꯤꯁꯤꯗꯤ ꯑꯩꯈꯣꯏꯗꯤ ꯀꯣꯛꯀ ꯉꯥꯎꯋꯤꯗ꯫ ꯅꯣꯡꯉꯥꯟꯕꯗꯩ ꯅꯨꯃꯤꯠ ꯇꯥꯐꯥꯎ ꯃꯟꯇ꯭ꯔꯒ ꯖꯥꯗꯨꯒ, ꯑꯗꯩ ꯑꯩ ꯑꯗꯨ ꯁꯣꯜꯍꯧꯗ꯭ꯔꯦ, ꯑꯗꯨ ꯇꯧꯍꯧꯗ꯭ꯔꯦ, ꯑꯗꯨ ꯀ꯭ꯔꯥꯡꯗ ꯂꯤꯠꯊꯣꯛꯍꯧꯗ꯭ꯔꯦꯅ ꯄꯣꯠ ꯑꯃ ꯄꯨꯁꯜꯂꯛꯄꯗ ꯃꯀ꯭ꯔꯥꯡꯗ ꯂꯤꯠꯂꯤ, ꯑꯗꯩ ꯃꯥꯏꯕꯤ ꯌꯦꯡꯃꯤꯟꯅꯧꯁꯤ, ꯃꯥꯏꯕ ꯌꯦꯡꯃꯤꯟꯅꯧꯁꯦ ꯁꯤꯗꯅꯦ, ꯑꯗꯩ ꯑꯗꯨ ꯍꯥꯏꯔꯛꯑꯅꯤ, ꯑꯁ, ꯃꯧꯅ ꯑꯗꯨ ꯇꯧꯏ, ꯆꯨꯝꯃꯤ, ꯆꯨꯝꯃꯤ ꯇꯧꯏ, ꯑꯗꯨ ꯅꯨꯃꯤꯠꯇꯣ ꯑꯩ ꯀꯣꯛ ꯉꯥꯎꯏ" ꯑꯅ, "ꯑꯁ, ꯀꯔꯤꯅꯣ, ꯑꯩꯈꯣꯏ ꯈꯪꯗꯦꯗ, ꯁꯤ ꯏꯃꯨꯡꯁꯤꯗꯤ ꯑꯩꯈꯣꯏꯐꯥꯎ ꯆꯪꯕ ꯇꯜꯂꯦ" ꯍꯥꯏꯔꯛꯑꯦꯕ꯫ ꯑꯗꯩ ꯑꯗꯨꯃꯥꯏꯅ ꯇꯧꯔꯒꯅꯦ, ꯑꯗꯨꯝ ꯂꯩꯈꯥꯏ ꯑꯃ ꯇꯥꯗꯅꯅꯦ, ꯑꯗꯨꯝ ꯅꯃꯥꯒꯤꯁꯨ ꯅꯪ ꯅꯨꯄꯤꯒꯤꯁꯨ ꯅꯪ ꯗꯥꯏꯇ ꯂꯧꯔꯣ ꯍꯥꯏꯔꯒ, ꯑꯗꯩ ꯑꯩꯈꯣꯏꯅꯗꯤ ꯁꯨꯃꯥꯏꯅ ꯍꯥꯏ, ꯑꯗꯨ ꯇꯉꯥꯏꯃꯛ ꯐꯗ꯭ꯔꯗꯤꯅꯦ, ꯑꯗꯨꯃꯥꯏꯅ ꯁꯨꯝ ꯂꯩꯅꯗꯧ ꯁꯔꯨꯛꯄꯨꯗꯤ ꯑꯩꯈꯣꯏꯒꯤ ꯃꯥꯏ ꯅꯨꯄꯤꯁꯤꯅꯅꯦ, ꯀꯩꯅꯣꯁꯦ, ꯃꯣꯏꯒꯤ ꯚꯔꯥ, ꯃꯣꯏ ꯗꯨꯀꯥꯟꯁꯦ ꯃꯊꯛꯇ ꯀꯥ ꯂꯩꯌꯦꯕ꯫ ꯑꯗꯨꯗ ꯇꯣꯉꯥꯟꯅ ꯑꯃ ꯊꯝꯒꯦꯒ ꯊꯝꯕꯤꯈ꯭ꯔꯣ ꯈꯔ ꯈꯛ꯫ ꯅꯠꯇ꯭ꯔꯗꯤ ꯁꯨꯃꯥꯏꯅ ꯀꯥꯗꯣ ꯐꯛꯂꯥꯡ ꯑꯃꯈꯛꯅ ꯈꯥꯔꯒ ꯂꯩꯅꯔꯦ, ꯂꯣꯏ ꯇꯥꯟꯅꯔꯦ꯫ ꯃꯥꯗꯤ ꯗꯨꯀꯥꯟ ꯆꯠꯂꯦ꯫ ꯁꯤꯗ ꯁꯣꯝꯗꯗꯤ ꯊꯕꯛꯇꯤ ꯑꯝꯇ ꯁꯨꯅꯗ꯭ꯔꯦ, ꯄꯩꯁꯥꯗꯤ ꯋꯥꯠꯅꯗꯕꯅꯤꯅ꯫ ꯑꯗꯨꯒ ꯑꯗꯨꯝ ꯑꯗꯨꯒꯤ ꯃꯃꯤꯠ ꯐꯩꯅ ꯌꯦꯡꯉꯛꯏ, ꯁꯦꯞꯄꯛꯏ, ꯑꯗꯨ ꯇꯧꯏ, ꯑꯗꯨ ꯊꯥꯖꯤꯜꯂꯛꯑꯦꯅ ꯇꯧꯗꯅ ꯑꯗꯨ ꯑꯗꯨꯝ ꯈꯜꯂ ꯂꯩꯅꯔꯦꯕ꯫ ꯑꯗꯨꯗꯤ ꯁꯤꯗꯤ ꯌꯥꯔꯔꯣꯏ, ꯌꯥꯔꯔꯣꯏ, ꯅꯣꯏ ꯏꯃꯨꯡꯁꯤꯗ ꯇꯧꯅꯔꯤꯁꯤꯗꯤ, ꯁꯤꯗꯤꯅ꯫ ꯑꯗꯩ ꯃꯧ ꯅꯪꯗꯤ ꯍꯌꯦꯡ ꯅꯅꯦꯝꯕꯣꯛꯁꯦ ꯁꯤꯕꯗ ꯆꯪꯗꯣꯔꯤꯕ꯭ꯔꯥ ꯍꯥꯏꯔꯦꯀꯣ꯫ ꯑꯗꯩ ꯃꯧꯁꯤꯅ ꯃꯥꯏ ꯋꯥꯈꯜꯅꯤ ꯍꯥꯏꯔꯦ꯫ ꯃꯅꯦꯝꯁꯤꯅ ꯃꯈꯨꯠ ꯍꯥꯏꯔꯦ, ꯋꯥ ꯉꯥꯡꯗ꯭ꯔꯦ, ꯃꯈꯨꯠ ꯍꯥꯏꯔꯦꯕ꯫ "ꯆꯪꯍꯟꯕꯤꯔꯛꯑꯅꯨ, ꯂꯩ ꯃꯅꯥ ꯑꯃ ꯀꯠꯍꯟꯕꯤꯔꯛꯑꯅꯨ" ꯍꯥꯏꯕꯅꯦꯕ꯫ ꯑꯗꯨꯅ ꯁꯤ ꯀꯔꯤ ꯍꯥꯏꯗꯣꯏꯅꯣ? ꯑꯁꯨꯛ ꯊꯤꯅ ꯌꯥꯅꯗꯕ ꯃꯅꯦꯝ ꯃꯧ, ꯎꯕꯗꯕꯨ ꯋꯥꯟꯊꯅꯔꯕ, ꯍꯦꯛꯇ ꯄꯣꯠꯁꯦꯝꯅ ꯆꯍꯤ 20-30ꯗꯨꯕꯨ ꯑꯗꯨꯃꯥꯏꯅ ꯑꯗꯨꯝ ꯏꯃꯨꯡꯁꯤꯗ ꯇꯧꯅꯔꯕ, ꯑꯃꯩ ꯃꯈꯣꯟ ꯇꯥꯕꯗ ꯑꯃꯅ ꯀꯩꯅꯣ ꯇꯧꯅꯔꯕ, ꯑꯗꯨꯛ ꯌꯥꯝ ꯊꯤꯅ ꯀꯟꯅ ꯄꯣꯠꯁꯦꯝ ꯇꯧꯅꯗꯅ ꯇꯧꯕ ꯏꯃꯨꯡꯗꯨꯗꯤ ꯑꯩꯈꯣꯏ ꯉꯛꯑꯦ ꯍꯥꯏꯕꯀꯣ꯫ ꯍꯣꯏ, ꯍꯣꯏ, ꯃꯥꯅꯤ꯫ ꯑꯁ, ꯌꯥꯝ ꯂꯩ ꯀꯦꯁ ꯑꯇꯩꯗꯁꯨ ꯌꯥꯝ ꯌꯥꯎꯏ ꯑꯗꯨꯃꯥꯏꯅ ꯇꯧꯕ, ꯃꯥꯅ ꯄꯤꯕ ꯄꯣꯠ ꯆꯥꯎꯅꯨ, ꯑꯗꯩ ꯅꯀ꯭ꯔꯥꯡ ꯂꯩꯊꯣꯛꯎ, ꯑꯗꯨꯅꯅꯦ ꯁꯤꯁꯦ ꯌꯥꯝꯗꯤ ꯌꯥꯎꯅꯩꯌꯦꯕ꯫ ꯑꯗꯨꯃꯥꯏꯅ ꯇꯧꯏ ꯁꯤ ꯀꯦꯁꯁꯤꯃ꯫ ꯑꯗꯒꯤ ꯍꯣꯏ, ꯍꯣꯏ꯫ ꯃꯊꯪꯁꯤꯅꯅꯦ, ꯑꯩꯈꯣꯏꯒꯤ ꯑꯔꯣꯏꯕ ꯋꯥꯔꯤꯁꯦ ꯃꯊꯪꯅ ꯑꯣꯏꯖꯔꯒꯦ꯫ ꯑꯗꯨ ꯂꯤꯗ꯭ꯔꯤꯉꯩꯗ ꯋꯥꯔꯤ ꯑꯃ ꯍꯥꯞꯄꯝꯒꯦꯕꯀꯣ, ꯃꯌꯥꯝꯒꯤ ꯏꯟꯇꯔꯦꯁꯇ꯫ ꯁꯨꯃꯥꯏꯅ ꯇꯧꯋꯦ, ꯑꯩꯈꯣꯏꯒꯤꯅꯦ, ꯃꯥꯏꯕ ꯑꯃꯈꯛ, ꯃꯥꯁꯦ ꯑꯩꯈꯣꯏ ꯃꯩꯇꯩꯗꯤ ꯅꯠꯇꯦ, ꯑꯇꯣꯞꯄ ꯖꯥꯇꯤ ꯑꯃꯅꯦꯕꯀꯣ꯫ ꯃꯥꯁꯤꯅ ꯀꯃꯥꯏꯅ ꯇꯧꯒꯦꯗ, ꯃꯥꯁꯦ ꯃꯇꯝꯁꯤꯗ ꯃꯣꯏꯅ ꯌꯥꯝ ꯐꯥꯎꯕ, ꯃꯥꯁꯦ ꯑꯩꯈꯣꯏ ꯃꯥꯏ ꯅꯨꯄꯥꯅ ꯅꯨꯄꯤ ꯀꯣꯏꯒ ꯍꯥꯏꯕ, ꯑꯗꯩ ꯂꯩꯁꯥꯕꯤꯁꯦ ꯄꯥꯈꯪꯅ ꯄꯥꯝꯕꯤꯗ꯭ꯔꯦ, ꯂꯩꯊꯣꯛꯈ꯭ꯔꯦꯒ ꯍꯥꯏꯕ, ꯇꯔꯦꯡ ꯂꯩꯕꯤꯅ ꯃꯃꯤꯡ ꯆꯠꯂꯦ ꯍꯥꯏꯕ ꯃꯥꯁꯦ, ꯃꯃꯤꯡꯁꯦ ꯇꯔꯦꯡ ꯂꯩꯕꯤ ꯃꯥꯏꯕꯅ꯫ ꯃꯥꯒ ꯇꯥꯟꯅꯕ, ꯑꯗꯨꯃꯥꯏꯅ ꯇꯧꯔꯒ ꯂꯩꯕ꯫ ꯑꯗ ꯑꯩꯈꯣꯏꯒꯤ ꯅꯨꯄꯤ ꯂꯩꯁꯥꯕꯤ ꯃꯆꯥ ꯑꯃꯈꯛꯅꯦ, ꯃꯥꯁꯦ ꯀ꯭ꯂꯥꯁꯁꯨ 11 ꯈꯛ ꯀꯥꯕ, ꯃꯥꯏ ꯅꯨꯄꯥ ꯃꯌꯥꯝ ꯅꯨꯡꯁꯤꯅꯖꯕ, ꯑꯁ, ꯃꯥꯅꯁꯨ ꯌꯥꯝ ꯄꯥꯝꯖꯕ꯫ ꯅꯨꯄꯥꯁꯦ, ꯅꯨꯄꯥꯅ ꯅꯨꯄꯤ ꯌꯥꯝ ꯄꯥꯝꯖꯕ ꯂꯩ, ꯅꯨꯄꯤꯗꯨꯅ ꯑꯣꯏꯅ ꯅꯨꯄꯥ ꯌꯥꯝ ꯄꯥꯝꯖꯕ ꯂꯩꯌꯦꯕ꯫ ꯍꯧꯖꯤꯛꯀꯤꯁꯤꯅ ꯃꯥꯅ ꯌꯥꯝ ꯄꯥꯝꯖꯕ ꯅꯨꯄꯥꯁꯦ ꯉꯥꯎꯖꯕ꯫ ꯃꯣꯏ ꯑꯅꯤ ꯆꯍꯤ 2ꯃꯨꯛꯁꯨ ꯅꯨꯡꯁꯤꯅꯔꯕ, ꯑꯗꯨꯒ ꯀꯩꯅꯣ, ꯀ꯭ꯂꯥꯁ 9 ꯁ꯭ꯋꯥꯏꯗꯩ ꯅꯨꯡꯁꯤꯅꯔꯛꯑꯒ ꯃꯣꯏꯁꯦ ꯅꯛꯅꯕ ꯃꯔꯤꯁꯨ ꯑꯗꯨꯝ ꯊꯝꯅꯈ꯭ꯔꯦꯕ꯫ ꯃꯌꯥꯝ ꯊꯝꯅꯔꯦ ꯃꯣꯏꯁꯦ꯫ ꯅꯨꯄꯥꯁꯦ ꯑꯌꯥꯝꯕ ꯃꯇꯝꯗ ꯅꯨꯡꯗꯥꯡꯁꯦ ꯑꯗꯨꯝ ꯂꯥꯛꯄ ꯃꯥꯏ ꯀꯥꯔꯗꯀꯣ꯫ ꯑꯗꯨꯃꯥꯏꯅ ꯑꯗꯨꯝ ꯊꯝꯅꯔꯒ ꯌꯥꯝ ꯊꯥꯖꯗꯅ ꯅꯨꯄꯥꯁꯤꯅ ꯂꯩꯊꯣꯛꯈ꯭ꯔꯦꯕ꯫ ꯊꯥ 2ꯃꯨꯛꯁꯦ ꯕ꯭ꯂꯣꯛ ꯊꯝꯈ꯭ꯔꯦ, ꯄꯥꯎ ꯐꯥꯎꯔꯛꯇ꯭ꯔꯦ꯫ ꯃꯃꯥꯟꯅꯕꯒ ꯀꯩꯁꯦ ꯅꯨꯄꯤꯁꯤꯅ ꯐꯣꯟ ꯇꯧꯕꯗ ꯂꯣꯏꯅ ꯕ꯭ꯂꯣꯛ ꯊꯝꯃꯛꯑꯦ, ꯃꯃꯥꯟꯅꯕ ꯌꯥꯎꯅ꯫ ꯑꯗꯩ ꯅꯨꯄꯤꯁꯤꯅꯅꯦ ꯃꯃꯥꯟꯅꯕꯤ ꯊꯥꯔꯨꯔꯦꯗꯅ, ꯅꯨꯄꯥꯁꯦ ꯊꯣꯛꯂꯛꯇꯕ ꯂꯩꯇꯦ ꯍꯥꯏꯍꯜꯂꯛꯄ꯫ ꯑꯗꯩ ꯃꯃꯥꯟꯅꯕ ꯗꯥꯏꯔꯦꯛ ꯃꯣꯏꯅ ꯉꯥꯏꯔꯒ ꯁꯦꯟꯅꯔꯒꯐꯧꯅꯦ, ꯊꯕꯛ ꯑꯃ ꯑꯣꯏꯔꯦꯁꯦ ꯃꯥꯁꯦ꯫ ꯃꯣꯏ ꯊꯣꯡꯒꯥꯟꯗ ꯁꯦꯟꯅꯔꯒ ꯈꯤꯇꯪ, ꯊꯣꯡꯒꯥꯟꯗ ꯈꯤꯇꯪ ꯆꯠꯊꯣꯛꯑꯒ ꯃꯥ ꯊꯣꯛꯂꯛꯄ ꯉꯥꯏꯔꯒꯐꯧꯅꯦ, ꯃꯣꯏꯅ ꯇꯥꯟꯅꯕꯁꯦ ꯅꯨꯄꯤꯁꯨ ꯌꯥꯎꯅ, ꯅꯨꯄꯥꯁꯤꯅ ꯍꯦꯛꯇ ꯒꯥꯔꯤꯁꯦ ꯍꯣꯠꯇꯅ ꯊꯧꯈꯤꯕꯤ꯫ ꯃꯐꯝ ꯍꯦꯛꯇ ꯂꯣꯠꯈꯤꯕꯤ, ꯃꯥꯡꯈꯤꯕꯤ꯫ ꯑꯗꯩ ꯃꯃꯥꯟꯅꯕꯤ ꯊꯥꯖꯤꯜꯂꯁꯨꯅꯦ, ꯑꯩꯈꯣꯏꯒꯤ ꯃꯥꯁꯨ ꯃꯥꯏ ꯊꯣꯛꯄ ꯀꯩꯗꯧꯔꯣꯌꯣ ꯑꯅ ꯍꯥꯏꯔꯛꯑꯒꯅꯦ, ꯌꯥꯝ ꯊꯤꯅ ꯂꯩꯊꯣꯛꯈꯤꯕ꯫ ꯍꯣꯏ꯫ ꯅꯨꯄꯤꯁꯦ ꯌꯥꯝ, ꯑꯁ, ꯍꯦꯛꯇ ꯃꯊ꯭ꯋꯥꯏꯁꯦ ꯆꯥꯛꯍꯧꯕꯀꯣ꯫ ꯃꯥꯅ ꯑꯃꯅ ꯄꯥꯝꯖꯍꯧꯕ, ꯑꯃꯅꯗꯤ ꯄꯥꯝꯈꯤꯗꯕ ꯃꯤꯗꯨꯅꯗꯤ ꯀꯩꯁꯨ ꯇꯧꯗꯕ꯫ ꯃꯕꯥꯅꯤꯁꯦ ꯁꯨꯝ ꯃꯔꯩ ꯈꯔ ꯇꯧꯅꯕꯖꯥꯠꯅꯦꯕ꯫ ꯅꯨꯄꯥꯗꯣ ꯅꯨꯄꯤ ꯑꯃ ꯀꯣꯏ ꯈꯣꯠꯂꯦꯅ, ꯑꯗꯨꯗꯤ ꯇꯧꯐꯝ ꯊꯣꯛꯄ ꯃꯔꯩꯅꯦꯕ ꯅꯨꯄꯤꯗꯨꯅ ꯇꯧꯔꯛꯏꯗꯣ꯫ ꯑꯗꯨꯒꯤ ꯅꯨꯄꯥꯁꯤꯅ ꯃꯊꯣꯡ ꯃꯔꯝ ꯈꯪꯗꯅ ꯑꯗꯨ ꯇꯧꯏ, ꯑꯗꯥ ꯇꯧꯏꯅ ꯄꯥꯝꯃꯛꯇ꯭ꯔꯃꯤꯅ ꯃꯥꯁꯨ ꯀꯗꯥꯏꯗ ꯂꯩꯊꯣꯛꯁꯤꯒꯦꯅ ꯊꯤꯔꯛꯏ ꯃꯤꯗꯣ꯫ ꯍꯣꯏ, ꯍꯣꯏ꯫ ꯅꯨꯡꯇꯤꯒꯤ ꯑꯌꯨꯛꯇꯒꯤ ꯋꯥꯔꯤ ꯁꯥꯟꯅꯔꯝꯃꯒ ꯍꯦꯛ ꯊꯕꯛ ꯇꯧꯕꯐꯧ ꯐꯣꯟꯁꯦ ꯄꯥꯏ ꯄꯥꯏꯅ ꯊꯥꯗꯣꯛꯑ ꯊꯝꯃꯒ ꯑꯗꯨꯝ ꯊꯕꯛ ꯑꯁ꯭ꯋꯥꯏꯐꯧ ꯆꯠꯀꯦ, ꯗꯨꯀꯥꯟꯐꯧ ꯆꯠꯀꯦ ꯍꯥꯏꯕ ꯅꯨꯄꯥꯗꯨꯒꯤ ꯑꯌꯥꯕ ꯂꯧꯔꯤꯅꯤ꯫ ꯑꯗꯩ ꯅꯨꯄꯥꯗꯨꯅꯁꯨ ꯑꯁ꯭ꯋꯥꯏꯐꯧ ꯆꯠꯀꯦ ꯍꯥꯏꯕꯁꯦ ꯅꯨꯄꯤꯒꯤ ꯑꯌꯥꯕ ꯂꯧꯅꯔꯤꯅꯤ꯫ ꯑꯗꯨꯃꯥꯏꯅ ꯂꯩꯃꯤꯟꯅꯔꯝꯃꯒ ꯊꯥ 2ꯃꯨꯛꯁꯦ ꯄꯥꯎ ꯁꯨꯡꯐꯥꯎ ꯐꯥꯎꯅꯗꯕꯗꯗꯤ ꯍꯦꯛꯇ ꯅꯨꯄꯤꯁꯤꯗꯤ ꯀꯩꯅꯣꯝ ꯇꯧꯈꯠꯂꯛꯑꯕ꯫ ꯉꯥꯎꯕꯗꯣ꯫ ꯑꯗ ꯃꯃꯥꯟꯅꯕꯤ ꯑꯃꯈꯛꯅꯅꯦ, "ꯑꯦ, ꯑꯁꯨꯃꯥꯏꯅ ꯃꯥꯏꯕ ꯑꯃ ꯂꯩ, ꯑꯩꯈꯣꯏ ꯏꯅꯝꯃꯒꯤ ꯅꯨꯄꯥ ꯑꯃꯅꯦ, ꯏꯅꯝꯃꯒꯤ ꯅꯨꯄꯥ ꯏꯕꯨꯡꯗꯣ ꯅꯨꯄꯤ ꯑꯇꯣꯞꯄ ꯑꯃ ꯀꯣꯏꯅ ꯂꯧꯔ ꯂꯩꯈꯤꯗꯅ ꯍꯜꯂꯛꯇꯗꯅ ꯇꯧꯕꯗꯣ, ꯑꯁ, ꯃꯥꯅꯅꯦ ꯇꯔꯦꯡ ꯂꯩꯕꯤ ꯀꯧꯕꯗꯒꯤ ꯍꯜꯂꯛꯄ ꯋꯥꯅꯤ" ꯒꯥꯏꯅꯅꯦ ꯍꯥꯏꯕꯗꯒꯤꯅꯦ, ꯑꯗꯩ ꯀꯩꯅꯣꯁꯨꯅꯦ, ꯂꯩꯁꯥꯕꯤ ꯄꯥꯈꯪ ꯀꯥꯏꯅꯕꯁꯨ ꯑꯗꯨꯃꯥꯏꯅ ꯅꯨꯄꯥꯅ ꯄꯥꯝꯕꯤꯗꯕ ꯂꯩꯊꯣꯛꯈꯤꯕꯁꯦ ꯌꯥꯝ ꯌꯦꯡꯅꯩ ꯍꯥꯏ, ꯅꯪ ꯌꯦꯡꯁꯤ ꯈꯣꯠꯁꯤ ꯅ ꯍꯥꯏꯔꯦꯕꯀꯣ ꯃꯥꯅ꯫ ꯑꯗꯩꯗꯤ ꯃꯣꯏ ꯏꯅꯝꯃꯗꯨꯗ ꯀꯧꯍꯟꯒꯦꯅ ꯍꯥꯏꯔꯦꯕ꯫ ꯑꯗꯨ ꯀꯧꯍꯜꯂꯦ꯫ ꯅꯨꯃꯤꯠꯁꯦ ꯅꯨꯡꯊꯤꯟ, ꯅꯨꯡꯗꯥꯡꯋꯥꯏꯔꯝꯅꯤꯀꯣ, ꯅꯨꯡꯊꯤꯟ꯫ ꯑꯗꯨꯒ ꯃꯣꯏꯒꯤꯁꯦ ꯂꯧꯁꯤꯡ ꯂꯣꯏ ꯆꯠꯅꯈꯤꯕꯩ ꯃꯤꯁꯦ ꯑꯝꯐꯥꯎ ꯂꯩꯇꯦꯕꯀꯣ꯫ ꯍꯣꯏ꯫ ꯑꯗꯣ ꯃꯥꯏꯕꯁꯤꯅ ꯍꯥꯏꯔꯦꯕꯀꯣ, ꯑꯩꯗꯤ ꯃꯥꯡꯒꯣꯟꯗ ꯌꯦꯡꯕ ꯌꯥꯗꯦ, ꯀꯥꯗ ꯌꯥꯝ ꯆꯤꯛꯅ ꯌꯦꯡꯒꯗꯕꯅꯤ꯫ ꯑꯗꯨꯒ ꯃꯣꯏꯒꯤ ꯌꯨꯝꯁꯦ ꯂꯧꯕꯨꯛ ꯂꯩꯔꯒꯅꯦ, ꯌꯨꯝ ꯑꯃꯒ ꯌꯨꯝ ꯑꯃꯒꯁꯨ ꯌꯥꯝ ꯇꯥꯝꯅꯕ꯫ ꯑꯗꯨꯒꯤ ꯑꯗ ꯌꯥꯝ ꯆꯤꯛꯅ ꯀꯥꯗ ꯌꯦꯡꯒꯗꯕꯅꯤ꯫ ꯑꯗꯣ ꯑꯩꯅ ꯂꯥꯏ ꯌꯦꯡꯉꯤꯉꯩꯗ ꯃꯤ ꯆꯪꯉꯛꯄꯁꯨ ꯌꯥꯗꯦ꯫ ꯃꯤ ꯆꯪꯉꯛꯑꯗꯤ ꯃꯥꯡꯒꯣꯜ ꯑꯣꯏꯔꯔꯣꯏ ꯍꯥꯏꯌꯦꯕꯀꯣ꯫ ꯑꯗꯨꯒ ꯑꯗꯨꯃꯥꯏꯅ ꯇꯧꯔꯒ, "ꯍꯣꯏ, ꯑꯗꯨꯗꯤ ꯅꯕꯥꯅꯤ ꯌꯦꯡꯉꯣ, ꯑꯩ ꯃꯄꯥꯟꯗ ꯐꯤ ꯁꯥꯔꯒꯦ" ꯍꯥꯏꯔꯒ, ꯃꯥꯏꯕꯁꯤꯅ ꯃꯤ ꯑꯃꯈꯛꯀ ꯂꯥꯛꯃꯤꯟꯅꯔꯝꯃꯤ꯫ ꯑꯗꯨꯒ ꯃꯤꯗꯣ ꯆꯠꯈ꯭ꯔꯦꯕꯀꯣ, ꯅꯨꯄꯥ ꯃꯃꯥꯟꯅꯕ ꯑꯃ ꯂꯥꯛꯑꯝꯕꯁꯦ꯫ "ꯈꯨꯔꯦꯂꯥꯏ, ꯑꯩꯅ ꯂꯣꯏꯔꯀꯥꯟꯗ ꯅꯪ ꯑꯩ ꯂꯧ ꯂꯥꯛꯑꯣꯅ" ꯊꯥꯗꯣꯛꯈ꯭ꯔꯦꯕ꯫ ꯑꯗꯣ ꯃꯃꯥꯟꯅꯕꯤꯁꯨ ꯐꯤ ꯁꯥꯔ ꯁꯨꯝ ꯁꯪꯒꯣꯏꯗ ꯂꯩꯌꯦꯕꯀꯣ꯫ ꯃꯥꯁꯤꯅ ꯀꯥꯁꯤꯗ ꯃꯕꯥꯅꯤꯁꯦ, "ꯅꯪ ꯐꯖꯅ ꯋꯥꯔꯤ ꯑꯃꯐꯥꯎ ꯂꯣꯠꯇꯅ ꯂꯤꯔꯣ, ꯅꯪ ꯋꯥꯔꯤꯁꯦ꯫ ꯀꯩꯒꯨꯝꯕ ꯍꯦꯛ ꯂꯣꯠꯂꯗꯤꯅꯦ, ꯊꯕꯛꯁꯦ ꯄꯥꯜꯂꯣꯏꯗꯣꯏꯅꯦ꯫ ꯑꯃꯐꯥꯎ ꯂꯣꯠꯇꯅ ꯂꯤꯌꯨ" ꯍꯥꯏꯌꯦꯕ꯫ ꯑꯗꯨꯒꯗꯤ ꯅꯨꯄꯤ ꯃꯆꯥꯁꯤꯗꯤ ꯑꯉꯥꯡꯅꯤꯅ ꯄꯪꯕꯅꯤꯅꯅꯦ, ꯂꯣꯏꯅ ꯂꯤꯔꯦꯕ ꯃꯥꯅ꯫ ꯃꯥꯒ ꯑꯩꯒꯁꯦ ꯁꯨꯃꯥꯏ ꯁꯨꯃꯥꯏꯅ ꯅꯨꯡꯁꯤꯅꯩ, ꯑꯗꯨ ꯇꯧꯋꯦ, ꯑꯗꯥ ꯇꯧꯏ ꯈꯣꯠꯂꯤꯅ꯫ ꯑꯗꯩ ꯅꯕꯥꯅꯤ ꯃꯔꯤ ꯊꯝꯅꯈꯤꯕ꯭ꯔꯥ ꯈꯣꯠꯈꯤꯕ꯭ꯔꯥ, ꯑꯗꯨꯒꯁꯦ ꯂꯣꯏ ꯂꯤꯔꯦꯀꯣ꯫ ꯍꯣꯏ, ꯊꯝꯅꯩ ꯈꯣꯠꯅꯩ, ꯑꯗꯨ ꯇꯧꯋꯤ, ꯂꯣꯏ ꯂꯤꯔꯦ꯫ ꯅꯨꯄꯤꯁꯦ ꯀꯞꯇꯅ ꯈꯣꯠꯇꯅ ꯂꯤꯔꯦ꯫ "ꯑꯝꯇꯗꯤ ꯑꯣꯖꯥ ꯃꯥꯏꯕ, ꯑꯩ ꯅꯥꯛꯇ ꯃꯥꯁꯦ ꯍꯜꯍꯟꯕꯤꯔꯛꯎ꯫ ꯑꯩ ꯃꯥꯒ ꯀꯥꯏꯅꯔꯗꯤ ꯉꯥꯎꯔ ꯂꯩꯍꯧꯔꯅꯤ, ꯑꯩ ꯑꯝꯇꯗꯤ ꯍꯜꯍꯟꯕꯤꯔꯛꯎꯅ" ꯅꯨꯄꯤꯁꯤꯒ ꯍꯥꯏꯖꯗꯅ ꯈꯣꯠꯆꯗꯅ ꯅꯨꯄꯤꯁꯤꯅ ꯀꯞꯇꯅ ꯇꯧꯔꯦꯗꯅ꯫ ꯑꯗ ꯃꯥꯏꯕꯁꯤꯅ ꯍꯥꯏꯔꯦꯕꯀꯣ, ꯃꯥꯁꯦ ꯌꯥꯝ ꯁꯦꯅꯤꯌꯥꯔ ꯅꯠꯇꯦꯕ, ꯆꯍꯤ 37-8 ꯁꯨꯃꯥꯏꯅ ꯑꯣꯏꯕ, ꯃꯥꯁꯤꯅ 40 ꯁꯨꯗ꯭ꯔꯤ, ꯅꯍꯥꯅꯦꯕ꯫ ꯑꯗꯩꯗꯤ ꯑꯉꯥꯡ ꯅꯨꯄꯤ ꯃꯆꯥꯁꯦ ꯃꯥꯅ ꯍꯥꯏꯔꯦꯕ, "ꯅꯪ ꯑꯩꯅ ꯍꯥꯏꯕꯁꯦ ꯂꯣꯏ ꯌꯥꯒꯗꯕꯅꯤ꯫ ꯑꯩꯅ ꯍꯥꯏꯕꯁꯦ ꯍꯦꯛ ꯌꯥꯗꯕꯗꯅꯦ, ꯀꯔꯤꯝꯇ ꯀꯥꯟꯅꯔꯣꯏ꯫ ꯁꯤꯗꯤ ꯀꯅꯥꯝꯐꯧꯅ ꯈꯪꯒꯗꯕ ꯅꯠꯇꯦ, ꯅꯪ ꯑꯩꯈꯛ ꯈꯪꯕ ꯄꯣꯠꯅꯤ꯫ ꯑꯗꯣ ꯅꯪ ꯌꯥꯅꯤ ꯍꯥꯟꯅ ꯍꯥꯏꯌꯣ, ꯑꯗꯨꯑꯣꯏꯗꯤ ꯑꯩ ꯂꯥꯏ ꯌꯦꯡꯕ ꯍꯧꯔꯒꯦ" ꯍꯥꯏꯌꯦꯕ꯫ "ꯑꯣꯖꯥ ꯃꯥꯏꯕ, ꯑꯩ ꯌꯥꯅꯤ" ꯍꯥꯏꯔꯦꯕꯀꯣ꯫ ꯁꯤꯒꯤ ꯋꯥꯔꯤꯁꯦ ꯑꯩꯅ ꯌꯥꯝ ꯁꯤ ꯀꯦꯃꯦꯔꯥ ꯃꯃꯥꯡꯁꯤꯗꯗꯤ ꯂꯣꯏꯅ ꯂꯤꯊꯣꯛꯑꯕ ꯌꯥꯔꯔꯣꯏ, ꯄꯟꯕ ꯌꯥꯔꯣꯏꯗꯕ ꯖꯒꯥ ꯌꯥꯎꯔꯦꯕ꯫ ꯑꯩ ꯆꯥꯎꯔꯥꯛꯄꯗꯨ ꯈꯛ ꯂꯤꯔꯒꯦꯕꯀꯣ꯫ ꯑꯗꯨꯒ ꯃꯥꯅ ꯍꯥꯏꯔꯦ, "ꯅꯨꯄꯥꯁꯤ ꯑꯩꯅ ꯇꯔꯦꯡ ꯂꯩꯕꯤꯅ ꯀꯧꯒꯗꯕꯅꯤ꯫ ꯑꯗꯨꯅ ꯅꯪꯒ ꯃꯥꯒ ꯊꯝꯅꯈꯤꯕ ꯃꯔꯤꯗꯣ ꯏꯕꯥꯅꯤ ꯊꯝꯅꯒꯗꯕꯅꯤ꯫ ꯑꯗꯨꯒꯤ ꯀꯩꯅꯣꯁꯤꯅ ꯑꯩꯅ ꯂꯥꯏ ꯁꯥꯟꯅꯔꯛꯑꯀꯥꯟꯗ ꯉꯥꯎꯗꯅ ꯃꯥꯁꯦ ꯆꯦꯜꯂꯛꯀꯗꯕꯅꯤ꯫ ꯌꯥꯝ ꯊꯨꯅ ꯆꯦꯜꯂꯛꯀꯅꯤ ꯅꯤꯅꯤ ꯍꯨꯝꯅꯤꯁꯤꯗ꯫ ꯑꯗꯨꯗꯣ ꯅꯪꯅ ꯌꯥꯒꯗꯕꯅꯤ, ꯑꯗꯨ ꯌꯥꯗ꯭ꯔꯗꯤ ꯑꯩ ꯎꯄꯥꯏ ꯂꯩꯇꯦ" ꯍꯥꯏꯔꯦꯕꯀꯣ꯫ ꯑꯗꯨ ꯀꯅꯥꯝ ꯍꯥꯏꯗꯣꯛꯀꯗꯕꯁꯨ ꯅꯠꯇꯦ, ꯀꯅꯥꯝ ꯈꯪꯒꯗꯕꯁꯨ ꯅꯠꯇꯦ꯫ ꯅꯪꯅ ꯅꯪꯒꯤ ꯅꯨꯄꯥꯁꯦ ꯀꯥꯏꯅꯕ ꯄꯥꯝꯗ꯭ꯔꯗꯤ ꯃꯤ ꯑꯇꯩꯒꯤꯁꯨ ꯁꯨꯃꯥꯏꯅ ꯂꯣꯏ ꯇꯧꯔꯤꯅꯤ꯫ ꯃꯥꯏ ꯅꯨꯄꯤꯅ ꯃꯥꯏ ꯅꯨꯄꯥ ꯑꯇꯣꯝꯕꯤ ꯂꯣꯟꯈ꯭ꯔꯦ, ꯍꯜꯂꯛꯇ꯭ꯔꯦ ꯍꯥꯏꯕ, ꯑꯇꯣꯝꯕꯤꯗ ꯉꯥꯎꯈ꯭ꯔꯦ ꯍꯥꯏꯕ, ꯑꯗꯩ ꯄꯥꯈꯪ ꯂꯩꯁꯥꯕꯤꯅ ꯄꯥꯈꯪꯗꯣ ꯂꯩꯊꯣꯛꯈ꯭ꯔꯦ ꯍꯥꯏꯕ, ꯁꯤ ꯁꯨꯃꯥꯏꯅ ꯂꯣꯏ ꯀꯧꯔꯤꯅꯤ꯫ ꯃꯥꯏ ꯅꯨꯄꯥꯗꯣ ꯅꯨꯄꯤ ꯑꯇꯣꯝꯕꯤꯗ ꯉꯥꯎꯈ꯭ꯔꯦ, ꯌꯨꯝꯗ ꯍꯜꯂꯛꯇ꯭ꯔꯦꯅ ꯍꯥꯏꯕ꯫ ꯑꯗꯩꯗꯤ ꯂꯩꯁꯥꯕꯤꯗꯣ ꯅꯨꯡꯁꯤꯅꯔꯒ ꯀꯨꯏꯅ ꯄꯥꯈꯪꯅ ꯍꯨꯟꯗꯣꯛꯄꯤꯔꯝꯃꯦ, ꯂꯥꯞꯊꯣꯛꯈ꯭ꯔꯦ ꯍꯥꯏꯕ꯫ ꯁꯨꯝꯕ ꯃꯌꯥꯝꯁꯦ ꯑꯩꯅ ꯍꯥꯏꯔꯤꯕ ꯂꯥꯏ ꯈꯨꯌꯦꯡꯁꯤ ꯌꯦꯡꯉꯒ ꯂꯣꯏꯅ ꯑꯩꯅ ꯇꯔꯦꯡ ꯂꯩꯕꯤꯅ ꯀꯧꯔꯒ ꯍꯜꯂꯛꯍꯜꯂꯤꯅꯤ꯫ ꯑꯗꯨꯅ ꯑꯩꯅ ꯍꯥꯏꯕ ꯅꯪꯅ ꯌꯥꯗ꯭ꯔꯗꯤ ꯀꯥꯟꯅꯔꯣꯏ, ꯑꯩ ꯍꯥꯟꯅ ꯍꯥꯏꯍꯧꯒꯦ꯫ ꯑꯗꯨ ꯌꯥꯝ ꯂꯨꯕ ꯂꯥꯏꯅꯤ, ꯁꯤ ꯁꯥꯟꯅꯕ ꯍꯧꯈ꯭ꯔꯀꯥꯟꯗ ꯅꯪꯅ ꯑꯩꯗꯤ ꯉꯝꯃꯣꯏꯅ ꯍꯥꯏꯔꯛꯄꯁꯨ ꯌꯥꯗꯦ꯫ ꯑꯗꯨꯅ ꯃꯥꯅ ꯑꯗꯨꯅ ꯁꯥꯟꯅꯕ ꯍꯧꯗ꯭ꯔꯤꯉꯩꯗ ꯑꯩ ꯍꯥꯟꯅ ꯍꯥꯏꯍꯧꯔꯤꯁꯤꯅꯤ꯫ ꯑꯗꯨꯅ ꯑꯩꯅ ꯇꯧꯔꯛꯄ ꯊꯕꯛ ꯈꯨꯗꯤꯡꯃꯛ ꯅꯪ ꯌꯥꯒꯗꯕꯅꯤ ꯍꯥꯏꯔꯦꯕ꯫ ꯑꯗꯩ ꯅꯨꯄꯤꯗꯨꯗꯤ ꯉꯁꯥꯏꯒꯤ ꯑꯉꯥꯡꯅꯤꯅ ꯄꯪꯕꯅꯤꯅ ꯃꯥꯅ ꯍꯥꯏꯔꯤꯗꯣ, "ꯑꯣꯖꯥ ꯃꯥꯏꯕ, ꯑꯩ ꯌꯥꯔꯦ" ꯍꯥꯏꯔꯦꯕ꯫ ꯉꯁꯥꯏ ꯅꯨꯄꯥꯗꯣ ꯅꯨꯡꯁꯤꯕꯩ ꯃꯌꯥꯏꯅꯀꯣ ꯃꯥꯗꯤ꯫ ꯑꯗꯣ ꯃꯥꯅ ꯇꯧꯔꯛꯇꯣꯏꯕ ꯊꯕꯛꯃꯛꯁꯦ ꯀꯔꯤꯅꯣ ꯍꯥꯏꯕꯁꯦ ꯃꯥꯅ ꯆꯞ ꯆꯥꯅ ꯈꯪꯕ ꯅꯠꯇꯦꯕ꯫ ꯃꯥꯗꯤ, ꯃꯥꯅ "ꯁꯨꯃꯥꯏꯅ ꯅꯪ ꯏꯖꯠ ꯂꯧꯒꯗꯕꯅꯤ" ꯑꯗꯨꯅꯦꯗꯤ ꯁꯦꯡꯅ ꯍꯥꯏꯗꯦꯕ꯫ ꯑꯗꯨꯒ ꯑꯩꯅ ꯃꯥꯁꯦ ꯀꯧꯒꯗꯕꯅꯤ, ꯃꯥꯅ ꯁꯝꯅꯗꯤ ꯍꯣꯏ, ꯅꯕꯥꯅꯤꯃꯛ ꯊꯝꯅꯈꯤꯕ ꯃꯔꯤꯗꯣ ꯑꯗꯨ ꯏꯕꯥꯅꯤ ꯊꯝꯅꯔ ꯀꯧꯒꯗꯕꯅꯦꯗꯤ ꯍꯥꯏꯔꯒ ꯅꯨꯄꯤꯁꯤꯅꯗꯤ ꯀꯞꯄꯤꯉꯩ ꯋꯥꯈꯜ ꯀꯩꯅꯣ ꯇꯧꯔꯤꯉꯩꯗ ꯃꯥꯁꯦ ꯑꯗꯨꯃꯛꯇꯤ ꯌꯥꯝ ꯁꯦꯡꯅ ꯇꯥꯍꯧꯗ꯭ꯔꯦꯕ ꯑꯉꯥꯡꯁꯤꯅ꯫ ꯃꯥꯅ ꯊꯣꯡꯁꯦ ꯂꯣꯟꯁꯤꯟꯈ꯭ꯔꯦꯕ꯫ ꯑꯗꯨꯒ "ꯑꯩ ꯂꯥꯏ ꯁꯥꯟꯅꯕ ꯍꯧꯔꯛꯑꯒꯦꯀꯣ, ꯅꯪ ꯋꯥ ꯑꯝꯇ ꯉꯥꯡꯉꯛꯑꯅꯨꯀꯣ ꯅꯪ"ꯅ ꯍꯥꯏꯔꯒ ꯃꯥꯅ ꯐꯖꯗꯕ ꯊꯕꯛꯁꯤꯡꯁꯦ ꯅꯨꯄꯤ ꯃꯆꯥꯁꯦ ꯆꯠꯊꯔꯛꯑꯦꯕ꯫ ꯑꯗ ꯃꯥꯅ ꯉꯁꯥꯏ ꯂꯥꯏ ꯁꯥꯟꯅꯕ ꯍꯧꯈ꯭ꯔꯀꯥꯟꯗ "ꯅꯪ ꯋꯥ ꯉꯥꯡꯕ ꯌꯥꯗꯦ, ꯌꯥꯗꯦ, ꯑꯩꯅ ꯍꯥꯏꯔꯛꯄ ꯌꯥꯔꯣꯏ, ꯀꯩꯝꯇ ꯍꯥꯏꯔꯛꯄ ꯌꯥꯔꯣꯏ, ꯂꯥꯏ ꯂꯣꯏꯗ꯭ꯔꯤꯐꯥꯎ" ꯍꯥꯏꯈ꯭ꯔꯕꯅꯤꯅ ꯅꯨꯄꯤꯁꯦ ꯋꯥ ꯉꯥꯡꯕ ꯉꯝꯗ꯭ꯔꯦꯕ꯫ ꯑꯗꯨꯃꯥꯏꯅ ꯇꯧꯔꯒ ꯃꯥꯅ ꯂꯣꯏꯅꯃꯛꯁꯦ ꯑꯗꯨꯒꯨꯝꯕ ꯐꯖꯗꯕ ꯂꯤꯆꯠꯁꯦ ꯆꯠꯄ ꯍꯧꯒꯠꯂꯛꯑꯦ꯫ ꯑꯗ ꯑꯁꯣꯝꯗ ꯃꯃꯥꯟꯅꯕꯤꯗꯨꯅ, "ꯀꯔꯤꯅꯣꯅꯦ, ꯃꯝꯁꯨ ꯃꯝꯁꯤꯜꯂꯛꯑꯦ, ꯀꯨꯏꯃꯟꯈ꯭ꯔꯦꯗ ꯃꯕꯥꯅꯤꯒꯤ ꯂꯥꯏ ꯌꯦꯡꯉꯤꯁꯤꯕꯣ, ꯑꯩ ꯑꯝꯇꯗꯤ ꯆꯪꯉꯨꯗꯗꯤ ꯌꯥꯔꯣꯏ, ꯀꯨꯏꯃꯟꯈ꯭ꯔꯦ ꯁꯤꯗꯤꯅ" ꯆꯪꯕ ꯀꯥꯟꯁꯤꯗ ꯊꯣꯡꯁꯦ ꯂꯣꯟꯁꯤꯜꯂꯝꯃꯦꯕꯀꯣ꯫ ꯃꯥꯅ ꯈꯜꯂꯤꯁꯤꯅ ꯑꯣꯖꯥ ꯃꯥꯏꯕꯗꯨꯅ ꯑꯩꯈꯣꯏꯒꯤ ꯃꯤ ꯆꯪꯉꯛꯄ ꯌꯥꯗꯦ, ꯌꯦꯡꯕ ꯌꯥꯗꯦ ꯍꯥꯏꯕꯗꯨꯗ ꯃꯥꯅ ꯈꯤꯇꯪꯈꯛ ꯌꯦꯡꯒꯦ ꯇꯧꯕꯗ ꯊꯣꯡꯗꯨꯗꯤ ꯄꯨꯅꯥꯗꯤ ꯄꯥꯟꯐꯝꯗꯤ ꯊꯣꯛꯇꯦꯗꯅ ꯃꯅꯨꯡꯗꯒꯤ꯫ ꯑꯗꯨꯒ ꯊꯣꯡꯁꯨ ꯄꯨꯅꯥ ꯄꯥꯜꯂꯝꯃꯦ꯫ "ꯍꯩꯁ, ꯀꯩꯅꯣ ꯁꯤꯗꯤ ꯃꯑꯣꯡ ꯑꯃꯅꯤ" ꯑꯗꯨꯅ ꯃꯃꯥꯟꯅꯕꯤꯁꯤꯅ ꯑꯁꯣꯝ ꯌꯦꯅꯈꯥꯔꯣꯝꯗ ꯆꯠꯂ ꯃꯣꯏ ꯐꯛꯂꯥꯡ ꯑꯍꯣꯕ ꯂꯩꯌꯦꯕ꯫ ꯑꯗꯨꯗ ꯌꯦꯡꯕꯗꯗꯤ ꯉꯁꯥꯏꯒꯤ ꯃꯥꯏꯕꯁꯤꯅ ꯗꯥꯏꯔꯦꯛ ꯏꯖꯠ ꯂꯧ ꯂꯩꯔꯝꯃꯦꯕ ꯃꯃꯥꯟꯅꯕꯤꯁꯦ꯫ ꯑꯗꯗꯤ ꯍꯦꯛꯇ ꯃꯥꯅ ꯑꯝꯇꯪꯗꯤ "ꯀꯔꯤꯒꯤ ꯂꯥꯏ ꯈꯨꯈꯨꯔꯝꯅꯣ ꯍꯥ?" ꯑꯅ ꯍꯦꯛꯇ ꯃꯥꯅ ꯍꯦꯛꯇꯪ ꯃꯈꯣꯡꯁꯦ ꯀꯥꯎꯕꯅꯦꯕ꯫ ꯑꯗꯨꯒ ꯆꯪꯕꯅꯦꯕ, ꯑꯗꯩ ꯃꯥꯏꯕꯁꯦ ꯆꯤꯡꯊꯣꯛꯄꯅꯦꯕ ꯃꯥꯅ꯫ "ꯀꯔꯤ ꯀꯔꯤꯒꯤ ꯂꯥꯏ ꯈꯣꯏꯈ꯭ꯔꯝꯅꯣ ꯁꯤꯗꯤ, ꯍꯥ? ꯅꯪ ꯁꯨꯝꯕꯅ" ꯍꯦꯛꯇ ꯃꯥꯁꯦ, ꯃꯥꯏꯕꯁꯦ ꯃꯥꯅ ꯀꯥꯎꯕꯅꯤ, ꯈꯖꯥꯏꯗꯒꯁꯦ ꯊꯥꯕꯅꯤ꯫ ꯑꯣꯜ ꯑꯣꯟꯗꯅ, ꯑꯗꯩ ꯃꯃꯥꯟꯅꯕꯤꯗꯤ ꯀꯞꯄ ꯂꯩꯔꯦ ꯇꯧꯐꯝ ꯈꯪꯗꯗꯅꯀꯣ꯫ ꯑꯗꯩ "ꯆꯠꯂꯣ ꯅꯪ, ꯀꯔꯤꯒꯤ ꯂꯥꯏ ꯌꯦꯡꯕ ꯅꯪ, ꯉꯁꯤꯒꯤ ꯅꯨꯃꯤꯠꯇ ꯅꯪ" ꯑꯅ ꯃꯥꯅ ꯇꯧꯕꯗ ꯅꯨꯄꯥꯁꯦ ꯆꯦꯟꯈ꯭ꯔꯦꯕ꯫ ꯃꯥꯅ ꯅꯨꯄꯤꯅꯤꯅ ꯇꯥꯟꯅꯕꯗ ꯐꯪꯗ꯭ꯔꯦ, ꯆꯦꯟꯈ꯭ꯔꯦꯕꯀꯣ꯫ ꯑꯗꯩꯗꯤ ꯃꯃꯥꯟꯅꯕꯤꯁꯦ ꯃꯥꯅ ꯉꯥꯡꯉꯦꯕ, "ꯀꯩꯅꯣ ꯅꯪ ꯁꯨꯃꯥꯏꯅ ꯃꯤꯅ ꯇꯧꯒꯦ ꯍꯥꯏꯔ ꯅꯪ ꯁꯨꯃꯥꯏꯅ ꯇꯧ ꯌꯥꯍꯜꯂꯤꯁꯦ ꯀꯩꯒꯤꯅꯣ ꯅꯪ?" ꯑꯗ ꯃꯥꯅ ꯂꯥꯏ ꯈꯨꯔꯨꯝꯕꯩꯅꯤ ꯍꯥꯏ, ꯑꯗꯨꯅꯦ ꯀꯔꯤ, ꯑꯗꯨꯏꯁꯨ ꯅꯪ ꯁꯨꯃꯥꯏꯅꯗꯤ ꯀꯔꯤꯒꯤ ꯌꯥꯔꯤ, ꯅꯪ ꯑꯗꯨ ꯌꯥꯝ ꯄꯪꯕ, ꯅꯪ ꯒꯙꯥ ꯅꯪ ꯑꯅ ꯇꯧꯔꯒ ꯃꯣꯏꯁꯨ ꯃꯃꯥ ꯃꯄꯥ ꯂꯣꯏ ꯀꯧꯔꯦ, ꯅꯨꯄꯤꯗꯨꯒꯤꯀꯣ, ꯑꯗꯩꯗꯤ ꯀꯩꯅꯣꯔꯣꯝꯒꯤꯁꯨ ꯃꯃꯥ ꯃꯄꯥ ꯂꯣꯏ ꯀꯧꯔꯦ, ꯃꯥꯏ ꯃꯃꯥ ꯃꯄꯥꯁꯨ ꯂꯧ ꯆꯠꯈꯤꯕ ꯈꯣꯠꯈꯤꯕ ꯊꯕꯛ ꯆꯠꯈꯤꯕꯗꯣ, ꯑꯗꯨꯒ ꯃꯣꯏꯁꯦ ꯂꯣꯏ ꯌꯣꯝꯁꯤꯟꯅꯔꯦ꯫ ꯑꯗꯨꯒ ꯃꯣꯏꯁꯤꯅ ꯅꯨꯡꯗꯥꯡꯁꯤꯗ ꯑꯗꯨꯝ ꯑꯩꯈꯣꯏ ꯏꯅꯥꯛꯇ ꯆꯧꯁꯦꯅ ꯂꯥꯛꯄꯅꯦꯕ꯫ ꯍꯥꯏꯔꯤꯕ ꯊꯧꯗꯣꯛꯁꯦ ꯆꯍꯤꯗꯤ ꯈꯔ 7ꯃꯨꯛ ꯐꯥꯈ꯭ꯔꯦ꯫ ꯍꯣꯏ, ꯍꯣꯏ꯫ ꯑꯗꯨꯒ ꯂꯥꯛꯑꯦ, ꯑꯗꯨ ꯋꯥꯔꯤꯁꯦ ꯁꯥꯟꯅꯔꯦꯕ꯫ ꯑꯗ ꯑꯩꯅ ꯍꯥꯏꯔꯦ, "ꯑꯗꯨꯗꯤ ꯔꯦꯞ ꯀꯦꯁꯅꯤ, ꯑꯩꯈꯣꯏꯅ ꯄꯥꯏꯕ ꯌꯥꯗꯦ, ꯑꯗꯨꯅ ꯅꯤꯌꯝ ꯆꯨꯝꯅ ꯄꯨꯂꯤꯁꯇ ꯇꯧꯁꯤ, ꯋꯨꯃꯦꯟ ꯄꯨꯂꯤꯁꯇ ꯑꯩ ꯐꯣꯟ ꯇꯧꯕꯤꯒꯦ, ꯅꯣꯏ ꯆꯠꯂꯣ, ꯑꯗꯨꯒꯅꯦ ꯅꯨꯄꯥꯗꯣ ꯑꯗꯨꯝ ꯖꯦꯜ ꯊꯥꯖꯤꯟꯁꯤ, ꯁꯤꯗꯗꯤ ꯌꯥꯝ ꯎꯁꯤꯠꯇꯦ ꯃꯥꯅ ꯇꯧꯔꯤꯕꯗꯣ, ꯍꯛꯃꯜꯂꯦ, ꯑꯗꯨꯃꯥꯏꯅ ꯃꯥ ꯃꯅꯨꯡ ꯃꯅꯨꯡꯗ ꯅꯨꯄꯤ ꯃꯌꯥꯝ ꯑꯃ ꯑꯗꯨꯃꯥꯏꯅ ꯇꯧꯔꯝꯃꯅꯤꯅ"꯫ ꯑꯗꯣ ꯍꯥꯏꯒ ꯇꯧꯕꯒ ꯃꯊꯪ ꯃꯊꯪꯅꯦ ꯍꯥꯏꯗꯣꯛꯅꯗꯕꯅꯤꯅ ꯑꯗꯨ ꯊꯧꯗꯣꯛꯁꯦ ꯊꯣꯛꯑꯀꯥꯟꯗꯅꯦ, ꯃꯊꯪ ꯃꯊꯪ ꯃꯥꯅ ꯑꯗꯨꯃꯥꯏꯅ ꯇꯧꯔꯝꯕ ꯃꯧ ꯂꯩꯁꯥꯕꯤꯁꯦ ꯆꯤꯟ-ꯌꯥꯗꯤ ꯊꯣꯛꯅꯗ꯭ꯔꯕ꯫ ꯍꯣꯏ꯫ ꯑꯗꯨꯃꯥꯏꯅ ꯂꯩꯔꯝꯃꯦꯕ꯫ ꯑꯗꯨꯒ ꯃꯣꯏꯅ ꯔꯦꯞ ꯀꯦꯁ ꯄꯥꯜꯂꯒ ꯑꯗꯨꯝ ꯑꯗꯨꯗꯣ ꯖꯦꯜ ꯆꯪꯈꯤꯕꯀꯣ꯫ ꯑꯗꯨꯅ ꯑꯉꯛꯄ ꯈꯨꯉꯛ ꯑꯃꯅꯤ ꯁꯤꯁꯦ꯫ ꯃꯥꯅꯤ꯫ ꯈꯨꯉꯛ ꯑꯃꯒꯤ ꯀꯩꯅꯣꯅꯦꯕ ꯃꯥꯅ ꯇꯧꯔꯝꯃꯤꯁꯦꯀꯣ꯫ ꯂꯥꯏꯒꯤ ꯃꯤꯡꯗ ꯈꯨꯗꯣꯡꯆꯥꯕ ꯑꯉꯛꯄꯅꯦ꯫ ꯑꯩꯈꯣꯏꯁꯨ ꯉꯛꯑꯦꯕꯀꯣ, ꯃꯥꯅ ꯌꯥꯝ ꯍꯩꯅ ꯑꯉꯥꯡꯗꯨꯗ ꯊꯦꯝꯃꯒ ꯃꯥꯅ ꯇꯧꯕꯤꯔꯝꯃꯤꯕ ꯂꯤꯆꯠꯇꯣ꯫ ꯑꯗꯩꯗꯤ ꯀꯩꯅꯣꯁꯦ, ꯑꯩꯈꯣꯏꯒꯤ ꯃꯄꯥꯟ ꯂꯝꯗꯁꯨ ꯉꯥꯏꯔꯦ, ꯑꯐꯥꯎ ꯐꯥꯎꯕ ꯕꯕꯥ ꯃꯌꯥꯝ ꯑꯃ ꯂꯥꯏ ꯈꯨꯔꯨꯝꯕ ꯂꯥꯛꯄ ꯅꯨꯄꯤ, ꯃꯣꯏ ꯁꯦꯕꯥ ꯇꯧꯕ ꯁꯦꯕꯥꯔꯤꯒ ꯃꯔꯤ ꯂꯩꯅꯩ, ꯑꯗꯨ ꯇꯧꯋꯦꯅ ꯃꯃꯤꯡ ꯆꯠꯂ ꯆꯠꯂꯕ ꯃꯌꯥꯝꯐꯧ, ꯏꯟꯗꯤꯌꯥꯒꯤ ꯑꯣꯏꯅꯐꯧ ꯃꯌꯥꯝ ꯑꯃ ꯖꯦꯜꯐꯧ ꯆꯪꯈ꯭ꯔꯦꯗꯅꯀꯣ꯫ ꯑꯗꯨꯒ ꯅꯨꯄꯤ ꯃꯥꯅ ꯆꯠꯂꯤꯕ ꯂꯤꯆꯠꯇꯣ ꯑꯌꯥꯕ ꯃꯤ ꯈꯔꯗꯗꯤ ꯑꯗꯨꯝ ꯃꯣꯏ ꯌꯥꯕ, ꯁꯦꯕꯥꯔꯤꯈꯩꯗꯣ ꯍꯥꯏꯗꯣꯛꯅꯗꯕ꯫ ꯃꯤꯔꯣꯜꯂꯦ, ꯑꯗꯩ ꯑꯉꯥꯡ ꯂꯧꯊꯣꯛꯑꯦ ꯃꯅꯨꯡꯗ, ꯑꯗꯨꯅ ꯀꯣꯟꯅ ꯊꯧꯗꯣꯛ ꯊꯣꯛꯑꯀꯥꯟꯗꯗꯤ ꯂꯣꯏ ꯍꯥꯏꯗꯣꯛꯅꯔꯛꯄ꯫ ꯑꯗꯣ ꯌꯥꯗꯕ ꯑꯃꯗꯗꯤ ꯂꯥꯏ ꯈꯨꯔꯨꯝꯕ ꯃꯉꯣꯟꯗ ꯂꯥꯏ ꯌꯦꯡꯕ ꯂꯥꯛꯄꯗ ꯑꯗꯨꯃꯥꯏꯅ ꯇꯧꯔꯨꯗꯅ ꯑꯗꯨꯝ ꯃꯃꯤꯡ ꯆꯠꯈ꯭ꯔꯕ ꯕꯕꯥ ꯀꯌꯥ ꯖꯦꯜ ꯆꯪꯈ꯭ꯔꯤꯗꯨꯅꯦꯕ꯫ ꯃꯥꯅꯦ, ꯃꯥꯅꯦ꯫ ꯑꯗꯨꯃꯥꯏꯅ ꯑꯩꯈꯣꯏ ꯃꯅꯤꯄꯨꯔꯗꯁꯨ ꯃꯅꯨꯡ ꯃꯅꯨꯡꯗꯁꯨ ꯁꯤꯒꯨꯝꯕꯁꯨ ꯑꯗꯨꯝ ꯊꯣꯛꯄꯖꯥꯠꯅꯦꯕꯀꯣ꯫ ꯕ꯭ꯂꯦꯛ ꯑꯥꯔꯠꯁꯤꯗ ꯁꯨꯝ ꯍꯦꯟꯖꯟꯅꯈꯤꯗꯅ ꯋꯥꯈꯜꯁꯦ꯫ ꯑꯗꯨꯒ ꯑꯩꯈꯣꯏꯒꯤ ꯑꯔꯣꯏꯕꯒꯤ ꯋꯥꯔꯤꯁꯦ ꯁꯤꯅ ꯁꯨꯃꯥꯏꯅ ꯇꯧꯕꯅꯦ꯫ ꯃꯣꯏꯁꯦ ꯅꯨꯡꯁꯤ ꯆꯥꯟꯅꯅ ꯃꯕꯥꯅꯤꯁꯦ ꯂꯩꯕ ꯏꯃꯨꯡ ꯑꯃꯈꯛꯅꯦꯕ꯫ ꯑꯗ ꯅꯨꯄꯥꯁꯤꯗꯤ ꯑꯩꯈꯣꯏꯒꯤ ꯀꯔꯕꯥꯔ ꯑꯃ ꯇꯧꯔꯒ ꯈꯔ ꯆꯠꯄ ꯊꯕꯛꯅꯦꯕ ꯃꯥꯒꯤ ꯊꯕꯛꯁꯦ, ꯀꯣꯏꯆꯠ ꯆꯠꯄ ꯊꯕꯛ꯫ ꯑꯗꯨꯒ ꯑꯗꯨꯝ ꯃꯣꯏꯒꯤ ꯈꯨꯡꯒꯪꯁꯤꯗ ꯃꯣꯏꯁꯦ ꯃꯌꯨꯝꯒꯁꯦ ꯆꯦꯛꯅ ꯁꯥꯔꯒ ꯃꯊꯪ ꯈꯥꯗꯒꯤ ꯀꯥꯔ ꯑꯃ ꯊꯧꯔꯒ ꯈꯨꯡꯒꯪꯁꯤꯒꯤ ꯑꯀꯣꯏꯕꯒꯤ ꯑꯣꯏꯅ ꯃꯥꯁꯦ ꯏꯖꯠ ꯑꯃꯗ ꯃꯥꯏ ꯅꯨꯄꯥꯁꯦ ꯂꯩꯌꯦꯕꯀꯣ꯫ ꯑꯗꯨꯝ ꯌꯥꯎꯁꯪꯃꯛꯇ ꯇꯧꯔꯦ, ꯄꯩꯁꯥ ꯈꯔ ꯌꯥꯝ ꯍꯥꯞꯄꯤꯌꯨ ꯀꯥꯏꯅ ꯂꯩꯁꯥꯕꯤ ꯃꯌꯥꯝꯅ ꯍꯦꯛ ꯈꯥꯏ ꯂꯥꯛꯄ, ꯀ꯭ꯂꯕꯅ ꯏꯁꯄꯣꯔꯠ ꯑꯃ ꯇꯧꯔꯦ, ꯈꯔ ꯌꯥꯝ ꯍꯥꯞꯄꯤꯌꯨ ꯗꯗꯥꯅ ꯍꯦꯛ ꯈꯥꯏ ꯂꯥꯛꯄ꯫ ꯑꯗꯣ ꯃꯥꯏ ꯅꯨꯄꯤꯒꯁꯦ ꯑꯗꯨꯝ ꯃꯥꯒꯤ ꯅꯨꯄꯤꯅꯤ ꯍꯥꯏꯕꯗ ꯏꯖꯠ ꯑꯃ ꯂꯩꯅ, ꯑꯗꯩ ꯃꯆꯥꯈꯩꯒꯁꯦ ꯁ꯭ꯀꯨꯜ ꯊꯤꯟꯗꯣꯛ ꯊꯤꯟꯖꯤꯟ ꯇꯧꯗꯅ ꯑꯗꯨꯃꯥꯏꯅ ꯏꯖꯠ ꯑꯃꯗ ꯂꯩꯌꯦꯕ ꯏꯃꯨꯡꯁꯦꯀꯣ꯫ ꯑꯗꯨꯒꯗꯤ ꯌꯥꯝ ꯊꯥꯖꯗꯅꯅꯦ, ꯅꯨꯄꯥꯁꯦ ꯅꯨꯄꯤ ꯑꯃ ꯀꯣꯏꯔꯦꯕ꯫ ꯅꯨꯄꯤꯁꯦ ꯂꯩꯁꯥꯕꯤꯅꯦꯕ꯫ ꯑꯗꯨ ꯀꯣꯏꯕꯁꯤꯗ ꯂꯣꯟꯅ ꯄꯥꯎꯁꯦ ꯇꯝꯃꯛꯑꯦꯕ, ꯆꯠꯃꯤꯟꯅꯕ ꯑꯉꯥꯡꯈꯩꯁꯤꯅ ꯅꯨꯡꯉꯥꯏꯇꯗꯅ꯫ ꯍꯧꯖꯤꯛꯀꯤ ꯅꯨꯄꯤꯁꯤꯗꯤ ꯌꯥꯝ ꯐꯕ ꯑꯣꯏꯕ, ꯑꯗꯨ ꯃꯣꯏ ꯆꯠꯃꯤꯟꯅꯔꯤꯕ ꯃꯥꯏ ꯊꯕꯛꯁꯤꯒꯤ ꯃꯇꯨꯡ ꯏꯟꯕ ꯑꯉꯥꯡ ꯃꯔꯤ ꯃꯉꯥ ꯃꯥꯏ ꯃꯈꯥꯗ ꯊꯕꯛ ꯇꯧꯔꯤꯕꯀꯣ꯫ ꯑꯗꯨ ꯑꯉꯥꯡꯈꯩꯁꯦ ꯃꯣꯏ ꯍꯜꯂꯛꯑꯦꯗꯅ, "ꯑꯦ, ꯆꯥꯎ ꯊꯛꯎ, ꯑꯗꯨ ꯇꯧꯅ" ꯇꯧꯕꯁꯤꯗ ꯏꯇꯩꯃ ꯏꯇꯩꯃꯅ ꯑꯉꯥꯡꯈꯩꯁꯤꯅꯁꯨ ꯌꯥꯝ ꯂꯨꯅ ꯃꯇꯩꯃꯁꯦ ꯈꯟꯕ꯫ ꯑꯗꯨꯅ ꯍꯧꯖꯤꯛꯀꯤ ꯅꯨꯄꯥꯁꯤꯅ ꯇꯧꯔꯤꯕ ꯊꯕꯛꯁꯦ ꯃꯣꯏꯅ ꯌꯥꯅꯤꯡꯗꯕꯀꯣ꯫ ꯃꯥ ꯅꯨꯄꯤ ꯀꯣꯏꯔꯤꯁꯦ, ꯑꯗꯩ "ꯅꯣꯏ ꯅꯇꯩꯃꯗ ꯍꯥꯏꯗꯣꯛꯀꯅꯨꯀꯣ, ꯅꯇꯩꯃꯗ ꯍꯥꯏꯗꯣꯛꯀꯅꯨꯅ" ꯍꯥꯏꯔꯒ ꯎꯅꯕ ꯆꯠꯄ ꯈꯣꯠꯄ ꯃꯣꯏꯒ ꯂꯣꯏ ꯇꯧꯕ꯫ ꯑꯗꯨꯝ ꯑꯁ ꯅꯨꯡꯉꯥꯏꯇ꯭ꯔꯕ ꯑꯉꯥꯡꯁꯤꯡꯁꯤꯅ꯫ ꯑꯗꯩ "ꯏꯇꯩꯃ, ꯅꯪ ꯈꯠꯁꯨ ꯈꯠꯅꯒ", ꯃꯣꯏ ꯑꯅꯤꯁꯦ ꯍꯥꯏꯗꯣꯛꯎꯔꯒ ꯕ꯭ꯔꯨꯡ ꯂꯥꯎ ꯑꯃꯨꯛ ꯈꯠꯅꯈ꯭ꯔꯗꯤ, ꯅꯪꯅ ꯍꯥꯏꯌꯦꯅ ꯍꯥꯏꯔꯒꯗꯤ ꯑꯃꯨꯛ ꯃꯣꯏꯁꯨ ꯆꯦꯟꯅꯅꯦ, ꯃꯣꯏꯁꯦ ꯍꯥꯏꯕꯁꯨ ꯉꯝꯗꯕ꯫ ꯑꯗꯩ ꯁꯣꯝꯗꯗꯤ ꯅꯣꯡ ꯅꯣꯡꯃꯒꯤ ꯁꯨꯝ ꯍꯦꯟꯖꯜꯂꯛꯄ, ꯄ꯭ꯔꯣꯒ꯭ꯔꯥꯝ ꯆꯠꯇꯅ ꯈꯣꯠꯇꯅ, ꯑꯗꯩꯗꯤ ꯍꯣꯇꯦꯜꯗꯕꯨ ꯎꯅꯈꯠꯂꯛꯑꯦ꯫ ꯑꯗꯨꯝꯕ ꯃꯌꯥꯝꯗꯨꯗꯤ ꯑꯉꯥꯡꯈꯩꯁꯦ ꯈꯥꯡꯕ ꯂꯥꯛꯄ ꯉꯝꯗ꯭ꯔꯦꯕ꯫ ꯁꯤꯗꯤ ꯍꯦꯟꯖꯟꯅꯔꯛꯇꯅ, ꯅꯨꯄꯤꯁꯤꯗꯤ ꯂꯩꯁꯥꯕꯤꯅꯤ, ꯃꯥꯗꯤ ꯑꯗꯨꯝ ꯂꯩꯅꯤ, ꯑꯩꯒꯤ ꯀꯩꯅꯣ ꯇꯧꯅꯕ ꯄ꯭ꯂꯥꯟ ꯇꯧꯔꯣ, ꯅꯪ ꯑꯩ ꯂꯩꯐꯝ ꯁꯤꯜꯂꯣ ꯈꯣꯠꯂꯣ, ꯑꯩꯗꯤ ꯑꯅ ꯑꯗꯨꯃꯥꯏꯅ ꯍꯥꯏꯕ ꯍꯧꯔꯦꯕ ꯅꯨꯄꯤꯁꯤꯅꯁꯨ꯫ ꯑꯗꯨ ꯁꯤꯗꯤ ꯃꯣꯏꯁꯤꯗꯤ ꯐꯥꯒꯤ ꯅꯠꯂꯛꯇ꯭ꯔꯦ, ꯁꯤ ꯏꯇꯩꯃꯗ ꯍꯥꯏꯍꯧꯗꯕ ꯌꯥꯔꯣꯏꯅ ꯃꯣꯏꯅ ꯌꯥꯝ ꯇꯞꯅ ꯑꯉꯥꯡꯁꯤꯡꯁꯤꯅ ꯍꯥꯏꯔꯦꯕ꯫ ꯑꯗꯨꯅ "ꯏꯇꯩꯃ, ꯁꯨꯃꯥꯏꯅ ꯇꯧꯕꯤꯌꯨ, ꯅꯪ ꯑꯩꯈꯣꯏꯅꯗꯤ ꯍꯥꯏꯔꯨꯔꯅꯨ, ꯑꯗꯨꯒ ꯏꯇꯩꯃꯅ ꯌꯥꯝ ꯍꯩꯅ ꯀꯃꯥꯏꯅ ꯇꯧꯒꯦ ꯍꯥꯏꯕꯅꯣ, ꯏꯇꯩꯃꯅ ꯈꯪꯉꯛꯄꯅꯤ ꯍꯥꯏꯔꯒ ꯇꯧꯕꯤꯔꯣ, ꯅꯠꯇ꯭ꯔꯗꯤ ꯁꯤꯗꯤ ꯃꯣꯏꯁꯤꯗꯤ ꯑꯥ ꯌꯧꯅꯈ꯭ꯔꯦ, ꯌꯥꯔꯔꯣꯏ ꯈꯣꯠꯂꯔꯣꯏꯅ" ꯍꯥꯏꯔꯦꯕꯀꯣ꯫ ꯑꯗꯩꯗꯤ ꯑꯉꯥꯡꯈꯩꯁꯤꯅ ꯍꯥꯏꯕꯁꯤꯗ ꯃꯥꯁꯦ ꯀꯞꯄꯦ, ꯑꯁ ꯌꯥꯝ ꯀꯞꯄꯦ, ꯅꯨꯄꯤꯁꯦ ꯌꯥꯝ ꯀꯞꯄꯦ ꯃꯥꯁꯦꯀꯣ꯫ ꯑꯗꯩꯗꯤ ꯃꯣꯏꯁꯤꯅ ꯍꯧꯖꯤꯛꯀꯤ ꯅꯨꯄꯥꯁꯦ ꯖꯥꯠ ꯌꯥꯝ ꯊꯤꯕ ꯅꯨꯄꯥꯅꯦꯕ꯫ ꯃꯐꯤ ꯃꯔꯣꯟꯒꯁꯦ ꯌꯥꯝ ꯅꯥꯟꯅ ꯁꯦꯠꯄ, ꯃꯥꯏ ꯅꯨꯄꯤꯁꯤꯅ ꯁꯨ ꯆꯥꯝꯗꯅ, ꯑꯥꯏꯔꯟ ꯇꯧꯗꯅ, ꯉꯁꯤꯒꯤ ꯁꯤ ꯁꯦꯠꯀꯗꯕ ꯐꯤꯖꯣꯜ ꯄꯨꯊꯣꯛꯇꯅ, ꯍꯜꯂꯛꯄꯒ ꯃꯥꯅ ꯂꯧꯁꯟꯗꯅ, ꯃꯣꯖꯥ ꯅꯨꯡꯖꯥ ꯁꯨꯗꯅ ꯆꯥꯝꯗꯅ, ꯍꯌꯦꯡꯒꯤ ꯇꯣꯡꯒꯗꯕ ꯈꯣꯡꯎꯞ ꯀꯥꯞꯇ, ꯑꯁ, ꯌꯥꯝ ꯅꯥꯟꯅ ꯃꯥꯅ ꯃꯄꯨꯔꯣꯏꯕꯒꯤ ꯁꯦꯕꯥꯁꯨ ꯇꯧꯖꯩꯌꯦꯕ꯫ ꯃꯥꯏ ꯅꯨꯄꯥꯁꯦ ꯃꯁꯥꯁꯦ ꯌꯥꯝ ꯅꯥꯟꯕ ꯄꯥꯝꯖꯕꯀꯣ꯫ "ꯑꯩꯅ ꯅꯪꯕꯨ ꯑꯁꯨꯛ ꯐꯖꯅ ꯁꯦꯕꯥ ꯇꯧꯕꯗꯤ ꯅꯪꯁꯦ ꯅꯨꯄꯤ ꯀꯣꯏꯅꯕ ꯇꯥꯔꯦꯅꯦꯅ" ꯃꯥꯁꯦ ꯀꯞꯄꯦꯕꯀꯣ꯫ ꯍꯥꯏꯕꯁꯨ ꯉꯝꯗꯕ ꯃꯥꯏ ꯅꯨꯄꯥꯁꯤꯗ꯫ ꯑꯗꯨ ꯍꯥꯏꯔꯨꯕꯗꯅꯦ, "ꯅꯪ ꯀꯅꯥꯅ ꯍꯥꯏꯔꯛꯏ, ꯀꯔꯤ ꯍꯥꯏꯗꯣꯏꯕ?" ꯑꯗꯩ ꯃꯥꯏ ꯐꯣꯟ ꯅꯨꯡꯒꯁꯤꯗꯤ ꯅꯨꯄꯤꯁꯤꯅ ꯅꯣꯡꯇ ꯄꯥꯏꯕꯒ ꯉꯝꯖꯕ ꯅꯠꯇꯦꯕꯀꯣ꯫ ꯑꯁ, ꯃꯥꯁꯦ ꯌꯥꯝ ꯅꯨꯡꯉꯥꯏꯇꯕ꯫ ꯑꯗꯩ ꯃꯁꯤꯗꯤ ꯑꯩ ꯀꯃꯥꯏꯅ ꯇꯧꯁꯤꯒꯦꯅ, ꯑꯗ ꯑꯉꯥꯡꯈꯩꯁꯤꯗ ꯑꯩꯁꯨ ꯍꯥꯏꯕꯁꯨ ꯉꯝꯗ꯭ꯔꯦ, ꯀꯃꯥꯏꯅ ꯇꯧꯁꯤꯒꯦꯅ ꯃꯣꯏꯁꯦ ꯈꯟꯅꯕꯗꯅꯦ, "ꯁꯨꯃꯥꯏꯅ ꯇꯧꯔꯣ ꯏꯇꯩꯃ, ꯍꯟꯗꯛ ꯃꯕꯥꯅꯤ ꯀꯣꯏꯕ ꯆꯠꯄꯗ ꯑꯩꯈꯣꯏ ꯍꯥꯏꯔꯛꯑꯒꯦ꯫ ꯑꯗꯨꯒ ꯏꯇꯩꯃꯅ ꯏꯟꯅꯔꯣ, ꯑꯗꯨꯒ ꯊꯦꯡꯅꯕ ꯁꯥꯔꯣ꯫ ꯑꯗꯨꯀꯥꯟꯗ ꯑꯗꯨꯃꯥꯏꯅ ꯐꯥꯔꯣ ꯏꯇꯩꯃꯅ, ꯑꯗꯨꯒ ꯑꯣꯏꯅ ꯉꯥꯡꯉꯣ" ꯑꯅ ꯍꯥꯏꯅ ꯃꯣꯏꯁꯦ ꯁꯤꯟꯅꯔꯦꯕ꯫ ꯍꯣꯏ꯫ ꯑꯗꯨꯃꯥꯏꯅ ꯅꯨꯃꯤꯠ ꯑꯃ ꯃꯕꯥꯅꯤꯁꯦ ꯑꯩꯈꯣꯏꯒꯤ ꯀꯩꯅꯣꯗ ꯀꯣꯏꯕ ꯆꯠꯄ꯫ ꯑꯗꯨ ꯆꯠꯄꯁꯤꯗ ꯒꯥꯔꯤ ꯃꯆꯥꯗ ꯍꯧꯖꯤꯛꯀꯤ ꯅꯨꯄꯤꯁꯤꯁꯨ ꯊꯧꯔꯛꯍꯜꯂꯦ, "ꯏꯇꯩꯃ ꯁꯣꯝ ꯅꯥꯀꯟꯗꯅꯤ, ꯁꯣꯝꯗ ꯂꯥꯛꯑꯣꯅ"꯫ ꯑꯗꯨꯒ ꯑꯗꯨꯃꯥꯏꯅ ꯇꯧꯔꯤꯉꯩꯗ ꯃꯣꯏꯅ ꯈꯥꯝꯃꯒ ꯆꯪꯒꯦ ꯇꯧꯕꯁꯤꯗ ꯅꯨꯄꯤꯁꯤꯒ ꯀꯩꯅꯣ ꯊꯦꯡꯅꯔꯒ ꯅꯨꯄꯤꯁꯤꯅ ꯒꯥꯔꯤ ꯃꯃꯥꯡꯗ ꯈꯥꯝꯖꯜꯂꯛꯑꯦꯗꯅ, "ꯀꯅꯥꯅꯣ ꯁꯤ ꯅꯨꯄꯤꯁꯦ? ꯀꯅꯥꯅꯣ ꯅꯪꯅ ꯄꯨꯁꯜꯂ ꯁꯤꯗ ꯆꯪꯗꯣꯏ ꯇꯧꯔꯤꯁꯦ? ꯀꯅꯥꯅꯣ, ꯀꯅꯥꯅꯣꯅ?" ꯈꯠꯅꯔꯦꯕ꯫ ꯃꯤꯒꯁꯦ ꯂꯣꯏ ꯌꯦꯡꯅꯔꯦꯕ꯫ ꯑꯗꯩ ꯅꯨꯄꯥꯁꯤꯅ, "ꯅꯪ ꯀꯅꯥꯅ ꯄꯥꯎ ꯄꯤꯔꯛꯏ? ꯀꯅꯥꯅ ꯄꯥꯎ ꯄꯤꯔꯛꯏ? ꯁꯤ ꯇꯥꯟꯅ ꯅꯪꯅ ꯂꯥꯛꯏꯁꯦ ꯀꯔꯤꯒꯤꯅꯣ? ꯁꯤ ꯇꯥꯟꯅ ꯅꯪꯅ ꯂꯥꯛꯏꯁꯦ ꯀꯩꯒꯤꯅꯣ? ꯑꯩꯒꯤ ꯑꯌꯥꯕ ꯌꯥꯎꯕ꯭ꯔꯥ? ꯅꯪ ꯀꯣꯏꯆꯠ ꯆꯠꯄ ꯅꯨꯄꯤꯔꯥ? ꯅꯪ ꯁꯤꯐꯧ ꯂꯥꯛꯃꯤꯟꯅꯕ ꯅꯨꯄꯥꯗꯣ ꯄꯨꯊꯣꯔꯛꯑꯣꯅ" ꯃꯥꯅ ꯑꯣꯏꯅ ꯑꯣꯟꯈꯠꯂꯛꯑꯕ꯫ ꯑꯗꯩ "ꯅꯪꯉꯣꯟꯗ ꯄꯥꯎ ꯄꯤꯕ ꯃꯤ ꯄꯨꯊꯣꯔꯛꯑꯣꯅ" ꯇꯧꯈꯠꯂꯛꯑꯕ꯫ ꯑꯗꯩ ꯈꯠꯅꯗꯅ ꯃꯣꯏꯁꯦ ꯎꯖꯥ ꯃꯦꯂꯥ ꯁꯥꯔꯦ꯫ "ꯅꯪ ꯑꯩꯅ ꯍꯜꯂꯛꯄꯗ ꯌꯨꯝꯗ ꯂꯩꯔꯝꯕ ꯌꯥꯔꯣꯏ ꯅꯪ" ꯑꯅ ꯇꯧꯔꯀꯥꯟꯗ ꯅꯨꯄꯤꯁꯦ ꯃꯌꯨꯝ ꯆꯪꯕꯁꯦ ꯀꯤꯗꯅꯅꯦ, ꯃꯥꯁꯦ ꯃꯄꯥꯝꯗ ꯑꯣꯏꯅ ꯆꯠꯂꯕ꯫ ꯑꯗꯣ ꯃꯄꯥꯝꯒꯤ ꯃꯤꯒ ꯇꯧꯔꯒ ꯉꯥꯡꯅ ꯊꯣꯛꯑꯒꯦꯅ꯫ ꯑꯗꯩ ꯃꯄꯥꯝꯒꯤ ꯃꯤꯈꯩꯁꯤꯅ "ꯅꯪ ꯑꯝꯇ ꯂꯥꯛꯑꯣ, ꯋꯥ ꯉꯥꯡꯅꯁꯤꯅ" ꯀꯧꯕꯁꯤꯗ ꯅꯨꯄꯥꯁꯦ ꯁꯨꯡꯂꯥꯎ ꯂꯥꯛꯎ ꯌꯥꯗ꯭ꯔꯦꯕ꯫ ꯂꯥꯛꯎ ꯌꯥꯗ꯭ꯔꯦ꯫ "ꯅꯪ ꯃꯥꯅ ꯑꯩ ꯅꯨꯄꯤꯅꯤ, ꯃꯆꯥ ꯌꯣꯛꯑꯒ ꯂꯩꯒꯦ ꯍꯥꯏꯔꯒꯅ ꯂꯩꯖꯧ ꯂꯥꯎ", ꯃꯆꯥꯁꯨ ꯑꯅꯤꯅꯦꯕ ꯃꯣꯏꯒꯤ꯫ ꯑꯗꯨꯒ ꯅꯠꯇ꯭ꯔꯒꯅ "ꯃꯥ ꯑꯗꯨꯝ ꯆꯠꯆꯈꯣ, ꯑꯩ ꯀꯔꯤꯝ ꯀꯥꯏꯗꯦ" ꯑꯅ ꯌꯥꯝ ꯂꯦꯝꯅꯒ ꯂꯩꯈ꯭ꯔꯦꯕ꯫ ꯑꯗꯩꯗꯤ ꯃꯣꯏꯁꯦ ꯃꯄꯥꯝꯒꯤ ꯃꯤꯁꯤꯡꯁꯨ ꯇꯧꯐꯝ ꯆꯥꯐꯝ ꯈꯪꯗ꯭ꯔꯦꯕꯀꯣ꯫ ꯑꯗꯩ ꯃꯣꯏꯁꯦ ꯃꯣꯏ ꯃꯌꯥꯝ ꯆꯠꯁꯤꯔꯥꯅ ꯇꯧꯅꯩꯌꯦꯕ꯫ ꯑꯗ ꯃꯥꯅ ꯑꯃꯨꯛ ꯊꯤꯡꯉꯦꯕ, "ꯑꯦ, ꯑꯗꯨꯃꯥꯏꯅ ꯆꯠꯄꯤꯒꯅꯨ ꯈꯣꯠꯀꯅꯨ, ꯏꯖꯠꯅꯤ, ꯃꯥꯒꯤꯁꯨ ꯏꯖꯠꯅꯤ, ꯃꯌꯥꯝ ꯆꯠꯂ ꯂꯥꯎ ꯈꯣꯡꯉꯦ ꯍꯥꯏꯕꯗꯣ, ꯑꯗꯨꯅ ꯃꯥꯁꯨ ꯑꯗꯨꯝ ꯍꯟꯊꯖꯔꯛꯑꯖꯅꯤꯅ" ꯍꯥꯏꯔꯦ꯫ ꯑꯗꯨꯒ ꯃꯔꯛꯁꯤꯗꯅꯦ ꯃꯣꯏꯒꯤ ꯃꯅꯦꯝ ꯃꯟꯗꯣꯟ ꯃꯌꯥꯝꯁꯤꯅꯅꯦ, "ꯂꯥꯏ ꯌꯦꯡꯉꯨ, ꯂꯥꯏ ꯌꯦꯡꯉꯨ, ꯑꯗꯨꯒ ꯇꯧ, ꯅꯠꯇꯗꯤ ꯌꯥꯔꯣꯏ, ꯁꯨꯃꯥꯏꯅ ꯅꯨꯄꯤ ꯀꯣꯏꯕꯁꯤꯗꯤꯅꯦ ꯏꯁ ꯍꯦꯟꯖꯟꯈꯤꯅꯤ, ꯅꯨꯄꯤꯗꯨꯅ ꯁꯦꯝꯖꯟꯈ꯭ꯔꯕꯅꯤ, ꯅꯪꯁꯦ ꯍꯟꯅ ꯌꯦꯡꯉꯛꯑꯔꯣꯏꯗꯕꯅꯤ, ꯑꯗꯨꯅ ꯅꯪ ꯂꯥꯏ ꯌꯦꯡꯉꯨ, ꯑꯐꯥꯎꯕ ꯑꯃ ꯂꯩ ꯑꯗꯨꯗꯅ" ꯇꯧꯔꯒ ꯃꯣꯏꯁꯤꯅ ꯄꯨꯗꯅ ꯆꯠꯂꯦ꯫ ꯑꯗꯨꯃꯥꯏꯅ ꯌꯦꯡꯀꯥꯟꯗꯗꯤ ꯍꯦꯛꯇ ꯍꯥꯏꯔꯦ, ꯑꯁ, ꯅꯨꯄꯥꯁꯤꯗꯤ ꯃꯥꯅ ꯂꯥꯏ ꯍꯦꯛ ꯈꯨꯔꯨꯝꯕ ꯆꯠꯂꯗꯤꯅꯦ, ꯄꯣꯠꯁꯦꯝ ꯂꯩꯔꯦ, ꯑꯗꯨ ꯂꯩꯔꯦ, ꯊꯃꯥꯏꯈꯔꯦ, ꯁꯦꯝꯖꯤꯟꯈ꯭ꯔꯦ, ꯅꯣꯏ ꯏꯃꯨꯡꯗ ꯄꯣꯠ ꯊꯥꯖꯤꯜꯂꯦ꯫ ꯑꯗꯩ ꯀꯨꯊꯤ ꯌꯦꯡꯉꯨꯔꯒꯅ ꯑꯗꯨꯝ, ꯀꯩꯅꯣ, ꯂꯥꯏ ꯈꯨꯔꯨꯝ ꯊꯣꯛꯑꯣ, ꯑꯗꯨ ꯊꯣꯛꯀꯗꯕ ꯂꯩ, ꯑꯗꯨ ꯀꯠꯊꯣꯛꯎ, ꯑꯗꯨ ꯍꯥꯏꯕꯁꯦ ꯑꯗꯨꯝ ꯍꯥꯏꯔꯛꯑꯦꯕꯀꯣ꯫ ꯀꯝꯄꯜꯁꯔꯤ ꯍꯦꯛꯇ ꯑꯗꯨꯝ ꯑꯣꯏꯕꯁꯦ꯫ ꯑꯣꯏꯌꯦꯕ꯫ ꯑꯗꯨꯒꯗꯤ ꯀꯔꯤꯝꯐꯥꯎ ꯂꯩꯇꯦ, ꯅꯣꯏꯒꯤ ꯏꯃꯨꯡꯒꯤ ꯀꯔꯤꯝ ꯐꯠꯇꯕ ꯑꯝꯐꯥꯎ ꯂꯩꯇꯦ ꯍꯥꯏꯕꯁꯤꯗꯤ ꯍꯥꯏꯔꯛꯇꯦꯕꯀꯣ꯫ ꯁꯨꯃꯥꯡ ꯂꯥ ꯇꯥꯍꯧꯕ ꯂꯩ, ꯑꯗꯩ ꯏꯀꯥꯏꯕ ꯅꯪꯉꯨ ꯍꯥꯏꯕ ꯂꯩ ꯃꯌꯥꯝ ꯑꯃ, ꯑꯗꯨꯗꯤ ꯂꯥꯏꯗꯣ ꯃꯊꯪ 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 ꯈꯨꯔꯝꯅꯕꯒꯤ ꯑꯗꯨꯝ ꯀꯩꯅꯣꯝꯈꯛ ꯂꯩꯔꯛꯇ꯭ꯔꯥ? ꯍꯣꯏ꯫ ꯑꯃꯨꯛ ꯈꯨꯔꯝꯕ ꯍꯧꯈ꯭ꯔꯗꯤ ꯑꯗꯣ ꯄꯩꯁꯥꯅꯦꯕ ꯂꯥꯏ ꯈꯨꯔꯝꯕ ꯍꯥꯏꯁꯦ, ꯂꯩꯇꯕ ꯏꯃꯨꯡꯗꯗꯤ ꯋꯥꯏꯑꯦꯕ꯫ ꯃꯥꯅꯤ꯫ ꯑꯗꯨꯅ ꯀꯅꯥꯒꯨꯝꯕ ꯂꯩꯇꯕ ꯏꯃꯨꯡꯗꯗꯤ ꯂꯥꯏ ꯇꯤꯟꯒ ꯆꯪꯗ꯭ꯔꯦ꯫ ꯑꯗꯨꯝ ꯄꯪꯂꯩꯗ ꯂꯩꯔꯦ꯫ ꯈꯔ ꯅꯨꯡꯉꯥꯏꯕꯗꯅ ꯀꯔꯕꯥꯔ ꯅꯨꯡꯕꯥꯔ ꯅꯨꯡꯉꯥꯏꯕ, ꯑꯗꯨꯃꯥꯏꯅ ꯏꯃꯨꯡ ꯀꯥꯏꯕ ꯁꯤꯗꯅ ꯌꯦꯡꯗ ꯌꯥꯗꯕꯒꯤ, ꯑꯗꯩ ꯗꯥꯎꯒ ꯁꯨꯝ ꯌꯥꯁꯜꯂꯛꯇꯕ, ꯑꯅꯥ ꯑꯌꯦꯛ ꯇꯣꯏꯁꯜꯂꯛꯄ ꯏꯃꯨꯡꯁꯤꯗ ꯑꯋꯥ ꯑꯅꯥ, ꯑꯗꯨꯏꯗꯤ ꯀꯩ ꯂꯩꯖꯥꯠꯅꯣꯅꯦ, ꯑꯩꯈꯣꯏꯁꯦ ꯑꯝꯇꯪꯗꯤ ꯂꯥꯏ ꯈꯨꯔꯝ ꯊꯣꯛꯀꯦ ꯑꯅ ꯌꯦꯡꯕ ꯆꯠꯅꯗ꯭ꯔꯥ? ꯑꯗꯨꯒ ꯑꯃ ꯈꯨꯔꯝꯕ ꯆꯠꯂꯒ ꯑꯃꯃꯨꯛ, ꯑꯗꯨ ꯑꯃꯨꯛ ꯈꯨꯔꯝꯗ ꯌꯥꯔꯣꯏ, ꯁꯅꯤ ꯈꯨꯔꯝꯗ ꯌꯥꯔꯣꯏ, ꯁꯨꯃꯥꯡ ꯂꯥ ꯇꯥꯒꯗꯝꯃꯤ, ꯑꯗꯩ ꯁꯅꯥ ꯈꯣꯡꯅꯥꯡꯗ ꯑꯗꯨ ꯀꯠꯀꯗꯝꯃꯤ, ꯐꯤꯔꯥꯟ ꯃꯆꯨ ꯑꯗꯨꯅ ꯇꯧꯔꯦꯗꯅꯀꯣ꯫ ꯃꯔꯤ ꯃꯔꯤ ꯑꯗꯨꯝ ꯑꯗꯨꯃꯥꯏꯅ ꯂꯥꯛꯑꯦ꯫ ꯑꯗ ꯍꯧꯖꯤꯛꯀꯤ ꯅꯨꯄꯤꯁꯤꯒꯤꯁꯨ ꯃꯥꯅ ꯂꯣꯏ ꯐꯥꯎꯗꯔꯦ꯫ ꯅꯨꯄꯤꯁꯤꯅ ꯄꯣꯠꯁꯦꯝ ꯇꯧꯈ꯭ꯔꯦ, ꯑꯗꯨ ꯇꯧꯈ꯭ꯔꯦ, ꯅꯨꯄꯥꯁꯤꯗꯤ ꯃꯈꯨꯠ ꯆꯟꯈ꯭ꯔꯦ, ꯆꯥꯅꯕꯗ ꯍꯥꯞꯄꯅꯤ꯫ ꯅꯨꯄꯤꯁꯤꯅ ꯄꯨꯡꯉꯥꯎ ꯉꯥꯎꯈ꯭ꯔꯦ, "ꯅꯪꯁꯦ ꯌꯦꯡꯉꯔꯣꯏ, ꯑꯗꯨꯅ ꯂꯧꯊꯣꯛꯍꯧꯗꯗꯤ ꯌꯥꯔꯔꯣꯏ ꯈꯣꯠꯂꯔꯣꯏꯅ"꯫ ꯑꯗꯣ ꯅꯨꯄꯥꯁꯤꯗꯤ ꯄꯣꯔꯛꯄꯗꯤ ꯌꯥꯗꯕꯅꯤꯅ, "ꯅꯪ ꯑꯍꯥꯟꯕꯩꯗꯤ ꯁꯨꯃꯥꯏꯅ ꯇꯧꯔꯣ, ꯅꯨꯡꯗꯥꯡꯁꯤꯗ ꯆꯠꯂꯣ, ꯑꯗꯨꯒ ꯅꯣꯏꯒꯤ ꯀꯥꯁꯤꯗ ꯃꯥꯒꯤ ꯀꯩꯅꯣꯗ, ꯃꯣꯝꯄꯥꯛ ꯃꯈꯥꯗ ꯁꯨꯃꯥꯏꯅ ꯊꯝꯃꯝꯃꯣ ꯁꯤ ꯄꯣꯠꯁꯦꯅ" ꯄꯣꯠ ꯄꯤꯔꯛꯑꯦꯀꯣ꯫ ꯑꯗꯩ ꯑꯃꯨꯛ ꯊꯣꯡꯒꯥꯟꯗꯅ ꯁꯤꯈꯩꯁꯦ ꯊꯨꯒꯥꯏꯔꯒ, ꯁꯤ ꯌꯦꯔꯨꯝ ꯅꯨꯡꯂꯨꯝ ꯃꯥꯅ ꯄꯣꯠ ꯈꯔ ꯄꯤꯔꯛꯑꯦꯕ, ꯑꯗꯨ ꯊꯨꯒꯥꯏꯔꯒ ꯖꯩꯒ ꯇꯧꯔꯝꯃꯨ, ꯁꯣꯜꯂꯝꯃꯨ, ꯑꯗꯨ ꯑꯣꯏꯔꯗꯤ ꯃꯥꯁꯦ ꯅꯨꯄꯤꯁꯤꯒꯤ ꯋꯥꯈꯜꯁꯦ ꯀꯥꯎꯔꯒ ꯇꯞ ꯇꯞꯅ ꯅꯉꯣꯟꯗ ꯂꯥꯛꯀꯅꯤ ꯈꯣꯠꯀꯅꯤ ꯍꯥꯏꯔꯛꯄ꯫ ꯑꯗꯨ ꯍꯥꯏꯔꯛꯄꯁꯤꯗꯅꯦ, ꯅꯨꯄꯤꯁꯤꯅ ꯆꯠꯂꯒ, ꯒꯥꯔꯤ ꯃꯆꯥꯁꯤꯗ ꯆꯠꯂꯒꯅꯦ, ꯃꯅꯝꯃꯁꯤꯒ ꯆꯠꯃꯤꯟꯅꯔꯦꯕꯀꯣ꯫ ꯅꯨꯄꯥꯗꯣ ꯐꯠꯇꯅꯕ ꯇꯧꯕꯗꯤ ꯅꯠꯇꯦꯕ, ꯃꯥꯕꯨ ꯅꯨꯡꯁꯤꯕꯤꯔꯛꯅꯕ, ꯑꯇꯣꯝꯕꯤꯗꯣ ꯅꯨꯡꯁꯤꯗꯅꯕ ꯇꯧꯕꯅꯦꯕ꯫ ꯑꯗꯨꯒ ꯆꯠꯂꯒ ꯃꯅꯝꯃꯁꯤꯅ ꯃꯄꯥꯟꯗ ꯈꯥꯝꯃꯝꯃꯦ ꯒꯥꯔꯤ ꯊꯣꯡꯒꯥꯟꯗꯀꯣ꯫ ꯂꯣꯟꯅ ꯃꯥꯅ ꯆꯪꯉꯒꯅꯦ, ꯑꯩꯈꯣꯏꯒꯤ ꯃꯅꯤꯡꯂꯣꯝꯗꯩ ꯆꯪꯉꯒ ꯅꯨꯄꯥꯁꯤꯒꯤ ꯃꯣꯝꯄꯥꯛꯁꯦ ꯁꯦꯒꯥꯏꯔꯒ ꯍꯥꯞꯆꯤꯜꯂꯝꯃꯦꯕ ꯄꯣꯠꯇꯨꯅ꯫ ꯑꯗꯨꯒ ꯑꯃꯨꯛ ꯊꯣꯛꯂꯛꯑꯒ ꯊꯣꯡꯒꯥꯟꯁꯤꯗ ꯃꯕꯥꯅꯤꯅ ꯀꯦꯟꯗꯜ ꯀꯠꯂꯦ, ꯙꯨꯞ ꯀꯠꯂꯦ, ꯌꯦꯔꯨꯝ ꯊꯨꯒꯥꯏꯔꯦ꯫ ꯑꯗꯨꯒ ꯀꯩꯅꯣ ꯃꯥꯅ ꯆꯥꯏꯊꯣꯛꯑꯝꯃꯣꯅ ꯄꯤꯔꯛꯄ ꯆꯥꯏꯊꯣꯛꯑꯒ "ꯑꯗꯨ ꯁꯣꯜꯂꯣ, ꯑꯗꯨ ꯁꯣꯜꯂꯣꯅ" ꯀꯟꯅ ꯁꯣꯜꯂꯤꯉꯩ, ꯖꯩꯒ ꯇꯧꯔꯤꯉꯩꯁꯦ, ꯃꯥꯏ ꯅꯨꯄꯥꯁꯦ ꯒꯥꯔꯤꯁꯦ ꯊꯧꯖꯤꯜꯂꯛꯄꯅꯦꯕ꯫ ꯃꯣꯏꯁꯨ ꯆꯦꯟꯕꯁꯨ ꯅꯪꯗꯕ꯫ ꯑꯗꯩꯗꯤ ꯍꯦꯛꯇ ꯃꯥꯏ ꯅꯨꯄꯥꯗꯨꯅ, "ꯅꯪ ꯀꯔꯤꯅꯣ ꯅꯪꯅ ꯇꯧꯔꯤꯁꯦ? ꯁꯤꯗꯩꯁꯤꯗ ꯅꯪꯃꯛꯅ ꯑꯩꯉꯣꯟꯗ ꯄꯣꯠꯁꯦꯝ ꯖꯥꯗꯨ ꯇꯧꯕ ꯅꯪꯉꯕ, ꯅꯪꯁꯤꯗꯤ ꯑꯩꯅ ꯄꯨꯟꯁꯤꯒꯤ ꯂꯧꯁꯜꯂꯔꯣꯏꯅ" ꯃꯌꯥꯝ ꯀꯧꯗꯅ ꯈꯣꯠꯇꯅ ꯄꯣꯠꯁꯦꯝ ꯇꯧꯔꯦꯅ ꯃꯤ ꯀꯧꯊꯣꯛꯇꯅ ꯅꯨꯄꯤꯁꯦ ꯐꯨꯗꯅ ꯈꯣꯡꯒꯣꯏꯅꯗꯅ, "ꯏꯁ, ꯅꯪ ꯅꯨꯄꯥꯗꯨ ꯄꯣꯠꯁꯦꯝ ꯇꯧꯕ, ꯑꯗꯨ ꯇꯧꯕ, ꯑꯗꯩ ꯏꯃꯨꯡꯗꯁꯨ ꯀꯩ ꯊꯝꯃꯝꯃꯤ ꯌꯦꯡꯉꯣ, ꯑꯗꯨ" ꯀꯥꯏꯅ, ꯃꯣꯝꯄꯥꯛ ꯁꯦꯒꯥꯏꯔꯝꯃꯦ, ꯑꯗꯨ ꯍꯥꯞꯄꯝꯃꯦꯅ ꯄꯨꯔꯥ ꯂꯥꯟꯖꯥꯎ ꯑꯃ ꯊꯣꯛꯈ꯭ꯔꯦ꯫ ꯂꯥꯟꯖꯥꯎ ꯑꯃ ꯊꯣꯛꯈ꯭ꯔꯦ꯫ ꯑꯗꯩ ꯑꯗꯨꯝ ꯅꯨꯄꯤꯁꯦ ꯂꯧꯁꯟꯗꯗꯅ ꯑꯗꯨꯝ ꯃꯥꯅ ꯂꯩꯔꯦꯕꯀꯣ꯫ ꯅꯨꯄꯤꯔꯣꯝꯒꯤ ꯃꯥꯏꯀꯩꯅ ꯀꯌꯥ ꯀꯌꯥ ꯍꯥꯏꯖꯩ, "ꯑꯩ ꯑꯝꯇꯗꯤ ꯂꯧꯁꯟꯕꯤꯌꯨ, ꯑꯩ ꯅꯪ ꯐꯅꯕ, ꯑꯇꯣꯝꯕꯤꯗꯣ ꯅꯨꯡꯁꯤꯗꯅꯕ, ꯑꯩꯕꯨ ꯅꯨꯡꯁꯤꯕꯤꯔꯛꯅꯕ ꯇꯧꯕꯅꯤ, ꯅꯪ ꯐꯠꯇꯅꯕ ꯃꯥꯡꯅꯕ ꯇꯧꯕ ꯅꯠꯇꯦ" ꯍꯥꯏꯕꯁꯤꯗ ꯅꯨꯄꯥꯒꯤ ꯃꯃꯥ ꯃꯄꯥ ꯌꯥꯎꯅ ꯑꯝꯇ ꯌꯥꯗ꯭ꯔꯦ꯫ "ꯅꯪꯅ ꯁꯨꯃꯥꯏꯅ ꯇꯧꯕ ꯑꯩꯈꯣꯏꯗꯁꯨ ꯍꯪꯉꯝꯃꯨ, ꯑꯩꯈꯣꯏꯒ ꯇꯥꯟꯅꯁꯤ, ꯑꯗꯨꯁꯨ ꯅꯠꯇꯅ ꯅꯪꯅ ꯅꯄꯥꯝꯗ ꯂꯩꯕ, ꯅꯪꯅ ꯅꯄꯥꯝꯒꯤ ꯅꯅꯝꯃ ꯂꯥꯛꯑꯒ ꯄꯣꯠꯁꯦꯝ ꯊꯝꯕ ꯏꯃꯨꯡꯗ, ꯑꯗꯨꯒ ꯊꯣꯡꯒꯥꯟꯗ ꯖꯩꯒ ꯇꯧꯕ, ꯌꯦꯔꯨꯝ ꯊꯨꯒꯥꯏꯗꯅ ꯑꯗꯨ ꯇꯧꯗꯅꯅ" ꯁꯨꯡꯌꯥ ꯌꯥꯗ꯭ꯔꯦꯕꯀꯣ꯫ ꯑꯗꯩ ꯃꯣꯏꯁꯨ ꯑꯗꯨꯁꯨ ꯈꯣꯏꯔꯨꯅ ꯃꯤꯇꯝ ꯁꯥꯕ ꯌꯥꯎꯋꯦꯕ꯫ ꯑꯗꯨꯒ ꯃꯈꯣꯡ ꯃꯈꯨꯠ ꯊꯥꯗꯠꯂꯦꯕ꯫ ꯑꯗꯨꯅ ꯅꯨꯄꯤꯗꯨꯒꯤꯅꯦꯕ ꯃꯣꯏꯅ ꯊꯥꯗꯠꯂꯤꯁꯦ꯫ ꯑꯗꯨꯒ ꯑꯗꯩꯗꯤ ꯑꯗꯨꯃꯥꯏꯅ ꯇꯧꯔꯒ ꯂꯩꯔꯀꯥꯟꯗꯅꯦ, ꯅꯨꯄꯤꯁꯦ ꯄꯨꯔꯥ ꯋꯥꯈꯜꯅ ꯅꯥꯗꯅ ꯑꯩꯈꯣꯏꯁꯤꯗ ꯃꯥꯁꯦ ꯀꯦꯁ ꯊꯥꯡꯒꯠꯄ ꯂꯥꯛꯑꯦꯕ, "ꯑꯝꯇꯗꯤ ꯂꯧꯁꯜꯍꯟꯕꯤꯌꯣꯅ"꯫ ꯑꯗꯨꯗ ꯅꯨꯄꯥꯁꯤꯅ ꯁꯨꯡꯌꯥ ꯌꯥꯗ꯭ꯔꯦꯕ꯫ ꯁꯨꯡꯌꯥ ꯌꯥꯗ꯭ꯔꯕꯅꯤꯅ ꯑꯩꯈꯣꯏꯁꯨ ꯎꯄꯥꯏ ꯂꯩꯇꯦꯕ꯫ ꯑꯗꯨꯃꯥꯏꯅ ꯆꯠꯅꯈꯤꯕꯀꯣ꯫ ꯑꯗꯨꯗꯩꯗ ꯉꯁꯥꯏꯒꯤ ꯀꯩꯅꯣ ꯇꯧꯔꯦ, ꯅꯨꯄꯥꯁꯦ ꯆꯍꯤ 2ꯃꯨꯛꯀꯤ ꯃꯇꯨꯡꯗ ꯅꯨꯄꯤꯁꯦ ꯆꯦꯜꯂꯦ, ꯂꯨꯍꯣꯡꯗꯣꯔꯦ ꯍꯥꯏꯔꯛꯑꯦꯕ, ꯉꯁꯥꯏ ꯃꯥꯅ ꯀꯣꯏꯕ ꯂꯩꯁꯥꯕꯤꯁꯦ꯫ ꯑꯗꯨꯗ ꯅꯨꯄꯤꯁꯤꯅ ꯑꯃꯨꯛ ꯂꯥꯛꯑꯦꯕ꯫ ꯑꯗ ꯑꯩꯈꯣꯏꯅꯗꯤ ꯂꯨꯍꯣꯡꯕ ꯊꯤꯡꯕ ꯈꯣꯠꯄ ꯉꯝꯃꯣꯏ, ꯅꯪ ꯀꯣꯔꯠꯇ ꯆꯠꯂꯨ, ꯑꯗꯨꯒ ꯎꯀꯤꯜ ꯇꯥꯟꯅꯔꯒ ꯇꯧ ꯍꯥꯏꯕꯗ, ꯉꯁꯥꯏꯒꯤ ꯂꯨꯍꯣꯡꯕ ꯑꯃ ꯊꯤꯡꯅꯕꯒꯤ ꯀꯦꯁ ꯇꯧꯔꯛꯄ ꯍꯥꯏꯕꯁꯤꯗꯤ ꯑꯁꯨꯛꯀꯤ ꯃꯇꯤꯛ ꯄꯩꯁꯥ ꯆꯪꯉꯦꯕꯀꯣ꯫ ꯑꯗꯩꯗꯤ ꯃꯥꯗꯤ ꯉꯁꯥꯏꯒꯤ ꯃꯆꯥ ꯑꯅꯤꯗꯣ ꯃꯥꯅ ꯄꯣꯔꯛꯑꯦꯕ, ꯑꯗꯨꯒꯤ ꯃꯆꯥ ꯑꯅꯤꯁꯤ ꯅꯨꯄꯥꯅ ꯂꯧꯒꯦꯅ ꯑꯃꯨꯛ ꯍꯥꯏꯔꯛꯇꯅꯅꯦ, ꯑꯗꯨꯒꯤꯁꯨ ꯃꯣꯏꯁꯦ ꯀꯣꯔꯠꯇ ꯀꯦꯁ ꯌꯥꯝ ꯇꯧꯅꯩꯌꯦꯕ꯫ ꯄꯩꯁꯥ ꯂꯩꯇꯗꯅ ꯅꯨꯄꯤꯁꯤꯅ ꯂꯣꯠꯂꯒ ꯑꯣꯏꯅ ꯂꯩꯌꯦꯕ꯫ ꯑꯗꯨꯒꯤ ꯂꯣꯠꯂꯒ ꯃꯆꯥ ꯑꯅꯤꯁꯨ ꯋꯥꯅ ꯊꯥꯛꯏꯕ, ꯃꯣꯏ ꯏꯃꯨꯡꯁꯦ ꯋꯥꯏꯑꯦꯕ, ꯃꯥꯏ ꯃꯥꯏ ꯃꯕꯨꯡ ꯀꯀꯩꯁꯦ ꯃꯥꯏ ꯃꯥꯏ ꯇꯣꯉꯥꯟ ꯆꯥꯈ꯭ꯔ ꯃꯉꯣꯟꯗ ꯌꯦꯡꯕꯁꯦ ꯉꯝꯗꯦꯕ꯫ ꯑꯗꯨꯃꯥꯏꯅ ꯇꯧꯔꯒ ꯑꯍꯜꯈꯩꯁꯨ, ꯃꯥꯏ ꯃꯃꯥ ꯃꯄꯥꯁꯨ ꯑꯍꯜ ꯑꯣꯏꯔꯦ, ꯃꯕꯨꯡ ꯃꯅꯝꯃꯅ ꯊꯥꯛꯑꯕꯅꯤꯅ ꯉꯝꯗ꯭ꯔꯦꯕ ꯃꯣꯏꯁꯨ꯫ ꯑꯗꯣ ꯃꯥꯅ ꯃꯤꯒꯤꯗ ꯀꯩꯅꯣ, ꯅꯨꯄꯤꯁꯦ ꯅꯨꯡꯉꯥꯏꯅ ꯀꯦꯅ ꯃꯧꯅ ꯃꯥꯏ ꯃꯄꯨꯔꯣꯏꯕ ꯃꯌꯨꯝꯗ ꯂꯩꯔꯝꯃꯤꯃꯤꯗꯅ꯫ ꯑꯗꯣ ꯃꯥꯗꯤ ꯑꯗꯨꯒꯤ ꯊꯧꯗꯣꯛꯇꯨꯗꯩ ꯂꯥꯛꯄꯅꯤꯅ ꯃꯉꯛ ꯃꯅꯥꯗ ꯁꯤꯔꯛꯄ ꯁꯅꯥ ꯂꯤꯛꯇꯨꯗꯩ ꯍꯦꯟꯅ ꯃꯥ ꯑꯇꯣꯞꯄ ꯑꯃꯐꯥꯎ ꯌꯥꯎꯔꯛꯇꯦꯕꯀꯣ, ꯂꯣꯏ ꯂꯩꯍꯧꯋꯦꯕ ꯅꯨꯄꯥ ꯃꯌꯨꯝꯗ꯫ ꯑꯗꯩ ꯀꯦꯁꯇꯣ ꯂꯣꯏꯁꯟꯅꯗ꯭ꯔꯤꯃꯤꯅ ꯂꯧꯕꯁꯨ ꯑꯝꯇ ꯌꯥꯗ꯭ꯔꯦꯗꯅ꯫ ꯑꯗꯨꯁꯨ ꯁꯥꯕꯁꯨ ꯑꯃꯨꯛ ꯅꯨꯄꯥꯅ ꯂꯣꯏ ꯁꯥꯕꯤꯕ ꯉꯥꯛꯇꯅꯤꯅ ꯃꯥꯅ ꯂꯧꯔꯨꯕꯁꯦ ꯉꯝꯗ꯭ꯔꯦ꯫ ꯑꯗꯨ ꯃꯈꯨꯠꯇ ꯂꯨꯄꯥ ꯑꯃꯐꯥꯎ ꯄꯥꯏꯗꯅꯅꯦꯕ ꯃꯥꯅ ꯊꯣꯛꯂꯛꯈꯤꯕ ꯃꯇꯝꯗꯣꯀꯣ, ꯅꯨꯄꯥꯗꯣ ꯇꯥꯟꯅꯔꯛꯏꯃꯦꯅ ꯇꯥꯟꯅꯔꯛꯈꯤꯕꯅꯤꯗꯅ꯫ ꯑꯗꯨꯅ ꯅꯨꯄꯤꯁꯦ ꯑꯁꯨꯛ ꯀꯨꯏꯅ ꯃꯥꯅ ꯃꯆꯥ ꯑꯅꯤ ꯄꯣꯛꯇꯅ ꯌꯨꯝꯗꯨꯗ ꯂꯩꯔꯨꯔꯤꯗꯣ, ꯃꯌꯨꯝ ꯁꯥꯗꯅ ꯈꯣꯠꯇꯅ꯫ ꯍꯣꯏ, ꯅꯨꯄꯥꯗꯨꯅꯕꯨꯗꯤ ꯆꯦꯜꯂ ꯁꯥꯕꯅꯤ꯫ ꯑꯗꯨꯏꯁꯨ ꯃꯥꯗꯤ ꯌꯨꯝꯗꯨꯗ ꯆꯥꯛ ꯊꯣꯡꯕ ꯆꯠꯄ ꯑꯣꯏꯔꯝꯃꯦ꯫ ꯍꯜꯂꯛꯄ ꯃꯇꯝꯗ ꯃꯥꯒꯤ ꯀꯩꯝꯐꯥꯎ ꯍꯛ ꯂꯩꯇ꯭ꯔꯦꯕꯀꯣ꯫ ꯑꯗꯣ ꯃꯥꯅꯁꯨ ꯀꯣꯔꯠꯇꯒꯤ ꯍꯛ ꯇꯥꯟꯗꯅ ꯈꯣꯠꯇꯅ ꯃꯣꯏꯁꯦ ꯌꯥꯝ ꯇꯧꯅꯩꯌꯦꯕ꯫ ꯅꯨꯄꯥꯁꯦ ꯅꯥꯔꯦ ꯍꯥꯏꯔꯒ ꯃꯦꯗꯤꯀꯦꯜꯒꯤ ꯆꯦ ꯆꯥꯡ ꯈꯔ ꯎꯠꯁꯜꯂ ꯑꯃꯨꯛ ꯂꯥꯛꯇ ꯑꯗꯨꯝ ꯁꯨꯃꯥꯏꯅ ꯆꯍꯤ 2ꯁꯦ ꯍꯧꯈꯤꯕ ꯈꯪꯍꯧꯗꯕꯀꯣ꯫ ꯅꯨꯄꯥꯗꯨꯅꯁꯨ ꯑꯃꯨꯛ ꯑꯉꯥꯡꯒꯤ ꯑꯃꯨꯛ ꯊꯥꯖꯤꯜꯂꯛꯄ, ꯑꯗꯨꯅ ꯅꯨꯄꯤꯅ ꯑꯃꯨꯛ ꯀꯣꯔꯠ ꯀꯥꯗꯕ ꯃꯣꯏ ꯇꯧꯅꯩꯁꯦ꯫ ꯑꯉꯥꯡꯗꯣ ꯂꯧꯈꯤꯅꯦꯅ ꯄꯥꯈꯠꯇꯅ꯫ ꯑꯗꯨꯒꯤꯅꯦ, ꯑꯁ, ꯀꯣꯏꯋꯥ ꯋꯥꯅꯕ ꯃꯣꯏꯁꯦꯀꯣ꯫ ꯑꯗꯨꯒꯤ ꯃꯇꯥꯡꯗꯨꯗ ꯃꯥꯅ ꯂꯨꯍꯣꯡꯕ ꯊꯤꯡꯅꯕꯒꯤ ꯄꯩꯁꯥꯗꯣ ꯄꯨꯊꯣꯛꯅꯤꯡꯉꯥꯏ ꯂꯩꯇꯦꯕ꯫ ꯑꯗꯨꯃꯥꯏꯅ ꯇꯧꯔꯒꯅꯦ ꯃꯥꯁꯦ ꯎꯄꯥꯏ ꯂꯩꯇꯅ ꯑꯗꯨꯝ ꯂꯩꯍꯧꯋꯦꯕ, ꯅꯨꯄꯥꯗꯣ ꯑꯗꯨꯝ ꯅꯨꯄꯤ ꯂꯨꯍꯣꯡꯈꯤꯕꯀꯣ꯫ ꯑꯗꯨꯕꯨ ꯃꯥꯒꯤ ꯀꯦꯁꯇꯣ ꯅꯪ ꯍꯧꯖꯤꯛꯇꯤ ꯃꯥ ꯅꯥꯈꯩ ꯁꯦꯡꯅ ꯍꯣꯡꯈ꯭ꯔꯕꯅꯤꯅ, ꯅꯃꯥ ꯅꯆꯥ ꯅꯣꯏꯒꯤ ꯆꯥꯛꯊꯥꯛꯇꯣ ꯑꯣꯏꯅ ꯀꯟꯅ ꯀꯣꯔꯠꯇꯒꯤ ꯇꯥꯟꯁꯤꯜꯂꯣꯅ ꯑꯩꯈꯣꯏꯅꯗꯤ ꯑꯗꯨ ꯑꯣꯏꯅ ꯍꯥꯏꯔꯒ ꯃꯥꯗꯣ ꯆꯠꯍꯟꯈꯤꯕꯀꯣ꯫ ꯑꯗꯣ ꯀꯃꯥꯏꯅ ꯇꯧꯈꯤꯕꯅꯣ, ꯃꯥ ꯍꯛ ꯐꯪꯈ꯭ꯔꯕ꯭ꯔꯥ ꯑꯗꯨꯗꯤ ꯑꯩꯈꯣꯏ ꯈꯪꯗ꯭ꯔꯦ꯫ ꯑꯗꯨꯃꯥꯏꯅ ꯁꯤꯒꯤ ꯀꯦꯁꯁꯤꯃ ꯌꯥꯝ ꯅꯨꯡꯉꯥꯏꯇꯦ꯫ ꯁꯨꯞꯅꯒꯤ ꯃꯥꯕꯨ ꯅꯨꯡꯁꯤꯕꯤꯅꯕ ꯑꯇꯣꯝꯕꯤꯗꯣꯏ ꯂꯥꯞꯊꯣꯛꯅꯕꯅ ꯇꯧꯔꯨꯔꯒ ꯃꯥ ꯑꯣꯏꯅ ꯗꯁꯥ ꯇꯥꯔ ꯄꯨꯡꯀꯥꯏ ꯀꯥꯏꯈꯤꯗꯅ꯫ ꯑꯗꯨꯅ ꯁꯤ ꯌꯥꯝ ꯂꯨꯕ ꯑꯃꯅꯦꯕ, ꯌꯥꯝ ꯂꯥꯟꯅ ꯈꯟꯅꯩꯕ꯫ ꯃꯥꯏ ꯃꯥꯏ ꯅꯨꯄꯤꯅꯅꯦ ꯐꯅꯕꯅ ꯃꯄꯥꯝ ꯆꯠꯂ ꯁꯨꯃꯥꯏꯅ ꯌꯦꯡꯕꯗꯅꯦ, ꯃꯄꯥꯝꯒꯤ ꯃꯤꯒ ꯃꯣꯏ ꯂꯥꯏ ꯌꯦꯡꯉꯦ, ꯏꯆꯥꯗ ꯑꯗꯨ ꯇꯧꯋꯦ, ꯅꯨꯄꯥꯒꯤ ꯃꯌꯨꯝꯅ ꯌꯥꯝ ꯋꯥꯔꯧꯕ ꯌꯥꯎꯋꯦꯕ꯫ ꯑꯗꯨꯅ ꯁꯤꯒꯨꯝꯕ ꯊꯕꯛꯁꯤꯅ ꯌꯨꯝ ꯀꯥꯏꯕ, ꯕ꯭ꯂꯦꯛ ꯑꯥꯔꯠꯁꯤꯅ ꯑꯁꯨꯛꯀꯤ ꯃꯇꯤꯛ ꯂꯩ꯫ ꯑꯗꯣ ꯑꯩꯒꯤ ꯍꯦꯛ ꯋꯥꯈꯜꯗꯗꯤꯅꯦ, ꯁꯦꯡꯅ ꯍꯥꯏꯔꯕꯗꯅꯦ, ꯌꯥꯝ ꯁꯨꯝꯕꯁꯦ ꯌꯥꯝ ꯀꯥ ꯍꯦꯟꯅꯅꯦ ꯈꯟꯖꯟꯕꯤꯗꯕ꯫ ꯁꯤꯒꯤ ꯂꯝꯕꯤꯗ ꯆꯠꯈ꯭ꯔꯗꯤ ꯑꯗꯨꯝ ꯆꯠꯈꯤꯅꯦꯕ꯫ ꯑꯗꯨꯅ ꯏꯃꯨꯡ ꯀꯥꯏꯔꯛꯀꯅꯤ, ꯑꯃ ꯇꯧꯔꯛꯀꯅꯤ꯫ ꯑꯗꯨꯅ ꯏꯁꯥ ꯏꯁꯥꯅꯅꯦ, ꯏꯁꯥ ꯏꯁꯥꯒꯤ ꯏꯃꯨꯡꯗ ꯅꯤꯡꯖꯔꯤꯕ ꯂꯥꯏ ꯏꯁꯣꯔꯁꯦ, ꯏꯁꯥ ꯏꯁꯥꯅ ꯊꯃꯣꯏ ꯁꯦꯡꯅ, ꯃꯤ ꯑꯃꯅ ꯑꯩꯒꯤꯗꯃꯛ ꯅꯤꯡꯕꯤꯔꯛꯄ ꯍꯥꯏꯕꯗꯨꯒꯅꯦ, ꯑꯩ ꯏꯁꯥꯅ ꯏꯁꯥꯒꯤ ꯅꯤꯡꯖꯕꯒ ꯀꯅꯥꯅ ꯍꯦꯟꯅ ꯐꯅꯤ? ꯏꯁꯥꯅ ꯅꯤꯡꯖꯕꯗꯨꯃꯨꯛ ꯐꯕ ꯂꯩꯄꯣꯟꯇꯦꯕ꯫ ꯑꯩꯈꯣꯏꯒꯤ ꯅꯨꯃꯤꯠꯀꯤ ꯙꯨꯞ ꯀꯠꯂꯤꯕ ꯂꯥꯏꯅꯤꯡꯊꯧ ꯏꯄꯥ ꯂꯥꯏꯃꯔꯦꯟ, ꯏꯃꯥ ꯏꯃꯣꯏꯅꯨ ꯏꯕꯦꯟꯗꯧ, ꯀꯣꯔꯧ ꯏꯄꯥ, ꯑꯗꯩ ꯏꯕꯨꯙꯧ ꯏꯕꯦꯟꯗꯧ, ꯁꯤꯒꯨꯝꯕ ꯃꯌꯥꯝꯁꯦ ꯑꯩꯈꯣꯏꯒꯤ ꯅꯣꯡꯃꯒꯤ ꯊꯝꯕꯤꯔꯝꯃꯤꯕ ꯏꯁꯣꯔꯁꯦ ꯅꯤꯡꯈ꯭ꯔ ꯂꯣꯏꯔꯦꯕ꯫ ꯁꯤꯗꯩꯁꯤꯗꯅꯦ ꯀꯅꯥꯅꯁꯨ ꯐꯠꯇ ꯍꯥꯎꯗꯤ ꯇꯧꯔꯛꯄꯗꯅꯦ ꯆꯪꯕ ꯉꯝꯃꯣꯏꯕ꯫ ꯑꯗꯨꯝ ꯀꯥ ꯍꯦꯟꯅ ꯂꯥꯏ ꯇꯤꯟꯒꯤꯁꯦ ꯊꯥꯖꯕꯁꯨ ꯑꯃꯨꯛ ꯐꯠꯇꯦꯕꯀꯣ꯫ ꯑꯔꯦꯝꯕꯗ ꯄꯩꯁꯥ ꯇꯤꯡꯅꯕꯅꯦꯕ꯫ ꯑꯗꯒꯤꯗꯤ ꯂꯥꯏ ꯇꯤꯜ ꯍꯥꯏꯁꯦ ꯁꯨꯡꯂꯩ ꯍꯦꯛ ꯂꯩꯇꯦ ꯑꯅ ꯑꯃꯨꯛ ꯍꯥꯏꯕꯁꯨ ꯌꯥꯗꯦ, ꯈꯨꯔꯝꯗꯕꯁꯨ ꯌꯥꯗꯦꯕ꯫ ꯈꯨꯔꯝꯒꯗꯕꯗꯤ ꯃꯣꯏꯒꯤ ꯄꯣꯠꯁꯦꯝ ꯖꯥꯗꯨꯗꯣ ꯅꯠꯇꯦꯕ꯫ ꯌꯨꯝꯒꯤ ꯏꯁꯣꯔꯁꯤꯗꯤ ꯅꯣꯡꯃꯩ ꯙꯨꯞ ꯊꯥꯡꯃꯩ ꯃꯨꯠꯇꯅ ꯈꯨꯔꯝꯕꯤꯌꯣꯕ꯫ ꯑꯩꯗꯤ ꯁꯤꯈꯛ ꯍꯥꯏꯖꯅꯤꯡꯉꯤ꯫ ꯌꯥꯝ ꯀꯥ ꯍꯦꯟꯅ ꯕ꯭ꯂꯦꯛ ꯑꯥꯔꯠꯇ ꯃꯁꯤꯗ ꯇꯧꯅꯔꯤꯕ, ꯑꯩꯈꯣꯏꯅ ꯊꯦꯡꯅꯔꯤꯕ ꯃꯌꯥꯝꯁꯤꯗ, ꯑꯣꯐꯤꯁꯇꯐꯥꯎ ꯉꯁꯥꯏꯒꯤ ꯃꯅꯤ ꯃꯃꯧꯒꯤꯗꯣ, ꯁꯤꯅ ꯏꯃꯥꯅ ꯊꯝꯃꯝꯕꯅꯤ, ꯁꯤꯅ ꯃꯧꯅ ꯊꯝꯃꯝꯕꯅꯦꯅ ꯄꯨꯈꯠꯂꯛꯄ ꯄꯣꯠꯇꯣ ꯁꯨꯛ ꯌꯥꯝꯃꯦ ꯍꯥꯏꯕ꯫ ꯑꯗꯩ ꯍꯧꯖꯤꯛꯀꯤ ꯃꯧꯁꯤꯅ ꯃꯥꯏ ꯅꯨꯄꯥꯗꯨ ꯀꯩꯅꯣ ꯊꯣꯡꯒꯥꯟꯗ ꯖꯩꯒ ꯇꯧꯔꯨꯏ ꯍꯥꯏꯗꯣ, ꯃꯣꯝꯄꯥꯛꯇꯒ ꯊꯝꯃꯝꯃꯦ ꯍꯥꯏꯗꯣ, ꯑꯗꯨꯁꯨ ꯅꯨꯄꯥ ꯃꯌꯨꯝꯅ ꯄꯣꯔꯛꯑꯦꯕ꯫ ꯌꯦꯔꯨꯝ ꯊꯨꯒꯥꯏꯔꯝꯕ, ꯂꯥꯏ ꯇꯤꯕꯤꯒ ꯇꯧꯔꯝꯕ ꯃꯌꯥꯝ, ꯑꯗꯩ ꯁꯤꯟꯗꯨꯔ ꯄꯣꯠ ꯆꯩ ꯆꯈꯥꯏꯔꯝꯕ, ꯑꯗꯩ ꯀꯩꯅꯣꯗꯒ ꯃꯟꯇ꯭ꯔ ꯁꯣꯜꯂꯒ ꯁꯝꯃꯣ ꯀꯩꯌꯣ ꯐꯤ ꯃꯇꯠꯂꯣ ꯇꯧꯔꯒ ꯎꯔꯨ ꯎꯔꯨ ꯂꯩꯁꯜꯂꯒ ꯃꯥꯒꯤ ꯃꯣꯝꯄꯥꯛꯇꯒ ꯍꯥꯞꯄꯝꯃꯦ ꯍꯥꯏꯔꯤꯕ, ꯃꯣꯏ ꯂꯣꯏ ꯄꯨꯅꯔꯛꯑꯦꯕ꯫ ꯍꯣꯏ, ꯍꯣꯏ꯫ ꯑꯩꯈꯣꯏ ꯉꯛꯑꯦꯕꯀꯣ꯫ ꯑꯗꯣ ꯁꯤꯒꯨꯝꯕꯁꯤꯗꯤ ꯌꯥꯔꯤꯈꯩ ꯇꯧꯕꯤꯗꯕꯅ ꯐꯩ꯫ ꯑꯗꯨꯅ ꯉꯁꯤꯒꯤ ꯕ꯭ꯂꯦꯛ ꯑꯥꯔꯠꯀꯤ ꯋꯥꯔꯤꯁꯦ ꯑꯩ ꯁꯤꯗ ꯂꯣꯏꯁꯤꯟꯖꯒꯦꯕ꯫ ꯑꯗꯨꯒ ꯑꯩꯅ ꯉꯁꯤꯁꯦ ꯑꯩꯗꯤ ꯀꯃꯦꯟꯁꯦ ꯄꯥꯒꯦꯅ ꯂꯥꯛꯄꯅꯤ꯫ ꯀꯃꯦꯟꯁꯦ ꯌꯥꯝ ꯐꯖ ꯐꯖꯕ ꯄꯤꯔꯛꯍꯧꯋꯦ꯫ ꯑꯗꯣ ꯃꯇꯝꯁꯦ ꯂꯩꯇ꯭ꯔꯦ ꯇꯁꯦꯡꯅ, ꯃꯌꯥꯝꯅ ꯋꯥꯔꯧꯕꯤꯅꯨ꯫ ꯍꯣꯏ꯫ ꯀꯃꯦꯟꯁꯦ ꯑꯗꯨꯝ ꯁꯪꯗꯕ ꯚꯤꯌꯨꯋꯔ ꯈꯔꯅ ꯄꯥꯗ꯭ꯔꯒꯁꯨꯅꯦ, ꯑꯁ, ꯀꯩꯅꯣ ꯃꯌꯥꯝ ꯄꯥꯅꯩꯌꯦ ꯀꯃꯦꯟꯁꯦ꯫ ꯑꯁ, ꯋꯥꯔꯤ ꯑꯃꯨꯛ ꯇꯥ ꯂꯣꯏꯔꯦ, ꯀꯃꯦꯟ ꯑꯃꯨꯛ ꯄꯥꯕꯗꯅꯦ, ꯀꯃꯦꯟꯁꯤꯗ ꯌꯥꯝ ꯅꯨꯡꯁꯤ, ꯀꯃꯦꯟꯗꯐꯥꯎ ꯀꯞꯄꯦ ꯍꯥꯏ꯫ ꯑꯗꯩ ꯗꯨꯔꯒꯥ ꯄꯨꯖꯥꯒꯤ ꯑꯩꯅ ꯉꯍꯥꯟꯃꯨꯛ ꯂꯤꯕ ꯋꯥꯔꯤꯗꯨꯗ ꯅꯣꯛꯄꯗ ꯅꯣꯛꯄꯗ ꯀꯃꯦꯟ ꯃꯌꯥꯝ ꯄꯤꯔꯛꯍꯧꯋꯦꯕꯀꯣ꯫ ꯍꯣꯏ, ꯍꯣꯏ꯫ ꯑꯗꯒꯤ ꯑꯃꯨꯛ ꯑꯍꯥꯟꯕꯒꯤ ꯋꯥꯔꯤ ꯌꯥꯝ ꯊꯤꯅ ꯑꯣꯠꯄꯗꯣ, ꯑꯗꯨꯒꯤꯁꯨ ꯌꯥꯝ ꯊꯃꯣꯏ ꯆꯥꯛꯅ ꯀꯃꯦꯟ ꯄꯤꯔꯛꯍꯧꯋꯤ꯫ ꯍꯣꯏ꯫ ꯑꯗꯨꯃꯥꯏꯅꯅꯦ, ꯃꯁꯥ ꯃꯁꯥꯗ ꯑꯩꯉꯣꯟꯗ ꯁꯤꯃꯛ ꯊꯣꯛꯂꯛꯈꯤ, ꯑꯗꯩ ꯍꯧꯖꯤꯛ ꯍꯧꯖꯤꯛ ꯑꯩ ꯁꯨꯃꯥꯏꯅ ꯊꯣꯛꯏ, ꯑꯗꯒꯤꯗꯤ ꯃꯆꯥꯁꯤꯡꯅ ꯑꯩꯒꯤ ꯏꯄꯥꯅ ꯏꯃꯥꯗ ꯉꯋꯥꯏ ꯅꯩꯈꯤꯕꯗꯣ ꯅꯤꯡꯁꯤꯡꯉꯛꯏꯅ ꯑꯁꯦꯡ ꯑꯁꯦꯡꯕ ꯃꯤꯑꯣꯏ ꯀꯌꯥꯅ ꯀꯃꯦꯟꯇ ꯄꯤꯔꯛꯍꯧꯔꯤꯀꯣ꯫ ꯑꯩꯈꯣꯏꯅ ꯂꯤꯔꯛꯏꯕ ꯋꯥꯔꯤ, ꯊꯦꯡꯅꯔꯛꯏꯕ ꯃꯌꯥꯝꯁꯦ ꯃꯁꯥ ꯃꯁꯥꯅ ꯃꯁꯥꯗ ꯊꯣꯛꯈꯤꯕ ꯃꯌꯥꯝꯅ ꯑꯃꯨꯛ ꯀꯃꯦꯟ ꯄꯤꯔꯛꯑꯀꯥꯟꯗ, ꯑꯣ, ꯑꯁꯦꯡ ꯑꯁꯦꯡꯕꯗ ꯌꯥꯝ ꯊꯣꯛꯑꯕꯖꯥꯠꯅꯦꯅ ꯑꯩꯈꯣꯏꯅ, ꯍꯣꯏ, ꯍꯣꯏ, ꯈꯪꯕꯁꯦ ꯑꯃꯨꯛ, ꯃꯥꯅꯦ, ꯉꯝꯃꯦꯕ꯫ ꯋꯥꯔꯤꯒꯤꯅꯦ, ꯀꯃꯦꯟꯁ ꯃꯌꯥꯝꯗꯨꯅ, ꯐꯤꯗꯕꯦꯛꯁ ꯃꯒꯨꯟꯁꯦ, ꯃꯌꯥꯝꯗꯨꯅ꯫ ꯀꯃꯦꯟꯁꯤꯅ ꯍꯥꯞꯄꯛꯑꯦꯕ ꯑꯃꯨꯛ, ꯍꯣꯏ, ꯍꯣꯏ, ꯁꯦꯡꯅ꯫ ꯑꯗꯨꯅ ꯑꯩꯅꯗꯤ ꯀꯃꯦꯟꯁꯦ ꯌꯥꯝꯗꯤ ꯄꯥꯔꯒ ꯅꯩꯅꯅꯤꯡꯕ, ꯃꯇꯝꯗꯤ ꯂꯩꯇꯕ꯫ ꯑꯗꯨꯒ, ꯍꯣꯏ, ꯀꯃꯦꯟ ꯑꯃ ꯑꯅꯤ ꯈꯛꯇꯗꯤ ꯑꯩꯅꯅꯦ ꯌꯥꯝ ꯅꯣꯛꯄ, ꯑꯩ ꯀꯥꯎ ꯉꯝꯗꯕ꯫ ꯑꯗꯨꯝ ꯈꯛꯇꯪꯗꯤ ꯑꯩ ꯆꯤꯟꯐꯥ ꯄꯨꯔꯛꯄ ꯍꯥꯏꯇꯥꯔꯦꯀꯣ꯫ ꯑꯗꯨꯗꯣ ꯍꯥꯏꯔꯝꯒꯦꯕ꯫ ꯑꯗꯨ ꯁꯨꯃꯥꯏꯅ ꯍꯥꯏꯍꯧꯋꯦꯕꯀꯣ, ꯅꯨꯄꯤ ꯑꯃꯅꯀꯣ, ꯏꯆꯦ ꯍꯥꯏꯗꯣꯏꯔꯥ, ꯏꯅꯥꯎ ꯍꯥꯏꯗꯣꯏꯔꯥ, ꯏꯆꯤꯟ ꯏꯅꯥꯎ ꯑꯃꯅ ꯍꯥꯏꯍꯧꯋꯦ꯫ ꯗꯨꯔꯒꯥ ꯄꯨꯖꯥꯒꯤ ꯋꯥꯔꯤꯁꯤꯗꯤ ꯑꯩꯈꯣꯏꯅ ꯉꯋꯥꯏ, ꯀꯔꯤꯕ, ꯑꯣꯜ ꯏꯟꯗꯤꯌꯥ ꯔꯦꯗꯤꯑꯣꯒꯤ ꯄꯥꯎ ꯄꯥꯕ ꯋꯥꯁꯤꯡꯇꯟ ꯍꯣꯏꯒꯤ ꯌꯨꯝꯗ ꯂꯥꯏ ꯀꯠꯀꯦ, ꯅꯣꯕꯥꯞ ꯑꯝꯇ ꯄꯤꯌꯨ ꯍꯥꯏꯕꯗ ꯃꯄꯨꯡ ꯐꯥꯗ꯭ꯔꯤꯅ ꯄꯤꯔꯛꯇꯦ꯫ ꯑꯗꯣ ꯑꯩꯈꯣꯏꯗꯤ ꯑꯉꯥꯡꯅꯤꯅ ꯁꯥꯎꯅꯤꯡꯗꯅ ꯑꯃ ꯄꯤꯌꯨ ꯌꯥꯗꯕꯩ 13 ꯍꯨꯔꯥꯜꯂꯦ꯫ ꯑꯗꯨ ꯅꯤꯡꯁꯤꯡꯉꯦ꯫ ꯑꯩ ꯁꯤꯔꯦ꯫ ꯂꯣꯏꯕ ꯍꯦꯛ ꯇꯜꯂꯛꯑꯕ꯫ ꯍꯣꯏ꯫ ꯑꯗꯒꯤ ꯀꯃꯦꯟ ꯑꯝꯗ ꯁꯨꯃꯥꯏꯅ ꯍꯥꯏꯍꯧꯋꯦꯕꯀꯣ꯫ ꯑꯩꯈꯣꯏ ꯕꯕꯥ ꯍꯣꯏꯅ ꯌꯥꯎꯁꯪꯗ ꯌꯣꯡꯆꯥꯛ ꯍꯨꯔꯥꯟ ꯆꯠꯄꯗ ꯑꯩꯈꯣꯏ ꯕꯕꯥꯅ, ꯀꯩꯅꯣ, ꯗꯥꯏꯔꯦꯛ ꯀꯩꯅꯣꯗ ꯑꯃꯥꯡꯕꯗ ꯁꯨꯃꯥꯏꯅ ꯅꯝꯁꯤꯜꯂꯨꯕꯒꯤ ꯏꯔꯨꯖꯊꯣꯛꯅ ꯌꯥꯎꯗ ꯅꯤꯡꯁꯤꯡꯉꯦ ꯍꯥꯏꯕ ꯑꯃꯁꯨ ꯌꯥꯎꯍꯧꯋꯤ꯫ ꯑꯗꯩ ꯑꯃꯅ ꯑꯃꯨꯛ ꯁꯨꯃꯥꯏꯅ ꯍꯥꯏ, ꯃꯣꯏꯒꯤ ꯃꯥꯡꯒꯣꯟꯗ ꯇꯣꯔꯕꯣꯠꯁꯦ ꯃꯔꯤ ꯆꯠꯂꯒꯅꯦ, ꯁꯝꯕꯟꯗꯨ ꯌꯥꯟꯗ ꯌꯥꯟꯗ ꯄꯥꯟꯕ꯫ ꯍꯣꯏ꯫ ꯑꯗ ꯗꯨꯔꯒꯥ ꯄꯨꯖꯥ ꯁꯥꯕ ꯑꯉꯥꯡ ꯑꯃꯅ, ꯑꯉꯥꯡ ꯑꯃꯅꯤꯅ ꯍꯨꯔꯥꯟꯒꯦꯅ ꯄꯥꯏꯔꯒ ꯂꯩꯔꯤꯉꯩꯗ ꯑꯩꯈꯣꯏꯒꯤ ꯅꯨꯡꯗꯥꯡ ꯈꯔꯗꯤ ꯉꯜꯂꯤꯕ ꯃꯣꯏꯗꯨꯗꯤ꯫ ꯑꯗ ꯍꯧꯖꯤꯛꯀꯤ ꯅꯨꯄꯥꯁꯤꯅ, ꯌꯨꯝꯕꯨꯁꯤꯅ ꯍꯟꯖꯜꯂꯛꯄ ꯍꯥꯏꯇꯥꯔꯦꯅꯦ꯫ ꯅꯣꯏꯗꯤ ꯑꯗ ꯀꯩ, ꯃꯥꯗꯤ ꯍꯨꯔꯥꯟꯕꯒꯤ ꯋꯥꯈꯜꯗꯤ ꯁꯨꯡꯈꯟ ꯈꯜꯂꯨꯗꯕ, ꯀꯣꯟꯅ ꯈꯪꯉꯛꯇꯣꯏꯅꯦꯕ ꯃꯥꯁꯦ꯫ ꯅꯣꯏꯗꯤ ꯑꯗ ꯀꯩꯗꯧꯔꯤꯕ ꯍꯥꯏꯔꯒ ꯇꯣꯔꯕꯣꯠꯇꯣ ꯁꯨꯃꯥꯏꯅ ꯍꯦꯛꯀꯦ ꯇꯧꯔꯝꯗꯥꯏ, ꯀꯌꯥꯝ ꯆꯥꯎꯔꯒꯦꯅ ꯁꯨꯝ ꯌꯦꯡꯉꯝꯕ꯫ ꯑꯗꯨ ꯅꯤꯡꯁꯤꯡꯉꯛꯑꯦꯅ ꯍꯥꯏꯍꯧꯋꯦꯕꯀꯣ꯫ ꯑꯗꯩ ꯑꯃꯒꯤꯅ ꯑꯩꯈꯣꯏꯒꯤ ꯃꯣꯏꯅ ꯑꯇꯣꯞꯄꯒꯤ ꯍꯨꯔꯥꯟꯕ ꯆꯠꯂꯤꯉꯩꯗ ꯃꯣꯏꯒꯤ ꯗ꯭ꯔꯣꯟꯗꯣ, ꯗꯦꯕꯤ ꯏꯃꯥ ꯂꯥꯠꯄꯗꯣ, ꯑꯗꯨ ꯍꯨꯔꯥꯜꯂꯝꯗꯅ ꯑꯩꯈꯣꯏꯅ ꯑꯣꯛ ꯈꯣꯡꯅ ꯀꯞꯈꯤꯕꯗꯣ ꯅꯤꯡꯁꯤꯡꯉꯛꯏꯅ꯫ ꯍꯋꯥꯏꯒꯤ ꯆꯨ ꯍꯨꯔꯥꯟꯈꯤꯕꯒꯤ, ꯂꯐꯣꯏ ꯍꯨꯔꯥꯟꯈꯤꯕ, ꯇꯣꯔꯕꯣꯠ ꯍꯨꯔꯥꯟꯂꯛꯄ ꯅꯤꯡꯁꯤꯡꯅꯍꯧꯔꯦ ꯌꯥꯝꯅ ꯗꯨꯔꯒꯥ ꯄꯨꯖꯥꯒꯤ꯫ ꯑꯗꯒꯤ ꯊꯃꯣꯏ ꯁꯣꯛꯄ ꯀꯃꯦꯟꯁꯨ ꯑꯩ ꯉꯁꯥꯏ ꯍꯥꯏꯖꯈꯤꯕꯗꯣ, ꯑꯩꯒꯤ ꯏꯃꯥꯗ ꯅꯩꯈꯤꯕ, ꯑꯩꯉꯣꯟꯗ ꯅꯩꯈꯤꯕ, ꯑꯗꯩ ꯍꯧꯖꯤꯛ ꯍꯧꯖꯤꯛ ꯑꯩꯉꯣꯟꯗ ꯁꯤ ꯊꯣꯛꯏ, ꯑꯩꯁꯨ ꯅꯤꯁꯥ ꯆꯥꯕ ꯑꯃꯒꯤ ꯅꯨꯄꯤꯅꯦꯅ ꯌꯥꯝ ꯊꯃꯣꯏ ꯁꯣꯛꯄꯁꯨ ꯄꯤꯔꯛꯍꯧꯔꯦ꯫ ꯃꯌꯥꯝꯅ ꯑꯩꯅ ꯄꯥꯖꯕ ꯁꯪꯗ꯭ꯔꯦ, ꯃꯌꯥꯝꯅ ꯑꯗꯨꯝ ꯀꯃꯦꯟꯁꯦ ꯄꯥꯕꯤꯔꯣ꯫ ꯑꯗꯨꯒ ꯑꯃꯅ ꯑꯩꯈꯣꯏꯒꯤ ꯀꯩꯅꯣꯁꯦ, ꯍꯣꯝ ꯁꯥꯕꯒꯤ ꯃꯇꯦꯡꯁꯦ, ꯑꯩ ꯉꯍꯥꯟꯃꯨꯛꯁꯨ ꯁꯪꯗꯗꯅ, ꯔꯤꯄꯣꯔꯠ ꯂꯧꯈꯠꯂꯛꯄ ꯅꯪꯗꯗꯅ ꯑꯩꯁꯦ ꯑꯃꯠꯇ ꯂꯥꯎꯊꯣꯛꯑꯝꯗ꯭ꯔꯕꯅꯦꯕ꯫ ꯑꯗꯣ ꯁꯨꯃꯥꯏꯅ ꯀꯩꯅꯣꯁꯦ, ꯈꯨꯃꯟꯊꯦꯝ ꯅꯤꯉꯣꯜ ꯕꯤꯖꯦꯇꯥ, ꯃꯄꯨꯔꯣꯏꯕ ꯁꯨꯔꯆꯟꯗ꯭ꯔ ꯀꯣ, ꯑꯗꯣ ꯈꯨꯟꯗ꯭ꯔꯥꯛꯄꯝꯗꯒꯤꯅꯤ, ꯃꯄꯨꯔꯣꯏꯕꯁꯦ ꯁꯤꯐꯥꯏ ꯑꯣꯏꯀꯣ꯫ ꯑꯗꯣ ꯃꯣꯏꯁꯦ ꯃꯥꯅꯁꯨ ꯃꯇꯦꯡ ꯄꯥꯡꯕꯤꯔꯦ꯫ ꯑꯗꯣ ꯃꯥꯒꯤ ꯂꯩꯈꯤꯗ꯭ꯔꯕ ꯑꯄꯣꯛꯄ ꯕꯤꯖꯣꯏ, ꯑꯗꯨꯒ ꯑꯄꯣꯛꯄꯤ ꯇꯣꯝꯕꯤ, ꯑꯩꯈꯣꯏꯒꯤ ꯏꯃꯥ ꯏꯕꯦꯝ ꯄꯥꯕꯨꯡ ꯑꯅꯤꯁꯤꯗ ꯀꯠꯄꯤꯕꯅꯦꯕ꯫ ꯃꯥꯗꯤ ꯃꯥꯏ ꯅꯨꯄꯥꯁꯤꯅꯗꯤ ꯌꯥꯝ ꯂꯨꯅ ꯇꯧꯋꯦ, ꯌꯥꯝꯗꯤ ꯅꯨꯡꯉꯥꯏꯅ ꯋꯥꯠꯇꯅ ꯂꯩꯖꯕ꯫ ꯑꯗꯨꯏꯁꯨ ꯏꯃꯥ ꯂꯩꯈꯤꯗꯕꯅꯤꯅꯅꯦ, ꯑꯩꯈꯣꯏꯒꯤ ꯏꯕꯨꯛꯅꯤꯡ ꯅꯨꯡꯁꯤ ꯑꯅ ꯏꯆꯥ ꯎꯅꯕꯗ ꯑꯁꯨꯛꯀꯤ ꯃꯇꯤꯛ ꯀꯞꯄꯤ, ꯏꯃꯥꯗꯣ ꯅꯤꯡꯁꯤꯡꯉꯒꯅ ꯃꯥꯅ ꯍꯥꯏꯔꯛꯑꯦꯕꯀꯣ꯫ ꯑꯗꯩ ꯃꯊꯪꯁꯤꯅ ꯑꯩꯈꯣꯏꯒꯤ ꯅꯤꯡꯊꯧꯖꯝ ꯔꯥꯁꯔꯤꯇꯥ ꯍꯥꯏꯀꯣ, ꯏꯅꯥꯎꯅꯨꯄꯤ, ꯑꯗꯣ ꯁꯉꯥꯏꯊꯦꯟ ꯃꯅꯤꯡ ꯂꯩꯀꯥꯏꯗ ꯏꯅꯥꯎꯁꯤꯅꯁꯨ ꯄꯥꯡꯉꯛꯑꯦ꯫ ꯑꯗꯨꯒ ꯃꯊꯪꯗꯅ ꯑꯩꯈꯣꯏꯒꯤ ꯆꯣꯡꯊꯥꯝ ꯕꯤꯗ꯭ꯌꯥꯔꯥꯅꯤꯀꯣ꯫ ꯀꯩꯅꯣꯁꯦ, ꯃꯄꯨꯔꯣꯏꯕꯁꯦ ꯆꯣꯡꯊꯥꯝ ꯅꯤꯉꯣꯜꯅꯦ꯫ ꯑꯗꯨꯒ ꯃꯄꯨꯔꯣꯏꯕꯅ RK ꯀꯩꯅꯣ, ꯃꯦꯛꯁꯟ ꯍꯥꯏꯗꯣꯏꯕ꯫ ꯑꯗꯨ ꯅꯤꯡꯊꯧꯈꯣꯡ ꯑꯋꯥꯡ ꯈꯨꯅꯧꯗꯒꯤ ꯏꯅꯥꯎꯁꯤꯅꯁꯨ ꯃꯇꯦꯡ ꯄꯥꯡꯕꯤꯔꯛꯑꯦꯀꯣ꯫ ꯑꯗꯨꯒ ꯀꯩꯅꯣꯁꯦ, ꯑꯩꯈꯣꯏꯒꯤ ꯅꯤꯡꯊꯧꯖꯝ ꯅꯤꯉꯣꯜ ꯁꯤꯡꯒꯥꯝ ꯑꯣꯡꯕꯤ ꯕꯤꯖꯌꯥ, ꯑꯩꯈꯣꯏ ꯏꯕꯦꯝꯃꯒꯤ ꯃꯄꯨꯔꯣꯏꯕꯁꯦ ꯂꯦꯐꯇꯦꯅꯦꯟ ꯀꯔꯅꯦꯜꯅꯦꯕꯀꯣ, ꯖꯤꯕꯟ ꯍꯥꯏꯀꯣ, ꯁꯤꯡꯒꯥꯝ ꯖꯤꯕꯟ꯫ ꯑꯗꯣ ꯃꯣꯏꯁꯦ ꯀꯛꯋꯥꯗꯒꯤꯅꯤ, ꯍꯧꯖꯤꯛ ꯍꯧꯖꯤꯛꯅ ꯍꯥꯏꯗ꯭ꯔꯕꯥꯗꯇ ꯂꯩꯌꯦꯕ꯫ ꯑꯗꯨꯒ ꯑꯩꯈꯣꯏ ꯏꯅꯥꯎ ꯏꯕꯦꯝꯃꯁꯤꯁꯨ ꯍꯥꯟꯅ ꯍꯣꯇꯦꯜ ꯃꯦꯅꯦꯖꯃꯦꯟꯁꯨ ꯂꯣꯏꯔꯦ, ꯑꯗꯣ ꯃꯥꯁꯨ ꯏꯌꯥꯔ ꯍꯣꯁꯇꯦꯁꯁꯨ ꯑꯣꯏꯔꯝꯃꯦꯕꯀꯣ꯫ ꯑꯗꯨꯃꯥꯏꯅ ꯑꯗꯣ ꯃꯥꯗꯤ ꯍꯧꯖꯤꯛ ꯑꯉꯥꯡ ꯆꯦꯟꯕꯅꯤꯅ ꯊꯕꯛ ꯂꯦꯞꯄꯒ ꯃꯇꯝ ꯈꯔ ꯂꯩꯔꯤ ꯃꯥꯁꯦꯀꯣ꯫ ꯑꯗꯨꯅ ꯃꯥꯁꯦ ꯁꯨꯝ ꯋꯥꯔꯤ ꯃꯌꯥꯝꯁꯦ ꯇꯥꯔꯒ ꯃꯥꯗꯤ ꯂꯦꯐꯇꯦꯅꯦꯟ ꯀꯔꯅꯦꯜ ꯑꯃꯒꯤ ꯂꯣꯏꯅꯕꯤ ꯑꯣꯏꯗꯅ ꯌꯥꯝ ꯅꯨꯡꯉꯥꯏꯅ ꯂꯩꯔꯕꯅꯤ꯫ ꯑꯗꯨꯏꯁꯨ ꯃꯌꯥꯝꯁꯤꯒꯤ ꯋꯥꯔꯤꯁꯦ ꯇꯥꯕꯗ ꯌꯥꯝ ꯅꯨꯡꯉꯥꯏꯖꯗꯕꯀꯣ꯫ ꯑꯩꯈꯣꯏ ꯅꯨꯄꯤꯁꯤꯡꯁꯤꯅ ꯇꯧꯔꯤꯁꯦ ꯌꯥꯝ ꯆꯦꯛꯁꯤꯟꯕ ꯃꯇꯝ ꯑꯣꯏꯔꯦ, ꯌꯥꯝ ꯊꯧꯅꯥ ꯂꯩꯒꯗꯕ, ꯌꯨꯝ ꯄꯥꯟꯕꯒꯁꯦ ꯌꯥꯝ ꯃꯨꯟꯅ ꯈꯟꯒꯗꯕ꯫ ꯑꯗꯨꯒ ꯑꯃꯨꯛ ꯁꯦꯟꯁꯦ ꯏꯁꯥꯅ ꯏꯁꯥꯒꯤ ꯁꯦꯟ ꯊꯣꯛꯅꯕ ꯀꯟꯅ ꯍꯣꯠꯅꯒꯗꯕ ꯑꯣꯏꯔꯝꯃꯦꯅ ꯃꯥꯅ, ꯏꯅꯥꯎꯁꯤꯅ ꯍꯥꯏꯔꯛꯑꯦꯕꯀꯣ꯫ ꯍꯣꯏ, ꯍꯣꯏ꯫ ꯑꯗꯩ ꯃꯊꯪꯗꯅ ꯑꯩꯈꯣꯏꯒꯤ ꯏꯆꯥꯅꯨꯄꯤ ꯅꯨꯡꯁꯤꯔꯕꯤ ꯏꯁꯨ ꯍꯥꯏꯔꯁꯨ ꯌꯥꯔꯦ꯫ ꯑꯩꯈꯣꯏꯒꯤ ꯒ꯭ꯔꯦꯁꯤꯌꯥ ꯀꯣ꯫ ꯏꯁꯨꯁꯤꯒꯤ ꯑꯩꯈꯣꯏꯒꯤ ꯀꯩꯅꯣꯁꯤꯅ, ꯃꯃꯥ ꯏꯕꯦꯝꯃ ꯂꯣꯀꯦꯁꯣꯔꯤ ꯍꯤꯗꯪꯃꯌꯨꯝ ꯀꯣ, ꯅꯤꯉꯣꯜ꯫ ꯑꯗꯨꯒ ꯑꯄꯣꯛꯄꯅ ꯕꯣꯕꯣꯏ ꯀꯣ꯫ ꯀꯩꯅꯣ, ꯀꯥꯡꯖꯝꯅꯦ ꯃꯣꯏ ꯌꯨꯝꯅꯥꯛꯁꯦ꯫ ꯑꯗꯨꯒ ꯂꯝꯐꯦꯜꯗꯒꯤ꯫ ꯑꯗꯣ ꯑꯩꯈꯣꯏꯒꯤ ꯑꯄꯣꯛꯄꯤꯁꯤꯅ ꯃꯆꯥꯅꯨꯄꯤꯒꯤ ꯕꯥꯔꯗꯦ, ꯁꯦꯀꯦꯟ, ꯑꯅꯤꯁꯨꯕ ꯕꯥꯔꯗꯦꯅꯦꯕꯀꯣ꯫ ꯑꯗꯨꯒꯤ ꯃꯇꯦꯡ ꯄꯥꯡꯕꯤꯔꯦ ꯍꯣꯝꯒꯤꯀꯣ꯫ ꯍꯣꯏ, ꯍꯣꯏ꯫ ꯑꯗꯩ ꯃꯊꯪꯗꯅ ꯑꯩꯈꯣꯏꯒꯤ ꯏꯆꯟ ꯃꯥꯏꯕꯝ ꯑꯅ ꯑꯩꯈꯣꯏꯒꯤ ꯁꯂꯥꯝ ꯃꯌꯥꯏ ꯂꯩꯀꯥꯏꯗꯩ ꯏꯕꯦꯝꯃꯁꯤꯅ ꯃꯆꯤꯟ ꯃꯅꯥꯎ ꯃꯣꯏ ꯑꯍꯨꯝꯅꯦ ꯍꯥꯏꯌꯦ꯫ ꯑꯗꯣ ꯑꯄꯣꯛꯄꯤꯁꯦ ꯂꯩꯈꯤꯗ꯭ꯔꯦꯕ꯫ ꯑꯄꯣꯛꯄ ꯃꯥꯏꯕꯝ ꯂꯣꯀꯦꯟꯗ꯭ꯔꯣ ꯃꯩꯇꯩ, ꯑꯄꯣꯛꯄꯤ ꯇꯃꯥ ꯂꯩꯃ ꯁꯤꯗ ꯃꯥꯅ ꯃꯃꯥ ꯃꯄꯥꯁꯦ ꯅꯤꯡꯁꯤꯡꯖꯔꯒꯅꯦ, ꯍꯣꯏ꯫ ꯃꯥ ꯀꯞꯆꯔꯛꯄꯅꯤ ꯊꯃꯣꯏ ꯁꯦꯡꯅ꯫ ꯏꯕꯦꯝꯃꯁꯦ ꯌꯥꯝ ꯅꯨꯡꯉꯥꯏꯇꯦꯀꯣ, ꯃꯃꯥ ꯃꯄꯥ ꯑꯅꯤꯃꯛ ꯂꯩꯇꯦꯗꯅ ꯃꯥꯒꯤ꯫ ꯑꯗꯩ ꯃꯥ ꯃꯌꯨꯝ ꯄꯥꯟꯗ꯭ꯔꯤꯕ꯫ ꯑꯗꯩ ꯃꯊꯪꯁꯤꯅ ꯑꯩꯈꯣꯏꯒꯤ ꯇꯔꯨꯕꯂꯥ ꯀꯣ, ꯁꯦꯒꯥ ꯔꯣꯗ ꯈ꯭ꯋꯥꯏꯔꯥꯛꯄꯝ ꯂꯩꯀꯥꯏꯗꯒꯤ ꯏꯕꯦꯝꯃꯁꯤꯅ ꯑꯩꯈꯣꯏꯒꯤ ꯃꯥꯒꯤ ꯑꯄꯣꯛꯄꯤ ꯂꯩꯈꯤꯗ꯭ꯔꯕ ꯑꯩꯈꯣꯏꯒꯤ ꯊꯧꯗꯥꯝ ꯑꯣꯡꯕꯤ ꯁ꯭ꯋꯔꯅꯂꯇꯥ ꯀꯣ, ꯁꯤꯗꯩꯗ ꯃꯥꯁꯦ ꯑꯉꯝꯕ ꯃꯇꯦꯡ ꯀꯠꯄꯤꯔꯛꯑꯦ ꯍꯣꯝꯗꯀꯣ, ꯑꯄꯣꯛꯄꯤꯁꯤꯒꯤ ꯃꯤꯡꯗ꯫ ꯑꯗꯨꯒ ꯃꯊꯪꯗꯅꯅꯦ, ꯌꯥꯝ ꯅꯨꯡꯉꯥꯏꯖꯩ꯫ ꯑꯗꯨꯒ ꯃꯊꯪꯒꯤꯁꯤꯅ ꯑꯩꯈꯣꯏꯒꯤ ꯁꯟꯖꯨꯅꯥ ꯈꯣꯏꯔꯣꯝ ꯍꯥꯏꯕ ꯗꯨꯕꯥꯏꯗ ꯑꯩꯈꯣꯏꯒꯤ ꯀꯩꯅꯣꯁꯦ, ꯏꯆꯦꯃꯁꯦ ꯗꯨꯕꯥꯏꯗ ꯊꯕꯛ ꯇꯧꯔ ꯂꯩ, ꯃꯥꯁꯦ ꯅꯔꯁꯅꯤꯀꯣ, ꯅꯣꯡꯃꯩꯕꯨꯡ ꯄꯨꯔꯥꯅꯥ ꯔꯥꯖꯕꯥꯔꯤꯗꯒꯤꯅꯦꯕ꯫ ꯑꯗꯣ ꯃꯥꯒꯤ ꯀꯩꯅꯣ, ꯃꯥꯅ ꯀꯠꯂꯛꯏꯁꯤꯅ ꯃꯥꯒꯤꯅꯦ, ꯏꯙꯧꯈꯥ ꯔꯥꯖꯀꯨꯃꯥꯔ, ꯖꯤꯂꯥ ꯁꯅꯥ, ꯑꯗꯒꯤꯗꯤ ꯑꯩꯒꯥꯕꯣꯛ ꯃꯥꯏ ꯃꯕꯣꯛ ꯏꯕꯦꯝꯀꯣ, RK ꯑꯣꯡꯕꯤ ꯕꯤꯅꯥ ꯆꯈꯤ, ꯑꯗꯨꯒ ꯃꯥꯒꯤ ꯑꯄꯣꯛꯄ ꯃꯄꯥ ꯈꯣꯏꯔꯣꯝ ꯏꯉꯣ, ꯁꯤꯗ ꯃꯥꯅ ꯀꯠꯂꯛꯑꯦꯕ ꯃꯥꯒꯤ ꯂꯨꯄꯥ 5000ꯒꯤ ꯃꯇꯦꯡꯀꯣ꯫ ꯍꯣꯏ, ꯍꯣꯏ꯫ ꯑꯗꯣ ꯂꯥꯞꯈ꯭ꯔꯕ ꯂꯝꯗꯝ ꯗꯨꯕꯥꯏꯁꯤꯗ ꯊꯕꯛ ꯇꯧꯗꯅ ꯏꯆꯦꯃꯅ ꯌꯥꯝ ꯊꯧꯅꯥ ꯂꯩꯅ ꯂꯩꯕꯤꯕ ꯑꯩꯈꯣꯏ ꯃꯩꯇꯩ ꯃꯔꯛꯇ, ꯃꯩꯇꯩ ꯆꯅꯨ ꯃꯔꯛꯇ ꯑꯇꯥꯡꯕꯅꯤꯀꯣ꯫ ꯑꯗꯣ ꯁꯨꯃꯥꯏꯅ ꯌꯥꯝ ꯂꯥꯞꯅ ꯂꯩꯔꯒ ꯍꯣꯝ ꯁꯥꯅꯕꯒꯤꯗꯃꯛꯇ ꯃꯇꯦꯡꯒ ꯄꯥꯡꯕꯤꯔꯛꯄꯁꯦ ꯌꯥꯝ ꯁꯣꯊꯦꯟ, ꯀꯩꯅꯣ, ꯑꯩꯈꯣꯏꯒꯤ ꯃꯥꯏꯀꯩꯗꯒꯤ ꯌꯥꯝ ꯊꯥꯒꯠꯆꯔꯤꯀꯣ꯫ ꯑꯗꯨꯒ ꯃꯊꯪꯁꯤꯅ, ꯑꯗꯨꯒ ꯑꯩꯒꯥꯕꯣꯛ RK ꯑꯣꯡꯕꯤ ꯕꯤꯅꯥ ꯁꯈꯤ꯫ ꯍꯣꯏ꯫ ꯑꯗꯨꯒ ꯑꯄꯣꯛꯄꯅ ꯑꯩꯈꯣꯏꯒꯤ ꯁꯟꯖꯨꯅꯥꯁꯦ, ꯏꯆꯦꯃꯁꯤꯒꯤ ꯑꯄꯣꯛꯄ ꯈꯣꯏꯔꯣꯝ ꯏꯉꯣ, ꯁꯤ ꯑꯍꯨꯝꯁꯤꯗ ꯀꯠꯄꯤꯔꯛꯑꯦꯕꯀꯣ꯫ ꯍꯣꯏ, ꯍꯣꯏ꯫ ꯑꯗꯣ ꯏꯆꯦ ꯕꯦꯝꯃꯁꯦ ꯂꯥꯞꯈ꯭ꯔꯕ ꯗꯨꯕꯥꯏꯁꯤꯗ ꯂꯩꯔꯒ ꯏꯆꯦꯃꯅꯒ ꯑꯩꯈꯣꯏꯒꯤ ꯂꯝꯒꯤ ꯋꯥꯔꯤ ꯃꯌꯥꯝꯁꯦ ꯇꯥꯔꯒ, ꯍꯣꯏ, ꯍꯣꯏ꯫ ꯃꯆꯦꯁꯤꯡ ꯃꯅꯥꯎꯁꯤꯡ ꯂꯩꯅꯕꯅꯦꯅ ꯁꯥꯕ ꯌꯨꯝꯁꯤꯗ ꯃꯇꯦꯡꯒ ꯄꯥꯡꯕꯤꯔꯛꯄ ꯌꯥꯝ ꯅꯨꯡꯁꯤꯀꯣ꯫ ꯃꯥꯅꯦ, ꯃꯥꯅꯦ, ꯌꯥꯝ ꯑꯗꯒꯤ ꯊꯥꯒꯠꯆꯔꯤ꯫ ꯌꯥꯝ ꯊꯧꯅꯥ ꯂꯩ ꯏꯆꯦꯝꯃꯅ ꯗꯨꯕꯥꯏꯗ ꯊꯕꯛꯀ ꯇꯧꯔꯒ ꯌꯥꯝ ꯁꯨꯃꯥꯏꯅ ꯂꯩꯔꯤꯁꯦ꯫ ꯍꯣꯏ, ꯍꯣꯏ, ꯍꯣꯏ꯫ ꯑꯩꯈꯣꯏꯒꯤ ꯃꯥꯏꯀꯩꯗꯒꯤ ꯏꯆꯪ ꯊꯧꯅ, ꯍꯣꯏ꯫ ꯊꯧꯅꯥ ꯌꯥꯝ ꯂꯩ꯫ ꯑꯗꯣ ꯑꯩꯈꯣꯏꯒꯤ ꯁꯨꯃꯥꯏꯅ ꯅꯨꯄꯤꯁꯤꯡꯁꯦ ꯂꯣꯏ ꯊꯧꯅꯥ ꯂꯩꯍꯟꯅꯤꯡꯉꯦꯕ꯫ ꯃꯥꯅꯦ, ꯃꯥꯅꯦ꯫ ꯑꯗꯨꯒ ꯃꯊꯪꯁꯤꯅ ꯑꯩꯈꯣꯏꯒꯤ ꯑꯟꯖꯅꯥ ꯒꯨꯔꯨꯃꯌꯨꯝ ꯅꯤꯉꯣꯜ, ꯑꯗꯨ ꯃꯄꯨꯔꯣꯏꯕꯅ ꯑꯔꯤꯕꯝ ꯂꯥꯜ ꯁꯨꯄꯔ, ꯕ꯭ꯔꯍꯃꯄꯨꯔ ꯂꯥꯜꯖꯤ ꯂꯥꯛꯄ ꯂꯩꯀꯥꯏ꯫ ꯑꯗꯣ ꯑꯩꯈꯣꯏꯒꯤ ꯏꯅꯥꯎꯁꯤꯅꯅꯦ, ꯃꯥꯒꯤ ꯏꯙꯧ ꯒꯨꯔꯨꯃꯌꯨꯝ ꯃꯅꯤ ꯁꯔꯃ, ꯑꯗꯨꯒ ꯕꯣꯕꯣꯛ ꯔꯥꯙꯥꯃꯅꯤꯁꯤꯗ ꯃꯥꯅ ꯀꯠꯄꯤꯔꯛꯑꯦꯕ ꯍꯣꯝ ꯁꯥꯕꯒꯤ ꯃꯇꯦꯡꯀꯣ꯫ ꯑꯗꯨꯒ ꯃꯥꯁꯤꯅ, ꯃꯣꯏ ꯏꯙꯧꯁꯤꯅꯅꯦ, ꯗꯗꯧꯗꯨꯅ ꯌꯥꯝ ꯋꯥꯅ ꯃꯌꯥꯗ ꯆꯥꯒꯗꯕꯁꯦ ꯆꯥꯗꯈꯩ ꯃꯁꯨꯈꯩꯒꯤꯗꯃꯛ ꯃꯣꯏꯁꯦ ꯁꯦꯝꯃꯛꯑꯦ ꯍꯥꯏꯌꯦꯕ꯫ ꯑꯗꯣ ꯃꯣꯏꯅ ꯌꯥꯝ ꯅꯨꯡꯁꯤ꯫ ꯗꯗꯧꯗꯨꯒꯤ ꯀꯔꯤꯝꯐꯥꯎ ꯇꯧꯕ ꯉꯝꯍꯧꯗ꯭ꯔꯦ, ꯀꯣꯔꯣꯅꯥ ꯃꯇꯝꯗꯁꯨ ꯂꯩꯈꯤꯗꯦ, ꯅꯤꯡꯕ ꯊꯨꯡꯍꯧꯗꯦꯅ ꯃꯥꯅ ꯌꯥꯝ ꯅꯨꯡꯉꯥꯏꯇꯅ ꯁꯣꯟꯖꯔꯛꯑꯦꯕꯀꯣ꯫ ꯍꯣꯏ, ꯍꯣꯏ꯫ ꯑꯗꯨ ꯃꯊꯪꯁꯤꯅ ꯑꯩꯈꯣꯏꯒꯤ ꯔꯣꯖꯤꯕꯂꯥ ꯁꯂꯥꯝ ꯊꯥꯡꯒꯗꯒꯤ ꯏꯅꯥꯎꯁꯤꯅꯁꯨ ꯃꯇꯦꯡ ꯄꯥꯡꯕꯤꯔꯛꯏ꯫ ꯑꯗꯨꯒ ꯍꯣꯏ, ꯍꯣꯏ꯫ ꯑꯩꯈꯣꯏꯒꯤ ꯌꯨꯝꯅꯥꯝ ꯄꯤꯄꯤꯂꯤꯀꯥ, ꯌꯨꯝꯅꯥꯝ ꯍꯨꯏꯗ꯭ꯔꯣꯝ ꯃꯌꯥꯏ ꯂꯩꯀꯥꯏꯗꯩꯀꯣ꯫ ꯑꯗꯣ ꯃꯥꯒꯤ ꯑꯄꯣꯛꯄ ꯂꯩꯈꯤꯗ꯭ꯔꯕ ꯌꯨꯝꯅꯥꯝ ꯀꯟꯍꯥꯏ, ꯑꯗꯩ ꯑꯄꯣꯛꯄꯤ ꯏꯕꯦꯌꯥꯏꯃ ꯑꯅꯤꯁꯤꯗ ꯏꯅꯥꯎꯁꯤꯅꯁꯨ ꯑꯄꯣꯛꯄ ꯑꯄꯣꯛꯄꯤ ꯅꯤꯡꯁꯤꯡꯉꯒ ꯃꯇꯦꯡ ꯄꯥꯡꯕꯤꯔꯛꯑꯦꯕ꯫ ꯍꯣꯏ, ꯍꯣꯏ, ꯌꯥꯝ ꯑꯗꯨꯒ ꯊꯥꯒꯠꯆꯔꯤ꯫ ꯑꯔꯣꯏꯕꯗ ꯑꯩꯈꯣꯏꯒꯤ ꯃꯤꯅꯥꯔꯥꯅꯤ ꯀꯩꯁꯥꯝꯄꯥꯠ ꯏꯅꯥꯎꯅꯨꯄꯤꯁꯤꯅꯁꯨ ꯃꯇꯦꯡ ꯄꯥꯡꯕꯤꯔꯛꯏ꯫ ꯁꯨꯃꯥꯏꯅ ꯑꯁꯤꯅ ꯑꯃꯨꯛ ꯍꯥꯟꯅ ꯂꯧꯈꯠꯈꯤꯕ ꯔꯤꯄꯣꯔꯠꯅꯦ꯫ ꯑꯩꯁꯦ ꯉꯁꯤ ꯅꯤꯅꯤ ꯍꯨꯝꯅꯤꯁꯤꯒꯤ ꯑꯃꯨꯛ ꯂꯧꯈꯠꯄ ꯉꯝꯗ꯭ꯔꯤꯕ꯫ ꯍꯣꯏ, ꯍꯣꯏ꯫ ꯃꯌꯥꯝꯅꯁꯨ ꯑꯗꯨꯝ ꯂꯦꯞꯇꯅ ꯄꯥꯡꯕꯤꯔꯛꯑꯦ꯫ ꯑꯗꯨꯒ ꯍꯟꯗꯛꯀꯤ ꯂꯥꯛꯏꯕ 13ꯅꯤ ꯄꯥꯟꯕ ꯅꯣꯡꯃꯥꯏꯖꯤꯡ ꯅꯨꯃꯤꯠꯁꯦ, ꯗꯦꯠ 5ꯁꯤꯗꯒꯤ ꯍꯣꯝꯁꯦ ꯁꯥꯕ ꯍꯧꯔꯅꯤ꯫ ꯁꯤꯁꯤ ꯅꯨꯃꯤꯠꯁꯦ ꯄꯤꯔꯦꯕ ꯑꯩꯈꯣꯏꯗ꯫ ꯑꯗꯣ ꯑꯩ ꯁꯤ ꯅꯨꯃꯤꯠꯁꯤꯗꯤ ꯑꯩꯁꯦ ꯐꯣꯟ ꯅꯨꯡꯒꯁꯦ ꯑꯝꯇ ꯄꯥꯏꯖꯔꯔꯣꯏ꯫ ꯅꯣꯡꯉꯥꯟꯕꯒ ꯏꯔꯨ ꯃꯥꯏꯊꯖꯔꯒ ꯂꯥꯏ ꯇꯤꯟ ꯈꯨꯔꯝꯃꯒ ꯍꯣꯝꯁꯤꯒꯤ ꯌꯥꯏꯐꯅꯕꯒꯤꯗꯃꯛ ꯑꯩꯁꯦ ꯀꯔꯤꯝꯐꯥꯎ ꯊꯕꯛ ꯏꯪꯈꯥꯡꯁꯨ ꯆꯠꯊꯣꯛꯑꯔꯣꯏ꯫ ꯍꯣꯝ ꯁꯥꯐꯝꯁꯤꯗ ꯑꯩꯁꯦ ꯏꯁꯣꯔ ꯈꯨꯔꯝꯖꯔꯒ ꯌꯥꯝ ꯐꯖꯅ ꯇꯨꯡ ꯀꯣꯏꯅꯐꯥꯎ ꯑꯩꯈꯣꯏ ꯑꯃꯅ ꯁꯤꯈ꯭ꯔꯁꯨ ꯇꯨꯡ ꯀꯣꯏꯅꯐꯥꯎ ꯂꯩꯍꯧꯒꯗꯕꯅꯤꯅ ꯑꯩꯁꯦ ꯏꯁꯣꯔ ꯐꯖꯅ ꯈꯨꯔꯝꯖꯔꯒ ꯁꯤ ꯅꯨꯃꯤꯠꯁꯤꯗꯤ ꯑꯩꯍꯥꯛꯅ ꯅꯤꯡꯖꯔꯛꯄꯀꯣ ꯑꯃꯈꯛ, ꯁꯤꯅ ꯁꯥꯕ ꯂꯣꯏꯔꯗꯤꯅ ꯑꯩꯅ ꯅꯤꯡꯉꯛꯄ ꯑꯃꯈꯛ ꯊꯨꯡꯖꯔꯅꯤ ꯈꯜꯂꯒ ꯑꯩꯁꯦ ꯁꯤ ꯅꯨꯃꯤꯠꯁꯤꯗꯤ ꯄꯨꯔꯥ ꯑꯩꯁꯦ ꯀꯩꯅꯣ, ꯀꯩ ꯍꯥꯏꯗꯣꯏꯅꯣ, ꯑꯩꯈꯣꯏꯒꯤ ꯕꯔꯇ ꯇꯧꯔꯒ ꯁꯤ ꯅꯨꯃꯤꯠꯁꯤꯃꯗꯤ ꯑꯩ ꯏꯁꯣꯔꯗ ꯐꯖꯅ ꯈꯨꯔꯨꯝꯖꯔꯒ ꯆꯪꯖꯔꯒ ꯑꯩ ꯍꯣꯠꯅꯒꯦꯅ ꯈꯟꯖꯩꯕ꯫ ꯑꯗꯨꯒ ꯑꯃꯅ ꯍꯦꯛ ꯁꯤꯒꯤ ꯍꯣꯝꯁꯤꯅꯕꯨ ꯁꯥꯕ ꯂꯣꯏꯈ꯭ꯔꯕ, ꯑꯅꯧꯕ ꯂꯥꯂꯣꯡ ꯑꯃ ꯂꯥꯛꯑꯅꯤ꯫ ꯍꯦꯛ ꯑꯣꯠꯂꯤ, ꯅꯩ, ꯐꯨꯏ, ꯃꯔꯝ ꯆꯥꯗꯅ ꯍꯟꯖꯟ ꯍꯟꯖꯟ ꯈꯥꯡꯕ, ꯍꯟꯖꯟ ꯍꯟꯖꯟ ꯈꯥꯏꯅꯕ, ꯅꯤꯁꯥ ꯆꯥꯔꯒ ꯃꯥꯏ ꯅꯨꯄꯤꯗ ꯃꯐꯝ ꯆꯥꯗꯅ ꯐꯨꯔꯤꯕ, ꯅꯩꯔꯤꯕ ꯋꯥꯔꯤ ꯃꯌꯥꯝꯗꯣ ꯑꯩꯈꯣꯏꯅ ꯇꯥꯕ ꯍꯩꯕ ꯉꯝꯗ꯭ꯔꯤꯗꯣ꯫ ꯑꯗꯨꯒꯨꯝꯕ ꯅꯨꯄꯤꯁꯤꯡꯅ ꯑꯩꯉꯣꯟꯗ ꯍꯥꯏꯔꯛꯄꯗꯅꯦ, "ꯂꯥꯛꯑꯣ, ꯀꯩꯗꯧꯕꯩ ꯅꯣꯏ ꯑꯗ ꯁꯨꯝ ꯂꯩꯔꯤ? ꯍꯥ? ꯅꯣꯏ ꯍꯥꯠꯂꯁꯨ ꯌꯥꯔꯕ꯭ꯔꯥ? ꯂꯥꯎ" ꯑꯅ ꯑꯩꯅ ꯀꯧꯔꯅꯦꯕ꯫ ꯂꯩꯍꯜꯂꯅꯤ꯫ ꯑꯗꯨꯒꯅꯦ, ꯄꯔꯥ ꯇꯝꯕꯤꯔꯅꯦꯕ꯫ ꯊꯥ 2-3 ꯇꯨꯃꯤꯟꯅ ꯂꯩꯍꯜꯂꯅꯤ꯫ ꯑꯗꯨꯀꯥꯟꯗ ꯒ꯭ꯌꯥꯟ ꯇꯥꯔꯛꯑꯒ ꯅꯨꯄꯤꯁꯤꯅ ꯍꯣꯠꯅꯔꯝꯕ, ꯏꯆꯥꯁꯨ ꯄꯨꯔꯝꯕ, ꯑꯩꯅ ꯉꯥꯎꯔ ꯂꯩꯕ, ꯏꯃꯨꯡꯒꯤ ꯃꯩ ꯃꯨꯠꯇꯅꯕꯁꯨ ꯍꯣꯠꯅꯔꯝꯕ, ꯊꯣꯡꯕꯒ ꯊꯥꯛꯄꯒ ꯇꯩꯕꯒ ꯅꯥꯟꯕꯒ ꯁꯤꯠꯄꯒ ꯃꯆꯥꯒꯤ ꯏꯃꯨꯡꯒꯤ, ꯏꯁ, ꯑꯩ ꯅꯨꯄꯤꯁꯤꯅ ꯄꯨꯔꯝꯕ ꯚꯥꯔ ꯃꯌꯥꯝ ꯑꯃꯅ ꯈꯪꯉꯛꯑꯀꯥꯟꯗꯅꯦ, "ꯁꯣꯏꯈ꯭ꯔꯦ, ꯂꯥꯟꯈ꯭ꯔꯦ, ꯑꯩ ꯐꯖꯅ ꯂꯩꯃꯤꯟꯅꯔꯒꯦꯅ" ꯍꯥꯏ ꯀꯥꯟꯗ ꯑꯩꯈꯣꯏ ꯆꯠꯍꯟꯒꯅꯦꯕ꯫ ꯁꯤꯒꯤ ꯂꯥꯂꯣꯡꯁꯦ ꯑꯣꯏꯅ ꯆꯠꯊꯅꯦꯕ꯫ ꯍꯣꯏ, ꯍꯣꯏ꯫ ꯉꯥꯏꯍꯥꯛ ꯐꯝꯃꯤꯟꯅꯕꯤ ꯄꯨꯡꯈꯥꯏ ꯑꯃ, "ꯍꯦ, ꯅꯨꯄꯤꯗ ꯑꯗꯨ ꯇꯧ ꯌꯥꯕ꯭ꯔꯥ, ꯐꯨ ꯌꯥꯕ꯭ꯔꯥꯅ" ꯉꯥꯡꯕꯗꯨꯅ ꯀꯥꯟꯅꯗꯦ꯫ ꯌꯨꯝ ꯌꯧꯔꯒ, "ꯏꯁ, ꯂꯨꯞꯅ ꯑꯗꯨ ꯉꯥꯡꯍꯟꯕ, ꯅꯪꯅ ꯂꯨꯞꯇ ꯊꯥꯡꯒꯠꯄꯅ" ꯑꯃꯨꯛ ꯍꯦꯟꯅ ꯑꯣꯠꯂꯦꯅ ꯐꯣꯟ ꯂꯥꯛꯑꯦꯕ ꯑꯩꯈꯣꯏꯗ꯫ ꯍꯣꯏ, ꯍꯣꯏ꯫ ꯑꯗꯨꯅ ꯊꯥ 2, 3, 4ꯁꯦ ꯇꯨꯃꯤꯟꯅ ꯂꯩꯍꯜꯂꯒꯅꯦ, ꯑꯗꯨꯃꯥꯏꯅ ꯄꯔꯥ ꯇꯝꯃꯀꯥꯟꯗ ꯅꯨꯄꯤꯗꯨꯅ ꯍꯣꯠꯅꯔꯝꯕꯗꯣ ꯃꯁꯥꯅ ꯈꯪꯍꯟꯕ꯫ ꯍꯣꯏ, ꯍꯣꯏ꯫ ꯑꯗꯩ ꯃꯄꯥꯝꯗꯁꯨ ꯃꯤ ꯃꯆꯥ ꯑꯍꯨꯝ ꯃꯔꯤ ꯌꯥꯎꯔꯃꯤꯅ ꯃꯤꯒꯤ ꯃꯕꯨꯡ ꯃꯧꯄ꯭ꯋꯥ ꯃꯅꯝ ꯃꯄꯤ ꯃꯥꯏ ꯃꯥꯏ ꯂꯩꯈ꯭ꯔꯀꯥꯟꯗꯨꯗ ꯆꯠꯅꯤꯡꯗꯦꯕ, ꯏꯀꯥꯏꯅꯩꯌꯦꯕꯀꯣ꯫ ꯍꯣꯏ꯫ ꯏꯀꯥꯏꯕꯒꯤ ꯈꯥꯡꯕ, ꯆꯠꯐꯝ ꯂꯩꯇꯗꯅ ꯈꯥꯡꯕꯗꯅꯦꯕ꯫ ꯉꯁꯤ ꯉꯁꯤꯃꯛ ꯉꯋꯥꯏꯒꯤ ꯋꯥꯔꯤ ꯅꯠꯇꯦ, ꯍꯧꯖꯤꯛ ꯍꯧꯖꯤꯛꯀꯤ ꯁꯣꯛꯆꯜꯂꯛꯏꯁꯦ꯫ ꯑꯗꯨꯅ ꯑꯗꯨꯒꯨꯝꯕ ꯅꯨꯄꯤ ꯃꯌꯥꯝꯁꯦ ꯌꯥꯔꯣꯏ, ꯅꯨꯄꯤꯗ ꯃꯔꯝ ꯆꯥꯗꯅ ꯅꯩꯕ ꯑꯣꯠꯄ꯫ ꯅꯪ ꯅꯪꯒꯤ ꯅꯨꯄꯤꯅꯤ ꯍꯥꯏꯕꯩ ꯋꯥꯔꯛ ꯋꯥꯇꯦꯝꯕ, ꯅꯤꯌꯝ ꯆꯥꯅ ꯌꯨꯝꯕꯨꯔꯦꯝꯕ ꯑꯃ ꯑꯣꯏꯅ ꯅꯤꯌꯝ ꯆꯥꯅ ꯉꯥꯡꯕ ꯆꯩꯕ ꯌꯥꯏ꯫ ꯑꯗꯨꯒ ꯍꯦꯟꯖꯟꯅ ꯅꯤꯁꯥ ꯄꯁꯥ ꯊꯛꯆꯜꯂꯒꯅꯦ, ꯅꯌꯨꯝꯁꯨ ꯅꯣꯏꯅ ꯄꯨꯗꯕ, ꯅꯨꯄꯤꯅ ꯑꯃꯨꯛ ꯄꯨꯍꯟꯕ, ꯍꯣꯔꯦꯟꯅ ꯀꯩ ꯊꯣꯡꯕ, ꯍꯌꯦꯡꯅ ꯀꯔꯤ ꯄꯣꯠꯌꯦꯡꯒꯤ ꯆꯥꯌꯦꯡꯒꯤ, ꯑꯅ ꯏꯆꯥꯒꯤ ꯂꯥꯏꯔꯤꯛ ꯇꯝꯕꯒꯤꯅꯁꯨ ꯂꯣꯏ ꯍꯣꯠꯅꯔꯒ ꯑꯃꯨꯛꯁꯨ ꯍꯟꯖꯜꯂ ꯑꯃꯨꯛ ꯐꯨꯕ, ꯑꯗꯨꯗꯤ ꯁꯨꯛꯌꯥ ꯌꯥꯔꯔꯣꯏꯅꯅꯦ꯫ ꯑꯗꯨꯒꯨꯝꯕ ꯅꯨꯄꯤꯁꯤꯡꯗꯨꯗꯤꯅꯦ, ꯃꯈꯨꯠ ꯄꯥꯏꯔ ꯄꯥꯏꯔ ꯑꯩꯈꯣꯏꯅ ꯆꯤꯡꯊꯣꯛꯑꯒꯅꯦ, "ꯑꯩꯈꯣꯏ ꯂꯩꯔꯤꯀꯣ, ꯑꯗꯨꯛ ꯊꯤꯅ ꯈꯥꯡꯒꯗꯕ ꯅꯠꯇꯦ ꯃꯤ ꯑꯃꯅ, ꯑꯗꯨ ꯅꯤꯌꯝ ꯆꯥꯗꯦ, ꯈꯥꯡꯕ ꯃꯐꯝ ꯆꯥꯗꯦ ꯅꯪꯒꯤꯗꯣꯅ"꯫ ꯄꯨꯟꯁꯤꯒꯤ ꯌꯥꯔꯔꯣꯏꯗꯕ ꯑꯣꯏꯔꯒꯅꯅꯦ, ꯐꯤꯗ ꯁꯥꯔꯁꯨ ꯅꯌꯨꯝꯗꯁꯨ ꯅꯪ ꯑꯗꯨꯗꯁꯨ ꯅꯪꯅ ꯍꯣꯠꯅꯔꯒ ꯇꯥꯟꯗ꯭ꯔꯥ? ꯑꯗꯨꯗꯤ ꯁꯤꯗ ꯂꯩꯔꯒꯅꯦ, ꯐꯤ ꯁꯥꯔ ꯅꯆꯥ ꯑꯣꯏꯔꯁꯨ ꯊꯥꯎ ꯂꯥꯎ, ꯑꯩꯈꯣꯏ ꯂꯩꯔꯤꯅꯅꯦ, ꯂꯦꯞꯄꯅꯦꯕ ꯍꯣꯝꯁꯤꯅ ꯍꯦꯛ ꯂꯣꯏꯔꯛꯄꯗꯩꯗꯤ꯫ ꯍꯣꯏ, ꯍꯣꯏ꯫ ꯁꯤ ꯍꯥꯏꯔ ꯂꯣꯏꯁꯟꯖꯒꯦ ꯉꯁꯤꯒꯤꯗꯤ꯫ ꯌꯥꯝ ꯅꯨꯡꯉꯥꯏꯖꯩ, ꯍꯥꯏꯕꯗꯤ ꯑꯣꯖꯥꯒꯤ ꯊꯧꯅꯥ, ꯑꯣꯖꯥꯒꯤ ꯀꯠꯊꯣꯛꯄ ꯑꯃꯗꯤ ꯑꯣꯖꯥꯅ ꯃꯌꯥꯝꯗ ꯊꯝꯕꯤꯔꯤꯕ, ꯍꯥꯏꯕꯗꯤ ꯂꯥꯛꯂꯤꯕ ꯑꯣꯛꯇꯣꯕꯔꯒꯤ ꯇꯥꯡ 5ꯗ ꯁꯥꯕ ꯍꯧꯒꯗꯧꯔꯤꯕ ꯄꯂꯦꯝ ꯄꯟꯊꯧꯒꯤ ꯁꯪꯒꯥꯏꯁꯤ ꯂꯥꯛꯂꯕ ꯃꯇꯨꯡꯗ, ꯑꯩꯈꯣꯏꯒꯤ ꯁꯦꯝꯕ ꯂꯣꯏꯔꯕ ꯃꯇꯨꯡꯗ ꯑꯣꯖꯥꯅ ꯊꯝꯕꯤꯔꯤꯕ ꯄꯥꯟꯗꯝ, ꯍꯥꯏꯕꯗꯤ ꯑꯩꯈꯣꯏꯒꯤ ꯃꯤꯑꯣꯠ ꯃꯤꯅꯩ ꯂꯩꯔꯤꯕꯁꯤꯡꯁꯤꯗꯒꯤ ꯂꯥꯂꯣꯡ ꯑꯇꯣꯞꯄ ꯑꯃꯗ ꯑꯩꯈꯣꯏꯒꯤ ꯂꯩꯔꯤꯕ ꯃꯅꯤꯄꯨꯔ ꯁꯣꯁꯥꯏꯇꯤꯗ ꯂꯩꯔꯤꯕ ꯒ꯭ꯌꯥꯟ ꯇꯥꯗꯕꯁꯤꯡꯁꯤ ꯑꯩꯈꯣꯏꯒꯤ ꯊꯕꯛꯅ ꯑꯣꯏꯅ ꯒ꯭ꯌꯥꯟ ꯇꯥꯍꯜꯂꯒꯅꯤ ꯍꯥꯏꯕꯒꯤ ꯂꯥꯂꯣꯡꯅꯤ꯫ ꯇꯥꯡ 5ꯗ ꯄꯥꯡꯊꯣꯛꯀꯗꯧꯔꯤꯕ ꯑꯣꯖꯥꯒꯤ ꯉꯁꯤ ꯃꯌꯥꯝꯒꯤꯗꯃꯛꯇ ꯑꯣꯖꯥꯅ ꯀꯠꯊꯣꯛꯀꯗꯧꯔꯤꯕ ꯑꯩꯈꯣꯏꯒꯤ ꯄꯂꯦꯝ ꯄꯟꯊꯧꯒꯤ ꯁꯪꯒꯥꯏꯒꯤ ꯅꯨꯃꯤꯠꯁꯤꯗ ꯇꯥꯡ 5ꯁꯤ ꯃꯌꯥꯝꯅꯁꯨ ꯊꯧꯅꯤꯕꯤꯌꯨ ꯑꯃꯗꯤ ꯃꯌꯥꯝꯅꯁꯨ ꯃꯪꯒꯣꯜ ꯄꯤꯕꯤꯔꯒ ꯑꯩꯈꯣꯏꯒꯤ ꯃꯅꯤꯄꯨꯔ ꯁꯣꯁꯥꯏꯇꯤꯁꯤꯗ ꯑꯩꯈꯣꯏꯒꯤ ꯌꯥꯝꯅ ꯅꯨꯡꯉꯥꯏ ꯌꯥꯏꯐꯕ, ꯅꯨꯡꯁꯤ ꯆꯥꯟꯅꯅ ꯂꯩꯃꯤꯟꯅꯕ, ꯑꯩꯈꯣꯏꯒꯤ ꯌꯨꯝ ꯄꯥꯟꯕ ꯃꯇꯝꯗ ꯌꯥꯝꯅ ꯑꯥꯔꯊ ꯂꯩꯕ, ꯌꯥꯝꯅ ꯃꯒꯨꯟ ꯂꯩꯕ, ꯑꯋꯥꯡꯕ ꯊꯥꯛꯇ ꯍꯤꯡꯃꯤꯟꯅꯅꯕꯒꯤ ꯄꯥꯟꯗꯝꯗ ꯑꯣꯖꯥꯅ ꯀꯠꯊꯣꯛꯂꯤꯕꯁꯤ ꯃꯌꯥꯝ ꯑꯩꯈꯣꯏꯒꯤ ꯊꯧꯅꯤꯕꯤꯌꯨ ꯑꯃꯗꯤ ꯃꯌꯥꯝ ꯊꯧꯃꯤꯟꯅꯁꯤ ꯍꯥꯏꯁꯤꯃꯁꯨ ꯊꯝꯖꯔꯒ, ꯉꯁꯤꯒꯤ ꯑꯣꯏꯅꯗꯤ ꯑꯩꯈꯣꯏꯒꯤ ꯏꯄꯣꯝ ꯃꯤꯗꯤꯌꯥꯅ ꯃꯌꯥꯝꯒꯤꯗꯃꯛꯇ ꯑꯦꯕ꯭ꯔꯤ ꯋꯦꯗꯅꯁꯗꯦ ꯑꯃꯗꯤ ꯁꯦꯇꯔꯗꯦ ꯄꯥꯡꯊꯣꯛꯏꯕ ꯀ꯭ꯔꯥꯏꯝ ꯗꯥꯏꯔꯤꯁ 38 ꯁꯨꯕ ꯌꯦꯡꯕꯤꯔꯤꯕ ꯄꯨꯝꯅꯃꯛꯇꯒꯤ ꯍꯟꯅ ꯊꯥꯒꯠꯆꯔꯤ ꯑꯃꯗꯤ ꯑꯃꯨꯛꯀꯁꯨ ꯍꯟꯅ ꯑꯩꯈꯣꯏꯒꯤ ꯃꯅꯤꯄꯨꯔꯗ ꯂꯩꯔꯤꯕ ꯑꯦꯕ꯭ꯔꯤ ꯅꯨꯛ ꯑꯦꯟ ꯀꯣꯔꯅꯔꯗ ꯁꯕꯁꯀ꯭ꯔꯥꯏꯕꯔ ꯑꯃꯗꯤ ꯚ꯭ꯌꯨꯋꯔꯁ ꯍꯦꯟꯒꯠꯇꯨꯅ ꯑꯩꯈꯣꯏꯒꯤ ꯀ꯭ꯔꯥꯏꯝꯁꯤ ꯃꯤꯇꯤꯒꯦꯠ ꯇꯧꯃꯤꯟꯅꯁꯤ, ꯃꯌꯥꯝꯁꯤ ꯊꯧꯗꯥꯡꯁꯤ ꯂꯧꯃꯤꯟꯅꯁꯤ, ꯂꯣꯏꯅꯅ ꯃꯌꯥꯝꯒꯤꯗꯃꯛꯇ ꯑꯩꯈꯣꯏꯅꯁꯨ ꯑꯐꯕ ꯋꯥꯈꯜꯂꯣꯟ, ꯑꯐꯕ ꯊꯧꯅꯥ, ꯑꯐꯕ ꯂꯤꯡꯖꯦꯜ ꯃꯌꯥꯝ ꯑꯃ ꯑꯩꯈꯣꯏꯅꯁꯨ ꯄꯨꯊꯣꯛꯅꯕ ꯑꯩꯈꯣꯏ ꯇꯧꯖꯔꯛꯀꯦ, ꯈꯟꯖꯔꯛꯀꯦ꯫ ꯃꯌꯥꯝꯒꯤ ꯁꯄꯣꯔꯠ ꯂꯦꯡꯗꯅ ꯃꯌꯥꯝꯒꯤ ꯑꯩꯈꯣꯏꯒꯤ ꯐꯦꯃꯤꯂꯤꯁ, ꯀ꯭ꯔꯥꯏꯝ ꯗꯥꯏꯔꯤꯁꯀꯤ ꯐꯦꯃꯤꯂꯤꯁꯤꯡꯅ ꯑꯩꯈꯣꯏꯒꯤ ꯄꯥꯟꯗꯝꯁꯤ ꯊꯝꯃꯤꯟꯅꯁꯤ ꯍꯥꯏꯕꯁꯤ ꯊꯝꯖꯔꯒ, ꯉꯁꯤꯒꯤ ꯑꯣꯏꯅꯗꯤ ꯑꯩꯈꯣꯏꯒꯤ ꯏꯄꯣꯝ ꯃꯤꯗꯤꯌꯥꯅ ꯄꯨꯊꯣꯛꯆꯔꯤꯕ ꯃꯌꯥꯝꯒꯤ ꯀ꯭ꯔꯥꯏꯝ ꯗꯥꯏꯔꯤꯁ 38 ꯁꯨꯕ ꯑꯦꯄꯤꯁꯣꯗ ꯌꯦꯡꯕꯤꯔꯤꯕꯁꯤꯡꯗꯒꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫